ونشهد أن لا إله إلا الله وحده لا شريك له، ونشهد أن سيدنا ونبينا ومولانا محمدا عبده ورسوله. أما بعد، فأعوذ بالله من الشيطان الرجيم. بسم الله الرحمن الرحيم. إن الذين قالوا ربنا الله ثم استقاموا تتنزل عليهم الملائكة ألا تخافوا ولا تحزنوا وأبشروا بالجنة التي كنتم توعدون. وقال النبي صلى الله تعالى عليه وسلم: الناس كلهم هالكون إلا العالمون، والعالمون كلهم هالكون إلا العاملون، والعاملون كلهم هالكون إلا المخلصون، والمخلصون على خطر عظيم، أو كما قال النبي صلى الله عليه وسلم. ꯏꯀꯥꯏ ꯈꯨꯝꯅꯖꯔꯤꯕ ꯃꯣꯍꯇꯔꯝ ꯏꯄꯥ ꯏꯆꯥ ꯏꯆꯤꯜ ꯏꯅꯥꯎ ꯎꯂꯃꯥ ꯀꯦꯔꯥꯝ ꯂꯣꯏꯅꯃꯛ ꯑꯜꯂꯥꯍꯒꯤ ꯃꯅꯥꯛꯇ ꯃꯇꯤꯛ ꯃꯒꯨꯟ ꯂꯩꯕ ꯏꯃꯥꯟ ꯋꯥꯂꯥ ꯉꯥꯛꯇꯅꯤ ꯐꯝꯕꯤꯔꯤꯕꯁꯤ꯫ ꯏꯃꯥꯟ ꯋꯥꯂꯥ ꯑꯃꯒꯤ ꯃꯇꯤꯛ ꯃꯒꯨꯟꯁꯤ ꯑꯜꯂꯥꯍꯒꯤ ꯃꯤꯠꯌꯦꯡꯗ ꯀꯌꯥꯝ ꯆꯥꯎꯏ ꯍꯥꯏꯕꯗ, ꯀꯅꯥꯒꯨꯝꯕ ꯏꯃꯥꯟ ꯋꯥꯂꯥ ꯑꯃꯕꯨ ꯄꯨꯔꯦ ꯗꯨꯅꯤꯌꯥꯒꯤ ꯃꯤꯑꯣꯏꯕ ꯄꯨꯝꯅꯃꯛꯁꯤꯅ ꯄꯨꯟꯁꯤꯜꯂꯒ ꯍꯥꯠꯄ ꯇꯥꯔꯕ, ꯑꯗꯨ ꯑꯣꯏꯕ ꯇꯥꯔꯁꯨ ꯗꯨꯅꯤꯌꯥꯒꯤ ꯃꯤ ꯂꯣꯏꯅꯃꯛꯇꯣ ꯖꯍꯟꯅꯝꯗ ꯃꯃꯥꯏꯅ ꯎꯞꯆꯜꯂꯒ ꯍꯨꯟꯊꯒꯅꯤ ꯍꯥꯏꯕꯁꯤ ꯍꯗꯤꯁ ꯁꯔꯤꯐꯇ ꯌꯥꯎꯔꯦ꯫ ꯏꯃꯥꯟ ꯋꯥꯂꯥ ꯑꯃꯁꯤ ꯀꯌꯥꯝ ꯆꯥꯎꯈ꯭ꯔ ꯈꯟꯊꯕꯤꯌꯨ꯫ ꯏꯃꯥꯟ ꯋꯥꯂꯥ ꯑꯃ ꯍꯥꯠꯄꯗ ꯆꯦꯟꯅꯕ ꯌꯥꯎꯔꯤꯕ ꯃꯤ ꯈꯨꯗꯤꯡꯃꯛ ꯀꯔꯣꯔ ꯀꯔꯣꯔ ꯑꯣꯏꯔꯁꯨ ꯑꯜꯂꯥꯍꯅ ꯃꯗꯨ ꯀꯔꯤꯝꯇ ꯄꯔꯋꯥ ꯇꯧꯔꯣꯏ, ꯂꯣꯏꯅꯃꯛ ꯖꯍꯟꯅꯝꯗ ꯂꯪꯊꯅꯤ꯫ ꯏꯃꯥꯟ ꯋꯥꯂꯥ ꯑꯃꯁꯤ ꯑꯗꯨꯛꯇꯪ ꯑꯜꯂꯥꯍꯒꯤ ꯃꯅꯥꯛꯇ ꯃꯇꯤꯛ ꯃꯒꯨꯟ ꯆꯥꯎꯏ꯫ ꯑꯅꯤꯁꯨꯕꯅ, ꯏꯃꯥꯟ ꯋꯥꯂꯥ ꯑꯃ ꯐꯥꯎꯕ ꯍꯦꯛ ꯂꯩꯇꯕ ꯄꯨꯡꯐꯝꯗꯨꯗ ꯑꯁꯨꯛ ꯆꯥꯎꯈ꯭ꯔꯕ ꯀꯥꯏꯅꯥꯠꯁꯤ ꯄꯨꯔꯥ ꯈꯇꯝ ꯇꯧꯒꯗꯧꯔꯤ꯫ ꯑꯁꯨꯃꯥꯏꯅ ꯗꯣꯁꯇꯣ, ꯏꯃꯥꯟ ꯋꯥꯂꯥ ꯑꯜꯂꯥꯍꯒꯤ ꯃꯔꯨꯞꯅꯤ꯫ ꯕꯦ ꯏꯃꯥꯟ ꯑꯜꯂꯥꯍꯒꯤ ꯗꯨꯁꯃꯟꯅꯤ꯫ ꯑꯜꯂꯥꯍꯅ ꯑꯩꯈꯣꯏꯕꯨ ꯃꯥꯒꯤ ꯃꯔꯨꯞ ꯑꯣꯏꯕ ꯐꯪꯍꯟꯕꯤꯔꯦ꯫ ꯑꯜꯍꯝꯗꯨꯂꯤꯜꯂꯥꯍ ꯑꯃꯨꯛꯇꯪ ꯍꯥꯏꯁꯤꯗꯅ꯫ ꯑꯩꯈꯣꯏꯅ ꯑꯩꯈꯣꯏꯒꯤ ꯃꯤꯑꯣꯏꯕꯁꯤꯡꯒꯤ ꯃꯔꯛꯇꯒꯤ ꯍꯧꯈ꯭ꯔꯕ ꯋꯥꯂꯤ ꯋꯥꯂꯥꯁꯤꯡꯕꯨ ꯅꯨꯡꯁꯤ, ꯃꯈꯣꯏꯗꯨ ꯑꯜꯂꯥꯍꯒꯤ ꯋꯥꯂꯤꯅꯤ ꯍꯥꯏꯗꯨꯅ ꯃꯈꯣꯏꯒꯤ ꯋꯥꯔꯤ ꯇꯥꯅꯤꯡꯏ꯫ ꯃꯈꯣꯏꯒꯤ ꯄꯨꯟꯁꯤ ꯋꯥꯔꯤ ꯇꯥꯔꯒ ꯑꯩꯈꯣꯏꯒꯤ ꯍꯤꯗꯥꯌꯠꯀꯤ ꯂꯝꯕꯤ ꯐꯪꯏ꯫ ꯃꯈꯣꯏꯕꯨ ꯅꯨꯡꯁꯤ꯫ ꯑꯗꯨ ꯑꯩꯈꯣꯏ ꯂꯣꯏꯅꯃꯛꯁꯨ ꯑꯜꯂꯥꯍꯒꯤ ꯋꯥꯂꯤꯅꯤ꯫ ꯇꯧꯕꯇꯕꯨ ꯋꯥꯂꯤꯒꯤꯁꯨ ꯊꯥꯛꯇꯨ ꯈꯦꯠꯅꯕ ꯋꯥꯔꯤꯅꯦꯕ꯫ ꯋꯥꯂꯤ ꯃꯆꯥ, ꯋꯥꯂꯤ ꯑꯆꯧꯕ ꯍꯥꯏꯅ꯫ ꯋꯥꯂꯤ ꯃꯆꯥ ꯑꯃꯗꯤ ꯑꯩꯈꯣꯏ ꯂꯣꯏꯅ ꯑꯣꯏꯔꯦ, ꯑꯜꯍꯝꯗꯨꯂꯤꯜꯂꯥꯍ꯫ ꯀꯨꯔꯥꯟꯗꯩ ꯁꯥꯕꯤꯠꯅꯤ ꯃꯁꯤ ꯑꯩꯅ ꯍꯥꯏꯖꯔꯤꯁꯤ, ꯁ꯭ꯋꯥꯏꯗ ꯅꯠꯇꯦ꯫ ꯑꯜꯂꯥꯍꯅ ꯀꯔꯤ ꯍꯥꯏꯔꯤ? "الله ولي الذين آمنوا وعملوا الصالحات"꯫ ꯑꯜꯂꯥꯍ ꯇꯥꯂꯥ ꯋꯥꯂꯤꯅꯤ, ꯑꯜꯂꯥꯍꯒꯤ ꯋꯥꯂꯤꯅꯤ, ꯕꯟꯗꯥ ꯑꯩꯈꯣꯏ ꯅꯈꯣꯏꯁꯤ꯫ ꯑꯜꯂꯥꯍꯒꯤ ꯋꯥꯂꯤ, ꯑꯩꯈꯣꯏ ꯏꯃꯥꯟ ꯋꯥꯂꯥ ꯈꯨꯗꯤꯡꯃꯛꯁꯤ ꯑꯜꯂꯥꯍ ꯑꯩꯈꯣꯏꯒꯤ ꯃꯔꯨꯞꯅꯦ꯫ ꯋꯥꯂꯤ ꯍꯥꯏꯕ ꯑꯔꯊ ꯃꯔꯨꯞ ꯍꯥꯏꯕꯅꯦ꯫ ꯇꯣ ꯑꯜꯂꯥꯍꯅ ꯍꯥꯏꯕꯤꯔꯤꯁꯤꯅ, "الله ولي الذين آمنوا"꯫ ꯑꯜꯂꯥꯍ ꯃꯍꯥꯛꯁꯤ ꯋꯥꯂꯤꯅꯤ, ꯃꯔꯨꯞꯅꯤ꯫ ꯀꯅꯥꯒꯤ? ꯏꯃꯥꯟ ꯋꯥꯂꯥ ꯑꯩꯈꯣꯏꯒꯤ꯫ ꯑꯜꯂꯥꯍꯨ ꯑꯛꯕꯔ꯫ ꯑꯜꯂꯥꯍꯅ ꯍꯥꯏꯕꯤꯔꯤꯃꯤ, ꯏꯃꯥꯟ ꯋꯥꯂꯥꯁꯤꯡꯁꯤ ꯑꯜꯂꯥꯍꯒꯤ ꯋꯥꯂꯤꯅꯤ, ꯑꯩꯒꯤ ꯋꯥꯂꯤꯅꯤ ꯍꯥꯏꯗꯅ, ꯑꯩꯒꯤ ꯃꯔꯨꯞꯅꯤ ꯍꯥꯏꯗꯅ꯫ ꯗꯣꯁꯇꯣ, ꯑꯩꯈꯣꯏ ꯀꯌꯥꯝ ꯂꯥꯏꯕꯛ ꯐꯩ, ꯀꯥꯐꯤꯔ ꯑꯣꯏꯍꯧꯗꯕ, ꯕꯦ ꯏꯃꯥꯟ ꯑꯣꯏꯍꯧꯗꯕ, ꯀꯜꯃꯥ ꯅꯁꯤꯕ ꯑꯣꯏꯍꯟꯕꯗꯒꯤ ꯑꯜꯂꯥꯍ ꯄꯥꯛꯅ ꯑꯩꯈꯣꯏꯁꯤ ꯁꯤꯒꯤ ꯊꯥꯛ ꯑꯁꯤ ꯌꯧꯍꯟꯕꯤꯔꯤ꯫ ꯑꯜꯂꯥꯍ ꯃꯁꯥꯃꯛꯅ ꯑꯩꯈꯣꯏꯕꯨ ꯃꯍꯥꯛꯀꯤ ꯋꯥꯂꯤꯅꯤ, ꯃꯍꯥꯛꯀꯤ ꯃꯔꯨꯞꯅꯤ ꯍꯥꯏꯕꯤꯔꯦ꯫ ꯑꯩꯈꯣꯏꯅꯁꯨ ꯑꯜꯂꯥꯍꯁꯤ ꯏꯁꯥ ꯏꯁꯥꯒꯤ ꯋꯥꯂꯤ ꯑꯣꯏꯅꯕ, ꯃꯔꯨꯞ ꯑꯣꯏꯅꯕ ꯀꯟꯅ ꯍꯣꯠꯅꯔꯁꯦꯕ, ꯏꯟꯁꯥ ꯑꯜꯂꯥꯍ꯫ ꯍꯖꯔꯠ ꯏꯕ꯭ꯔꯥꯍꯤꯝ ꯑꯂꯩꯍꯤ ꯁꯂꯥꯇꯨ ꯋꯁꯂꯥꯝꯕꯨ ꯑꯜꯂꯥꯍꯒꯤ ꯈꯂꯤꯜꯅꯤ ꯍꯥꯏꯅꯩ꯫ ꯑꯣꯔ ꯏꯕꯨꯡꯉꯣ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯕꯨ ꯑꯜꯂꯥꯍꯒꯤ ꯍꯕꯤꯕꯅꯤ ꯍꯥꯏ꯫ ꯀꯔꯤ ꯈꯦꯠꯅꯩ? ꯎꯂꯃꯥꯁꯤꯡ ꯈꯪꯕꯤꯔꯤꯃꯤ, ꯈꯂꯤꯜ ꯍꯥꯏꯔꯁꯨ ꯍꯕꯤꯕ ꯍꯥꯏꯔꯁꯨ ꯑꯅꯤꯃꯛꯀꯤ ꯑꯔꯊꯁꯤ ꯃꯔꯨꯞ ꯍꯥꯏꯕꯅꯤ꯫ ꯇꯧꯕꯇꯕꯨ ꯃꯔꯨꯞ ꯍꯥꯏꯕꯁꯤꯗ ꯈꯦꯠꯅꯔꯤꯕꯁꯤ ꯍꯕꯤꯕꯀ ꯈꯂꯤꯜꯒ ꯑꯅꯤꯁꯤꯗ, ꯗꯣꯁꯇꯣ꯫ ꯇꯣ ꯈꯂꯤꯜ ꯑꯅ ꯏꯕ꯭ꯔꯥꯍꯤꯝ ꯑꯂꯩꯍꯤꯁꯁꯂꯥꯝꯗ ꯍꯥꯏꯔꯤꯁꯤꯅ, ꯍꯖꯔꯠ ꯏꯕ꯭ꯔꯥꯍꯤꯝ ꯑꯂꯩꯍꯤꯁꯁꯂꯥꯇꯨ ꯋꯁꯁꯂꯥꯝꯅ ꯑꯗꯨꯛꯀꯤ ꯃꯇꯤꯛ ꯀꯨꯔꯕꯥꯅꯤ ꯄꯤ, ꯑꯗꯨꯛꯀꯤ ꯃꯇꯤꯛ ꯀꯨꯔꯕꯥꯅꯤ ꯄꯤ, ꯑꯋꯥꯕ ꯈꯥꯡꯉꯤ꯫ ꯃꯌꯨꯝ ꯊꯥꯗꯣꯛꯑꯣ ꯍꯥꯏꯔꯦ, ꯍꯦꯛꯇ ꯊꯥꯗꯣꯛꯏ꯫ ꯃꯆꯥꯒ ꯃꯥꯒꯤ ꯑꯍꯜꯌꯥꯒ ꯍꯨꯟꯗꯣꯛꯇꯅ ꯊꯔꯝꯃꯨ, ꯂꯝꯒꯪꯗ ꯍꯥꯏꯔꯦ ꯍꯨꯟꯗꯣꯛꯑꯝꯃꯤ꯫ ꯑꯃꯈꯛꯇ ꯐꯪꯖꯕ ꯅꯨꯡꯁꯤꯈ꯭ꯔꯕ ꯃꯆꯥ, ꯆꯍꯤ 90 ꯁꯨꯔ ꯃꯇꯨꯡꯗ ꯐꯪꯉꯤꯃꯦꯕ꯫ ꯆꯍꯤ 90 ꯆꯨꯞꯄꯁꯤ ꯑꯧꯂꯥꯗ ꯌꯥꯎꯗꯗꯅ ꯂꯥꯛꯈ꯭ꯔꯤꯃꯦꯕ꯫ ꯄꯥꯔꯥ ꯑꯃꯁꯨ ꯂꯧꯊꯅꯤꯡꯉꯥꯏꯅꯤ ꯗꯣꯁꯇꯣ꯫ ꯑꯉꯥꯡ ꯌꯥꯎꯗꯅ ꯅꯨꯄꯤ ꯈꯥꯏꯅꯔꯤꯕ ꯏꯆꯤꯜ ꯏꯅꯥꯎ ꯍꯖꯔꯥꯠꯁꯤꯡ, ꯄꯥꯔꯥ ꯑꯃ ꯂꯧꯊꯕꯤꯌꯨ꯫ ꯑꯉꯥꯡ ꯌꯥꯎꯗꯕꯁꯤ ꯅꯨꯄꯤ ꯃꯥꯒꯤ ꯃꯔꯥꯜꯂ, ꯅꯤꯄꯥ ꯑꯩꯒꯤ ꯏꯔꯥꯜꯂ? ꯀꯅꯥꯒꯤꯁꯨ ꯃꯔꯥꯜ ꯅꯠꯇꯦ꯫ ꯑꯜꯂꯥꯍꯒꯤ ꯇꯛꯗꯤꯔꯅꯤ꯫ ꯑꯜꯂꯥꯍꯅ ꯐꯩꯅ ꯄꯤꯔꯛꯇ꯭ꯔꯤꯃꯦ꯫ ꯑꯜꯍꯝꯗꯨꯂꯤꯜꯂꯥꯍ, ꯅꯠꯇꯨ ꯅꯨꯄꯤꯗꯨ ꯄꯥꯟꯅꯒꯗꯕꯅꯤ, ꯀꯥꯏꯅꯕ ꯍꯧꯅꯗꯦ꯫ ꯇꯣ ꯑꯉꯥꯡ ꯌꯥꯎꯗꯦꯅ ꯐꯠ ꯐꯠ ꯅꯨꯄꯤ ꯀꯥꯏꯅꯕꯤꯔꯤꯁꯤ ꯌꯥꯝ ꯀꯤꯅꯤꯡꯉꯥꯏꯅꯤ꯫ ꯑꯜꯂꯥꯍꯅ ꯍꯤꯁꯥꯕ ꯇꯧꯔꯗꯤ ꯗꯣꯁꯇꯣ ꯌꯥꯝ ꯀꯤꯅꯤꯡꯉꯥꯏꯅꯤ꯫ ꯇꯣ ꯍꯖꯔꯠ ꯏꯕ꯭ꯔꯥꯍꯤꯝ ꯑꯂꯩꯍꯤꯁꯁꯂꯥꯇꯨ ꯋꯁꯁꯂꯥꯝꯅ ꯆꯍꯤ 90 ꯃꯁꯥꯒꯤ ꯄꯨꯟꯁꯤꯒꯤ ꯍꯧꯈ꯭ꯔꯕ ꯑꯗꯨ ꯐꯥꯎꯕꯗ ꯑꯉꯥꯡ ꯌꯥꯎꯗꯕꯁꯤ ꯅꯨꯄꯤ ꯀꯥꯏꯅꯗꯦ꯫ ꯃꯥꯒ ꯆꯞ ꯃꯥꯟꯅꯅ ꯍꯖꯔꯠ ꯖꯀꯔꯤꯌꯥ ꯑꯂꯩꯍꯤꯁꯁꯂꯥꯇꯨ ꯋꯁꯁꯂꯥꯝꯁꯨ ꯃꯁꯥꯒꯤ ꯆꯍꯤ 80 ꯍꯦꯜꯂ ꯐꯥꯎꯕ ꯃꯆꯥ ꯌꯥꯎꯗꯦ, ꯀꯥꯏꯅꯗꯦꯕ ꯑꯜꯂꯥꯍꯒꯤ ꯅꯕꯤꯁꯤꯡ꯫ ꯑꯉꯥꯡ ꯌꯥꯎꯗꯦ꯫ ꯑꯜꯂꯥꯍꯒꯤ ꯍꯨꯀꯨꯝꯅꯤ ꯌꯥꯎꯗ꯭ꯔꯦꯕ, ꯁꯤ ꯐꯩ ꯑꯜꯂꯥꯍꯅ ꯌꯥꯎꯍꯜꯂꯛꯇ꯭ꯔꯕꯅꯤ꯫ ꯑꯜꯂꯥꯍꯅ ꯄꯤꯒꯦꯗꯤ ꯍꯅꯨꯔꯛꯁꯨ ꯄꯤꯕ ꯉꯝꯃꯦ, ꯗꯨꯋꯥ ꯇꯧꯗꯦ ꯑꯗꯨꯝ ꯂꯦꯞꯇꯦ꯫ ꯑꯧꯂꯥꯗ ꯄꯤꯕꯤꯌꯨ, ꯄꯤꯕꯤꯌꯨ ꯁꯤ, "رب هب لي من لدنك ذرية طيبة إنك أنت سميع الدعاء"꯫ ꯑꯁꯨꯝꯕꯅ ꯗꯨꯋꯥ ꯇꯧꯕ ꯂꯦꯞꯇꯦ꯫ ꯇꯣ ꯆꯍꯤ 90 ꯍꯦꯜꯂ ꯃꯇꯨꯡꯗ ꯑꯜꯂꯥꯍ ꯔꯕꯨꯜ ꯑꯥꯂꯃꯤꯟꯅ ꯗꯨꯋꯥꯗꯨ ꯀꯕꯨꯜ ꯇꯧꯕꯤꯔꯒ ꯄꯤꯕꯤꯔꯛꯄꯒꯤ ꯃꯇꯝꯗꯨ ꯁꯨꯔꯛꯑ ꯃꯇꯨꯡꯗꯨꯗ ꯐꯔꯤꯁꯇꯥ ꯊꯥꯔꯛꯑꯒ ꯍꯥꯏꯔꯦ, ꯍꯖꯔꯠ ꯏꯕ꯭ꯔꯥꯍꯤꯝ ꯑꯂꯩꯍꯤꯁꯁꯂꯥꯇꯨ ꯋꯁꯁꯂꯥꯝ ꯌꯨꯝꯗ ꯂꯩ, ꯃꯥꯒꯤ ꯑꯍꯂꯤꯌꯥ ꯃꯨꯍꯇꯔꯃꯥ ꯌꯨꯝꯒꯤ ꯏꯃꯨꯡꯗ ꯂꯩ, ꯊꯣꯡꯖꯤꯟ ꯃꯅꯨꯡꯗꯀꯣ꯫ ꯐꯔꯤꯁꯇꯥꯅ ꯄꯥꯎ ꯄꯤꯔꯔꯦ, "ꯏꯕ꯭ꯔꯥꯍꯤꯝ, ꯅꯪꯒꯤꯗꯃꯛꯇ ꯑꯜꯂꯥꯍꯒꯤ ꯃꯥꯏꯀꯩꯗꯒꯤ ꯍꯔꯥꯎ ꯄꯥꯎꯖꯦꯜ ꯑꯩ ꯄꯨꯔꯒ ꯂꯥꯛꯂꯕꯅꯤ꯫ ꯅꯪꯉꯣꯟꯗ ꯈꯨꯗꯥꯋꯟ ꯀꯨꯗꯨꯁꯅ ꯑꯉꯥꯡ ꯅꯨꯄꯥ ꯑꯃ ꯄꯤꯕꯤꯔꯛꯂꯒꯅꯤ" ꯍꯥꯏꯕꯁꯤꯗ ꯃꯅꯨꯡꯗ ꯂꯩꯔꯤꯕ ꯏꯃꯥ ꯏꯕꯦꯝꯃꯗꯨ ꯃꯗꯨ ꯇꯥꯔꯤꯕꯖꯥꯠꯅꯦꯕ ꯄꯔꯗꯥ ꯃꯅꯨꯡꯗꯒꯤ꯫ ꯑꯗꯨ ꯃꯥꯅ ꯑꯉꯛꯄ ꯑꯃ ꯆꯟꯈ꯭ꯔꯦꯕ꯫ ꯑꯩꯒꯤ ꯕꯔꯦ ꯃꯤꯌꯥꯁꯤꯁꯨ ꯆꯍꯤ 90 ꯍꯦꯜꯂꯕ, ꯍꯅꯨꯗ ꯂꯣꯏꯔꯕ꯫ ꯑꯩꯁꯨ ꯍꯅꯨꯕꯤ ꯆꯍꯤ 80ꯃꯨꯛ, ꯆꯍꯤ 10 ꯃꯇꯩ ꯃꯅꯥꯎ ꯈꯦꯠꯅꯔꯁꯨ ꯃꯥꯁꯨ 80ꯃꯨꯛ ꯁꯨꯔꯝꯃꯅꯤ꯫ ꯑꯁꯤꯗꯕꯨ ꯀꯔꯝ ꯍꯥꯏꯅ ꯑꯉꯥꯡ ꯌꯥꯎꯒꯗꯧꯔꯤꯕ ꯁꯤ? ꯃꯆꯤꯟ ꯊꯣꯛꯅ ꯍꯥꯏꯔꯛꯑꯦ ꯃꯅꯨꯡꯗꯒꯤ꯫ ꯀꯔꯝ ꯍꯥꯏ ꯑꯉꯥꯡ ꯌꯥꯎꯗ꯭ꯔꯕ? ꯄꯤꯔꯤꯕ ꯍꯔꯥꯎ ꯄꯥꯎꯁꯤꯕꯨ ꯑꯣꯏꯊꯣꯛꯀꯗ꯭ꯔꯥ ꯑꯣꯏꯊꯣꯛꯑꯣꯏꯗ꯭ꯔꯥ ꯁꯤꯅꯦ꯫ ꯁꯣꯝꯗꯅ ꯍꯅꯨꯕ, ꯆꯍꯤ 90 ꯁꯨꯔꯕ, ꯑꯣꯔ ꯁꯣꯝꯗ ꯏꯃꯨꯡ ꯃꯅꯨꯡꯗ ꯍꯅꯨꯕꯤ, ꯑꯩ ꯆꯍꯤ 80 ꯍꯦꯜꯂꯕꯤ꯫ ꯗꯨꯅꯤꯌꯥꯒꯤ ꯆꯠꯅꯔꯣꯜꯒꯤ ꯃꯇꯨꯡ ꯏꯟꯅꯗꯤ ꯆꯍꯤ 75, 50 ꯁꯨꯈ꯭ꯔꯗꯤ ꯑꯉꯥꯡ ꯌꯥꯎꯕ ꯅꯠꯇꯦ꯫ ꯉꯛꯇꯅꯤ ꯃꯥꯅ ꯍꯥꯏꯔꯤꯁꯤ ꯀꯔꯝ ꯍꯥꯏꯅ? "أنى يكون هذا", ꯃꯁꯤꯕꯨ ꯀꯔꯝ ꯍꯥꯏꯅ ꯑꯣꯏꯊꯣꯛꯀꯗꯧꯔꯤꯕꯅꯣ ꯁꯤꯅ꯫ ꯇꯣ ꯐꯔꯤꯁꯇꯥ ꯄꯥꯎ ꯄꯨꯗꯨꯅ ꯂꯥꯛꯏꯕꯗꯨꯅ ꯑꯜꯂꯥꯍ ꯃꯄꯨ ꯃꯍꯥꯛꯀꯤ ꯃꯥꯏꯀꯩꯗꯒꯤ ꯑꯁꯨꯝꯅꯃꯛ ꯑꯣꯏꯔꯛꯀꯅꯤ ꯍꯥꯏꯕꯁꯤ ꯑꯗꯨꯝ ꯍꯥꯏꯕꯤꯔꯦ꯫ ꯀꯨꯔꯥꯟꯗꯁꯨ ꯌꯥꯎꯔꯤ꯫ ꯇꯣ ꯗꯣꯁꯇꯣ, ꯅꯨꯄꯤ ꯀꯥꯏꯅꯈꯤꯗꯦ ꯑꯉꯥꯡ ꯌꯥꯎꯗꯕꯒꯤꯗꯃꯛꯇ꯫ ꯑꯩꯈꯣꯏꯗꯤ ꯆꯍꯤ 2ꯃꯨꯛ ꯁꯨꯕꯒ ꯑꯣꯂꯥꯡꯕ ꯍꯧꯔꯦ꯫ ꯏꯃꯥ ꯏꯃꯥ ꯇꯥꯕꯤꯖꯒꯤ ꯑꯩꯉꯣꯟꯗ ꯂꯥꯛꯈ꯭ꯔꯤꯁꯤ ꯅꯈꯣꯏ ꯃꯌꯥꯝꯁꯨ ꯂꯥꯛꯑꯝꯒꯅꯤ ꯎꯂꯃꯥꯁꯤꯡꯗ꯫ ꯑꯉꯥꯡ ꯌꯥꯎꯗ꯭ꯔꯦ, ꯆꯍꯤ 2 ꯁꯨꯔꯦ꯫ ꯊꯥ 5-6ꯇ ꯁꯨꯕꯗ ꯐꯥꯎ ꯂꯥꯛꯄ ꯍꯧꯔꯦ ꯍꯧꯖꯤꯛꯁꯤ꯫ ꯉꯥꯏꯈ꯭ꯔꯤꯕ ꯈꯧꯔꯥꯡꯈ꯭ꯔꯤꯕꯁꯤꯅ ꯑꯉꯥꯡꯁꯤ꯫ ꯊꯥ 6 ꯁꯨꯔꯦ ꯃꯦꯁꯥꯕ ꯑꯉꯥꯡ ꯌꯥꯎꯗ꯭ꯔꯦ, ꯀꯝ ꯇꯧꯗꯕ꯫ ꯑꯗꯨꯝ ꯍꯥꯏꯅ ꯆꯍꯤ 1-2 ꯈꯥꯡꯉ ꯃꯇꯨꯡꯗ ꯂꯥꯛꯇ꯭ꯔꯦ, ꯑꯉꯥꯡ ꯀꯥꯏꯅꯔꯤꯃꯦ ꯗꯣꯁꯇꯣ꯫ ꯕꯍꯔꯍꯥꯜ, ꯁꯤ ꯏꯃꯥꯟꯒꯤ ꯈꯤꯂꯥꯐꯅꯦ, ꯑꯜꯂꯥꯍꯗ ꯊꯥꯖꯕꯒꯤ ꯈꯤꯂꯥꯐꯅꯦ꯫ ꯑꯜꯍꯝꯗꯨꯂꯤꯜꯂꯥꯍ, ꯑꯩꯈꯣꯏꯗꯁꯨ ꯌꯥꯎꯔꯤ ꯀꯅꯥ ꯀꯅꯥꯒꯨꯝꯕ ꯃꯅꯤꯄꯨꯔꯁꯤꯗ ꯎꯂꯃꯥꯏ ꯀꯦꯔꯥꯝꯗꯒꯤ, ꯍꯨꯐꯥꯖꯗꯒꯤ, ꯑꯋꯥꯝꯗꯒꯤ ꯌꯥꯎꯗ꯭ꯔꯦ, ꯄꯨꯟꯁꯤ ꯆꯨꯞꯄ ꯀꯣꯏꯕ ꯅꯠꯇꯦ꯫ ꯑꯅꯤꯁꯨꯕ ꯅꯨꯄꯤꯁꯨ ꯊꯤꯔꯣꯏ, ꯅꯨꯄꯤꯁꯨ ꯀꯥꯏꯅꯔꯣꯏ꯫ ꯑꯜꯂꯥꯍꯅ ꯇꯝꯕꯅꯤ ꯍꯥꯏꯔꯒ ꯑꯗꯨꯝ ꯁꯕꯔ ꯇꯧꯕ ꯃꯌꯥꯝ ꯑꯃꯁꯨ ꯌꯥꯎꯔꯦ, ꯑꯜꯍꯝꯗꯨꯂꯤꯜꯂꯥꯍ꯫ ꯑꯜꯂꯥꯍ ꯄꯥꯛꯅ ꯁꯕꯔ ꯋꯥꯂꯥꯁꯤꯡꯕꯨ ꯃꯥꯒ ꯂꯣꯏꯅꯔꯦꯅ ꯂꯟ ꯍꯥꯏꯕꯤꯔꯤ, ꯃꯗꯨꯒꯤ ꯕꯗꯂꯥ ꯖꯟꯅꯠ ꯐꯪꯒꯅꯤ, ꯏꯟꯁꯥ ꯑꯜꯂꯥꯍ꯫ ꯁꯥꯕꯤꯔꯤꯟꯒꯤ ꯕꯗꯂꯥ ꯖꯟꯅꯠꯅꯤ꯫ "إنما يوفى الصابرون أجرهم بغير حساب"꯫ ꯁꯕꯔ ꯇꯧꯕꯁꯤꯡꯗ ꯑꯜꯂꯥꯍꯅ ꯄꯤꯒꯗꯧꯔꯤꯕ ꯅꯦꯀꯤꯁꯦ ꯕꯦꯍꯤꯁꯥꯕ, ꯃꯁꯤꯡ ꯊꯤꯉꯝꯗꯅ꯫ ꯑꯇꯩ ꯑꯇꯩ ꯑꯃꯜ ꯈꯨꯗꯤꯡꯃꯛꯀꯤ ꯅꯦꯀꯤꯁꯤꯗꯤ ꯃꯁꯤꯡ ꯊꯤꯔ ꯊꯤꯔ ꯄꯤꯒꯅꯤ, ꯍꯤꯁꯥꯕ ꯇꯧꯔ ꯇꯧꯔ ꯄꯤꯒꯅꯤ꯫ ꯍꯥꯟꯅꯗꯤ ꯑꯜꯂꯥꯍꯅ ꯍꯥꯏꯗꯣꯛꯈꯤꯕ ꯑꯗꯨꯒꯤ ꯃꯇꯨꯡ ꯏꯟꯅ ꯅꯦꯀꯤ ꯑꯃ ꯇꯧꯔꯗꯤ ꯅꯦꯀꯤ 10, ꯌꯥꯝꯅ ꯏꯈ꯭ꯂꯥꯁ ꯋꯥꯂꯥ ꯑꯣꯏꯔꯒꯅ ꯍꯦꯟꯒꯠꯂꯒ ꯃꯊꯪ ꯃꯊꯪ 700 ꯐꯥꯎꯕ ꯈꯔ꯫ ꯇꯣ ꯑꯀꯛꯅꯕ ꯂꯩꯌꯦ꯫ ꯑꯗꯨ ꯁꯕꯔ ꯇꯧꯕꯁꯤꯡꯒꯤꯗꯃꯛꯇ ꯄꯤꯒꯗꯧꯔꯤꯕ ꯅꯦꯀꯤꯁꯤꯗꯤ ꯗꯣꯁꯇꯣ, ꯕꯒꯩꯔ ꯍꯤꯁꯥꯕ, ꯃꯁꯤꯡ ꯊꯤꯉꯝꯗꯅ ꯄꯤꯒꯗꯧꯔꯤꯕꯅꯤ꯫ ꯑꯗꯨꯅ ꯏꯟꯁꯥ ꯑꯜꯂꯥꯍ ꯑꯩꯈꯣꯏ ꯄꯨꯟꯁꯤꯒꯤ ꯊꯧꯗꯣꯛ ꯈꯨꯗꯤꯡꯃꯛꯇ, ꯑꯋꯥꯕꯗ, ꯅꯨꯡꯉꯥꯏꯕꯗ, ꯁꯥꯎꯅꯤꯡꯉꯛꯄꯗ, ꯄꯦꯜꯂꯛꯇꯕꯗ, ꯍꯥꯂꯠ ꯈꯨꯗꯤꯡꯃꯛꯇ ꯁꯕꯔ ꯇꯧꯔꯒ ꯃꯁꯤꯡ ꯊꯤꯉꯝꯗ꯭ꯔꯕ ꯅꯦꯀꯤ ꯃꯌꯥꯝꯁꯤ ꯐꯪꯅꯕ ꯍꯣꯠꯅꯁꯦ꯫ ꯇꯣ ꯕꯍꯔꯍꯥꯜ, ꯑꯜꯂꯥꯍ ꯔꯕꯨꯜ ꯑꯥꯂꯃꯤꯟꯅ ꯑꯩꯈꯣꯏ ꯈꯨꯗꯤꯡꯃꯛꯄꯨ ꯑꯐꯕ ꯃꯛꯁꯠ ꯑꯃꯒꯤꯗꯃꯛꯇ ꯉꯁꯤ ꯄꯨꯜꯍꯟꯕꯤꯔꯤꯕ ꯃꯐꯝꯁꯤꯗ ꯗꯣꯁꯇꯣ, ꯇꯣ ꯑꯩꯈꯣꯏ ꯏꯃꯥꯟ ꯋꯥꯂꯥ ꯑꯣꯏꯅ ꯑꯜꯂꯥꯍꯅ ꯄꯣꯛꯍꯟꯕꯤꯔꯝꯃꯦ꯫ ꯏꯃꯥꯟ ꯋꯥꯂꯥ ꯑꯁꯤ ꯑꯜꯂꯥꯍꯒꯤ ꯃꯔꯨꯞꯅꯤ ꯍꯥꯏꯕꯅꯤ ꯑꯩꯅ ꯍꯥꯏꯖꯔꯝꯃꯤꯁꯤ꯫ الله ولي الذين آمنوا وعملوا الصالحات꯫ ꯏꯃꯥꯟ ꯄꯨꯔꯛꯂꯒ ꯑꯐꯕ ꯑꯃꯜ ꯇꯧꯗꯨꯅ ꯄꯨꯟꯁꯤ ꯂꯦꯜꯂꯤ ꯃꯤꯗꯨ, ꯃꯍꯥꯛ ꯑꯗꯨ ꯑꯜꯂꯥꯍ ꯃꯍꯥꯛꯀꯤ ꯋꯥꯂꯤꯅꯤ, ꯑꯜꯂꯥꯍꯒꯤ ꯃꯔꯨꯞꯅꯦ꯫ ꯑꯅꯤꯁꯨꯕꯗ ꯑꯩꯅ ꯍꯥꯏꯖꯔꯝꯁꯤ ꯍꯕꯤꯕꯀ ꯈꯂꯤꯜꯒ ꯀꯔꯤ ꯈꯦꯠꯅꯕꯅꯣ ꯍꯥꯏꯕꯗꯣ꯫ ꯇꯣ ꯈꯂꯤꯜ ꯑꯁꯤꯅ ꯏꯕ꯭ꯔꯥꯍꯤꯝꯅ ꯑꯗꯨꯛ ꯌꯥꯝꯅ ꯋꯥꯅ, ꯑꯗꯨꯛ ꯌꯥꯝꯅ ꯍꯅꯨꯔꯒ ꯑꯉꯥꯡ ꯑꯝꯇ ꯐꯪꯕꯗꯨꯁꯨ ꯂꯦꯜꯂꯨ ꯍꯥꯏꯕ ꯀꯥꯟꯗ ꯍꯦꯛꯇ ꯂꯦꯟꯅꯕꯩ ꯇꯌꯥꯔ꯫ ꯍꯥꯏꯕ ꯈꯨꯗꯤꯡꯃꯛ ꯏꯟꯕ꯫ ꯃꯁꯥꯒꯤ ꯋꯥꯕ ꯃꯩꯆꯥꯛ ꯄꯨꯝꯅꯃꯛꯁꯤ ꯀꯔꯤꯝꯇ ꯃꯗꯨꯗ ꯄꯔꯋꯥ ꯇꯧꯗꯦ꯫ ꯑꯜꯂꯥꯍꯒꯤ ꯍꯨꯀꯨꯝꯗꯨꯈꯛ ꯄꯨꯔꯥ ꯑꯣꯏꯈꯤꯕ꯫ ꯏꯕ꯭ꯔꯥꯍꯤꯝꯗ ꯀꯣꯏꯔꯛꯄ ꯑꯋꯥ ꯄꯨꯝꯅꯃꯛ ꯂꯥꯛꯑꯁꯨ ꯑꯩ ꯇꯌꯥꯔ ꯂꯦꯞꯈꯤꯕ꯫ ꯑꯁꯨꯃꯥꯏꯅ ꯇꯧꯔꯒ ꯑꯜꯂꯥꯍꯕꯨ ꯃꯥꯅ ꯀꯟꯅ ꯃꯦꯍꯅꯠ ꯇꯧꯖꯔꯒ, ꯍꯣꯠꯅꯖꯔꯒ, ꯃꯍꯥꯛꯀꯤ ꯃꯔꯨꯞ ꯁꯦꯝꯅꯕ ꯍꯣꯠꯅꯈꯤꯕꯅꯦ꯫ ꯑꯗꯨꯅ ꯃꯔꯝ ꯑꯣꯏꯔꯒ ꯑꯜꯂꯥꯍ ꯔꯕꯨꯜ ꯑꯥꯂꯃꯤꯟꯒꯤ ꯃꯥꯏꯀꯩꯗꯒꯤ ꯏꯕ꯭ꯔꯥꯍꯤꯝ, ꯅꯪ ꯑꯩꯒꯤ ꯈꯂꯤꯜ ꯑꯣꯏꯔꯦ, ꯁꯨꯃꯥꯏꯅ ꯍꯥꯏꯕꯤꯔꯛꯈꯤꯕ꯫ ꯑꯣꯔ ꯑꯩꯈꯣꯏꯒꯤ ꯑꯀꯥ ꯃꯨꯍꯝꯃꯗ ꯔꯁꯨꯜ ꯁꯜꯂꯝꯕꯨ ꯍꯕꯤꯕ ꯍꯥꯏꯕꯒꯤ ꯃꯔꯝꯅ ꯑꯜꯂꯥꯍ ꯃꯄꯨ ꯃꯍꯥꯛꯅ ꯅꯕꯤ ꯄꯨꯝꯅꯃꯛꯀꯤ ꯑꯇꯣꯝꯕ, ꯖꯤꯁ ꯑꯩꯈꯣꯏ ꯃꯤꯑꯣꯏꯕ ꯈꯨꯗꯤꯡꯃꯛꯁꯤ ꯏꯆꯥ ꯂꯣꯏꯅꯃꯛꯁꯨ ꯅꯨꯡꯁꯤꯔꯤꯃꯤ꯫ ꯑꯗꯨꯕꯨ ꯈ꯭ꯋꯥꯏꯗꯒꯤ ꯑꯇꯣꯝꯕ, ꯈ꯭ꯋꯥꯏꯗꯒꯤ ꯑꯄꯤꯛꯄꯁꯤ ꯈ꯭ꯋꯥꯏꯗꯒꯤ ꯑꯃꯨꯛ ꯍꯦꯟꯅ ꯅꯨꯡꯁꯤꯗꯅ, ꯑꯗꯨꯃꯥꯏꯅ ꯄ꯭ꯌꯥꯔꯦ ꯃꯨꯍꯝꯃꯗ ꯁꯜꯂꯜꯂꯥꯍꯨ ꯑꯂꯩꯍꯤ ꯋꯁꯜꯂꯝꯁꯤ ꯅꯕꯤ 124,000ꯒꯤ ꯑꯇꯣꯝꯕ, ꯑꯣꯔ ꯌꯇꯤꯝ ꯑꯣꯏꯅ ꯆꯥꯎꯔꯛꯄ, ꯃꯍꯥꯛꯅ ꯁꯟꯗꯣꯔꯛꯑꯝꯃꯤꯕ ꯗꯤꯟꯁꯤꯁꯨ ꯌꯇꯤꯝꯒꯨꯝꯅ ꯂꯩꯔꯝꯕ, ꯀꯅꯥꯝꯇꯅ ꯁꯤꯕꯨ ꯃꯁꯛ ꯈꯪꯉꯝꯗꯕ, ꯀꯅꯥꯝꯇꯅ ꯁꯤꯒꯤ ꯃꯇꯦꯡ ꯄꯥꯡꯕꯤꯉꯥꯏ ꯂꯩꯇꯕ, ꯑꯗꯨꯛ ꯌꯥꯝꯅ ꯋꯥꯅ ꯗꯤꯟ ꯑꯁꯤ ꯑꯜꯂꯥꯍ ꯃꯄꯨ ꯃꯍꯥꯛꯀꯤ ꯃꯥꯏꯀꯩꯗꯒꯤ ꯁꯤꯟꯅꯕꯤꯔꯛꯄ ꯅꯨꯃꯤꯠꯇꯒꯤ ꯁꯤꯕ ꯐꯥꯎꯕꯗ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯈꯥꯡꯈꯤꯕ, ꯋꯥꯈꯤꯕ, ꯑꯣꯔ ꯕꯦꯁꯍꯥꯔꯥ, ꯀꯅꯥꯝꯇ ꯃꯇꯦꯡ ꯄꯥꯡꯕꯤꯅꯤꯡꯉꯥꯏ ꯂꯩꯇꯕꯗ ꯀꯞꯄ ꯀꯞꯄꯒ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯍꯣꯠꯅꯖꯈꯤꯕ ꯃꯦꯍꯅꯠ ꯃꯌꯥꯝꯗꯨꯗ ꯑꯜꯂꯥꯍꯅ ꯄꯦꯟꯕꯤꯔꯒ, "ꯑꯦ ꯃꯨꯍꯝꯃꯗ, ꯅꯪ ꯑꯩꯒꯤ ꯍꯕꯤꯕꯅꯤ, ꯑꯩꯒꯤ ꯃꯔꯨꯞꯅꯤ" ꯍꯥꯏꯔꯛꯄꯅꯦ꯫ ꯏꯕ꯭ꯔꯥꯍꯤꯝꯅ ꯏꯕ꯭ꯔꯥꯍꯤꯝꯒꯤ ꯃꯔꯨꯞ ꯑꯜꯂꯥꯍꯅꯤ ꯍꯥꯏꯕꯅꯦ꯫ ꯑꯁꯣꯝꯗꯅ ꯑꯜꯂꯥꯍꯒꯤ ꯃꯔꯨꯞ ꯃꯨꯍꯝꯃꯗꯅꯤ ꯍꯥꯏꯕꯅꯦ꯫ ꯑꯜꯂꯥꯍꯨ ꯑꯛꯕꯔ꯫ ꯇꯣ ꯕꯍꯔꯍꯥꯜ ꯑꯅꯤꯃꯛ ꯑꯋꯥꯡꯕ ꯅꯕꯤ ꯉꯥꯛꯇꯅꯤ, ꯑꯆꯧꯕ ꯅꯕꯤ ꯉꯥꯛꯇꯅꯤ꯫ ꯋꯥꯍꯩꯗꯨ ꯈꯛ ꯈꯦꯠꯅꯕꯗꯨꯅꯤ꯫ ꯀꯤ ꯅꯕꯤ ꯃꯨꯍꯝꯃꯗ ꯁꯜꯂꯜꯂꯥꯍꯨ ꯑꯂꯩꯍꯤ ꯋꯁꯜꯂꯝꯕꯨꯅ ꯑꯜꯂꯥꯍꯅ ꯃꯥꯏ ꯃꯥꯏꯀꯩꯗꯒꯤ ꯑꯩꯒꯤ ꯍꯕꯤꯕꯅꯦ, ꯅꯪꯒꯤ ꯑꯩꯁꯤ ꯃꯔꯨꯞꯅꯦ ꯍꯥꯏꯔꯛꯄ꯫ ꯑꯣꯔ ꯍꯖꯔꯠ ꯏꯕ꯭ꯔꯥꯍꯤꯝ ꯑꯂꯩꯍꯤꯁꯁꯂꯥꯝꯁꯨ ꯃꯔꯨꯞꯅꯦ ꯍꯥꯏꯔꯛꯄ, ꯂꯦꯀꯤꯟ ꯏꯕ꯭ꯔꯥꯍꯤꯝꯅ ꯃꯥꯒꯤ ꯃꯥꯏꯀꯩꯗꯒꯤ ꯑꯜꯂꯥꯍꯕꯨ ꯃꯍꯥꯛꯀꯤ ꯃꯍꯕꯨꯕ ꯑꯣꯏꯍꯟꯅꯕ ꯍꯣꯠꯅꯔꯛꯄ꯫ ꯗꯣꯁꯇꯣ, ꯑꯩꯈꯣꯏ ꯈꯨꯗꯤꯡꯃꯛꯁꯨ ꯑꯜꯂꯥꯍ ꯔꯕꯨꯜ ꯑꯥꯂꯃꯤꯟꯅ ꯑꯍꯥꯟꯕ ꯊꯥꯛꯀꯤ ꯋꯥꯂꯤ ꯍꯥꯏꯕꯗꯨꯝꯗꯤ ꯃꯥꯒꯤ ꯑꯣꯏꯍꯟꯕꯤꯔꯦ, ꯃꯣꯃꯤꯟ ꯑꯣꯏꯕꯗꯒꯤ꯫ ꯑꯣꯔ ꯈꯔꯒꯤ ꯃꯈꯩꯁꯨ ꯑꯩꯈꯣꯏ ꯑꯃꯜ ꯏꯕꯥꯗꯠ ꯇꯧꯖꯔꯤꯁꯤꯅ ꯃꯔꯝ ꯑꯣꯏꯔꯒ, ꯍꯦꯟꯗꯣꯛꯅ ꯏꯕꯥꯗꯠ ꯇꯧꯔꯒ ꯑꯋꯥꯡꯕ ꯊꯥꯛꯀꯤ ꯑꯜꯂꯥꯍꯒꯤ ꯋꯥꯂꯤꯗꯨꯁꯨ ꯑꯣꯏꯍꯟꯕꯤ ꯑꯣꯏꯁꯅꯨ꯫ ꯗꯣꯁꯇꯣ, ꯃꯅꯤꯄꯨꯔꯒꯤ ꯂꯩꯃꯥꯏ ꯊꯛꯁꯤꯗꯁꯨ ꯑꯜꯂꯥꯍꯒꯤ ꯋꯥꯂꯤ ꯃꯌꯥꯝ ꯄꯣꯛꯈꯤ꯫ ꯍꯧꯖꯤꯛ ꯑꯩꯈꯣꯏꯅ ꯈꯜꯂꯤ, ꯋꯥꯂꯤꯁꯤꯗꯤ ꯍꯧꯖꯤꯛ ꯄꯣꯛꯑꯔꯣꯏꯗ ꯄꯣꯠꯅꯤ, ꯂꯣꯏꯈ꯭ꯔ ꯄꯣꯠꯅꯤ꯫ ꯑꯩꯈꯣꯏꯒꯨꯝꯕꯅ ꯀꯗꯥꯏꯗꯒꯤ ꯋꯥꯂꯤ ꯑꯣꯏꯕ ꯉꯝꯒꯗꯕꯅꯣ ꯈꯟꯗꯣꯛꯇꯅ ꯑꯩꯈꯣꯏꯁꯤ ꯅꯤꯡꯍꯟꯅꯗꯅ ꯈꯨꯠ ꯊꯥꯗꯅ ꯂꯩꯈ꯭ꯔꯦ꯫ ꯚꯥꯏ, ꯈꯨꯠ ꯊꯥꯕ ꯌꯥꯗꯦ꯫ ꯋꯥꯂꯤ ꯃꯤ ꯈꯨꯗꯤꯡꯃꯛ ꯑꯣꯏꯕ ꯌꯥꯏ꯫ ꯃꯁꯥꯒꯤ ꯏꯃꯥꯟ, ꯌꯀꯤꯟ, ꯑꯜꯂꯥꯍꯒꯤ ꯏꯁ꯭ꯛ, ꯃꯨꯍꯕꯠ, ꯄꯨꯡ 24 ꯇꯧꯔꯤꯕ ꯃꯥꯒꯤ ꯑꯃꯥꯜꯁꯤ ꯅꯕꯤꯒꯤ ꯇꯔꯤꯀꯥꯗ ꯍꯦꯛ ꯑꯣꯏꯈ꯭ꯔꯕꯗꯤ, ꯕꯁ ꯍꯥꯏꯔꯤꯕ ꯃꯤꯗꯨ ꯅꯨꯄꯤ ꯑꯣꯏꯔꯣ ꯅꯨꯄꯥ ꯑꯣꯏꯔꯣ ꯑꯜꯂꯥꯍꯒꯤ ꯋꯥꯂꯤꯅꯦ꯫ ꯑꯗꯣ ꯋꯥꯂꯤ ꯀꯥꯃꯤꯜ ꯍꯥꯏꯅ ꯑꯩꯈꯣꯏꯅ ꯍꯥꯏꯅꯔꯤ, ꯃꯄꯨꯡ ꯐꯥꯕ ꯑꯆꯧꯕ ꯋꯥꯂꯤꯁꯦ ꯋꯥꯂꯤ ꯀꯥꯃꯤꯜ ꯍꯥꯏꯅꯩꯕ꯫ ꯑꯗꯣ ꯋꯥꯂꯤ ꯀꯥꯃꯤꯜ ꯑꯣꯏꯅꯕꯒꯤꯗꯃꯛꯇ ꯗꯣꯁꯇꯣ, ꯅꯕꯤ ꯄꯥꯛ ꯁꯜꯂꯜꯂꯥꯍꯨ ꯑꯂꯩꯍꯤ ꯋꯁꯜꯂꯝꯒꯤ ꯁꯨꯟꯅꯠꯁꯤꯡꯁꯤꯗ ꯑꯩꯈꯣꯏꯁꯤ ꯃꯄꯨꯡ ꯐꯥꯅ ꯑꯃꯜ ꯇꯧꯕ ꯗꯔꯀꯥꯔ ꯑꯣꯏ꯫ ꯁꯨꯟꯅꯠ ꯊꯥꯗꯣꯛꯑꯒꯗꯤ ꯃꯤꯁꯤ ꯋꯥꯂꯤ ꯑꯣꯏꯔꯣꯏ ꯍꯥꯏꯔꯤ꯫ ꯁꯤ ꯑꯃꯁꯨ ꯌꯥꯝꯅ ꯂꯨꯕ ꯄꯣꯠ ꯑꯃꯅꯦ꯫ ꯃꯌꯥꯝ ꯑꯃ ꯇꯍꯖꯨꯗ ꯁꯣꯜꯂꯁꯨ, ꯃꯌꯥꯝ ꯑꯃ ꯀꯞꯄ ꯂꯥꯎ ꯃꯤ ꯑꯣꯏꯕ ꯇꯥꯔꯁꯨ, ꯅꯕꯤꯒꯤ ꯁꯨꯟꯅꯠ ꯊꯥꯗꯣꯛꯑꯗꯤ ꯃꯗꯨ ꯋꯥꯂꯤ ꯑꯣꯏꯔꯣꯏ꯫ ꯌꯍꯥ ꯇꯛ ꯀꯤ ꯑꯁꯃꯥꯟꯗ ꯄꯥꯏꯕ ꯎꯔꯕ ꯀꯅꯥꯒꯨꯝꯕ ꯃꯨꯁꯜꯃꯥꯟ ꯑꯃ ꯄꯥꯏꯕ ꯎꯔꯕ, ꯏꯁꯤꯡꯗ ꯃꯈꯣꯡꯅ ꯑꯀꯪꯕꯗ ꯆꯠꯄ ꯍꯦꯛ ꯆꯠꯄ ꯎꯔꯕ, ꯑꯗꯨ ꯑꯣꯏꯔꯁꯨ ꯃꯥꯅ ꯁꯨꯟꯅꯠ ꯊꯥꯗꯣꯛꯄ, ꯃꯀꯣꯏ ꯃꯔꯥꯡ ꯀꯣꯛꯄ ꯃꯤꯗꯤ ꯄꯔꯃꯥꯅꯅ ꯑꯃꯨꯛ ꯍꯟꯅ ꯃꯥ ꯋꯥꯂꯤ ꯅꯠꯇꯦ꯫ ꯃꯥꯅ ꯇꯧꯔꯤꯕ ꯑꯉꯛꯄ ꯈꯔ ꯃꯤꯌꯥꯝꯗ ꯎꯠꯂꯤꯗꯣ ꯖꯥꯗꯨꯔꯥ, ꯁꯩꯇꯥꯟꯒꯤ ꯀꯔꯇꯕꯂꯥ ꯑꯗꯨꯝ ꯑꯣꯏꯔꯝꯒꯅꯤ, ꯃꯗꯨ ꯋꯥꯂꯤ ꯑꯣꯏꯔꯣꯏꯁꯤꯅꯦ꯫ ꯇꯣ ꯏꯟꯁꯥꯜꯂꯥꯍ ꯑꯩꯈꯣꯏ ꯄꯛꯀꯥ ꯑꯃꯁꯨꯡ ꯑꯋꯥꯡꯕ ꯊꯥꯛꯀꯤ ꯑꯜꯂꯥꯍꯒꯤ ꯋꯥꯂꯤꯗꯨ ꯑꯣꯏꯅꯕꯒꯤꯗꯃꯛꯇ ꯑꯩꯈꯣꯏꯒꯤ ꯑꯔꯣꯟꯕꯁꯨ, ꯄꯨꯟꯁꯤꯒꯤꯀꯣ ꯑꯔꯣꯟꯕ ꯊꯕꯛꯁꯨ, ꯑꯐꯣꯡꯕ ꯊꯕꯛꯁꯨ ꯅꯕꯤ ꯄꯥꯛ ꯁꯜꯂꯜꯂꯥꯍꯨ ꯑꯂꯩꯍꯤ ꯋꯁꯜꯂꯝꯒꯤ ꯇꯔꯤꯀꯥꯗꯨ ꯃꯗꯨꯒꯤ ꯃꯇꯨꯡ ꯏꯟꯅ ꯆꯞ ꯃꯥꯟꯅꯅ ꯍꯣꯠꯅꯔꯁꯦꯕ ꯏꯟꯁꯥꯜꯂꯥꯍ꯫ ꯋꯥꯔꯤ ꯃꯌꯥꯝ ꯇꯥꯔꯦ, ꯕꯌꯥꯟ ꯃꯌꯥꯝ ꯇꯥꯔꯦ꯫ ꯑꯜꯍꯝꯗꯨꯂꯤꯜꯂꯥꯍ, ꯑꯩꯈꯣꯏꯅ ꯄꯤꯛꯏꯉꯩꯗ ꯕꯌꯥꯟꯁꯤ ꯃꯅꯤꯄꯨꯔ ꯃꯁꯥ ꯄꯨꯝꯅꯃꯛꯇ ꯄꯣꯏꯅꯨ ꯀꯥꯔꯛꯄ ꯁ꯭ꯋꯥꯏꯁꯤꯗ ꯆꯍꯤꯒꯤ ꯕꯌꯥꯟ ꯇꯥꯁꯤ, ꯃꯧꯂꯨꯗ ꯁꯔꯤꯐ ꯇꯥꯁꯤ, 10ꯅꯤ, 15ꯅꯤ, ꯍꯞꯇꯥ ꯑꯃ ꯁꯨꯃꯥꯏꯅ ꯇꯧꯔꯝꯃꯦ꯫ ꯃꯇꯝꯗꯨꯒꯤ ꯑꯆꯧ ꯑꯆꯧꯕ ꯑꯩꯈꯣꯏꯒꯤ ꯎꯂꯃꯥꯁꯤꯡꯅ ꯁꯤꯟꯅ ꯁꯤꯟꯅꯔꯒ ꯕꯌꯥꯟ ꯑꯁꯤ ꯇꯧꯕꯁꯤ, ꯇꯧꯕꯁꯤ꯫ ꯑꯩꯈꯣꯏ ꯄꯤꯁꯛ ꯄꯤꯛꯏꯉꯩꯗ ꯍꯥꯞ ꯄꯦꯟ ꯁꯦꯠꯂꯤꯉꯩꯗ ꯃꯗꯨꯗ ꯑꯗꯨꯝ ꯕꯌꯥꯟꯁꯤꯡꯗꯨ ꯇꯥꯕ ꯆꯠꯂꯝꯃꯦ꯫ ꯁꯥꯕ ꯍꯅꯨꯕ ꯃꯌꯥꯡꯐꯥꯟꯒꯤ ꯃꯧꯂꯥꯅꯥ ꯀꯌꯥꯝꯗꯤꯟ ꯂꯥꯛꯀꯗꯧꯔꯤꯌꯦ, ꯃꯧꯂꯥꯅꯥ ꯖꯩꯅꯨꯜ ꯑꯥꯕꯤꯗꯤꯟ ꯂꯥꯛꯀꯗꯧꯔꯤ, ꯃꯧꯂꯥꯅꯥ ꯑꯕꯗꯨꯜ ꯑꯖꯤꯖ ꯂꯥꯛꯀꯗꯧꯔꯤ꯫ ꯑꯩꯈꯣꯏ ꯈꯣꯡꯅꯥꯡ ꯃꯈꯣꯡ ꯑꯁꯤꯗ ꯇꯧꯋꯦ ꯄꯨꯊꯧ ꯃꯨꯐꯖꯜ ꯍꯥꯖꯤ ꯂꯩꯈꯤꯗꯕ ꯃꯈꯣꯏꯒꯤ ꯌꯨꯝ ꯑꯁꯤꯗ ꯇꯧꯕꯁꯤ ꯑꯩꯈꯣꯏ ꯑꯉꯥꯡꯈꯣꯏꯁꯤ ꯍꯧꯅꯔ ꯆꯠꯂꯤ꯫ ꯑꯗꯨ ꯆꯠꯂꯤꯁꯤ ꯑꯩꯈꯣꯏꯗꯤ ꯅꯍꯥꯅꯤ, ꯕꯌꯥꯟ ꯀꯔꯤꯅꯣ ꯊꯣꯏꯗꯣꯛ ꯈꯪꯕ ꯅꯠꯇꯦ꯫ ꯑꯗꯨ ꯃꯌꯥꯝ ꯃꯧꯂꯥꯅꯥ ꯍꯅꯨꯕꯁꯤꯡ ꯂꯥꯛꯀꯗꯧꯔꯦ, ꯑꯗꯨ ꯃꯈꯣꯏꯗꯨ ꯎꯅꯤꯡꯕ꯫ ꯑꯗꯒꯤ ꯑꯅꯤꯁꯨꯕꯅ ꯆꯥ ꯂꯥꯡ ꯊꯛꯀꯗꯧꯔꯤ ꯃꯃꯩꯊꯪꯗ ꯆꯉꯥꯡꯗꯣ꯫ ꯑꯗꯨ ꯆꯉꯥꯡ ꯊꯛꯀꯅꯤ ꯍꯥꯏꯕꯁꯤ ꯆꯠꯂꯤꯃꯦ꯫ ꯃꯇꯝꯗꯨꯗ ꯑꯩꯈꯣꯏ ꯅꯥꯁꯇꯥ ꯐꯥꯁꯇꯥ ꯈꯪꯕ ꯅꯠꯇꯦ ꯃꯅꯤꯄꯨꯔꯁꯤꯗ ꯏꯆꯤꯜ ꯏꯅꯥꯎ꯫ ꯍꯧꯖꯤꯛꯇꯅꯦꯕ ꯔꯣꯖꯤ ꯔꯤꯖꯛꯀꯤ ꯄꯤꯔꯛꯇꯅ ꯇꯧꯔꯤꯁꯤ꯫ ꯃꯅꯤꯄꯨꯔꯗ ꯅꯥꯁꯇꯥ ꯀꯔꯥꯏ ꯕ꯭ꯔꯦꯛꯐꯥꯁ ꯂꯩꯕ ꯅꯠꯇꯦ꯫ ꯆꯥꯛ ꯃꯇꯝ ꯑꯅꯤ ꯆꯥꯔꯗꯨꯅ ꯂꯣꯏꯔꯦ꯫ ꯑꯗꯨ ꯐꯥꯎꯕꯗ ꯑꯩꯈꯣꯏ ꯁ꯭ꯋꯥꯏꯗꯗꯤ ꯑꯩꯈꯣꯏꯒꯤ ꯇꯥꯎꯊꯕꯤ ꯑꯅ ꯐꯧ ꯑꯃ ꯃꯇꯨ ꯄꯥꯟ ꯂꯩꯔꯝꯃꯤꯗꯅ, ꯃꯗꯨ ꯅꯠꯇ꯭ꯔ ꯂꯪꯃꯥꯟꯕꯤ, ꯃꯗꯨꯒꯤ ꯆꯥꯛꯇꯨ ꯀꯟꯖꯟꯈ꯭ꯔꯗꯤ ꯃꯥꯒꯤ ꯆꯀꯥꯗꯨꯅ ꯂꯪꯕ ꯃꯤ ꯐꯥꯎ ꯑꯃ ꯀꯔꯤ ꯀꯥꯏ ꯍꯥꯏꯔꯤꯃꯦ, ꯃꯀꯣꯛ ꯀꯥꯏ ꯍꯥꯏꯔꯤꯃꯦ, ꯑꯃꯨꯛꯇꯪ ꯀꯟꯖꯜꯂꯤꯃꯦ꯫ ꯃꯗꯨꯏꯗꯨ ꯆꯔꯥ ꯋꯥꯟꯕ ꯇꯥꯔꯗꯤ ꯃꯗꯨꯒꯤ ꯆꯖꯤꯛꯇꯣ ꯑꯗꯨꯛ ꯌꯥꯝ ꯀꯟꯕꯗꯨ ꯃꯇꯨꯝ ꯑꯃꯅꯤ ꯄꯥꯏꯔꯒ ꯁꯥꯏꯔꯒ ꯏꯁꯤꯡ ꯁꯛꯄ ꯈꯗꯥꯡ ꯈꯔ ꯆꯣꯛꯄ ꯃꯗꯨꯅ ꯅꯥꯁꯇꯥ ꯑꯣꯏꯔꯦ꯫ ꯑꯗꯨꯅ ꯆꯥ ꯂꯥꯡ ꯈꯔ ꯀꯕꯤ ꯀꯕꯥ ꯂꯣꯜꯂꯤ ꯍꯥꯏꯕ ꯇꯥꯔꯗꯤ ꯍꯔꯥꯎꯗ ꯆꯪꯁꯤꯜꯂꯛꯈ꯭ꯔꯤꯃꯦ꯫ ꯕꯍꯔꯍꯥꯜ ꯑꯩꯈꯣꯏ ꯆꯠꯂꯝꯃꯤ꯫ ꯑꯍꯜ ꯂꯃꯟꯁꯤꯡꯗꯨ ꯕꯌꯥꯟ ꯇꯥꯔꯝꯃꯤ, 15ꯅꯤꯀ ꯇꯧꯏ, ꯊꯥꯈꯥꯏ, ꯀꯔꯤ, 8ꯅꯤꯀ ꯇꯧꯏ꯫ ꯑꯗꯨ ꯃꯇꯝꯗꯨꯒꯤ ꯇꯕꯂꯤꯛꯅꯤ, ꯑꯜꯍꯝꯗꯨꯂꯤꯜꯂꯥꯍ꯫ ꯃꯈꯣꯏꯒꯤ ꯕꯌꯥꯟ ꯈꯔꯗꯨ ꯇꯥꯔꯒ ꯑꯍꯜ ꯂꯃꯟꯁꯤꯡ ꯀꯞꯄꯤ ꯃꯤ, ꯂꯥꯎꯔꯤ ꯃꯤ, ꯏꯃꯥꯟ ꯑꯃꯜ ꯍꯦꯟꯒꯠꯂꯤ꯫ ꯑꯁꯨꯃꯥꯏꯅ ꯀꯥꯡꯊꯣꯟ ꯐꯥꯟꯒꯤ ꯋꯥꯖ ꯃꯇꯝ ꯃꯇꯝꯗꯨꯒꯤ ꯇꯧꯔꯝꯃꯤ ꯎꯂꯃꯥꯁꯤꯡ, ꯃꯗꯨ ꯇꯕꯂꯤꯛꯅꯤ ꯃꯇꯝꯗꯨꯒꯤ꯫ ꯌꯥꯝꯅ ꯀꯥꯟꯅꯔꯝꯃꯤ ꯄꯣꯠꯅꯤ, ꯑꯗꯨꯁꯨ ꯑꯔꯦꯝꯕꯅꯤ ꯍꯥꯏꯕ ꯌꯥꯄꯣꯟꯇꯦ꯫ ꯕꯍꯔꯍꯥꯜ, ꯑꯩꯈꯣꯏ ꯏꯃꯥꯟ ꯋꯥꯂꯥꯅꯤ ꯗꯣꯁꯇꯣ, ꯏꯃꯥꯟ ꯋꯥꯂꯥꯒꯤ ꯏꯃꯥꯟ ꯍꯦꯟꯒꯠꯍꯟꯅꯕꯒꯤ ꯃꯦꯍꯅꯠ ꯏꯁꯥꯅ ꯇꯧꯒꯗꯕꯅꯤ꯫ ꯑꯩ ꯏꯃꯥꯟ ꯋꯥꯂꯥꯅꯤ꯫ ꯆꯥꯔꯖꯤꯡ ꯕꯦꯇ꯭ꯔꯤꯁꯤ ꯐꯅ ꯌꯥꯝꯅ ꯐꯕ ꯅꯣꯀꯤꯌꯥꯒꯤ ꯑꯣꯏꯔꯣ, ꯗꯨꯅꯤꯌꯥ ꯁꯥꯝꯁꯨꯡꯒꯤ ꯑꯣꯏꯔꯣ, ꯈꯔ ꯁꯤꯖꯤꯟꯅꯔꯗꯤ ꯃꯥꯒꯤ ꯕꯦꯇ꯭ꯔꯤꯁꯤ ꯗꯥꯎꯟ ꯑꯣꯏꯔꯤ꯫ ꯅꯧꯅ ꯑꯃꯨꯛꯀ ꯆꯥꯔꯖ ꯇꯧꯔ ꯃꯇꯨꯡꯗ ꯐꯨꯜ ꯑꯣꯏꯔꯦ, ꯑꯃꯨꯛꯀ ꯐꯖꯅ ꯁꯤꯖꯤꯟꯅꯩ꯫ ꯑꯗꯨꯃꯥꯏꯅ ꯑꯩꯈꯣꯏꯁꯤ ꯂꯝꯕꯤꯗ, ꯁꯣꯔꯣꯛꯇ, ꯕꯖꯥꯔꯗ, ꯑꯣꯐꯤꯁꯇ, ꯀꯗꯥꯏ ꯀꯗꯥꯏ ꯆꯠꯂꯤꯕ ꯗꯤꯟꯒꯤ ꯃꯥꯍꯣꯜ ꯅꯠꯇꯕ ꯃꯌꯥꯝꯁꯤ, ꯃꯁꯤꯗ ꯆꯠꯄꯗꯒꯤ, ꯃꯁꯤꯗ ꯃꯤꯠꯅ ꯎꯔꯤ ꯃꯌꯥꯝꯁꯤꯗꯒꯤ ꯏꯃꯥꯟꯁꯤ ꯈꯖꯤꯛ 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 ꯁꯨꯝ ꯃꯌꯦꯡ ꯇꯥꯈꯤꯗꯅ ꯃꯃꯩꯊꯪꯗ ꯏꯃꯥꯟꯁꯤ ꯗꯥꯎꯟ ꯑꯣꯏꯔꯛꯄ ꯌꯥꯎꯋꯦ, ꯕꯦꯇ꯭ꯔꯤ ꯗꯥꯎꯟ ꯑꯣꯏꯕ ꯑꯗꯨꯃꯥꯏꯅ꯫ ꯑꯗꯨꯅ ꯎꯂꯃꯥꯁꯤꯡꯒꯤ ꯕꯌꯥꯟ ꯇꯥꯔꯒ, ꯃꯁꯖꯤꯗꯇ ꯆꯪꯉꯒ, ꯖꯃꯥꯠꯇ ꯆꯠꯂꯒ, ꯗꯤꯟꯒꯤ ꯑꯣꯏꯕ ꯃꯤꯐꯝꯁꯤꯡꯗ, ꯃꯖꯂꯤꯁꯁꯤꯡꯗ ꯆꯠꯂꯒ, ꯖꯜꯁꯥꯁꯤꯡ ꯌꯥꯎꯔꯒ ꯑꯃꯨꯛꯀ ꯏꯃꯥꯟꯁꯤ ꯈꯔ ꯆꯥꯔꯖꯤꯡ ꯑꯣꯏꯔꯦ꯫ ꯑꯗꯨꯅ ꯁꯤꯗ꯭ꯔꯤ ꯐꯥꯎꯕ ꯗꯣꯁꯇꯣ, ꯃꯌꯥꯝ ꯑꯃ ꯑꯥꯂꯤꯝꯒꯤ ꯀꯣꯔꯁ ꯄꯨꯔꯥ ꯇꯧꯔꯛꯄ ꯃꯤ ꯑꯣꯏꯕ ꯇꯥꯔꯁꯨ, ꯍꯥꯐꯤꯖ ꯀꯨꯔꯥꯟ ꯑꯣꯏꯕ ꯇꯥꯔꯁꯨ, ꯍꯟꯅ ꯍꯟꯅ ꯗꯤꯟꯒꯤ ꯋꯥꯐꯝꯁꯤ ꯑꯩꯈꯣꯏ ꯈꯟꯅꯕ, ꯇꯥꯟꯅꯕ, ꯑꯣꯔ ꯑꯜꯂꯥꯍ ꯋꯥꯂꯥꯁꯤꯡꯒꯤ ꯋꯥꯐꯝ ꯇꯥꯕ, ꯑꯣꯔ ꯑꯜꯂꯥꯍ ꯋꯥꯂꯥꯁꯤꯡꯒꯤ ꯄꯨꯟꯁꯤ ꯋꯥꯔꯤ ꯄꯥꯕ, ꯀꯨꯔꯥꯟ ꯇꯤꯂꯥꯋꯠ ꯇꯧꯕ, ꯁꯤ ꯄꯨꯝꯅꯃꯛꯁꯤ ꯏꯃꯥꯟꯒꯤ ꯆꯥꯔꯖꯤꯡ ꯈꯛꯇꯅꯦ꯫ ꯁꯤ ꯇꯧꯕ ꯗꯔꯀꯥꯔ ꯑꯣꯏ꯫ ꯕꯍꯔꯍꯥꯜ, ꯑꯜꯂꯥꯍ ꯔꯕꯨꯜ ꯑꯥꯂꯃꯤꯟꯅ ꯑꯩꯈꯣꯏꯕꯨ ꯃꯍꯥꯛꯀꯤ ꯃꯔꯨꯞ ꯑꯣꯏꯍꯟꯕꯤꯔꯦ꯫ ꯑꯅꯤꯁꯨꯕ ꯑꯃꯅ ꯑꯜꯂꯥꯍꯒꯤ ꯃꯥꯏꯀꯩꯗ ꯈꯨꯁ ꯈꯕꯔꯤ, ꯃꯨꯁꯜꯃꯥꯟ ꯑꯩꯈꯣꯏꯅ ꯋꯥꯔꯤꯕ ꯃꯌꯥꯝꯁꯤ, ꯋꯥꯔꯤꯕ ꯋꯥꯈꯜ ꯅꯨꯡꯉꯥꯏꯇ꯭ꯔꯤ ꯃꯌꯥꯝꯁꯤ, ꯆꯔꯥꯡꯅꯔꯤ ꯃꯌꯥꯝꯁꯤ, ꯗꯣꯁꯇꯣ, ꯂꯩꯕꯥꯛ ꯁꯥꯁꯣꯟꯒꯤ ꯃꯤꯅ ꯑꯩꯈꯣꯏꯕꯨ ꯈꯜꯂꯤꯕ ꯋꯥꯈꯜ, ꯇꯧꯕꯤꯔꯤꯕ ꯃꯇꯧ, ꯏꯃꯨꯡ ꯃꯅꯨꯡꯗ ꯆꯔꯥꯡꯅꯔꯤꯕ, ꯂꯩꯀꯥꯏꯗ, ꯁꯥꯒꯩꯗ, ꯃꯍꯜꯂꯥꯗ, ꯃꯐꯝ ꯈꯨꯗꯤꯡꯃꯛꯇ ꯄꯨꯔꯤ ꯗꯨꯅꯤꯌꯥꯗ ꯍꯧꯖꯤꯛꯁꯤ ꯀꯩꯅꯣ ꯐꯤꯇꯅꯥꯅꯦ꯫ ꯀꯌꯥꯃꯠ ꯃꯌꯥꯗ ꯁꯤ ꯑꯗꯨꯝ ꯍꯦꯟꯒꯠꯂꯛꯀꯗꯕꯅꯤ, ꯐꯔꯛꯀꯗꯕ ꯂꯩꯇꯦ꯫ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯒꯤ ꯍꯗꯤꯁ ꯃꯌꯥꯝ ꯑꯃ, ꯇꯤꯔꯃꯤꯖꯤ ꯁꯔꯤꯐꯇ, ꯑꯕꯨ ꯗꯥꯎꯗꯇ, ꯁꯨꯃꯥꯏꯅ ꯕꯨꯈꯥꯔꯤ, ꯃꯨꯁꯂꯤꯝꯗ ꯑꯕꯋꯥꯕꯨꯜ ꯐꯤꯇꯟ ꯑꯅ ꯑꯃ ꯄꯟꯗꯨꯞ ꯑꯃ ꯌꯥꯎꯔꯤ꯫ ꯃꯗꯨꯗ ꯀꯌꯥꯃꯠ ꯅꯛꯁꯤꯜꯂꯛꯏꯕꯒꯤ ꯃꯇꯤꯛ ꯂꯩꯃꯥꯏꯊꯛꯁꯤꯗ ꯂꯥꯛꯀꯗꯕ ꯆꯔꯥꯡꯅꯕ ꯍꯥꯂꯥꯠ ꯃꯌꯥꯝꯁꯤ, ꯍꯥꯠꯅꯕ, ꯁꯨꯅꯕ, ꯂꯥꯟ ꯊꯣꯛꯅꯕ, ꯑꯣꯔ ꯃꯈꯜ ꯃꯈꯜꯒꯤ ꯑꯜꯂꯥꯍꯒꯤ ꯃꯥꯏꯀꯩꯗꯒꯤ ꯑꯥꯐꯠ, ꯃꯨꯁꯤꯕꯠ, ꯂꯥꯏꯅꯥ ꯂꯩꯊꯨꯡ ꯊꯥꯔꯛꯀꯗꯕ, ꯑꯖꯥꯕ ꯂꯥꯛꯀꯗꯕ ꯃꯌꯥꯝꯁꯤ ꯇꯥꯛꯄꯤꯔꯝꯃꯦ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝ꯫ ꯑꯣꯔ ꯀꯗꯥꯏ ꯐꯥꯎꯒꯦ ꯍꯥꯏꯕꯗ ꯑꯩꯈꯣꯏꯅ ꯂꯤꯛ ꯑꯃ, ꯇꯁꯕꯤ ꯑꯃ ꯄꯥꯏꯔꯝꯕꯗꯨ, ꯃꯥꯒꯤ ꯃꯔꯤꯗꯨ ꯍꯦꯛ ꯂꯪꯗꯨ ꯇꯠꯈꯤꯕ ꯃꯇꯝꯗ, ꯇꯁꯕꯤ ꯃꯔꯨꯗꯨ ꯃꯊꯪ ꯃꯊꯪ ꯇꯣꯞ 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 ꯇꯥꯈꯤꯕꯅꯦꯕ ꯂꯩꯃꯥꯏꯊꯛꯇ꯫ ꯑꯗꯣ ꯇꯁꯕꯤꯗꯨꯒꯤ ꯂꯪꯗꯨꯇ ꯂꯩꯍꯧꯕꯅꯦ ꯑꯩ ꯈꯨꯠꯇ, ꯂꯣꯏ ꯇꯥꯈꯤꯅꯦ꯫ ꯑꯗꯨꯃꯥꯏꯅ ꯃꯊꯪ ꯃꯊꯪ ꯐꯤꯇꯅꯥ ꯑꯃ ꯂꯣꯏꯈ꯭ꯔꯦ, ꯑꯃ ꯂꯥꯛꯀꯅꯤ, ꯑꯃ ꯂꯣꯏꯈ꯭ꯔꯦ, ꯑꯃ ꯂꯥꯛꯀꯅꯤ, ꯍꯥꯂꯥꯠꯁꯤ ꯃꯊꯪ ꯃꯊꯪ ꯂꯥꯛꯇꯅ ꯏꯃꯥꯟꯗ ꯑꯩꯈꯣꯏꯅ ꯂꯦꯡꯗ ꯂꯩꯕꯁꯤ ꯀꯌꯥꯝ ꯋꯥꯒꯅꯤ ꯍꯥꯏꯗ ꯑꯜꯂꯥꯍꯒꯤ ꯅꯕꯤꯅ ꯃꯗꯨꯒꯤ ꯄ꯭ꯔꯃꯥꯟ ꯄꯤꯔꯝꯃꯤ꯫ ꯈꯨꯠꯇ, ꯈꯨꯕꯥꯛꯇ ꯃꯩ ꯄꯥꯏꯔꯒ ꯂꯩꯕꯁꯦ ꯑꯔꯥꯏꯕ꯭ꯔꯥ ꯑꯔꯨꯕ꯭ꯔꯥ ꯑꯝꯇ ꯍꯥꯏꯕꯤꯌꯨ꯫ ꯌꯥꯝ ꯂꯨꯕ ꯊꯕꯛꯅꯦ꯫ ꯁꯥꯏ ꯁꯥꯏꯅ ꯁꯠ ꯁꯠ ꯊꯥꯗꯣꯛꯅꯈ꯭ꯔꯗꯕꯅꯦ꯫ ꯑꯦꯁ, ꯁꯤꯗꯤ ꯁꯤꯗꯤ ꯁꯠ ꯍꯨꯟꯗꯣꯛꯈ꯭ꯔꯅꯤ꯫ ꯑꯗꯨꯃꯥꯏꯅ ꯑꯜꯂꯥꯍꯒꯤ ꯗꯤꯟꯗ ꯃꯄꯨꯡ ꯐꯥꯅ ꯆꯠꯅꯕ ꯍꯣꯠꯅꯔꯛꯄꯁꯦ, ꯃꯁꯤ ꯋꯥꯅꯔꯛꯇꯅ ꯗꯤꯟꯁꯤ ꯃꯊꯪ ꯃꯊꯪ ꯊꯥꯗꯣꯔꯛꯇꯅ ꯅꯃꯥꯖ ꯊꯥꯗꯣꯔꯛꯑꯦ, ꯔꯣꯖꯥ ꯊꯥꯗꯣꯔꯛꯑꯦ, ꯀꯣꯏ ꯀꯛꯊꯠꯂꯛꯑꯦ, ꯇꯣꯄꯤ ꯂꯧꯊꯣꯔꯛꯑꯦ, ꯇꯁꯕꯤ ꯇꯤꯂꯥꯋꯠ ꯊꯥꯗꯣꯛꯈ꯭ꯔꯦ, ꯃꯊꯪ ꯃꯊꯪ ꯅꯨꯄꯤ ꯃꯈꯩꯅ ꯄꯔꯗꯥ ꯇꯣꯛꯊꯣꯛꯑꯦ, ꯋꯒꯩꯔꯥ ꯋꯒꯩꯔꯥ ꯁꯨꯝ ꯗꯤꯟꯁꯤ ꯊꯥꯗꯣꯛ, ꯑꯃ ꯊꯥꯗꯣꯛ, ꯑꯅꯤ ꯊꯥꯗꯣꯛ, ꯊꯥꯗꯣꯛꯄꯁꯤ ꯁꯨꯝ ꯃꯃꯩꯊꯪꯗ ꯄꯨꯔꯥ ꯕꯦꯗꯤꯟ ꯑꯣꯏꯅ ꯂꯩꯍꯧꯗꯣꯔꯤꯕꯅꯤ꯫ ꯑꯗꯨꯅ ꯑꯁ, ꯃꯤ ꯃꯌꯥꯝ ꯗꯤꯟꯗꯒꯤ ꯑꯣꯟꯊꯣꯛꯈꯤꯅꯤ ꯍꯥꯏꯕꯅꯤ꯫ ꯑꯣꯟꯊꯣꯛꯄꯁꯨ ꯄꯩ ꯌꯥꯎꯔꯛꯑꯕꯅꯦ꯫ ꯑꯜꯂꯥꯍꯅ ꯑꯩꯈꯣꯏ ꯅꯈꯣꯏꯒꯤ ꯑꯣꯔ ꯑꯩꯈꯣꯏ ꯏꯆꯥ ꯏꯁꯨ ꯄꯨꯝꯅꯃꯛꯀꯤ ꯏꯃꯥꯟꯒꯤ ꯍꯤꯐꯥꯖꯠ ꯇꯧꯕꯤꯁꯅꯨ꯫ ꯑꯗꯨꯅ ꯗꯣꯁꯇꯣ, ꯗꯨꯅꯤꯌꯥꯒꯤ ꯍꯥꯂꯥꯠꯇꯤ ꯐꯒꯠꯂꯛꯀꯗꯕ ꯂꯩꯇ꯭ꯔꯦ꯫ ꯀꯌꯥꯃꯠꯀꯤ ꯃꯇꯝꯗꯨꯒ ꯅꯛꯁꯤꯜꯂꯛꯏꯕ ꯃꯇꯤꯛ ꯍꯥꯂꯥꯠ ꯑꯁꯨꯝ ꯐꯠꯂꯛꯑꯔꯣꯏ꯫ ꯑꯗꯨ ꯐꯠꯇꯦꯅ ꯑꯩꯈꯣꯏ ꯏꯃꯥꯟꯒꯤ ꯃꯦꯍꯅꯠ ꯇꯧꯗꯅ ꯇꯣꯛꯑꯒꯗ꯭ꯔꯥ? ꯅꯩ, ꯍꯦꯟꯅ ꯇꯧꯒꯅꯤ, ꯍꯦꯟꯅ ꯇꯧꯒꯅꯤ꯫ ꯏꯃꯥꯟꯒꯤ ꯃꯦꯍꯅꯠ ꯇꯧꯕꯁꯤꯅ ꯗꯣꯁꯇꯣ, ꯃꯤ ꯑꯇꯩꯗ ꯀꯥꯟꯅꯕ ꯐꯪꯗ꯭ꯔꯕꯁꯨ, ꯃꯦꯍꯅꯠ ꯇꯧꯔꯤꯕ ꯅꯁꯥ ꯅꯁꯥ, ꯏꯁꯥ ꯏꯁꯥꯗꯗꯤ ꯑꯍꯥꯟꯕꯗ ꯑꯜꯂꯥꯍꯅ ꯀꯥꯟꯅꯕ ꯐꯪꯍꯟꯒꯅꯤ꯫ ꯑꯍꯥꯟꯕꯗ ꯏꯁꯥ ꯏꯁꯥ ꯀꯥꯟꯅꯕ ꯐꯪꯒꯅꯤ, ꯑꯗꯨꯒꯤ ꯅꯤꯌꯠꯇ ꯇꯧꯁꯨ ꯇꯧꯒꯗꯕꯅꯦ꯫ ꯑꯩꯈꯣꯏꯅ ꯀꯅꯥꯕꯨꯁꯨ ꯅꯃꯥꯖꯤ ꯑꯣꯏꯍꯟꯕ ꯉꯝꯃꯣꯏ, ꯀꯅꯥꯕꯨꯁꯨ ꯕꯦ ꯏꯃꯥꯟ ꯀꯜꯃꯥ ꯁꯣꯟꯗꯕꯤ ꯁꯣꯜꯍꯟꯕꯁꯨ ꯉꯝꯃꯣꯏ꯫ ꯑꯗꯨꯕꯨ ꯑꯩꯈꯣꯏꯒꯤ ꯃꯦꯍꯅꯠ ꯑꯗꯨ ꯑꯜꯂꯥꯍꯅ ꯀꯕꯨꯜ ꯇꯧꯕꯤꯔꯕꯗꯤ, ꯑꯜꯂꯥꯍꯒꯤ ꯃꯥꯏꯀꯩꯗꯒꯤ ꯕꯦ ꯅꯃꯥꯖꯤꯁꯨ ꯅꯃꯥꯖꯤ ꯑꯣꯏꯍꯜꯂꯛꯄ ꯉꯝꯃꯤ, ꯑꯣꯔ ꯕꯦ ꯏꯃꯥꯟꯁꯨ ꯏꯃꯥꯟꯗ ꯗꯥꯈꯤꯜ ꯇꯧꯕ ꯉꯝꯃꯤ꯫ ꯉꯝꯕ ꯍꯥꯏꯕ ꯁꯛꯇꯤꯁꯤꯃꯗꯤ ꯑꯜꯂꯥꯍꯗꯇꯅꯦ ꯂꯩꯔꯤꯁꯤ꯫ ꯑꯩꯈꯣꯏꯗ ꯀꯩꯁꯨ ꯂꯩꯇꯦ꯫ ꯑꯩꯈꯣꯏ ꯕꯟꯗꯥ ꯀꯝꯖꯣꯔꯅꯤ, ꯒꯨꯅꯥꯍꯒꯥꯔꯅꯤ꯫ ꯑꯩꯈꯣꯏꯗꯤ ꯑꯜꯂꯥꯍꯅ ꯍꯥꯏꯕ ꯊꯕꯛꯇꯨ ꯇꯧꯕ, ꯑꯣꯔ ꯃꯗꯨꯒꯤ ꯄꯨꯔꯥ ꯇꯧꯕꯤꯔꯛꯀꯗꯕꯁꯤꯅ ꯑꯜꯂꯥꯍ꯫ ꯄ꯭ꯔꯃꯥꯟ ꯑꯃꯗꯤ ꯑꯩꯈꯣꯏꯅ ꯃꯍꯩ ꯃꯔꯣꯡ, ꯃꯔꯨ ꯃꯔꯥꯡꯁꯤ ꯂꯩꯕꯥꯛ ꯃꯅꯨꯡꯗ ꯅꯝꯁꯤꯜꯂꯝꯕ ꯈꯛꯇꯅꯤ ꯑꯩꯈꯣꯏꯅ ꯇꯧꯔꯤꯁꯤ꯫ ꯍꯧꯒꯠꯍꯟꯕꯁꯤ ꯀꯅꯥꯅ? ꯑꯜꯂꯥꯍꯅ꯫ ꯍꯧꯒꯠꯂꯒ ꯑꯃꯨꯛꯀ ꯃꯗꯨꯒꯤ ꯃꯍꯩ ꯃꯔꯣꯡ ꯄꯥꯜꯍꯟꯕꯁꯨ ꯑꯜꯂꯥꯍꯅ꯫ ꯑꯩꯈꯣꯏꯅ ꯀꯩꯁꯨ ꯉꯝꯗꯦ꯫ ꯑꯗꯨꯃꯥꯏꯅ ꯑꯩꯈꯣꯏꯗꯤ ꯗꯥꯋꯠ ꯊꯨꯡꯍꯜꯂꯝꯕ, ꯅꯃꯥꯖꯒꯤ, ꯔꯣꯖꯥꯒꯤ, ꯏꯃꯥꯟꯒꯤ, ꯏꯜꯃ ꯗꯤꯟ ꯇꯝꯅꯕꯒꯤ, ꯃꯗꯔꯁꯥꯗ ꯑꯉꯥꯡꯁꯤꯡ ꯃꯤꯡ ꯆꯜꯍꯟꯅꯕꯒꯤ, ꯃꯁꯖꯤꯗꯇ ꯅꯃꯥꯖꯤ ꯑꯣꯏꯔꯒ ꯃꯤ ꯑꯃ ꯂꯥꯛꯍꯟꯅꯕꯒꯤ ꯁꯤ ꯃꯦꯍꯅꯠꯁꯦ ꯑꯩꯈꯣꯏ ꯇꯧꯕ ꯇꯥꯏ, ꯍꯥꯏꯖꯕ ꯇꯥꯏ, ꯑꯣꯔ ꯑꯜꯂꯥꯍꯗ ꯀꯞꯄ ꯇꯥꯏ꯫ ꯑꯍꯤꯡꯗꯅ ꯑꯜꯂꯥꯍꯗ ꯀꯞꯄ, ꯑꯣꯔ ꯅꯨꯡꯊꯤꯟꯗꯅ ꯕꯟꯗꯥꯁꯤꯡꯗ ꯍꯥꯏꯖꯕ, ꯁꯤꯒꯤ ꯃꯃꯤꯡꯅꯤ ꯗꯥꯋꯠ ꯍꯥꯏꯕꯁꯤ ꯗꯣꯁꯇꯣ꯫ ꯍꯥꯏꯖꯕ, ꯑꯣꯔꯗꯔ ꯅꯠꯇꯦ, ꯍꯥꯏꯖꯕ, ꯊꯦꯝꯕ ꯍꯥꯏꯕꯅꯦ꯫ ꯑꯗꯨ ꯅꯕꯤ ꯄꯨꯝꯅꯃꯛꯅ ꯊꯦꯝꯃꯝꯃꯤ, ꯕꯦ ꯏꯃꯥꯟ ꯃꯈꯩꯁꯤ ꯏꯃꯥꯟ ꯄꯨꯕꯤꯔꯛꯑꯣ, ꯅꯈꯣꯏ ꯀꯥꯟꯅ ꯐꯪꯒꯅꯤ, ꯀꯜꯃꯥ ꯁꯣꯜꯂꯨ, ꯅꯈꯣꯏ ꯀꯥꯟꯅ ꯐꯪꯒꯅꯤ꯫ ꯊꯦꯝꯃꯤꯃꯦ, ꯃꯈꯣꯏꯕꯨ ꯖꯍꯟꯅꯝꯗꯒꯤ ꯀꯟꯕꯤꯅꯕ ꯍꯣꯠꯅꯔꯤꯃꯦ꯫ ꯑꯗꯨꯗ ꯚꯥꯞ ꯇꯥꯗꯕꯁꯤꯡꯗꯨꯅ ꯅꯕꯤꯁꯤꯡ ꯑꯣꯟꯈꯠꯂꯒ ꯐꯨꯕꯤꯔꯤꯃꯤ, ꯆꯩꯕꯤꯔꯤꯃꯤ, ꯍꯥꯠꯈꯤꯕ, ꯁꯍꯤꯗ ꯇꯧꯈꯤꯕ ꯌꯥꯎꯔꯤꯃꯦ꯫ ꯑꯜꯂꯥꯍꯨ ꯑꯛꯕꯔ, ꯚꯥꯞ ꯇꯥꯗꯕꯁꯤꯡ꯫ ꯇꯣ ꯑꯥꯈꯤꯔꯀꯥꯔ ꯑꯜꯂꯥꯍꯒꯤ ꯅꯕꯤꯁꯤꯡꯗꯨꯅ "وما علينا إلا البلاغ المبين" ꯐꯣꯡꯅ ꯁꯨꯔꯥ ꯌꯥꯁꯤꯟꯗ ꯌꯥꯎꯔꯤꯗꯨꯅꯦ꯫ ꯑꯩꯈꯣꯏꯒꯤ ꯊꯕꯛꯇꯤ ꯅꯈꯣꯏꯗ ꯐꯣꯡꯅ ꯋꯥꯐꯝꯁꯤ ꯌꯧꯍꯟꯕ, ꯑꯜꯂꯥꯍꯅ ꯍꯥꯏꯔꯛꯄꯗꯨ ꯁꯤꯅꯤ, ꯑꯜꯂꯥꯍꯒꯤ ꯑꯄꯥꯝꯕ ꯁꯤꯅ ꯊꯨꯡꯍꯜꯂꯝꯕ ꯁꯤ ꯈꯛꯇꯅꯤ ꯚꯥꯏ꯫ ꯃꯈꯥ ꯇꯥꯕꯗꯤ ꯅꯈꯣꯏꯅ ꯌꯥꯕꯤꯔꯦ ꯅꯈꯣꯏꯒꯤ ꯀꯥꯟꯅꯕ, ꯌꯥꯕꯤꯗ꯭ꯔꯦ ꯅꯈꯣꯏꯒꯤ ꯅꯨꯡꯁꯥꯟ꯫ ꯑꯣ ꯅꯕꯤ, ꯑꯩꯈꯣꯏꯒꯤꯗꯤ ꯑꯩꯈꯣꯏꯒꯤ ꯏꯊꯧꯁꯤꯅ ꯂꯣꯏꯔꯦ ꯍꯥꯏꯔꯒ ꯑꯜꯂꯥꯍꯒꯤ ꯅꯕꯤꯁꯤꯡ ꯕ꯭ꯔꯦꯛ ꯐꯥꯈꯤ꯫ ꯑꯗꯨꯅ ꯗꯣꯁꯇꯣ, ꯑꯩꯈꯣꯏꯒꯤ ꯃꯦꯍꯅꯠꯁꯨ ꯑꯗꯨꯃꯛ, ꯑꯩꯈꯣꯏꯒꯤ ꯒꯁ꯭ꯠ, ꯃꯨꯂꯥꯀꯥꯠ, ꯇꯥꯂꯤꯝ ꯄꯨꯝꯅꯃꯛꯁꯤꯒꯤ ꯖꯔꯤꯌꯥꯗꯒꯤ ꯑꯐꯕ ꯐꯣꯜ ꯂꯥꯛꯍꯟꯕꯤꯒꯗꯕꯗꯤ ꯑꯜꯂꯥꯍ ꯄꯥꯛꯅꯅꯦ꯫ ꯑꯩꯈꯣꯏꯗꯤ ꯑꯜꯂꯥꯍꯅ ꯑꯗꯨꯒꯤ ꯑꯐꯕ ꯐꯣꯜꯗꯨ ꯂꯥꯛꯍꯟꯕꯤꯒꯅꯤ ꯍꯥꯏꯕ ꯊꯥꯖꯕꯗꯨ ꯑꯜꯂꯥꯍꯗ ꯊꯝꯃꯒ ꯃꯦꯍꯅꯠꯁꯤ ꯇꯧꯕ ꯇꯥꯏ꯫ ꯍꯧꯖꯤꯛ ꯗꯣꯁꯇꯣ, ꯁꯤꯒꯤ ꯗꯥꯋꯠ ꯃꯦꯍꯅꯠꯁꯤꯒꯤ ꯖꯔꯤꯌꯥꯗꯒꯤ ꯑꯩꯅ ꯑꯍꯥꯟꯕꯗ ꯍꯥꯏꯖꯈ꯭ꯔꯤꯁꯤ, ꯏꯁꯥ ꯏꯁꯥꯗ ꯀꯥꯟꯅꯕ ꯐꯪꯒꯅꯤ ꯑꯍꯥꯟꯕꯗ꯫ ꯄ꯭ꯔꯃꯥꯟ ꯑꯃꯅꯤ꯫ ꯏꯃꯨꯡ ꯑꯃꯗ ꯁꯦꯔꯅꯤ ꯇꯧꯔꯤ, ꯂꯨꯍꯣꯡꯒꯗꯧꯔꯤ, ꯋꯥꯂꯤꯃꯥ ꯇꯧꯒꯗꯧꯔꯤ, ꯁꯥ ꯂꯥꯡ ꯊꯣꯡꯗꯅ ꯔꯦꯗꯤ ꯇꯌꯥꯔꯗ ꯂꯩꯔꯦ꯫ ꯃꯤ ꯈꯔ ꯀꯧꯁꯤꯜꯂꯛꯎꯆꯣ ꯍꯥꯏꯗꯅ ꯏꯃꯨꯡꯗꯨꯒꯤ ꯃꯤꯗꯨꯅ, ꯌꯨꯝꯕꯨꯗꯨꯅ ꯀꯩꯔꯣꯏ ꯂꯩꯀꯥꯏꯗ ꯊꯥꯗꯣꯛꯑꯦ, "ꯑꯐꯪ ꯑꯐꯪꯕ ꯃꯤ ꯃꯈꯩ ꯀꯧꯁꯤꯜꯂꯛꯑꯣ, ꯆꯥꯛ ꯄꯤꯖꯁꯤ, ꯅꯠꯇ꯭ꯔ ꯆꯥꯏ ꯄꯤꯊꯛꯁꯦꯅꯀꯣ"꯫ ꯑꯗꯨ ꯑꯣꯏꯕ ꯇꯥꯔꯗꯤ ꯕꯥꯔꯇꯣꯟ ꯍꯥꯏꯕ ꯆꯠꯂꯤ ꯃꯤꯁꯤ, ꯃꯁꯤ ꯆꯥꯕꯁꯤ ꯀꯝꯄꯜꯁꯔꯤ ꯑꯣꯏꯔꯕ ꯅꯠꯇ꯭ꯔꯣ? ꯕꯥꯔꯇꯣꯟꯗ ꯍꯥꯏꯍꯟꯕ ꯃꯥꯕꯨ ꯄꯤꯖꯗꯅ ꯇꯣꯛꯀꯗ꯭ꯔꯥ ꯍꯥꯏꯕ? ꯏꯃꯨꯡꯒꯤ ꯃꯤꯗ ꯈ꯭ꯋꯥꯏꯗꯒꯤ ꯃꯥ ꯋꯥꯈꯜꯗ, "ꯏꯁ, ꯃꯥꯗꯤ ꯅꯨꯃꯤꯠ ꯀꯌꯥꯅꯤ ꯆꯦꯟꯗꯅ ꯑꯩꯒꯤ ꯏꯃꯨꯡꯁꯤꯒꯤ ꯕꯥꯔꯇꯣꯟꯁꯤꯒꯤ ꯆꯦꯜꯂꯤꯃꯤ, ꯃꯥꯒꯤꯗꯃꯛꯇ ꯐꯖꯅ ꯊꯧꯔꯥꯡ ꯇꯧ" ꯍꯥꯏꯔꯒ ꯃꯥꯕꯨ ꯍꯦꯟꯅ ꯐꯖꯅ ꯁꯦꯕꯥ ꯇꯧꯒꯅꯤ, ꯄꯤꯖꯒꯅꯤ꯫ ꯑꯗꯨꯃꯅ ꯗꯣꯁꯇꯣ, ꯗꯤꯟꯒꯤ ꯗꯥꯋꯠ ꯄꯤꯔꯤꯁꯤ ꯑꯩꯅꯤ ꯍꯥꯏꯗꯨꯃꯛ꯫ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ ꯃꯁꯤꯒꯤ ꯄ꯭ꯔꯃꯥꯟ ꯑꯃ ꯄꯤꯔꯝꯃꯦ꯫ ꯍꯗꯤꯁ ꯁꯔꯤꯐꯇ ꯁꯟꯗꯣꯛꯅ ꯂꯩ꯫ ꯀꯤ ꯑꯜꯂꯥꯍꯒꯤ ꯅꯕꯤꯅ ꯍꯥꯏ, "ꯑꯩꯒꯤ ꯄ꯭ꯔꯃꯥꯟꯗꯤ ꯑꯗꯨꯒꯨꯝꯕ ꯗꯥꯋꯠ ꯄꯤꯕ ꯃꯤ ꯑꯃꯈꯛꯀꯨꯝꯕꯅꯤ"꯫ ꯀꯤ ꯗꯥꯋꯠꯇꯤ ꯀꯔꯝꯕ? ꯀꯤ ꯃꯤ ꯑꯃꯅ ꯌꯨꯝ ꯑꯆꯧꯕ ꯑꯃ ꯁꯥꯔꯦ꯫ ꯑꯗꯨꯒ ꯍꯥꯏꯔꯤꯕ ꯌꯨꯝ ꯁꯥꯔꯤꯕ ꯃꯤꯗꯨꯅ ꯃꯥꯒꯤ ꯌꯨꯝꯗꯨꯒꯤ ꯃꯅꯨꯡꯗꯨꯗ ꯗꯁꯇꯔꯈꯥꯟ ꯊꯥꯗꯅ ꯊꯝꯃꯦ꯫ ꯃꯈꯜ ꯃꯊꯦꯜꯒꯤ ꯑꯍꯥꯎ ꯑꯊꯨꯝꯒꯤ ꯆꯤꯟꯖꯥꯛ ꯃꯈꯩ ꯑꯦꯛꯗꯝ ꯇꯌꯥꯔꯗ ꯊꯝꯈ꯭ꯔꯦ꯫ ꯑꯗꯨꯒꯤ ꯃꯇꯨꯡꯗ ꯃꯤ ꯑꯃ ꯊꯥꯗꯣꯛꯑꯒ ꯕꯥꯔꯇꯣꯟ ꯍꯥꯏꯕ ꯆꯠꯍꯜꯂꯦ꯫ "ꯀꯧꯔꯣ, ꯅꯪ ꯍꯦꯛ ꯀꯧꯕ ꯌꯥꯝꯈꯩ ꯀꯧꯖꯔꯣ"꯫ ꯃꯤꯗꯨ ꯊꯥꯗꯣꯛꯑꯦ꯫ ꯇꯣ ꯊꯥꯗꯣꯛꯏ ꯃꯤꯗꯨꯅ ꯕꯥꯔꯇꯣꯟꯁꯤ ꯄꯤꯔꯦ꯫ "ꯑꯣ, ꯐꯨꯂꯥꯅ ꯁꯥꯍꯦꯕꯀꯤ ꯌꯨꯝꯗ ꯗꯁꯇꯔꯈꯥꯟ ꯊꯥꯗꯅ ꯂꯩꯍꯧꯔꯦ, ꯚꯥꯏꯌꯣ, ꯂꯥꯛꯑꯣ, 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 ꯂꯥꯛꯑꯣ꯫ ꯃꯥꯏ ꯗꯁꯇꯔꯈꯥꯟꯗꯒꯤ ꯅꯤꯌꯥꯃꯠ ꯃꯌꯥꯝꯁꯤ ꯆꯥꯕꯤꯅꯕ ꯂꯥꯛꯄꯤꯌꯨ" ꯍꯥꯏꯗꯅ ꯕꯥꯔꯇꯣꯟ ꯇꯧꯕ ꯆꯠꯂꯦ꯫ ꯃꯥꯅ ꯍꯥꯏꯕꯗꯨꯗ ꯀꯕꯨꯜ ꯇꯧꯕꯤꯔꯒ ꯂꯥꯛꯄ ꯃꯈꯩꯗꯨ ꯍꯥꯏꯔꯤꯕ ꯌꯨꯝꯗ ꯆꯪꯉꯦ, ꯑꯣꯔ ꯃꯥꯒꯤ ꯗꯁꯇꯔꯈꯥꯟꯗꯨꯗꯒꯤꯁꯨ ꯆꯥꯔꯦ꯫ ꯑꯜꯂꯥꯍꯒꯤ ꯅꯕꯤꯅ ꯍꯥꯏ, "ꯑꯩꯒꯤ ꯄ꯭ꯔꯃꯥꯟ ꯕꯥꯔꯇꯣꯟ ꯍꯥꯏꯕ ꯆꯠꯂꯤ ꯃꯤꯗꯨꯅꯤ꯫ ꯎꯝꯃꯠꯇ ꯗꯤꯟ ꯊꯨꯡꯍꯟꯕ ꯆꯠꯂꯤꯁꯦ, ꯉꯁꯥꯏ ꯆꯥꯛꯀꯤ ꯕꯥꯔꯇꯣꯟ ꯍꯥꯏꯕ ꯆꯠꯂꯤ ꯃꯤꯗꯨꯅꯦ꯫ ꯃꯗꯨꯅ ꯑꯩꯒꯤ ꯄ꯭ꯔꯃꯥꯟ"꯫ ꯑꯣꯔ ꯌꯨꯝ ꯑꯃ ꯍꯥꯏꯕꯗꯨꯒꯤ ꯃꯄꯨꯗꯨꯅ ꯀꯅꯥ? ꯑꯜꯂꯥꯍ꯫ ꯑꯣꯔ ꯑꯜꯂꯥꯍꯒꯤ ꯌꯨꯝ ꯍꯥꯏꯕꯁꯤꯅ ꯖꯟꯅꯠ꯫ ꯗꯁꯇꯔꯈꯥꯟ ꯑꯁꯤ ꯀꯔꯤ? ꯖꯟꯅꯠꯇ ꯂꯩꯈ꯭ꯔꯤꯕ ꯅꯤꯌꯥꯃꯠ ꯃꯌꯥꯝꯗꯨ꯫ ꯑꯗꯨ ꯔꯦꯗꯤꯗ ꯂꯩꯈ꯭ꯔꯦ꯫ ꯑꯜꯂꯥꯍꯒꯤ ꯌꯨꯝꯅꯤ ꯀꯔꯤ? ꯖꯟꯅꯠꯁꯤ꯫ ꯑꯣꯔ ꯑꯜꯂꯥꯍ ꯄꯥꯛꯅ ꯖꯟꯅꯠꯇꯨꯗ ꯅꯨꯡꯉꯥꯏꯕ ꯄꯨꯝꯅꯃꯛ, ꯑꯄꯦꯟꯕ ꯄꯨꯝꯅꯃꯛ ꯂꯣꯏꯅ ꯊꯝꯈ꯭ꯔꯦ꯫ ꯑꯗꯨꯒ ꯅꯕꯤ ꯑꯩꯕꯨ ꯑꯜꯂꯥꯍꯅ ꯕꯥꯔꯇꯣꯟ ꯍꯥꯏꯕ ꯆꯠꯍꯜꯂꯦ, "ꯑꯦ ꯃꯨꯍꯝꯃꯗ, ꯆꯠꯂꯣ, ꯃꯤꯌꯥꯝꯗ ꯕꯥꯔꯇꯣꯟ ꯄꯤꯔꯣ, ꯂꯥꯛꯑꯣ, ꯂꯥꯛꯑꯣ, ꯂꯥꯛꯑꯣ꯫ ꯀꯜꯃꯥ ꯁꯣꯜꯂꯣ, ꯏꯃꯥꯟꯒꯤ ꯃꯥꯏꯀꯩꯗ ꯂꯥꯛꯑꯣ, ꯑꯜꯂꯥꯍꯒꯤ ꯖꯟꯅꯠꯇ ꯆꯪꯉꯣ, ꯖꯟꯅꯠꯇꯒꯤ ꯅꯤꯌꯥꯃꯠꯁꯤꯡ ꯆꯥꯔꯨꯔꯣ" ꯍꯥꯏꯗꯅ ꯊꯥꯗꯣꯛ, ꯑꯜꯂꯥꯍꯅ ꯑꯩꯕꯨ ꯑꯗꯨꯒꯤ ꯕꯥꯔꯇꯣꯟ ꯄꯤꯅꯕ ꯊꯥꯔꯛꯄꯅꯤ꯫ ꯑꯗꯨꯅ ꯗꯣꯁꯇꯣ, ꯉꯁꯤꯁꯨ ꯖꯣ ꯚꯤ ꯗꯤꯟꯒꯤ ꯊꯕꯛ ꯑꯃ ꯑꯐꯕ ꯑꯃ ꯇꯧꯁꯤ ꯍꯥꯏꯅ ꯃꯤꯌꯥꯝꯗ ꯍꯥꯏꯖꯔꯤꯕ, ꯊꯦꯝꯃꯤꯕ, ꯆꯠꯂꯒ ꯑꯣꯏꯔꯣ, ꯐꯝꯃꯒ ꯑꯣꯏꯔꯣ, ꯀꯍꯥꯗ ꯑꯣꯏꯔꯣ, ꯂꯥꯏꯔꯤꯛ ꯂꯥꯏꯁꯨ ꯏꯔꯒ ꯑꯣꯏꯔꯣ, ꯇꯧꯔꯤꯕꯁꯦ ꯑꯗꯨꯒꯤ ꯕꯥꯔꯇꯣꯟ ꯄꯤꯕ ꯃꯤꯗꯨꯅꯦ꯫ ꯑꯗꯣ ꯀꯗꯥꯏꯗꯅꯣ ꯑꯩꯈꯣꯏꯅ ꯀꯧꯁꯤꯜꯂꯤꯁꯤ? ꯑꯜꯂꯥꯍꯒꯤ ꯃꯥꯏꯀꯩꯗꯅꯤ꯫ ꯑꯜꯂꯥꯍꯒꯤ ꯌꯨꯝ ꯖꯟꯅꯠꯇꯨꯗ ꯆꯠꯅꯕꯩꯅꯤ ꯑꯩꯈꯣꯏꯅ ꯍꯣꯠꯅꯔꯤꯕ ꯃꯦꯍꯅꯠ ꯄꯨꯝꯅꯃꯛꯁꯦ꯫ ꯑꯗꯨꯅ ꯗꯣꯁꯇꯣ, ꯃꯤ ꯀꯅꯥꯒꯨꯝꯅ ꯑꯩꯈꯣꯏꯒꯤ ꯋꯥꯗꯨ ꯇꯥꯕꯤꯗ꯭ꯔꯁꯨ, ꯑꯩꯈꯣꯏꯒꯤ ꯃꯦꯍꯅꯠꯇꯨ ꯀꯅꯥꯒꯨꯝꯅ ꯂꯕꯦꯛ ꯍꯥꯏꯔꯛꯇ꯭ꯔꯁꯨ, ꯏꯟꯁꯥ ꯑꯜꯂꯥꯍ, ꯁꯤꯒꯤ ꯆꯦꯜꯂꯤꯕ ꯑꯩꯈꯣꯏ ꯅꯈꯣꯏꯗꯤ ꯁꯣꯏꯗꯅ ꯖꯟꯅꯠ ꯆꯪꯒꯅꯤ, ꯖꯟꯅꯠꯀꯤ ꯅꯤꯌꯥꯃꯠ ꯑꯜꯂꯥꯍꯅ ꯄꯤꯖꯒꯅꯤ, ꯏꯟꯁꯥ ꯑꯜꯂꯥꯍ꯫ ꯁꯤꯒꯤ ꯌꯀꯤꯟꯗ ꯑꯩꯈꯣꯏ ꯃꯦꯍꯅꯠ ꯇꯧꯁꯦ꯫ ꯑꯩꯅ ꯍꯥꯏꯕꯗꯤ ꯌꯥꯕꯤꯔꯛꯑꯦ, ꯍꯔꯥꯎꯕ, ꯌꯥꯕꯤꯗ꯭ꯔꯦ, ꯁꯥꯎꯕ ꯇꯧꯔꯨꯅꯨ꯫ ꯃꯔꯝꯗꯤ ꯌꯥꯍꯟꯕ ꯍꯥꯏꯁꯦ ꯑꯩꯈꯣꯏ ꯊꯕꯛ ꯅꯠꯇꯦ꯫ ꯅꯕꯤꯅ ꯍꯥꯏꯕꯗꯤ ꯌꯥꯔꯛꯇꯅ ꯀꯣꯡꯒꯥꯏ ꯑꯃ ꯕꯦ ꯏꯃꯥꯟ ꯁꯤꯈ꯭ꯔꯤꯗꯨꯅꯦ꯫ ꯑꯗꯨꯅ ꯊꯕꯛ ꯇꯧꯕꯗꯨ ꯈꯛꯀꯤꯅꯤ ꯑꯩꯈꯣꯏꯗ ꯄꯤꯒꯗꯧꯔꯤꯁꯤꯗꯤ꯫ ꯌꯥꯍꯟꯕ ꯌꯥꯍꯟꯗꯕꯁꯤꯅ ꯈꯨꯗꯥ ꯀꯨꯗꯨꯁ ꯃꯍꯥꯛꯀꯤ ꯊꯕꯛꯅꯤ꯫ ꯑꯗꯨꯅ ꯏꯟꯁꯥ ꯑꯜꯂꯥꯍ ꯗꯤꯟꯒꯤ ꯋꯥ ꯁꯟꯗꯣꯛꯄ, ꯊꯨꯡꯍꯟꯕ, ꯌꯧꯍꯟꯕ, ꯃꯁꯦ ꯑꯩꯈꯣꯏ ꯃꯣꯃꯤꯟ ꯈꯨꯗꯤꯡꯃꯛꯀꯤ ꯏꯊꯛꯇ ꯇꯉꯥꯏ ꯐꯗꯕ ꯏꯊꯧ ꯑꯃꯅꯤ꯫ ꯃꯔꯝꯗꯤ "ꯋꯥꯑꯃꯨꯔꯨ ꯕꯤꯜ ꯃꯥꯔꯨꯐ", ꯑꯐꯕ ꯊꯕꯛ ꯇꯧꯅꯕ ꯃꯤꯌꯥꯝꯗ ꯍꯥꯏꯌꯨ, ꯍꯨꯀꯨꯝ ꯄꯤꯌꯨ ꯍꯥꯏꯔꯤꯁꯤ꯫ ꯍꯨꯀꯨꯝꯁꯤ ꯂꯣꯏꯅꯃꯛꯇꯅꯦ, ꯑꯥꯝꯗ, ꯎꯝꯃꯤꯗ, ꯑꯗꯒꯤ ꯎꯂꯃꯥꯗ, ꯍꯥꯐꯤꯖꯗ, ꯑꯍꯟꯗ, ꯅꯨꯄꯤꯗ, ꯅꯤꯄꯥꯗ, ꯍꯦꯛ ꯃꯣꯃꯤꯟ ꯈꯨꯗꯤꯡꯃꯛꯇ ꯁꯤ ꯍꯨꯀꯨꯝꯁꯤ ꯑꯜꯂꯥꯍꯒꯤ꯫ ꯅꯈꯣꯏ ꯑꯐꯕ ꯊꯕꯛ ꯇꯧꯅꯕ ꯍꯨꯀꯨꯝ ꯄꯤꯌꯨ꯫ ꯑꯣꯔ "ꯋꯥꯟꯍꯥ ꯑꯅꯤꯜ ꯃꯨꯟꯀꯔ", ꯐꯠꯇꯕ ꯊꯕꯛꯁꯤꯡꯗꯒꯤ ꯊꯤꯡꯉꯨ ꯍꯥꯏꯕꯁꯤ꯫ ꯇꯣ ꯏꯇꯣꯝꯇꯅꯁꯨ ꯁꯤ ꯊꯕꯛꯁꯤ ꯂꯣꯏꯅ ꯇꯧꯕ ꯌꯥꯏ꯫ ꯃꯤꯌꯥꯝ ꯄꯨꯟꯁꯤꯜꯂꯒꯁꯨ ꯇꯧꯕ ꯌꯥꯏ꯫ ꯏꯇꯣꯝꯇꯅ ꯇꯧꯕꯒꯤ ꯃꯐꯝꯁꯨ ꯕꯦꯍꯤꯁꯥꯕ꯫ ꯌꯨꯝꯗ ꯏꯆꯥ ꯅꯨꯄꯤ ꯑꯃ, ꯏꯆꯥ ꯅꯤꯄꯥ ꯑꯃ ꯅꯃꯥꯖ ꯁꯣꯟꯗꯅ ꯂꯩꯔꯦ꯫ ꯏꯆꯥ ꯅꯃꯥꯖ ꯁꯣꯜꯂꯨ, ꯅꯃꯥꯖ ꯁꯣꯟꯕꯁꯤ ꯌꯥꯝ ꯀꯥꯟꯅꯩ, ꯑꯜꯂꯥꯍꯅ ꯍꯔꯥꯎꯏ꯫ ꯁꯤ ꯇꯕꯂꯤꯛꯅꯦ, ꯑꯃꯔ ꯕꯤꯜ ꯃꯥꯔꯨꯐꯅꯦ꯫ ꯁꯨꯃꯥꯏꯅ ꯀꯅꯥꯒꯨꯝꯕ ꯑꯃ ꯑꯣꯛꯇꯕ ꯐꯠꯇꯕ ꯊꯕꯛ ꯇꯧꯅ ꯈꯣꯡꯂꯨ ꯍꯥꯡꯗꯣꯛꯇꯅ ꯂꯩꯔꯝꯃꯦ꯫ ꯍꯩ, ꯃꯗꯨ ꯐꯠꯇꯦ, ꯆꯥꯔꯆꯥ ꯇꯧꯒꯅꯨ ꯈꯣꯠꯂꯨ ꯈꯨꯝꯕ꯫ ꯃꯗꯨ ꯇꯧꯍꯩꯗꯦ, ꯊꯤꯡꯉꯝꯃꯤ꯫ ꯁꯤ ꯅꯍꯤ ꯑꯅꯤꯜ ꯃꯨꯟꯀꯔ, ꯁꯤ ꯇꯕꯂꯤꯛꯅꯤ꯫ ꯐꯠꯇꯕꯗꯩ ꯊꯤꯡꯕꯁꯨ ꯇꯕꯂꯤꯛꯅꯤ, ꯑꯐꯕ ꯇꯧꯕꯤꯅꯕ ꯍꯥꯏꯖꯕ ꯊꯦꯝꯕꯁꯤꯁꯨ ꯇꯕꯂꯤꯛꯅꯤ꯫ ꯇꯕꯂꯤꯛꯁꯤ ꯀꯅꯥ? ꯃꯤ ꯈꯨꯗꯤꯡꯃꯛꯀꯤ ꯖꯔꯨꯔꯠ꯫ ꯑꯗ ꯑꯩꯈꯣꯏꯅ ꯖꯃꯥꯑꯠꯇ ꯆꯠꯄꯁꯤ ꯈꯛꯇꯕꯨ ꯇꯕꯂꯤꯛꯅ ꯍꯧꯖꯤꯛꯇꯤ ꯑꯔꯊꯁꯤ ꯂꯧꯅꯈ꯭ꯔꯦ꯫ ꯁꯤ ꯂꯥꯜꯂꯦ ꯗꯣꯁꯇꯣ꯫ ꯖꯃꯥꯑꯠꯇ ꯆꯠꯂꯤꯁꯤ ꯃꯤꯌꯥꯝ ꯄꯨꯜꯂꯒ ꯍꯥꯏꯕꯗꯤ ꯍꯦꯟꯅ ꯀꯥꯟꯅꯕ ꯃꯐꯝꯁꯨ ꯂꯩ꯫ ꯑꯗꯨꯅ ꯃꯤꯌꯥꯝ ꯈꯔ ꯄꯨꯟꯅ ꯆꯠꯂꯒ ꯍꯥꯏꯖꯕꯅꯤ꯫ ꯑꯣꯔ ꯃꯤ ꯑꯃꯈꯛ ꯆꯠꯂꯒ ꯍꯦꯟꯅ ꯀꯥꯟꯅꯕꯁꯨ ꯂꯩ꯫ ꯃꯤ ꯃꯌꯥꯝ ꯆꯪꯕꯗ ꯃꯤꯗꯨꯅ ꯍꯦꯟꯅ ꯁꯥꯎꯈꯤꯗꯕ꯫ ꯑꯗꯨꯝ ꯖꯒꯥꯗ ꯃꯤ ꯃꯌꯥꯝ ꯆꯪꯕ ꯌꯥꯄꯣꯟꯇꯦ꯫ ꯏꯇꯣꯝꯇ ꯆꯠꯂꯒ ꯑꯆꯤꯛꯄꯗ ꯆꯥ ꯂꯥꯡ ꯈꯔ ꯄꯤꯊꯛꯑꯒ ꯊꯦꯝꯃ ꯍꯥꯏꯒꯗꯕ, "ꯚꯥꯏ, ꯁꯨꯃꯥꯏꯅ ꯇꯧ"꯫ ꯃꯥꯕꯨ ꯏꯀꯥꯏꯍꯟꯕꯁꯨ ꯌꯥꯏ꯫ ꯇꯣ ꯃꯤꯌꯥꯝ ꯆꯠꯂꯒ ꯃꯦꯍꯅꯠ ꯇꯧꯕꯗ ꯀꯥꯟꯅꯕ ꯍꯦꯟꯅ ꯐꯕ ꯖꯒꯥꯁꯨ ꯂꯩ꯫ ꯏꯇꯣꯝ ꯏꯇꯣꯝꯇꯅ ꯍꯥꯏꯕꯗ ꯍꯦꯟꯅ ꯑꯃꯜ ꯇꯧꯈꯤꯒꯗꯕ ꯀꯥꯟꯅꯕꯁꯨ ꯂꯩ꯫ ꯑꯗꯨꯅ ꯕꯍꯔꯍꯥꯜ ꯑꯐꯕꯒꯤ ꯊꯕꯛ ꯑꯃ ꯂꯩꯔꯒ ꯃꯗꯨ ꯇꯧꯗꯗꯅ ꯃꯨꯁꯜꯃꯥꯟꯁꯤꯡ ꯂꯩꯕ ꯇꯥꯔꯗꯤ ꯃꯗꯨ ꯇꯧꯍꯟꯅꯕ ꯍꯣꯠꯅꯕ, ꯀꯤꯁꯤ ꯍꯥꯂꯠꯇ ꯑꯩꯈꯣꯏꯅ ꯃꯁꯤ ꯉꯝꯕ ꯇꯥꯔꯗꯤ ꯍꯣꯠꯅꯕ ꯖꯔꯨꯔꯤꯅꯦ꯫ ꯑꯣꯔ ꯐꯠꯇꯕ ꯊꯕꯛ ꯑꯃ ꯇꯧꯗꯅ ꯂꯩꯔꯦ, ꯃꯗꯨ ꯏꯇꯣꯝꯇꯅ ꯑꯣꯏꯔꯁꯨ, ꯏꯃꯥꯝ ꯁꯥꯍꯕ ꯑꯃ ꯄꯨꯔꯒ ꯑꯣꯏꯔꯁꯨ, ꯑꯩꯈꯣꯏ ꯑꯅꯤ ꯑꯍꯨꯝ ꯆꯠꯂꯒ ꯑꯣꯏꯔꯁꯨ, ꯊꯤꯡꯕ ꯉꯝꯒꯗꯕ ꯑꯣꯏꯕ ꯇꯥꯔꯦ, ꯃꯗꯨ ꯊꯤꯡꯅꯕꯒꯤ ꯍꯣꯠꯅꯕ ꯁꯤꯃꯁꯨ ꯖꯔꯨꯔꯤꯅꯦ꯫ ꯕꯍꯔꯍꯥꯜ, ꯇꯕꯂꯤꯛꯀꯤ ꯃꯈꯜ ꯃꯌꯥꯝ ꯑꯃ, ꯑꯗꯨꯒꯤ ꯃꯅꯨꯡꯗꯒꯤ ꯍꯧꯖꯤꯛ ꯆꯜꯇꯦ ꯐꯤꯔꯇꯦ ꯃꯦꯍꯅꯠꯁꯤꯁꯨ ꯑꯃꯅꯤ ꯗꯣꯁꯇꯣ꯫ ꯑꯥꯝ ꯑꯣꯏꯅ ꯁꯤꯒꯤ ꯖꯔꯤꯌꯥꯗꯒꯤꯁꯨ ꯑꯜꯂꯥꯍ ꯄꯥꯛꯅ ꯃꯌꯥꯝꯗ ꯀꯥꯟꯅꯕ ꯃꯌꯥꯝ ꯐꯪꯍꯜꯂꯤ꯫ ꯇꯣ ꯑꯜꯂꯥꯍ ꯄꯥꯛꯅ ꯑꯩꯈꯣꯏꯕꯨ ꯃꯥꯒꯤ ꯃꯔꯨꯞ ꯑꯣꯏꯍꯜꯂꯦ, ꯃꯥꯒꯤ ꯋꯥꯂꯤ ꯑꯣꯏꯍꯜꯂꯦ꯫ ꯉꯁꯥꯏ ꯑꯩꯅ ꯈꯨꯁꯈꯕꯔꯤ ꯑꯅꯤꯁꯨꯕ ꯍꯥꯏꯖꯕꯗꯨꯗꯤ ꯀꯩꯅꯣ, ꯑꯜꯂꯥꯍꯅ ꯀꯔꯤ ꯍꯥꯏꯔꯤ? ꯑꯩꯈꯣꯏꯅ ꯋꯥꯔꯤꯕ, ꯅꯪꯉꯤꯕ, ꯗꯨꯅꯤꯌꯥꯒꯤ ꯍꯥꯂꯥꯠ ꯃꯌꯥꯝ ꯊꯦꯡꯅꯔꯤꯕ, ꯁꯤꯗ ꯑꯩꯈꯣꯏꯁꯨ ꯑꯗꯨꯝ ꯋꯥꯔꯗꯅ ꯂꯩꯔꯛꯇ꯭ꯔꯥ ꯍꯥꯏꯕꯒꯤ ꯑꯩꯈꯣꯏꯁꯤ ꯃꯩꯆꯥꯛ ꯑꯃꯁꯨ ꯍꯦꯛ ꯐꯥꯎꯋꯦꯕ꯫ ꯅꯨꯡꯉꯥꯏꯕꯒꯤ ꯄꯨꯟꯁꯤꯗꯨ ꯐꯪꯉꯔꯣꯏꯗ꯭ꯔꯥ? ꯑꯁꯨꯃꯥꯏꯅ ꯇꯧꯗꯅ ꯑꯅꯥꯕ ꯅꯠꯇ꯭ꯔꯒ ꯃꯤꯔꯜ ꯇꯣꯟꯕ, ꯒꯝ ꯃꯨꯁꯤꯕꯠꯀꯤ ꯃꯩꯁꯥ ꯂꯥꯡꯕꯒꯤ ꯍꯥꯂꯥꯠ ꯌꯥꯝ ꯊꯦꯡꯅꯕ, ꯁꯨꯝꯕꯁꯤꯗꯁꯨ ꯑꯩꯈꯣꯏꯁꯦ ꯍꯦꯛ ꯊꯋꯥꯏꯁꯦ ꯌꯥꯝ ꯋꯥꯁꯤꯜꯂꯦꯕ꯫ ꯑꯁ, ꯁꯨꯃꯥꯏꯅ ꯇꯨꯝ ꯄꯨꯟꯁꯤꯁꯦ ꯂꯣꯏꯁꯤꯜꯂꯒꯗ꯭ꯔꯥ ꯍꯥꯏꯕ꯫ ꯚꯥꯏ, ꯀꯔꯤꯝꯇ ꯁꯤꯗꯁꯨ ꯋꯥꯅꯤꯡꯉꯥꯏ ꯅꯠꯇꯦ, ꯋꯥꯅꯤꯡꯉꯥꯏ ꯅꯠꯇꯦ꯫ ꯑꯜꯂꯥꯍꯅ ꯀꯔꯤ ꯍꯥꯏꯔꯤ? "ولا تهنوا ولا تحزنوا وأنتم الأعلون إن كنتم مؤمنين"꯫ ꯚꯥꯏ, ꯀꯔꯤꯁꯨ ꯒꯝ ꯐꯤꯀꯔ ꯇꯧꯒꯅꯨ, ꯃꯩꯁꯥ ꯂꯥꯡꯒꯅꯨ, ꯋꯥꯁꯤꯟꯒꯅꯨ꯫ ꯇꯨꯡꯗ ꯀꯔꯤ ꯑꯣꯏꯔꯛꯀꯅꯤ ꯍꯥꯏꯕꯒꯤ ꯃꯩꯁꯥ ꯂꯥꯡꯉꯤꯕ, ꯀꯤꯔꯤꯕ, ꯄꯥꯈꯠꯂꯤ ꯇꯧꯒꯅꯨ ꯍꯥꯏ꯫ ꯅꯈꯣꯏꯅꯕꯨ ꯄꯛꯀꯥ ꯃꯣꯃꯤꯟ ꯑꯣꯏꯕ ꯇꯥꯔꯗꯤ, ꯅꯈꯣꯏ ꯅꯀꯣꯛ ꯋꯥꯡꯅ ꯊꯥꯡꯒꯠꯍꯜꯂꯒ ꯆꯠꯍꯟꯒꯅꯤ, ꯏꯖꯠ ꯂꯩꯍꯟꯒꯅꯤ꯫ ꯅꯣꯏꯒꯤ ꯑꯥꯐꯠ ꯃꯨꯁꯤꯕꯠꯁꯨ ꯗꯨꯔ ꯇꯧꯕꯤꯒꯅꯤ, ꯑꯜꯂꯥꯍꯒꯤ ꯋꯥꯗꯥꯅꯤ꯫ ꯁꯨꯃꯥꯏꯅ "الله يتولى الصالحين"꯫ ꯑꯜꯂꯥꯍ ꯇꯥꯂꯥ ꯑꯐꯕ ꯕꯟꯗꯥ ꯄꯨꯝꯅꯃꯛꯀꯤ ꯑꯜꯂꯥꯍꯅ ꯖꯤꯝꯃꯥ ꯂꯧꯈ꯭ꯔꯦ, ꯑꯜꯂꯥꯍꯅ ꯃꯥꯒꯤ ꯀꯦꯐꯥꯌꯠ ꯇꯧꯕꯤꯒꯅꯤ, ꯃꯥꯒꯤ ꯗꯔꯀꯥꯔ ꯄꯨꯝꯅꯃꯛ ꯄꯨꯔꯥ ꯇꯧꯕꯤꯒꯅꯤ ꯍꯥꯏꯕꯁꯤ꯫ ꯁꯥꯂꯤꯍꯤꯟ, ꯑꯩꯈꯣꯏꯅ ꯑꯐꯕ ꯕꯟꯗꯥ ꯕꯟꯗꯤ ꯑꯃ ꯑꯣꯏꯕ ꯇꯥꯔꯗꯤ, ꯑꯜꯂꯥꯍꯅ ꯑꯩꯈꯣꯏꯒꯤ ꯖꯔꯨꯔꯠ ꯄꯨꯝꯅꯃꯛꯁꯤꯒꯤ ꯗꯥꯏꯇ꯭ꯋ ꯂꯧꯕꯤꯈ꯭ꯔꯕꯅꯦ꯫ ꯍꯖꯔꯠ ꯎꯃꯔ ꯏꯕꯅ ꯑꯕꯗꯨꯜ ꯑꯖꯤꯖ, ꯑꯆꯧꯕ ꯈꯂꯤꯐꯥ, ꯃꯉꯥꯁꯨꯕ ꯃꯁꯍꯨꯔ ꯈꯂꯤꯐꯥ ꯑꯃꯅꯤ ꯗꯣꯁꯇꯣ, ꯃꯃꯤꯡ ꯆꯠꯄ ꯑꯆꯨꯝꯕ ꯇꯧꯕꯗ ꯈꯂꯤꯐꯥ ꯃꯔꯤꯒꯤ ꯃꯔꯛꯇ ꯈꯔ ꯈꯂꯤꯐꯥ ꯑꯃꯅꯤ ꯀꯥꯟꯅꯈ꯭ꯔꯒ ꯃꯥꯁꯤ ꯂꯥꯛꯄꯅꯤ꯫ ꯕꯍꯨꯠ ꯑꯜꯂꯥꯍ ꯋꯥꯂꯥ, ꯕꯍꯨꯠ ꯑꯜꯂꯥꯍ ꯋꯥꯂꯥ, ꯁꯨꯕꯍꯥꯟ ꯑꯜꯂꯥꯍ꯫ ꯀꯤ ꯃꯥꯒꯤ ꯃꯇꯝꯗꯨꯗꯅꯤ ꯀꯩꯒ ꯍꯥꯃꯦꯡꯒ ꯄꯨꯟꯅ ꯏꯁꯤꯡ ꯈꯨꯗꯥꯝꯗ ꯏꯁꯤꯡꯒ ꯊꯛꯃꯤꯟꯅꯩ ꯍꯥꯏꯔꯤꯁꯦ꯫ ꯑꯗꯨꯛꯇ ꯑꯗꯜ ꯏꯟꯁꯥꯐ, ꯑꯗꯨꯛꯇ ꯃꯥꯒꯤ ꯏꯃꯥꯟ ꯑꯃꯜꯁꯦ, ꯃꯁꯤꯅ ꯃꯔꯝ ꯑꯣꯏꯔꯒ ꯑꯜꯂꯥꯍ ꯄꯥꯛꯅ ꯃꯥꯒꯤ ꯂꯩꯄꯥꯛꯇ ꯄꯨꯔꯥ ꯑꯃꯟ ꯁꯥꯟꯇꯤꯁꯤ ꯑꯣꯏꯍꯟꯈꯤ꯫ ꯃꯤ ꯈꯨꯗꯤꯡꯃꯛ ꯅꯨꯡꯁꯤꯅꯕ, ꯁꯥ ꯁꯟ ꯐꯥꯎ ꯅꯨꯡꯁꯤꯅꯗꯅ, ꯎꯕꯒ ꯆꯤꯛꯀꯦ ꯌꯣꯠꯀꯦ ꯍꯥꯏꯔꯤꯕ ꯀꯩꯗꯨꯅ ꯍꯥꯃꯦꯡꯗꯨꯒ ꯁꯥꯟꯅꯗꯅ ꯏꯁꯤꯡ ꯊꯛꯃꯤꯟꯅ ꯂꯩꯕꯗ ꯀꯔꯤꯝꯇ ꯑꯣꯟꯈꯠꯇꯅ ꯑꯦꯇꯦꯛ ꯇꯧꯕ ꯅꯠꯇꯦ꯫ ꯑꯗꯨꯛ ꯌꯥꯝꯅ ꯐꯈ꯭ꯔꯕ ꯑꯜꯂꯥꯍꯒꯤ ꯕꯟꯗꯥ ꯑꯃꯅ ꯈꯂꯤꯐꯥ ꯑꯣꯏꯔꯤꯉꯩ ꯃꯇꯝꯅꯤ꯫ ꯑꯣꯔ ꯃꯍꯥꯛꯁꯤ ꯌꯥꯝꯅ ꯏꯅꯥꯛ ꯀꯩꯔꯥꯛ ꯈꯨꯟꯕ ꯅꯨꯄꯤ ꯑꯃ ꯂꯧꯏ, ꯅꯤꯡꯊꯧꯒꯤ ꯃꯆꯥ꯫ ꯑꯗꯨꯗ ꯅꯨꯄꯤꯁꯤꯅ ꯃꯌꯥꯝ ꯑꯃ ꯄꯨꯔꯛꯏ, ꯃꯥꯏ ꯑꯋꯨꯟꯄꯣꯠꯁꯤ ꯃꯌꯥꯝ ꯕꯦꯍꯤꯁꯥꯕ ꯅꯤꯡꯊꯧ ꯃꯆꯥꯅꯤ꯫ ꯍꯖꯔꯠ ꯎꯃꯔ ꯏꯕꯅ ꯑꯕꯗꯨꯜ ꯑꯖꯤꯖꯅ ꯀꯔꯤ ꯍꯥꯏ? "ꯅꯨꯄꯤ, ꯅꯪ ꯑꯩꯒꯤ ꯏꯅꯥꯛꯇ ꯂꯥꯛꯑꯦ꯫ ꯑꯗꯣ ꯅꯪꯅ ꯗꯨꯅꯤꯌꯥ ꯄꯨꯝꯅꯃꯛ ꯄꯨꯗꯨꯅ ꯂꯥꯛꯑꯦ꯫ ꯅꯪꯅ ꯑꯩꯕꯨ ꯅꯨꯡꯁꯤꯕ ꯑꯣꯏꯕ ꯇꯥꯔꯗꯤ ꯅꯪꯒꯤ ꯗꯨꯅꯤꯌꯥ ꯃꯌꯥꯝꯁꯦ ꯁꯗꯀꯥ ꯂꯤꯜꯂꯥ ꯂꯣꯏ ꯇꯧꯊꯣꯛꯈꯣ, ꯑꯃꯐꯥꯎ ꯊꯝꯒꯅꯨ꯫ ꯑꯁꯨꯛ ꯌꯥꯝꯅ ꯃꯥꯜ ꯄꯨꯔꯛꯏꯁꯤ ꯀꯔꯤꯒꯤꯅꯣ? ꯃꯥꯜꯁꯤꯗꯤ ꯗꯨꯅꯤꯌꯥꯅꯤ꯫ ꯑꯩꯗꯤ ꯆꯝꯅ ꯃꯤꯌꯥꯝꯒꯤ ꯈꯂꯤꯐꯥ ꯑꯃ ꯑꯣꯏꯔꯕꯅꯤꯅ ꯄꯨꯟꯁꯤ ꯂꯦꯟꯕ ꯄꯥꯝꯃꯤ꯫ ꯆꯔꯥ ꯑꯃ ꯁꯤꯠꯂꯒ ꯆꯔꯥ ꯑꯃ ꯆꯥꯕ, ꯑꯜꯂꯥꯍꯒꯤ ꯁꯨꯀꯔ ꯑꯗꯥ ꯇꯧꯕ ꯑꯗꯨꯃꯥꯏꯅ ꯄꯥꯝꯃꯤ꯫ ꯑꯗꯨ ꯁꯤꯒꯤ ꯄꯨꯟꯁꯤꯁꯤ ꯂꯦꯟꯕ ꯉꯝꯒꯗꯕ ꯑꯣꯏ ꯇꯥꯔꯗꯤ ꯅꯪ ꯑꯩꯒꯤꯗ ꯂꯩꯌꯨ, ꯅꯠꯇ꯭ꯔꯒꯗꯤ ꯅꯪ ꯑꯩ ꯊꯥꯗꯣꯛꯑꯝꯃꯒ ꯍꯟꯕꯤꯈ꯭ꯔꯣ ꯌꯥꯔꯦ꯫ ꯅꯪꯒꯤ ꯗꯨꯅꯤꯌꯥ ꯑꯁꯨꯛ ꯌꯥꯝꯕ ꯑꯋꯨꯟꯄꯣꯠ ꯃꯌꯥꯝꯁꯤꯡꯗ ꯑꯩ ꯂꯩꯅꯔꯣꯏꯕ ꯅꯪꯒ꯫" ꯌꯦꯡꯉꯣ, ꯁꯨꯕꯍꯥꯟ ꯑꯜꯂꯥꯍ꯫ ꯅꯤꯡꯊꯧ ꯑꯃ ꯑꯣꯏꯔꯒ ꯗꯨꯅꯤꯌꯥ ꯄꯥꯝꯗꯕ, ꯑꯣꯔ ꯑꯥꯈꯤꯔꯠꯀꯤ ꯐꯤꯀꯔ ꯃꯩꯆꯥꯛ ꯂꯩꯕꯁꯤ꯫ ꯕꯍꯔꯍꯥꯜ, ꯑꯜꯂꯥꯍꯒꯤ ꯕꯟꯗꯤꯗꯨꯁꯨ ꯎꯃꯔ ꯏꯕꯅ ꯑꯕꯗꯨꯜ ꯑꯖꯤꯖꯕꯨ ꯈꯪꯕ, ꯃꯥꯒꯤ ꯑꯃꯜ ꯏꯕꯥꯗꯠ, ꯑꯜꯂꯥꯍꯒꯤ ꯋꯥꯂꯤꯅꯤ ꯍꯥꯏꯕ ꯈꯪꯕ ꯃꯔꯝ ꯑꯣꯏꯔꯒ ꯃꯁꯤꯒꯤ ꯋꯥꯂꯤ ꯈꯨꯗꯥꯁꯤ ꯊꯥꯗꯣꯛ, ꯑꯩ ꯀꯗꯥꯏ ꯆꯠꯂꯅꯤ? ꯃꯥꯜ ꯄꯨꯝꯅꯃꯛ ꯊꯥꯗꯣꯛꯄ ꯑꯩ ꯇꯌꯥꯔ, ꯂꯦꯀꯤꯟ ꯍꯖꯔꯠ ꯅꯪꯕꯨ ꯑꯩ ꯊꯥꯗꯣꯛꯄ ꯉꯝꯃꯔꯣꯏ ꯍꯥꯏꯔꯒ ꯃꯥꯜ ꯄꯨꯝꯅꯃꯛ ꯂꯣꯏꯅ ꯌꯇꯤꯝ ꯃꯤꯁꯀꯤꯟꯗ ꯌꯦꯟꯊꯣꯛꯍꯟꯈ꯭ꯔꯒ ꯁꯗꯀꯥ ꯂꯤꯂꯥ ꯇꯧꯈ꯭ꯔꯒ ꯍꯥꯏꯔꯤꯕ ꯅꯨꯄꯤꯁꯤ ꯍꯖꯔꯠ ꯎꯃꯔ ꯕꯤꯟ ꯑꯕꯗꯨꯜ ꯑꯖꯤꯖꯒ ꯂꯣꯏꯅꯗꯅ ꯂꯩꯈꯤ꯫ ꯑꯜꯂꯥꯍꯅ ꯃꯈꯣꯏ ꯑꯅꯤꯗ ꯑꯧꯂꯥꯗ ꯃꯌꯥꯝ ꯄꯤꯔꯝꯃꯦ ꯃꯩꯊꯪꯗ ꯁꯝꯃꯕꯗ꯫ ꯍꯖꯔꯠ ꯎꯃꯔ ꯕꯤꯟ ꯑꯕꯗꯨꯜ ꯑꯖꯤꯖꯁꯤꯅ ꯄꯨꯟꯁꯤꯒꯤ ꯑꯔꯣꯏꯕ ꯇꯥꯟꯖꯥ ꯅꯛꯁꯤꯜꯂꯛꯑꯕꯁꯤꯗ, ꯍꯅꯨꯔꯛꯑꯕꯁꯤꯗ, ꯃꯥꯒꯤ ꯃꯥꯜ ꯆꯥꯡ ꯂꯩꯔꯝ ꯄꯨꯝꯅꯃꯛꯁꯦ ꯂꯣꯏꯅ ꯑꯜꯂꯥꯍꯒꯤ ꯂꯝꯕꯤ ꯃꯊꯪ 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 ꯄꯤꯊꯣꯛꯇꯅ ꯌꯨꯝ ꯈꯥꯂꯤ ꯇꯧꯕꯤ ꯊꯥꯛꯇ ꯂꯥꯛꯏ꯫ ꯀꯅꯥ ꯀꯅꯥꯒꯨꯝꯕꯁꯤꯅ ꯍꯥꯏ, "ꯍꯖꯔꯠ, ꯅꯍꯥꯛꯀꯤ ꯅꯆꯥ ꯅꯁꯨ ꯈꯔꯁꯨ ꯑꯜꯂꯥꯍꯅ ꯄꯤꯔꯤꯃꯤꯅ ꯃꯈꯣꯏꯒꯤꯗꯃꯛꯇꯁꯨ ꯈꯔ ꯊꯝꯕꯤꯌꯨ, ꯃꯥꯜ ꯆꯥꯡꯁꯤ ꯂꯣꯏꯅ ꯑꯜꯂꯥꯍꯒꯤ ꯂꯝꯕꯤꯗ ꯄꯤꯊꯣꯛꯏꯁꯤ ꯀꯩꯅꯣ?" ꯍꯖꯔꯠꯅ ꯀꯔꯤ ꯍꯥꯏ? ꯁꯤ ꯑꯥꯌꯥꯠꯁꯤ ꯁꯣꯜꯂꯤ, "الله يتولى الصالحين، الله ولي الذين آمنوا وعملوا الصالحات"꯫ ꯀꯤ ꯑꯜꯂꯥꯍ ꯄꯥꯛꯅ ꯃꯁꯥꯅ ꯋꯥꯗꯥ ꯇꯧꯕꯤꯈ꯭ꯔꯦ, ꯃꯨꯁꯜꯃꯥꯟꯁꯤꯡꯁꯤꯅ ꯑꯐꯕ ꯑꯃꯜ ꯏꯕꯥꯗꯠꯄꯨ ꯇꯧꯊꯔꯤ, ꯃꯍꯥꯛꯀꯤ ꯑꯩꯅ ꯖꯤꯝꯃꯥ ꯂꯧꯔꯦ, ꯃꯥꯒꯤ ꯖꯔꯨꯔꯠ ꯄꯨꯔꯥ ꯇꯧꯒꯅꯤ ꯍꯥꯏꯈ꯭ꯔꯕ꯫ ꯑꯣꯔ ꯃꯨꯁꯜꯃꯥꯟ ꯑꯣꯏꯔꯒ ꯑꯐꯕ ꯏꯕꯥꯗꯠ ꯇꯧꯔꯤ ꯃꯤꯗꯨ ꯑꯜꯂꯥꯍꯒꯤ ꯃꯔꯨꯞꯅꯤ ꯍꯥꯏꯈ꯭ꯔꯕ꯫ ꯑꯗꯨ ꯑꯩꯅ ꯀꯔꯤꯒꯤꯗꯃꯛ ꯋꯥꯒꯗꯧꯔꯤꯕ? ꯏꯆꯥ ꯃꯈꯩ ꯑꯜꯍꯝꯗꯨꯂꯤꯜꯂꯥꯍ ꯂꯣꯏꯅ ꯑꯐꯕ ꯕꯟꯗꯥ ꯅꯃꯥꯖꯤ, ꯗꯤꯟꯗꯥꯔ, ꯑꯜꯂꯥꯍ ꯋꯥꯂꯥ ꯉꯥꯛꯇꯅꯤ꯫ ꯃꯈꯣꯏꯒꯤꯗꯃꯛꯇ ꯃꯥꯜ ꯊꯝꯔꯝꯗ꯭ꯔꯁꯨ ꯑꯩ ꯑꯜꯂꯥꯍꯗ ꯄꯨꯔꯥ ꯆꯥꯝꯗ ꯆꯥꯝ ꯌꯀꯤꯟꯅꯤ, ꯑꯜꯂꯥꯍ ꯄꯥꯛꯅ ꯃꯥꯅ ꯇꯧꯔꯤꯕ ꯋꯥꯗꯥꯁꯦ ꯑꯆꯨꯝꯕꯅꯤ꯫ ꯑꯗꯨꯅ ꯏꯆꯥ ꯃꯈꯩ ꯐꯀꯤꯔ ꯑꯣꯏꯔ ꯋꯥꯔꯛꯑꯣꯏꯕ꯫ ꯃꯔꯝꯗꯤ ꯏꯆꯥ ꯃꯈꯩ ꯑꯐꯕ ꯕꯟꯗꯥ ꯕꯟꯗꯤ ꯉꯥꯛꯇꯅꯦ꯫ ꯑꯁꯨꯃꯥꯏꯅ ꯗꯣꯁꯇꯣ, ꯑꯜꯂꯥꯍ ꯋꯥꯂꯥꯁꯤꯡꯅ ꯃꯆꯥ ꯃꯁꯨ ꯁꯦꯝꯃꯝꯃꯦ꯫ ꯍꯧꯖꯤꯛ ꯑꯩꯈꯣꯏ ꯀꯔꯤ ꯁꯦꯝꯃꯤ? ꯏꯆꯥ ꯃꯈꯩ, ꯑꯩꯅ ꯇꯕ꯭ꯂꯤꯛ ꯋꯥꯂꯥ, ꯆꯤꯜꯂꯥ ꯇꯤꯟ ꯆꯤꯜꯂꯥ ꯋꯥꯂꯥ, ꯑꯩꯅ ꯃꯗꯔꯁꯥꯒꯤ ꯃꯦꯁꯥꯕ ꯎꯁꯇꯥꯗ, ꯏꯆꯥꯅ ꯀꯔꯤꯅꯣꯝ ꯇꯧꯔꯁꯤ, ꯕꯦꯅꯃꯥꯖꯤ, ꯂꯣꯏ ꯇꯨꯝ ꯇꯨꯝꯗ ꯂꯩ꯫ ꯁ꯭ꯀꯨꯜ ꯀꯣꯂꯦꯖ ꯁꯣꯏꯕ ꯌꯥꯗꯦ, ꯁꯤ ꯇꯩ ꯐꯤꯀꯔꯅꯤ ꯑꯩꯈꯣꯏ ꯅꯈꯣꯏꯗ꯫ ꯏꯆꯥꯕꯨ ꯀꯔꯤꯅꯣ ꯑꯩꯈꯣꯏꯅ ꯁꯦꯝꯃꯤꯁꯤ? ꯑꯜꯂꯥꯍꯒꯤ ꯋꯥꯂꯤ ꯁꯦꯝꯃꯤꯕ꯭ꯔꯥ, ꯁꯩꯇꯥꯟꯒꯤ ꯋꯥꯂꯤ ꯁꯦꯝꯃꯤꯕ꯭ꯔꯥ? ꯋꯥꯂꯤꯁꯤ ꯃꯈꯜ ꯑꯅꯤꯅꯦ, ꯁꯩꯇꯥꯟꯒꯤ ꯋꯥꯂꯤ ꯑꯃ, ꯑꯣꯔ ꯑꯜꯂꯥꯍꯒꯤ ꯋꯥꯂꯤ ꯑꯃ꯫ ꯇꯣ ꯁꯩꯇꯥꯟꯒꯤ ꯃꯔꯨꯞ ꯑꯣꯏꯍꯟꯅꯕ, ꯕꯦꯅꯃꯥꯖꯤ ꯑꯣꯏꯍꯟꯅꯕ ꯁ꯭ꯀꯨꯜꯗ, ꯀꯣꯂꯦꯖꯗ ꯊꯥꯔꯒ, ꯁ꯭ꯀꯨꯜ ꯀꯣꯂꯦꯖꯗꯁꯨ ꯅꯃꯥꯖꯤ ꯑꯣꯏꯅ ꯂꯩꯒꯗꯕ ꯏꯁꯂꯥꯃꯤꯛ ꯑꯣꯏꯕ ꯁ꯭ꯀꯨꯜ ꯑꯩꯈꯣꯏ ꯊꯥꯅꯤꯡꯗꯦ꯫ ꯕꯦꯗꯤꯟꯒꯤꯗ, ꯒꯩꯔꯒꯤꯗ, ꯈ꯭ꯔꯤꯁꯇꯥꯟꯒꯤꯗ, ꯅꯃꯥꯖ ꯔꯣꯖꯥ ꯁꯣꯟꯗ꯭ꯔꯕ, ꯑꯁꯦꯡꯕ ꯏꯁꯤꯡ ꯊꯛꯅꯤꯡꯉꯥꯏ ꯐꯪꯗ꯭ꯔꯕ, ꯄꯨꯈ꯭ꯔꯤ ꯑꯃꯗ ꯆꯨꯞ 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 ꯂꯨꯞꯄꯒ ꯂꯣꯏꯅꯃꯛ ꯁꯤꯖꯤꯟꯅꯔꯤꯕ, ꯏꯔꯨꯁꯨ ꯏꯔꯨꯖꯜꯂꯤꯕ, ꯑꯗꯨꯝꯕ ꯖꯒꯥꯗꯨꯗ ꯂꯩꯕ ꯁ꯭ꯀꯨꯜꯗ ꯊꯥꯒꯅꯤ꯫ ꯀꯔꯤ? ꯏꯪꯂꯤꯁ ꯍꯦꯟꯅ ꯐꯩ, ꯃꯣꯏ ꯑꯦꯖꯨꯀꯦꯁꯟ ꯍꯦꯟꯅ ꯐꯩ꯫ ꯗꯣꯁꯇꯣ, ꯅꯃꯥꯖ ꯍꯦꯟꯅ ꯐꯕ, ꯗꯤꯟꯗꯥꯔ ꯑꯣꯏꯅ ꯍꯦꯟꯅ ꯏꯆꯥꯗꯨꯗ ꯗꯤꯟꯒꯤ ꯃꯆꯨ ꯆꯨꯔꯛꯀꯗꯕ ꯁ꯭ꯀꯨꯜ ꯑꯩꯈꯣꯏ ꯌꯦꯡꯗ꯭ꯔꯦ꯫ ꯏꯆꯥꯕꯨ ꯑꯩꯈꯣꯏꯅ ꯀꯔꯤꯅꯣ ꯁꯦꯝꯁꯤ? ꯗꯣꯁꯇꯣ, ꯁꯤꯁꯨ ꯀꯤꯅꯤꯡꯉꯥꯏꯅꯦ꯫ ꯎꯂꯃꯥꯁꯤꯡ ꯃꯆꯥ ꯃꯁꯨ ꯐꯥꯎꯗ ꯗꯣꯁꯇꯣ, ꯁꯤ ꯌꯥꯝꯅ ꯁꯣꯆꯅꯦ ꯀꯤ ꯕꯥꯠ ꯍꯦ, ꯐꯤꯀꯔ ꯀꯤ ꯕꯥꯠ ꯍꯦ꯫ ꯃꯆꯥ ꯃꯉꯥ 10 ꯄꯣꯛꯏ, ꯑꯃꯐꯥꯎ ꯑꯥꯂꯤꯝ ꯑꯣꯏꯍꯟꯕꯤꯕ ꯅꯠꯇꯦ, ꯍꯥꯐꯤꯖ ꯑꯣꯏꯍꯟꯕ ꯅꯠꯇꯦ꯫ ꯁꯤꯅ ꯇꯥꯛꯄꯗꯤ ꯑꯥꯂꯤꯝ ꯍꯥꯐꯤꯖ ꯑꯣꯏꯕꯁꯤ ꯃꯥꯒꯤ ꯋꯥꯈꯜꯗꯨꯗ ꯗꯨꯅꯤꯌꯥ ꯐꯪꯗꯦ, ꯄꯩꯁꯥ ꯐꯪꯗꯦ, ꯑꯗꯨꯅ ꯑꯩꯁꯨ ꯐꯪꯗꯗꯅ ꯇꯣꯛꯑꯦ, ꯃꯨꯜꯂꯥ ꯑꯣꯏꯗꯅ, ꯏꯃꯥꯝ ꯑꯣꯏꯗꯅ, ꯎꯁꯇꯥꯗ 5000 10 ꯈꯛ ꯐꯪꯗꯅ꯫ ꯑꯗ ꯃꯤꯒꯤ ꯃꯆꯥ ꯃꯈꯩ MA, BA ꯑꯣꯏꯔꯒ, ꯏꯟꯖꯤꯅꯤꯌꯥꯔ ꯑꯣꯏꯔꯒ 60,000, 70,000 ꯐꯪꯗꯅ, ꯅꯨꯡꯉꯥꯏꯅ ꯂꯩꯔꯤꯁꯨ ꯃꯥꯅ ꯏꯆꯥꯁꯨ ꯂꯩꯍꯧꯔꯁꯨꯅ ꯈꯟꯗ ꯅꯠꯇ꯭ꯔꯣ? ꯅꯃꯥꯖꯤ ꯑꯣꯏꯗꯕ ꯃꯐꯝꯗ ꯊꯥꯖꯤꯜꯂꯤꯕ, ꯅꯃꯥꯖꯤ ꯑꯣꯏꯅ ꯐꯤꯀꯔ ꯇꯧꯗ꯭ꯔꯤꯕ꯫ ꯏꯆꯥ ꯅꯨꯄꯤ ꯂꯩꯁꯥꯕꯤꯁꯤꯡꯁꯨ ꯂꯣꯏꯅ ꯁ꯭ꯀꯨꯜ ꯀꯣꯂꯦꯖꯗ ꯕꯦꯄꯔꯗꯥ ꯑꯣꯏꯅ ꯊꯥꯔꯒ ꯍꯟꯗꯛꯀꯤ ꯑꯣꯟꯊꯣꯛꯈꯤꯕ ꯃꯌꯥꯝ ꯌꯥꯎꯁꯤꯜꯂꯛꯏꯁꯤꯗ ꯃꯤꯠ ꯄꯥꯡꯗ꯭ꯔꯤꯕ ꯍꯧꯖꯤꯛꯁꯨ꯫ ꯁꯤ ꯑꯩꯈꯣꯏ ꯈꯟꯁꯦ ꯗꯣꯁꯇꯣ꯫ ꯗꯤꯟꯒꯤ ꯃꯦꯍꯅꯠ ꯇꯧꯔꯤ꯫ ꯃꯦꯍꯅꯠꯁꯤꯒꯤ ꯑꯍꯥꯟꯕ ꯌꯨꯝꯐꯝ ꯏꯃꯨꯡꯗꯩ ꯑꯣꯏꯒꯗꯝꯃꯤ, ꯏꯆꯥꯗ ꯏꯁꯨꯗ ꯑꯣꯏꯒꯗꯝꯃꯤ꯫ ꯁꯤꯒꯤꯁꯤ ꯇꯥꯔꯒꯦꯠ ꯑꯣꯏꯒꯗꯝꯃꯦ꯫ ꯏꯆꯥ ꯏꯁꯨ ꯂꯣꯏꯅ ꯗꯤꯟꯗꯥꯔ ꯑꯣꯏꯍꯟꯕꯤꯌꯨ ꯍꯥꯏꯕꯁꯤꯒꯤ ꯃꯦꯍꯅꯠ ꯇꯧꯒꯗꯝꯃꯦ꯫ ꯑꯩꯈꯣꯏ ꯍꯤꯗꯥꯛ ꯌꯣꯟꯕ ꯃꯤꯒꯤ ꯋꯥꯔꯤꯒꯨꯝꯅꯤ, ꯃꯤꯒꯤ ꯍꯤꯗꯥꯛ ꯃꯌꯥꯝ ꯌꯣꯜꯂꯤ, ꯁꯄ꯭ꯂꯥꯏ ꯇꯧꯔꯤ ꯑꯅꯥꯕ ꯈꯨꯗꯤꯡꯃꯛꯀꯤ꯫ ꯂꯦꯀꯤꯟ ꯃꯥ ꯅꯥꯔꯛꯄꯗꯅ ꯍꯤꯗꯥꯛ ꯑꯝꯇ ꯃꯥ ꯆꯥꯗꯕ, ꯁꯤꯖꯤꯟꯅꯗꯕ, ꯑꯗꯨꯒꯤ ꯃꯤꯗꯨꯒꯤ ꯄ꯭ꯔꯃꯥꯟꯅꯦ꯫ ꯏꯃꯨꯡ ꯃꯅꯨꯡ ꯅꯥꯔꯦ, ꯃꯥ ꯅꯥꯔꯦ꯫ ꯃꯥꯒꯤ ꯇꯕ꯭ꯂꯤꯛꯁꯤ ꯃꯄꯥꯟꯒꯤꯇꯅꯤ, ꯃꯤꯒꯤꯇꯅꯦꯕ꯫ ꯇꯁꯀꯤꯜꯁꯤ ꯃꯤꯒꯤꯇꯅꯤ, ꯕꯌꯥꯟꯁꯤ ꯃꯤꯒꯤꯇꯅꯤ, ꯄꯔꯗꯥꯁꯤ ꯃꯤꯒꯤꯇꯅꯤ, ꯃꯥꯒꯤ ꯃꯆꯥꯒꯤ ꯂꯩꯇꯦ, ꯃꯥꯒꯤ ꯏꯃꯨꯡꯒꯤ ꯂꯩꯇꯦ꯫ ꯑꯩꯈꯣꯏ ꯕड़े ꯑꯐꯁꯣꯁꯅꯦ ꯗꯣꯁꯇꯣ, ꯍꯁꯔꯒꯤ ꯅꯨꯃꯤꯠꯇ ꯀꯔꯤꯅꯣ ꯑꯩꯈꯣꯏꯅ ꯄꯥꯎꯈꯨꯝ ꯄꯤꯒꯗꯧꯔꯤꯁꯦ? ꯃꯥꯆꯤꯁ ꯂꯈꯅꯧꯏ ꯍꯥꯏꯗꯅ ꯁꯥꯏꯔ ꯑꯃ ꯂꯩꯔꯝꯃꯦ꯫ ꯃꯗꯨꯅ ꯃꯥꯒꯤ ꯁꯦꯔ ꯑꯃꯗ ꯍꯥꯏꯔꯝꯃꯦ, ꯁꯤꯒꯨꯝꯕ ꯑꯃꯜ ꯏꯕꯥꯗꯠ ꯌꯥꯎꯗꯕ ꯃꯤꯌꯥꯝꯒꯤꯗꯃꯛꯇ ꯋꯥꯖ ꯅꯁꯤꯍꯠ ꯇꯧꯔꯤꯕ, ꯆꯦꯜꯂꯤꯕ, ꯆꯣꯡꯉꯤꯕ, ꯃꯁꯥꯒꯤ ꯏꯃꯨꯡꯗꯅ ꯈꯥꯂꯤ ꯇꯧꯔꯤꯕ, ꯁꯨꯝꯕꯁꯤꯡꯁꯤꯒꯤꯗꯃꯛꯇ ꯃꯥꯆꯤꯁ ꯂꯈꯅꯧꯏ ꯍꯥꯏꯕꯁꯤ ꯃꯁꯤꯅ ꯁꯩꯔꯦꯡ ꯑꯃꯗ ꯍꯥꯏꯔꯝꯃꯦꯕ ꯎꯔꯗꯨꯗ, ꯀꯔꯤ ꯍꯥꯏꯅ? شیخ جو آیا محشر میں، شیخ جو آیا محشر میں، تو وہ دوا ہی ندارد، جس دوا کے وہ تاجر تھے۔ ꯌꯥꯝ ꯐꯖꯕ ꯄꯥꯎꯔꯧꯅꯤ ꯃꯅꯁꯤ꯫ ꯁꯦꯈ, ꯎꯂꯃꯥ, ꯗꯤꯟꯒꯤ ꯂꯨꯆꯤꯡꯕ, ꯁꯤꯕꯨꯁꯨ ꯀꯧꯏ꯫ ꯑꯣꯔ ꯀꯤꯁꯤ ꯚꯤ ꯗꯤꯄꯥꯔꯠꯃꯦꯟ ꯑꯃꯗ ꯃꯀꯣꯛ ꯆꯤꯡꯕ ꯃꯤꯗꯣ ꯑꯗꯨꯕꯨꯁꯨ ꯁꯦꯈ ꯍꯥꯏꯅ ꯀꯧꯏ꯫ ꯇꯣ ꯍꯥꯏꯔꯤꯕ ꯁꯦꯈ ꯃꯤꯌꯥꯝꯒꯤ ꯂꯨꯆꯤꯡꯕꯅꯤ ꯍꯥꯏꯅ ꯃꯤꯌꯥꯝꯒꯤ ꯆꯦꯜꯂꯝꯕ, ꯆꯣꯡꯉꯝꯕ, ꯋꯥꯖ ꯅꯁꯤꯍꯠ ꯇꯧꯔꯝꯕ ꯑꯗꯨꯒꯤ ꯃꯤꯑꯣꯏꯁꯤꯡꯗꯨ ꯍꯁꯔꯗ ꯂꯥꯛꯄ ꯃꯇꯝꯗ ꯃꯥꯅ ꯃꯄꯨꯟꯁꯤ ꯆꯨꯞꯄ ꯃꯤꯌꯥꯝꯒꯤꯗꯃꯛꯇ ꯄꯤꯔꯝꯕ ꯍꯤꯗꯥꯛ, ꯍꯥꯏꯗꯤ ꯁꯤ ꯇꯧ ꯀꯥꯟꯅꯒꯅꯤ, ꯁꯤ ꯇꯧ ꯀꯥꯟꯅꯒꯅꯤ, ꯅꯃꯥꯖ ꯁꯣꯜꯂꯨ ꯀꯥꯟꯅꯒꯅꯤ, ꯔꯣꯖꯥ ꯍꯦꯜꯂꯨ ꯀꯥꯟꯅꯒꯅꯤ, ꯄꯔꯗꯥ ꯇꯧ ꯀꯥꯟꯅꯒꯅꯤ, ꯃꯤꯌꯥꯝꯗ ꯂꯣꯏ ꯇꯕ꯭ꯂꯤꯛ ꯇꯧꯔ ꯃꯥꯅ ꯃꯤꯌꯥꯝꯗ ꯎꯝꯃꯠꯇ ꯇꯥꯛꯑꯝꯕ ꯍꯤꯗꯥꯛꯅꯦ꯫ وہ دوا ہی ندارد۔ ꯃꯁꯥꯒꯤ ꯑꯣꯏꯅꯗꯤ ꯍꯥꯏꯔꯤꯕ ꯍꯤꯗꯥꯛꯇꯨ ꯀꯔꯤꯝ ꯌꯥꯎꯔꯝꯗ꯭ꯔꯦ꯫ ꯃꯥꯒꯤ ꯑꯃꯥꯜ ꯌꯥꯎꯔꯝꯗ꯭ꯔꯦ, ꯏꯈ꯭ꯂꯥꯁ ꯌꯥꯎꯔꯝꯗ꯭ꯔꯦ, ꯖꯤꯔꯣ ꯆꯠꯂꯝꯃꯦ ꯃꯥꯒꯤ꯫ ꯑꯗꯨ ꯃꯥ ꯍꯤꯡꯒꯗ꯭ꯔꯥ ꯍꯁꯔꯗ? ꯇꯣ ꯁꯩꯔꯦꯡ ꯑꯣꯏꯔꯒꯁꯨ ꯌꯥꯝꯅ ꯄꯥꯎꯇꯥꯛ ꯂꯧꯁꯤꯟꯅꯤꯡꯉꯥꯏ ꯑꯣꯏꯕ ꯋꯥꯐꯝꯅꯤ ꯗꯣꯁꯇꯣ, ꯏꯆꯤꯟ ꯏꯅꯥꯎꯁꯤꯡ꯫ ꯇꯣ ꯑꯩꯈꯣꯏꯒꯤ ꯃꯦꯍꯅꯠꯁꯤꯒꯤ ꯀꯥꯟꯅꯕꯁꯤ ꯏꯁꯥꯗ ꯈ꯭ꯋꯥꯏꯗꯒꯤ ꯑꯍꯥꯟꯕ ꯐꯪꯅꯕ ꯍꯣꯠꯅꯒꯗꯝꯅꯤ, ꯏꯃꯨꯡ ꯃꯅꯨꯡꯗ ꯐꯪꯍꯟꯅꯕ ꯍꯣꯠꯅꯒꯗꯝꯅꯤ꯫ ꯑꯗꯨꯅ ꯑꯩꯈꯣꯏ ꯃꯦꯍꯅꯠꯁꯤꯗ ꯗꯣꯁꯇꯣ ꯊꯋꯥꯏ ꯍꯛꯆꯥꯡ ꯌꯥꯎꯅ ꯄꯨꯟꯁꯤ ꯆꯨꯞꯄꯒꯤ ꯑꯣꯏꯅ ꯑꯩꯈꯣꯏ ꯈꯟꯁꯨ ꯈꯟꯒꯗꯝꯅꯤ꯫ ꯂꯣꯏꯅ ꯃꯨꯍꯥꯁꯕꯥ ꯍꯥꯏꯕ ꯑꯃ ꯂꯩ, ꯏꯇꯠ ꯇꯠꯇꯅ ꯆꯦꯛ ꯑꯃ ꯇꯧꯒꯗꯝꯅꯤ꯫ ꯑꯩꯅ ꯑꯁꯨꯛ ꯌꯥꯝꯅ ꯄꯨꯟꯁꯤ ꯍꯧꯈ꯭ꯔꯦ, ꯑꯥꯂꯤꯝ ꯑꯣꯏꯔ ꯃꯇꯨꯡꯗ, ꯎꯁꯇꯥꯗ ꯑꯣꯏꯔ ꯃꯇꯨꯡꯗ, ꯇꯕ꯭ꯂꯤꯛꯇ ꯆꯤꯜꯂꯥ ꯇꯤꯟꯁꯤꯅ ꯂꯒꯥꯏꯔꯤꯕ ꯅꯠꯇꯅ ꯇꯕ꯭ꯂꯤꯛꯇ ꯌꯥꯎꯅ ꯆꯍꯤ 20 ꯁꯨꯔꯦ, 25 ꯁꯨꯔꯦ꯫ ꯁꯤꯗ ꯑꯩꯉꯣꯟꯗ ꯀꯔꯝꯕ ꯑꯑꯣꯟꯕ ꯂꯥꯛꯄꯒꯦ ꯁꯤ ꯌꯦꯡꯒꯗꯝꯅꯦ꯫ ꯁꯨꯟꯅꯠꯇ ꯍꯦꯟꯅ ꯍꯦꯟꯅ ꯑꯃꯜ ꯇꯧꯔꯛꯏꯕ꯭ꯔꯥ, ꯍꯦꯟꯅ ꯊꯥꯗꯣꯔꯛꯏꯕ꯭ꯔꯥ? ꯑꯜꯂꯥꯍꯒꯤ ꯃꯅꯥꯛꯇ ꯂꯦꯞꯄ ꯂꯦꯞꯄꯒ ꯑꯍꯤꯡꯗ ꯀꯞꯄꯒꯤ ꯆꯥꯡ ꯍꯦꯟꯒꯠꯂꯛꯏꯕ꯭ꯔꯥ, ꯅꯠꯇ꯭ꯔꯒ ꯖꯤꯔꯣꯗ ꯂꯩꯔꯤꯕ꯭ꯔꯥ? ꯁꯗꯀꯥ ꯈꯩꯔꯥꯠ ꯇꯧꯕꯒꯤ ꯆꯥꯡ ꯍꯦꯟꯒꯠꯂꯛꯏꯕ꯭ꯔꯥ, ꯍꯦꯟꯒꯠꯇꯕ꯭ꯔꯥ? ꯐꯖꯕ ꯂꯝꯆꯠ ꯍꯦꯟꯒꯠꯂꯛꯄ꯭ꯔꯥ, ꯍꯦꯟꯒꯠꯂꯛꯇꯕ꯭ꯔꯥ? ꯍꯥꯟꯅꯒꯨꯝꯅ ꯀꯨꯀꯥ ꯀꯨꯀꯥ ꯑꯃꯗꯁꯨ ꯑꯃ ꯈꯠꯅꯕ ꯍꯧꯕ, ꯆꯤꯔꯣꯟ ꯆꯠꯄ, ꯃꯤꯋꯥ ꯉꯥꯡꯕ, ꯑꯗꯨꯝꯕ ꯃꯤ ꯑꯣꯏꯅ ꯑꯗꯨꯝ ꯂꯩꯔꯤꯕ꯭ꯔꯥ? ꯏꯁꯥꯒꯤ ꯑꯑꯣꯟꯕꯁꯤ ꯌꯦꯡꯒꯗꯕꯅꯦ꯫ ꯃꯗꯨꯗ ꯑꯜꯍꯝꯗꯨꯂꯤꯜꯂꯥꯍ ꯍꯦꯟꯒꯠꯂꯛꯏ, ꯑꯐꯕ ꯍꯦꯟꯒꯠꯂꯛꯏ꯫ ꯍꯥꯟꯅ ꯑꯩ ꯅꯃꯥꯖ ꯁꯨꯡꯁꯣꯟ ꯁꯣꯜꯂꯝꯗꯦ, ꯍꯧꯖꯤꯛ ꯕꯔꯥꯕꯔ ꯁꯣꯜꯂꯦ꯫ ꯍꯥꯟꯅ ꯑꯩ ꯆꯤꯔꯣꯟ ꯆꯠꯂꯝꯃꯤ, ꯍꯧꯖꯤꯛ ꯆꯠꯇ꯭ꯔꯦ꯫ ꯍꯥꯟꯅ ꯃꯤꯋꯥ ꯉꯥꯡꯉꯝꯃꯤ, ꯍꯧꯖꯤꯛ ꯉꯥꯡꯗ꯭ꯔꯦ꯫ ꯍꯥꯟꯅ ꯒꯤꯕꯠ ꯇꯧꯔꯝꯃꯤ, ꯍꯧꯖꯤꯛ ꯇꯧꯗ꯭ꯔꯦ꯫ ꯍꯥꯟꯅ ꯑꯩ ꯇꯍꯖꯨꯗ ꯁꯣꯜꯂꯝꯗꯦ, ꯍꯧꯖꯤꯛ ꯑꯜꯂꯥꯍꯅ ꯉꯝꯍꯟꯗꯅ ꯁꯣꯜꯂꯦ꯫ ꯀꯩꯔꯣꯜ ꯂꯩꯀꯥꯏ ꯄꯨꯝꯅꯃꯛ ꯑꯩꯒ ꯀꯧꯅꯗꯕ ꯆꯪꯒꯗꯕ ꯑꯝꯇ ꯂꯩꯇ꯭ꯔꯦ꯫ ꯁꯨꯃꯥꯏꯅ ꯑꯐꯕ ꯃꯌꯥꯝꯁꯤ ꯍꯦꯟꯒꯠꯂꯕꯗꯤ ꯑꯜꯂꯥꯍꯒꯤ ꯁꯨꯀꯔ ꯑꯗꯥ ꯇꯧꯕꯒ ꯂꯣꯏꯅꯅ ꯍꯦꯟꯅ ꯍꯦꯟꯅ ꯁꯤꯒꯨꯝꯕ ꯑꯐꯕ ꯑꯃꯥꯜꯁꯤ ꯑꯩꯉꯣꯟꯗ ꯂꯩꯍꯟꯅꯕꯒꯤ ꯍꯤꯁꯥꯕ ꯑꯃ ꯏꯁꯥ ꯏꯁꯥꯅ ꯇꯧꯒꯗꯕꯅꯤ, ꯆꯦꯛ ꯑꯃ ꯇꯧꯒꯗꯕꯅꯤ꯫ ꯃꯨꯍꯥꯁꯕꯥ ꯍꯥꯏꯕꯗꯨ꯫ ꯇꯣ ꯍꯤꯁꯥꯕ ꯏꯁꯥꯅ ꯂꯧꯖꯧ ꯍꯥꯏꯕꯁꯦ ꯑꯜꯂꯥꯍꯒꯤ ꯅꯕꯤꯅ ꯍꯥꯏꯔꯤ, "ꯍꯥꯁꯤꯕꯨ ꯀꯕꯂ ꯑꯟ ꯇꯨꯍꯥꯁꯤꯕꯨ"꯫ ꯀꯦ ꯅꯈꯣꯏ ꯅꯁꯥ ꯅꯁꯥ ꯅꯁꯥꯒꯤ ꯆꯦꯛ ꯇꯧꯔꯣ, ꯑꯃꯜ ꯏꯕꯥꯗꯠꯇꯨ ꯀꯌꯥꯝ ꯇꯧꯈ꯭ꯔꯦ, ꯀꯌꯥꯝ ꯇꯧꯗꯦ, ꯑꯐꯕ ꯀꯌꯥꯝ ꯇꯧꯏ, ꯐꯠꯇꯕ ꯀꯌꯥꯝ ꯇꯧꯏ, ꯒꯨꯅꯥ ꯀꯌꯥꯝ, ꯅꯦꯀꯤ ꯀꯌꯥꯝ, ꯑꯁꯦ ꯅꯁꯥ ꯅꯁꯥꯅ ꯍꯧꯖꯤꯛ ꯁꯤꯗ꯭ꯔꯤꯉꯩꯗ ꯆꯦꯛ ꯇꯧꯍꯧꯔꯣ ꯁꯤꯅꯦ꯫ ꯑꯁꯦ ꯑꯩꯈꯣꯏꯅ ꯑꯦꯛꯖꯥꯝ ꯍꯣꯜꯗ ꯏꯔꯦ, ꯄꯦꯄꯔꯗ ꯋꯥꯍꯪ ꯃꯌꯥꯝ ꯍꯪꯉꯦ, ꯏꯕ ꯌꯥꯝꯈꯣꯏ ꯏꯔꯦ꯫ ꯑꯗꯣ ꯑꯁꯣꯝꯗ ꯑꯣꯖꯥꯗ ꯄꯤꯁꯤꯟꯗ꯭ꯔꯤꯉꯩꯗ ꯑꯃꯨꯛꯇꯪ ꯏꯁꯥꯅ ꯄꯥꯊꯗꯅ ꯌꯦꯡꯅꯩꯌꯦꯕ꯫ ꯑꯣꯖꯥꯁꯤꯡ ꯁꯨꯃꯥꯏꯅ ꯌꯦꯡꯍꯧ, ꯌꯦꯡꯍꯧ, ꯅꯁꯥ ꯅꯁꯥꯅ ꯆꯦꯛ ꯇꯧ꯫ ꯑꯗꯣ ꯆꯦꯛ ꯇꯧꯕ ꯃꯇꯝꯗ ꯑꯔꯥꯟꯕ ꯌꯥꯎꯍꯧꯔꯦ, ꯃꯗꯨ ꯁꯦꯝꯍꯧꯔꯦ, ꯍꯧꯖꯤꯛ ꯈꯨꯗꯣꯡꯆꯥꯕ ꯐꯪꯉꯦ꯫ ꯑꯗꯨ ꯆꯦꯛ ꯇꯧꯍꯧꯗꯕ ꯇꯥꯔꯗꯤ ꯑꯗꯨꯝ ꯆꯠꯈ꯭ꯔꯅꯤ, ꯑꯔꯥꯟꯕꯁꯨ ꯌꯥꯎꯅ ꯅꯝꯕꯔ ꯃꯌꯥꯝ ꯑꯩꯒꯤ ꯃꯥꯡꯈ꯭ꯔꯅꯤ, ꯅꯠꯇ꯭ꯔꯒ ꯖꯤꯔꯣ ꯆꯠꯂꯛꯄꯁꯨ ꯌꯥꯏ꯫ ꯑꯗꯨ ꯁꯨꯃꯥꯏꯅ ꯀꯕꯔꯗ ꯐꯔꯤꯁꯇꯥꯅ ꯑꯩꯈꯣꯏꯗ ꯋꯥꯍꯪ ꯄꯥꯎꯍꯪ ꯇꯧꯗ꯭ꯔꯤꯉꯩ, ꯍꯁꯔꯒꯤ ꯅꯨꯃꯤꯠꯀꯤ ꯍꯤꯁꯥꯕ ꯂꯥꯛꯇ꯭ꯔꯤꯉꯩꯗ, ꯍꯥꯏꯗꯤ ꯑꯩꯈꯣꯏꯒꯤ ꯑꯟꯁꯔ ꯄꯦꯄꯔꯁꯤ ꯄꯤꯁꯟꯗ꯭ꯔꯤꯉꯩꯗ ꯍꯥꯏꯕ ꯇꯥꯔꯦ, ꯄꯤꯁꯟꯗ꯭ꯔꯤꯉꯩ ꯐꯔꯤꯁꯇꯥꯅ ꯏꯔꯤꯕ ꯅꯥꯀꯜ ꯑꯅꯤꯃꯛꯇ꯫ ꯑꯗꯣ ꯁꯤꯒꯤ ꯑꯏꯕꯁꯤꯅꯦꯕ ꯍꯌꯦꯡ ꯍꯁꯔꯒꯤ ꯅꯨꯃꯤꯠꯇ ꯑꯩꯈꯣꯏꯗ ꯅꯁꯥ ꯅꯁꯥꯅ ꯄꯥꯔꯣ ꯍꯥꯏꯒꯗꯧꯔꯤꯁꯦ꯫ ꯇꯣ ꯑꯩꯈꯣꯏ ꯁꯤ ꯃꯇꯝꯗ ꯑꯩꯈꯣꯏꯒꯤ ꯏꯈ꯭ꯔꯤꯕ ꯑꯃꯜ ꯅꯥꯃꯥ ꯑꯅꯤꯁꯦ, ꯅꯥꯀꯟ ꯅꯥꯀꯟꯒꯤ ꯅꯦꯀꯤꯒꯤ ꯑꯗꯒꯤ ꯒꯨꯅꯥꯒꯤ ꯕꯣꯏ ꯑꯅꯤꯅꯦ꯫ ꯄꯨꯟꯁꯤ ꯆꯨꯞꯄ ꯏꯔꯤ ꯕꯣꯏꯗꯨ ꯀꯌꯥꯝ ꯆꯥꯎꯔꯝꯒꯅꯤ ꯌꯦꯡꯈ꯭ꯔꯣ꯫ ꯒꯨꯅꯥ ꯄꯨꯝꯅꯃꯛ ꯏꯈ꯭ꯔꯝꯃꯤ, ꯅꯦꯀꯤ ꯄꯨꯝꯅꯃꯛ ꯏꯈ꯭ꯔꯝꯃꯤ, ꯆꯤꯟꯗꯩ ꯊꯣꯛꯏꯕ ꯑꯐꯕꯁꯨ ꯐꯠꯇꯕꯁꯨ ꯂꯣꯏꯅ ꯏꯈ꯭ꯔꯝꯃꯤ꯫ ꯑꯣꯔ ꯃꯤꯠꯅ ꯇꯧꯔꯤꯕ ꯒꯨꯅꯥꯁꯨ ꯏꯈ꯭ꯔꯝꯃꯤ, ꯂꯣꯏꯅ ꯏꯈ꯭ꯔꯝꯃꯤ ꯗꯣꯁꯇꯣ꯫ ꯃꯔꯛꯁꯤꯗ ꯇꯣꯕꯥ ꯇꯤꯂꯥ ꯇꯧꯔꯒ ꯑꯜꯂꯥꯍꯅ ꯀꯣꯛꯄꯤꯈ꯭ꯔꯗꯤ ꯑꯗꯨ ꯃꯨꯊꯠꯈ꯭ꯔꯅꯤ, ꯃꯗꯨ ꯑꯏꯕ ꯑꯣꯏꯔꯝꯕꯁꯨ ꯃꯨꯠꯈ꯭ꯔꯅꯤ꯫ ꯅꯠꯇ꯭ꯔꯒꯗꯤ ꯃꯗꯨ ꯑꯩꯈꯣꯏꯅ ꯍꯦꯛ ꯁꯤ ꯃꯇꯝꯗ ꯑꯩꯈꯣꯏ ꯉꯛꯁꯝꯗ ꯑꯗꯨꯒꯤ ꯑꯃꯜ ꯅꯥꯃꯥ ꯕꯣꯏ ꯈꯥꯇꯥ ꯑꯅꯤꯁꯦ ꯉꯛꯇ ꯌꯥꯟꯁꯤꯟꯒꯗꯧꯔꯤ꯫ ꯉꯛꯇ ꯌꯥꯟꯁꯤꯜꯂꯅꯤ꯫ ꯑꯁꯤ ꯃꯤꯁꯦ ꯑꯩꯈꯣꯏꯅ ꯎꯕ ꯅꯠꯇꯦ, ꯌꯥꯟꯈ꯭ꯔꯦꯕ, ꯑꯜꯂꯥꯍꯅ ꯌꯥꯟꯈ꯭ꯔꯦ, ꯐꯔꯤꯁꯇꯥꯅ ꯎꯍꯟꯗ꯭ꯔꯦꯕ, ꯑꯩꯈꯣꯏꯅ ꯎꯗꯕ ꯋꯥꯔꯤꯅꯦ꯫ ꯇꯣ ꯉꯛꯁꯝꯗ ꯌꯥꯟꯈ꯭ꯔꯕ ꯑꯗꯨꯒꯨꯝꯕ ꯑꯃꯜ ꯅꯥꯃꯥ, ꯒꯨꯅꯥ ꯃꯌꯥꯝ ꯏꯕ ꯑꯣꯏꯇꯥꯔꯁꯨ, ꯅꯦꯀꯤ ꯃꯌꯥꯝ ꯏꯕ ꯇꯥꯔꯁꯨ, ꯂꯣꯏꯅ ꯑꯝꯇ ꯃꯥꯡꯉꯔꯣꯏ, ꯃꯌꯦꯛ ꯑꯝꯇ ꯑꯗꯨ ꯃꯨꯊꯠꯂꯔꯣꯏ ꯍꯧꯖꯤꯛꯇꯤ꯫ ꯊꯋꯥꯏ ꯂꯥꯟꯗ꯭ꯔꯤꯉꯩꯗ ꯇꯣꯕꯥ ꯇꯤꯂꯥ ꯇꯧꯍꯧꯔꯒꯗꯤ ꯒꯨꯅꯥ ꯃꯌꯥꯝ ꯇꯧꯔꯒꯁꯨ ꯃꯨꯊꯠꯄꯤꯒꯅꯤ, ꯃꯥꯐ ꯇꯧꯕꯤꯒꯅꯤ꯫ ꯇꯣ ꯊꯋꯥꯏ ꯂꯥꯟꯈ꯭ꯔ ꯃꯇꯨꯡꯗꯗꯤ ꯑꯩ ꯒꯨꯅꯥ ꯃꯌꯥꯝ ꯑꯃ ꯄꯨꯊꯣꯔꯛꯄꯗ ꯃꯁꯤ ꯑꯃꯇꯪ ꯀꯛꯊꯠꯄꯤꯌꯨ ꯍꯥꯏꯕ ꯌꯥꯔꯔꯣꯏ꯫ ꯑꯗꯨꯅ ꯊꯋꯥꯏ ꯂꯥꯟꯗ꯭ꯔꯤꯉꯩ ꯃꯃꯥꯡ ꯃꯃꯥꯡꯁꯦ ꯏꯁꯥ ꯏꯁꯥꯅ ꯆꯦꯛ ꯇꯧꯔꯒ ꯒꯨꯅꯥ ꯃꯌꯥꯝ ꯌꯥꯎꯈ꯭ꯔ ꯃꯗꯨ ꯀꯣꯛꯍꯧꯅꯕ, ꯀꯞꯍꯧꯕ, ꯂꯥꯎꯍꯧꯕ, ꯑꯣꯔ ꯅꯦꯀꯤ ꯌꯥꯎꯈꯤꯕꯗꯨꯅ ꯑꯜꯂꯥꯍꯒꯤ ꯁꯨꯀꯔ ꯑꯗꯥ ꯇꯧꯕ, ꯁꯨꯃꯥꯏꯅ ꯁꯦꯝꯗꯣꯛꯍꯧꯕꯒꯤ, ꯀꯛꯊꯠꯍꯧꯕꯒꯤ ꯆꯥꯡ ꯑꯃ ꯂꯩꯔꯤꯕꯗꯣ ꯑꯜꯂꯥꯍꯒꯤ ꯅꯕꯤꯅ ꯑꯗꯨꯅꯤ ꯍꯥꯏꯕꯤꯔꯤꯁꯦ꯫ ꯑꯗꯨ ꯅꯁꯥ ꯅꯁꯥꯅ ꯆꯦꯛ ꯇꯧꯍꯧꯔꯣ, ꯅꯁꯥꯒꯤ ꯏꯕꯥꯗꯠ, ꯑꯃꯜ, ꯄꯨꯟꯁꯤ ꯆꯨꯞꯄ ꯇꯧꯈꯤꯕ ꯃꯌꯥꯝꯗꯣ꯫ ꯑꯁꯣꯝꯗ ꯐꯔꯤꯁꯇꯥꯅ ꯑꯩꯈꯣꯏ ꯉꯛꯇ ꯌꯥꯟꯗ꯭ꯔꯤꯉꯩ, ꯑꯜꯂꯥꯍꯒꯤ ꯃꯅꯥꯛꯇ ꯖꯃꯥ ꯇꯧꯗ꯭ꯔꯤꯉꯩ ꯃꯃꯥꯡꯁꯤꯗ ꯗꯣꯁꯇꯣ꯫ ꯇꯣ ꯍꯌꯦꯡ ꯍꯁꯔꯒꯤ ꯅꯨꯃꯤꯠꯇ ꯍꯥꯏꯔꯤꯕ ꯉꯛꯇ ꯌꯥꯜꯂꯤꯕ ꯑꯃꯜ ꯅꯥꯃꯥꯗꯨ ꯃꯤ ꯈꯨꯗꯤꯡꯃꯛ ꯃꯈꯨꯠꯇ ꯄꯥꯏꯍꯜꯂꯅꯤ ꯍꯁꯔꯒꯤ ꯍꯧꯒꯠꯂꯛꯄ ꯃꯇꯝꯗ꯫ ꯑꯗꯨ ꯀꯔꯤ ꯍꯥꯏꯅꯤ? ꯑꯜꯂꯥꯍ ꯄꯥꯛꯅ, "اقرأ كتابك كفى بنفسك اليوم عليك حسابا"꯫ ꯄꯥꯖꯔꯣ ꯅꯁꯥ ꯅꯁꯥꯒꯤ, ꯅꯄꯨꯟꯁꯤ ꯆꯨꯞꯄꯒꯤ ꯔꯦꯀꯣꯔꯠ ꯅꯁꯥꯅ ꯄꯥꯏꯔꯤꯗꯨ ꯑꯐꯕꯁꯨ ꯐꯠꯇ ꯂꯣꯏ ꯏꯔꯝꯃꯤ꯫ ꯉꯁꯤꯒꯤ ꯅꯨꯃꯤꯠꯇ ꯅꯈꯣꯏꯒꯤ ꯑꯣꯗꯤꯠ ꯇꯧꯅꯕ, ꯅꯦꯀꯤ ꯒꯨꯅꯥ ꯃꯌꯥꯝꯗꯤ ꯑꯣꯗꯤꯠ ꯇꯧꯅꯕ ꯃꯤ ꯑꯝꯇ ꯊꯥꯖꯤꯜꯂꯔꯣꯏ, ꯐꯔꯤꯁꯇꯥ ꯑꯝꯇ ꯆꯪꯍꯜꯂꯔꯣꯏꯕ꯫ "كفى بنفسك اليوم عليك حسيبا"꯫ ꯅꯁꯥ ꯅꯁꯥꯒꯤ ꯍꯤꯁꯥꯕ ꯆꯦꯛ ꯇꯧꯅꯕꯒꯤꯗꯃꯛꯇ ꯅꯁꯥ ꯅꯁꯥꯅ ꯑꯗꯨꯝ ꯃꯄꯨꯡ ꯐꯥꯅ ꯑꯣꯛꯂꯕꯅꯤ, ꯃꯤ ꯑꯝꯇ ꯆꯪꯍꯜꯂꯔꯣꯏ꯫ ꯄꯥꯔꯅꯤ ꯃꯁꯥ ꯃꯁꯥꯅ꯫ ꯂꯣꯏꯅ ꯌꯥꯎꯔꯝꯃꯅꯤ꯫ ꯑꯩꯈꯣꯏꯅ ꯀꯥꯎꯈ꯭ꯔꯕ ꯅꯦꯀꯤ ꯃꯆꯥꯁꯨ ꯌꯥꯎꯔꯝꯃꯅꯤ, ꯒꯨꯅꯥ ꯃꯆꯥꯗꯒꯤ ꯑꯆꯧꯕ ꯂꯣꯏ ꯌꯥꯎꯔꯝꯃꯅꯤ꯫ ꯃꯤꯑꯣꯏꯕꯁꯤꯡ ꯀꯔꯤ ꯍꯥꯏꯒꯅꯤ? "يا ليتني لم أوت كتابيه"꯫ ꯑꯩ ꯑꯐꯁꯣꯁ, ꯑꯁ, ꯃꯁꯤꯒꯤ ꯑꯃꯜ ꯅꯃꯥꯁꯦ ꯑꯩꯉꯣꯟꯗ ꯄꯤꯔꯝꯗ꯭ꯔꯗꯤ ꯐꯒꯗꯕꯅꯤ, ꯒꯨꯅꯥ ꯃꯌꯥꯝꯗꯨ ꯎ ꯀꯥꯟꯗ ꯍꯥꯏꯗꯣꯏꯅꯤ ꯒꯨꯅꯥꯒꯥꯔꯅ꯫ और ما لي هذا الكتاب لا يغادر صغيرة ولا كبيرة. ꯑꯁ, ꯀꯔꯤꯅꯣ ꯃꯁꯤ ꯀꯤꯇꯥꯕ ꯑꯁꯤꯕꯨ? ꯃꯁꯤꯗꯗꯤ ꯀꯔꯤꯒꯨꯝꯕ ꯑꯄꯤꯛꯄ ꯑꯃꯠꯇꯁꯨ ꯂꯦꯝꯅ ꯃꯥꯡꯍꯜꯂꯝꯗ꯭ꯔꯦ, ꯂꯣꯏꯅ ꯏꯗꯅ ꯂꯩꯔꯝꯃꯦ꯫ ꯒꯨꯅꯥ ꯃꯆꯥ ꯃꯆꯥ ꯐꯥꯎ ꯂꯣꯏ ꯏꯔꯝꯃꯦ, ꯅꯦꯀꯤꯁꯨ ꯂꯣꯏꯅ ꯏꯔꯝꯃꯦ, ꯒꯨꯅꯥꯁꯨ ꯂꯣꯏ ꯏꯔꯝꯃꯦ꯫ لا يغادر صغيرة ولا كبيرة, ꯑꯄꯤꯛꯄ ꯑꯃꯠꯇ ꯑꯆꯧꯕ ꯑꯃꯠꯇ ꯂꯦꯝꯅ ꯊꯥꯔꯝꯗꯦ, ꯂꯣꯏ ꯂꯩꯔꯝꯃꯦ꯫ ꯑꯐꯁꯣꯁ ꯇꯧꯅꯦꯕ ꯍꯥꯏ, ꯅꯦꯀꯤꯅ ꯍꯦꯜꯍꯧꯗꯕ ꯃꯤꯗꯣ ꯑꯐꯁꯣꯁ ꯇꯧꯔꯅꯤ꯫ ꯒꯨꯅꯥ ꯃꯌꯥꯝꯗꯨ ꯀꯞꯄꯒ ꯑꯗ ꯇꯣꯕꯥ ꯇꯧꯔꯒ, ꯅꯨꯡꯉꯥꯏꯅꯗꯕ ꯃꯤꯒꯤ ꯑꯣꯏꯔꯣ, ꯗꯨꯅꯤꯌꯥꯗ ꯆꯥꯝꯊꯣꯛꯅꯍꯧꯔꯒ ꯃꯨꯊꯠꯈ꯭ꯔꯗꯕ ꯒꯨꯅꯥꯗꯨ ꯃꯨꯊꯠꯍꯜꯂꯛꯇ꯭ꯔꯦ꯫ ꯃꯤꯔꯜ ꯇꯣꯟꯕꯒꯤ ꯑꯣꯏꯔꯣ, ꯁꯤꯡꯗꯣꯛꯑꯝꯃꯒ ꯃꯨꯊꯠꯈ꯭ꯔꯗꯕꯗꯨ ꯃꯨꯊꯠꯍꯜꯂꯝꯗ꯭ꯔꯦꯕ꯫ ꯑꯁꯨꯃꯥꯏꯅ ꯁꯦꯟꯗꯣꯏ ꯆꯥꯕꯒꯤ ꯑꯣꯏꯔꯣ, ꯁꯦꯟꯗꯣꯏꯗꯨ ꯍꯟꯗꯣꯛꯑꯒ ꯀꯞꯍꯧꯒꯗꯕ, ꯔꯤꯁ꯭ꯋꯠ, ꯀꯔꯞꯁꯟ, ꯑꯆꯧ ꯑꯁꯥꯡ ꯐꯝꯅꯥꯏꯕꯁꯤꯡ ꯑꯣꯏꯔꯣ, ꯑꯗꯨꯁꯤꯡꯗꯨ ꯔꯤꯁ꯭ꯋꯠ ꯀꯔꯞꯁꯟꯗꯨ ꯍꯟꯗꯣꯛꯑꯒ ꯑꯜꯂꯥꯍꯗ ꯀꯞꯄꯒ ꯇꯣꯕꯥ ꯇꯤꯜꯂꯥ ꯇꯧꯔꯗꯤ ꯃꯥꯐ ꯇꯧꯒꯗꯕ ꯑꯝꯇ ꯇꯧꯔꯛꯇ꯭ꯔꯦꯕ꯫ ꯔꯤꯁ꯭ꯋꯠ ꯄꯨꯝꯅꯃꯛ ꯆꯥꯗꯅ ꯆꯠꯈ꯭ꯔꯦ, ꯀꯔꯞꯁꯟ ꯆꯥꯗꯅ ꯆꯠꯈ꯭ꯔꯦ, ꯁꯦꯟꯗꯣꯏ ꯆꯥꯗꯅ ꯆꯠꯈ꯭ꯔꯦ, ꯍꯨꯔꯥꯟ ꯆꯤꯟꯊꯤ ꯇꯧꯔꯒ ꯀꯔꯕꯥꯔ ꯕꯤꯖꯤꯅꯦꯁ ꯇꯧꯔꯒ ꯆꯥꯗꯅ ꯆꯠꯈ꯭ꯔꯦ꯫ ꯑꯃꯠꯇ ꯇꯣꯕꯥ ꯇꯤꯜꯂꯥꯒꯤ ꯋꯥꯈꯜ ꯑꯩꯅ ꯂꯩꯈꯤꯗ꯭ꯔꯦ꯫ ꯂꯣꯏꯅ ꯂꯩꯔꯝꯅꯤ ꯑꯥꯗ ꯔꯦꯀꯣꯔꯗꯁꯤꯡꯗꯨ ꯗꯣꯁꯇꯣ ꯄꯨꯊꯣꯔꯛꯄ ꯃꯇꯝꯗ ꯀꯌꯥꯝ ꯆꯣꯞꯄꯅꯤ꯫ ꯑꯗꯨꯒꯤ ꯅꯨꯃꯤꯠꯇꯨꯒꯤ ꯇꯌꯥꯔꯤ ꯑꯩꯈꯣꯏ ꯀꯟꯅ ꯇꯧꯕ ꯇꯥꯏ ꯗꯣꯁꯇꯣ꯫ ꯑꯆꯧꯕ ꯁꯥꯊꯤꯕ ꯅꯨꯃꯤꯠꯅꯤ, ꯀꯌꯥꯃꯠꯀꯤ ꯅꯨꯃꯤꯠꯁꯦ ꯁꯥꯊꯤꯕ ꯅꯨꯃꯤꯠꯅꯤ꯫ ꯅꯨꯃꯤꯠꯇꯨꯗ يوم يكون الولدان شيبا, ꯑꯉꯥꯡ ꯄꯦꯈꯥ ꯄꯦꯈꯥ ꯐꯥꯎꯕ ꯀꯌꯥꯃꯠꯀꯤ ꯅꯨꯃꯤꯠꯁꯤꯗ ꯗꯣꯁꯇꯣ ꯂꯦꯞꯅ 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 ꯑꯗꯨꯝ ꯍꯅꯨꯔꯛꯀꯅꯤ꯫ ꯑꯗꯨꯛꯇꯪ ꯁꯥꯡꯅ ꯂꯦꯞꯀꯅꯤ꯫ ꯀꯌꯥꯃꯠꯀꯤ ꯅꯣꯡꯃꯗꯨ ꯃꯣꯃꯤꯟꯁꯤꯡꯒꯤꯗꯃꯛꯇ ꯆꯍꯤ 1000ꯒ ꯃꯥꯟꯅꯅꯦ꯫ ꯍꯤꯁꯥꯕ ꯀꯤꯇꯥꯕ ꯂꯣꯏꯗꯗꯅ, ꯍꯤꯁꯥꯕ ꯂꯧꯗꯗꯅ ꯑꯜꯂꯥꯍꯅ ꯁꯥꯎꯗꯅ ꯂꯩꯕꯁꯦ ꯆꯍꯤ 1000꯫ ꯑꯣ, ꯀꯥꯐꯤꯔꯁꯤꯡꯒꯤꯗꯃꯛꯇꯅ ꯆꯍꯤ 50000ꯒ ꯃꯥꯟꯅꯅ ꯑꯗꯨꯛꯇꯪ ꯁꯥꯡꯒꯅꯤ꯫ ꯑꯅꯤꯃꯛ ꯀꯨꯔꯥꯟꯗ ꯌꯥꯎꯔꯝꯃꯤ꯫ ꯀꯌꯥꯃꯠꯀꯤ ꯅꯨꯃꯤꯠꯁꯤ مقداره 50000 سنة ꯍꯥꯏꯕ ꯑꯃ, مقداره 1000 سنة ꯍꯥꯏꯕ ꯑꯥꯌꯥꯠ ꯑꯅꯤꯃꯛ ꯌꯥꯎꯔꯦ꯫ ꯇꯣ ꯎꯂꯃꯥꯁꯤꯡꯅ, ꯃꯨꯐꯁꯤꯔꯁꯤꯡꯅ ꯏꯔꯤ ꯀꯔꯤꯅꯣ? ꯀꯌꯥꯃꯠꯀꯤ ꯅꯣꯡꯃꯗꯨ ꯈꯛꯀꯤ ꯃꯇꯥꯡꯗ ꯑꯥꯌꯥꯠ ꯑꯃꯗꯅ ꯆꯍꯤ 50000ꯒ ꯃꯥꯟꯅꯅꯤ ꯍꯥꯏꯕ, ꯑꯥꯌꯥꯠ ꯑꯃꯗꯅ 1000ꯒ ꯃꯥꯟꯅꯒꯅꯤ ꯍꯥꯏꯕꯁꯤ ꯀꯔꯤꯅꯣ? ꯑꯜꯂꯥꯍꯒꯤ ꯀꯨꯔꯥꯟꯗꯤ ꯂꯣꯏꯅꯃꯛꯁꯨ ꯆꯨꯝꯕꯅꯤ꯫ ꯑꯗꯨꯗ ꯎꯂꯃꯥꯁꯤꯡꯅ ꯍꯗꯤꯁꯇꯒꯤ ꯃꯁꯤ ꯂꯧꯊꯣꯛꯑꯒ ꯍꯥꯏꯔꯤ ꯀꯤ ꯃꯣꯃꯤꯟꯁꯤꯡꯒꯤꯗꯃꯛꯇꯗꯤ ꯆꯍꯤ 1000ꯒꯨꯝꯗ ꯈꯟꯒꯅꯤ꯫ ꯑꯣꯔ ꯀꯥꯐꯤꯔꯒꯤꯅ ꯑꯗꯨꯒꯤ ꯅꯨꯃꯤꯠꯇꯨ ꯆꯍꯤ 50000ꯃꯨꯛ ꯁꯥꯡꯒꯅꯤ꯫ ꯑꯗꯨꯛꯇ ꯃꯣꯏꯁꯤ ꯋꯥꯒꯅꯤ꯫ ꯑꯗꯨꯛ ꯌꯥꯝꯅ ꯂꯦꯞꯇ ꯂꯩꯕ ꯇꯥꯔꯦ ꯗꯣꯁꯇꯣ꯫ ꯄꯣꯛꯄꯗ ꯉꯥꯏꯔꯤ ꯑꯉꯥꯡꯁꯨ ꯍꯅꯨꯕꯗꯤ ꯁꯣꯏꯗ꯭ꯔꯕ꯫ ꯑꯜꯂꯥꯍ ꯄꯥꯛ ꯅꯨꯃꯤꯠ ꯑꯗꯨꯒꯤ ꯑꯋꯥꯕꯗꯒꯤ ꯑꯩꯈꯣꯏ ꯂꯣꯏꯅꯃꯛꯄꯨ ꯀꯟꯕꯤꯕ ꯑꯣꯏꯁꯅꯨ ꯗꯣꯁꯇꯣ꯫ ꯉꯁꯤ ꯏꯃꯥꯟ ꯑꯃꯜ ꯐꯖꯅ ꯑꯩꯈꯣꯏꯅ ꯇꯧꯍꯧꯔꯕꯗꯤ, ꯃꯗꯨꯒꯤ ꯏꯃꯥꯟ ꯑꯃꯜ ꯑꯜꯂꯥꯍꯅ ꯌꯥꯕꯤꯕ, ꯅꯨꯡꯁꯤꯕꯤꯕ, ꯑꯗꯨ ꯑꯩꯈꯣꯏꯅ ꯇꯧꯍꯧꯔꯕꯗꯤ ꯀꯔꯤꯝꯁꯨ ꯈꯪꯉꯣꯏ꯫ ꯑꯔꯁꯀꯤ ꯁꯥꯌꯥꯗ, ꯑꯦꯌꯥꯔ ꯀꯟꯗꯤꯁꯟꯗ ꯑꯜꯂꯥꯍ ꯔꯕꯨꯜ ꯑꯥꯂꯃꯤꯟꯒꯤ ꯑꯔꯁꯀꯤ ꯑꯦꯌꯥꯔ ꯀꯟꯗꯤꯁꯟ, ꯁꯨꯕꯍꯥꯅꯜꯂꯥꯍ꯫ ꯑꯔꯕꯀꯤ ꯆꯍꯤ ꯗꯤꯒ꯭ꯔꯤ 54-5ꯒ ꯁꯥꯕꯁꯤꯗꯁꯨ ꯑꯦꯌꯥꯔ ꯀꯟꯗꯤꯁꯟ ꯆꯪꯈ꯭ꯔꯦ, ꯀꯩꯁꯨ ꯑꯁꯥꯕꯒꯤ ꯀꯔꯤꯝꯇ ꯃꯃꯤ ꯐꯥꯎ ꯂꯪꯗꯦ꯫ ꯇꯣ ꯀꯌꯥꯃꯠꯀꯤ ꯁꯥꯒꯗꯧꯔꯤꯕ ꯗꯤꯒ꯭ꯔꯤꯁꯤꯗꯤ ꯆꯍꯤ ꯗꯤꯒ꯭ꯔꯤ ꯂꯤꯁꯤꯡ ꯀꯌꯥꯅꯣ ꯈꯪꯕ ꯅꯠꯇꯦ꯫ ꯍꯧꯖꯤꯛ 50-60ꯗꯅꯦ ꯑꯗꯨ ꯌꯥꯝ ꯆꯥꯛꯊꯦꯛꯏꯁꯦ꯫ ꯑꯗꯨꯛ ꯌꯥꯝꯅ ꯋꯥꯡꯈ꯭ꯔꯕ ꯗꯤꯒ꯭ꯔꯤꯗ ꯁꯥꯒꯗꯧꯔꯤꯕ ꯈꯨꯠꯁꯥꯗꯨ, ꯑꯗꯨꯔꯁꯨ ꯑꯩꯈꯣꯏꯒꯤ ꯏꯃꯥꯟ ꯑꯃꯜꯗꯨꯕꯨ ꯈꯨꯗꯥꯅ ꯌꯥꯕꯤꯕ ꯇꯥꯔꯗꯤ, ꯏꯟꯁꯥ ꯑꯜꯂꯥꯍ, ꯑꯜꯂꯥꯍ ꯄꯥꯛꯀꯤ ACꯗ ꯑꯩꯈꯣꯏ ꯂꯩꯔꯒ ꯀꯔꯤꯝꯇꯁꯨ ꯑꯋꯥꯕ ꯈꯪꯉꯣꯏ꯫ ꯃꯥꯏꯊꯣꯡꯁꯨ ꯄꯨꯔꯅꯤꯃꯥꯒꯤ ꯊꯥꯒꯨꯝ ꯑꯜꯂꯥꯍꯅ ꯉꯥꯜꯍꯟꯕꯤꯒꯅꯤ꯫ ꯅꯕꯤ, ꯁꯤꯗꯤꯀꯤꯟ, ꯁꯨꯍꯗꯥꯒꯨꯝꯅ ꯃꯤ ꯄꯨꯝꯅꯃꯛꯅ ꯈꯟꯒꯅꯤ, "ꯀꯔꯤꯅꯣ ꯃꯣꯏꯁꯤ ꯅꯕꯤ ꯑꯣꯏꯔ ꯃꯥꯜꯂꯦ, ꯁꯍꯤꯗ ꯑꯣꯏꯔ ꯃꯥꯜꯂꯦ, ꯑꯁꯨꯛ ꯌꯥꯝ ꯃꯃꯥꯏꯁꯤ ꯉꯥꯜꯂꯤꯕꯁꯤ" ꯈꯟꯒꯅꯤ꯫ ꯍꯥꯂꯥꯡꯀꯤ ꯅꯕꯤ, ꯁꯤꯗꯤꯀꯤꯟ, ꯁꯨꯍꯗꯥ ꯅꯠꯇꯕ ꯑꯋꯥꯝꯁꯤꯡꯒꯤ ꯃꯤꯆꯝꯁꯤꯡ ꯃꯅꯨꯡꯗꯒꯤ ꯑꯗꯨꯝꯕ ꯍꯖꯥꯔꯣ ꯍꯖꯥꯔ ꯌꯥꯎꯒꯗꯧꯔꯤꯕꯅꯤ꯫ ꯑꯜꯂꯥꯍꯅ ꯑꯩꯈꯣꯏ ꯃꯗꯨ ꯆꯜꯍꯟꯕꯤꯁꯅꯨ ꯗꯣꯁꯇꯣ꯫ ꯍꯥꯏꯔꯤꯕ ꯑꯔꯁꯀꯤ ꯁꯥꯌꯥ ꯐꯪꯒꯗꯕ ꯏꯁꯄꯤꯁꯦꯜ ꯑꯜꯂꯥꯍꯒꯤ ꯀꯟꯗꯤꯁꯟꯗ ꯑꯦꯌꯥꯔ ꯀꯟꯗꯤꯁꯟ ꯊꯝꯕꯤꯒꯗꯕꯗꯤ ꯃꯅꯨꯡꯗ ꯑꯃꯗꯤ ꯀꯩꯅꯣ, ꯖꯋꯥꯟ ꯑꯣꯏꯔꯤꯉꯩꯗ ꯏꯕꯥꯗꯠꯇ ꯄꯨꯟꯁꯤ ꯂꯦꯟꯈꯤꯕꯗꯨ ꯃꯗꯨ ꯑꯃꯅꯤ꯫ ꯅꯧꯖꯋꯥꯟꯁꯤꯡ, ꯑꯩꯈꯣꯏꯗꯤ ꯍꯅꯨꯔꯦ, ꯆꯍꯤ 60 ꯍꯦꯜꯂꯦ, 63-4 ꯁꯨꯖꯜꯂꯦ꯫ ꯀꯌꯥ ꯀꯨꯏꯅꯒꯤ ꯃꯦꯍꯃꯥꯟꯅꯣ ꯈꯪꯕꯗ꯭ꯔꯦ꯫ ꯑꯣꯔ ꯗꯨꯅꯤꯌꯥꯒꯤ ꯀꯥꯅꯨꯟ, ꯑꯜꯂꯥꯍꯒꯤ ꯑꯥꯗꯠ ꯑꯃꯒꯤ ꯃꯇꯨꯡ ꯏꯟꯅ ꯈꯔꯒꯤ ꯃꯈꯩ ꯅꯍꯥ ꯑꯣꯏꯕꯁꯤꯅ ꯀꯨꯏꯅ ꯂꯩ ꯍꯥꯏꯕꯁꯤ ꯑꯩꯈꯣꯏꯅ ꯎꯔꯤꯃꯤ꯫ ꯅꯍꯥ ꯑꯣꯏꯅ ꯑꯣꯏꯅꯁꯨ ꯃꯌꯥꯝ ꯑꯃ ꯃꯔꯛꯇ ꯁꯤꯕꯕꯨꯗꯤ ꯌꯥꯎꯔꯤꯃꯤꯀꯣ꯫ ꯑꯗꯣ ꯅꯕꯤ ꯄꯥꯛ ꯁꯜꯂꯜꯂꯥꯍꯨ ꯑꯂꯩꯍꯤ ꯋꯁꯜꯂꯝꯅꯁꯨ ꯑꯩꯒꯤ ꯎꯝꯃꯠꯀꯤ ꯄꯨꯟꯁꯤꯁꯤ ꯆꯍꯤ 60ꯗꯒꯤ 70 ꯐꯥꯎꯕꯁꯤ ꯃꯌꯥꯏ ꯑꯣꯏꯕ ꯆꯥꯡ ꯑꯃꯅꯤ, ꯁꯤꯗ ꯁꯤꯒꯅꯤ ꯍꯥꯏꯔꯝꯃꯦ꯫ ꯀꯅꯥ ꯀꯅꯥꯒꯨꯝꯕ ꯈꯔ ꯍꯦꯟꯗꯣꯛꯄ ꯌꯥꯎꯏ, ꯃꯌꯥꯝ ꯑꯃ ꯌꯧꯗꯅꯁꯨ ꯁꯤꯕ ꯌꯥꯎꯏ꯫ ꯑꯗꯨ ꯃꯌꯥꯏ ꯑꯣꯏꯕ ꯆꯥꯡꯗꯤ 60ꯗꯒꯤ 70 ꯍꯥꯏꯔꯦ꯫ ꯑꯗꯨꯒꯤ ꯃꯔꯛꯇꯨꯗ ꯑꯩꯈꯣꯏ ꯂꯩꯔꯦ ꯃꯌꯥꯏꯗ꯫ ꯀꯌꯥ ꯀꯨꯏꯅ ꯂꯩꯈꯤꯗꯕ ꯈꯪꯕ ꯅꯠꯇꯦ꯫ ꯗꯣꯁꯇꯣ, ꯅꯧꯖꯋꯥꯟꯁꯤꯡ, ꯅꯈꯣꯏꯗ ꯑꯩꯈꯣꯏꯅ ꯆꯥꯎꯅ ꯑꯥꯁꯥ ꯇꯧꯔꯤ꯫ ꯇꯨꯡꯒꯤ ꯌꯨꯝꯕꯤꯔꯦꯜ ꯑꯣꯏꯒꯗꯕꯁꯤ ꯅꯈꯣꯏꯅꯤ꯫ ꯗꯤꯟꯁꯤꯒꯤ ꯂꯨꯆꯤꯡꯕ, ꯗꯨꯅꯤꯌꯥꯒꯤ ꯂꯨꯆꯤꯡꯕ, ꯄꯨꯝꯅꯃꯛꯁꯦ ꯅꯈꯣꯏꯅ ꯑꯣꯏꯔꯛꯀꯗꯕꯅꯤ꯫ ꯅꯈꯣꯏ ꯑꯆꯨꯝꯕ ꯂꯝꯕꯤꯗ ꯈꯣꯡ ꯊꯥꯡꯖꯤꯜꯂꯒ ꯗꯤꯟꯒꯤ ꯃꯦꯍꯅꯠꯁꯤꯗ ꯄꯨꯟꯁꯤ ꯂꯦꯟꯕꯤꯌꯨ꯫ ꯑꯐꯕ ꯊꯕꯛ ꯇꯧꯔ ꯅꯈꯣꯏ ꯄꯨꯟꯁꯤ ꯂꯦꯜꯍꯧꯔꯕꯗꯤ, ꯏꯟꯁꯥ ꯑꯜꯂꯥꯍ, ꯑꯜꯂꯥꯍꯒꯤ ꯑꯔꯁꯀꯤ ꯁꯥꯌꯥ ꯐꯪꯒꯅꯤ꯫ ꯅꯧꯖꯋꯥꯟꯁꯤꯡꯒꯤꯗꯃꯛ ꯑꯗꯨ ꯋꯥꯗꯥꯅꯤ꯫ ꯁꯨꯃꯥꯏꯅ ꯑꯜꯂꯥꯍꯒꯤ ꯗꯤꯟꯒꯤꯗꯃꯛꯇ ꯇꯣꯉꯥꯟ ꯇꯣꯉꯥꯟꯕ ꯃꯐꯝꯁꯤꯡꯗꯒꯤ ꯂꯥꯛꯄ ꯃꯨꯁꯜꯃꯥꯟꯁꯤꯡꯅ ꯃꯐꯝ ꯑꯃꯗ ꯄꯨꯜꯂꯒ ꯗꯤꯟꯒꯤꯗꯃꯛꯇ ꯃꯨꯖꯥꯀꯔꯥ ꯇꯧꯔꯤꯕ, ꯑꯜꯂꯥꯍꯒꯤ ꯖꯤꯀꯔ ꯇꯧꯔꯤꯕ, ꯑꯜꯂꯥꯍꯒꯤ ꯗꯤꯟꯒꯤ ꯋꯥ ꯈꯟꯅꯔꯤꯕ, ꯖꯣ ꯚꯤ ꯗꯤꯟꯒꯤ ꯊꯕꯛ ꯑꯃ ꯇꯧꯁꯤ, ꯑꯜꯂꯥꯍꯒꯤ ꯖꯤꯀꯔ ꯀꯧ꯫ ꯑꯗꯨꯗ ꯂꯩꯕ ꯇꯥꯔꯗꯤ, ꯍꯥꯏꯔꯤꯕ ꯃꯤꯑꯣꯏꯁꯤꯡꯗꯨꯁꯨ ꯑꯜꯂꯥꯍ ꯄꯥꯛꯅ ꯂꯣꯏꯅꯃꯛꯇꯨ ꯑꯔꯁꯀꯤ ꯁꯥꯌꯥꯗ ꯊꯝꯕꯤꯅꯤ ꯍꯥꯏꯔꯤ꯫ ꯑꯜꯂꯥꯍꯅ ꯑꯩꯈꯣꯏꯕꯨ ꯊꯝꯕꯤꯁꯅꯨ꯫ ꯑꯗꯨꯒꯤ ꯈꯜꯂꯒ ꯑꯩꯈꯣꯏ ꯗꯤꯟꯒꯤ ꯃꯐꯝꯁꯤꯡꯗ, ꯃꯖꯂꯤꯁꯁꯤꯡꯗ, ꯖꯜꯁꯥꯁꯤꯡꯗ ꯕꯥꯔ ꯕꯥꯔ ꯄꯨꯟꯅꯕꯒꯤꯁꯨ ꯍꯣꯠꯅꯁꯤ ꯏꯟꯁꯥꯑꯜꯂꯥꯍ꯫ ꯃꯇꯝꯗꯤ ꯑꯩꯈꯣꯏ ꯀꯥꯏꯊꯣꯛꯏꯃꯤ, ꯄꯩꯁꯥꯁꯨ ꯈꯔ ꯇꯤꯡꯉꯤꯃꯤ, ꯈꯔꯁꯨ ꯋꯥꯔꯤꯃꯤ, ꯌꯨꯝꯗ ꯅꯨꯡꯉꯥꯏꯅ ꯐꯝꯗꯅ ꯂꯩꯕꯒꯤ ꯃꯍꯨꯠꯇ ꯑꯜꯂꯥꯍꯒꯤ ꯗꯤꯟꯒꯤꯗꯃꯛꯇꯅꯤ ꯍꯥꯏꯅ ꯊꯥꯗꯣꯛꯑꯒ ꯂꯥꯛꯄ ꯍꯥꯏꯕꯁꯤ, ꯑꯗꯨꯕꯨ ꯁꯤ ꯑꯋꯥꯕ ꯈꯥꯡꯍꯧꯕꯁꯤꯒꯤ ꯕꯔꯀꯠꯇꯩꯅ ꯑꯗ ꯐꯪꯒꯗꯧꯔꯤꯕ ꯄꯨꯝꯅꯃꯛꯁꯤꯁꯨ꯫ ꯕꯍꯔꯍꯥꯜ, ꯏꯃꯥꯟ ꯋꯥꯂꯥ ꯑꯃ ꯑꯣꯏꯍꯧꯕꯒꯤ ꯑꯩꯈꯣꯏꯒꯤ ꯂꯥꯏꯕꯛ ꯐꯕ ꯃꯌꯥꯝꯗꯨꯅ ꯑꯩꯅ ꯍꯥꯏꯖꯔꯤꯁꯤ꯫ ꯑꯗꯨ ꯍꯦꯟꯗꯣꯛ ꯊꯣꯏꯗꯣꯛꯅ ꯑꯥꯈꯤꯔꯠꯀꯤ ꯑꯣꯏꯕ ꯈꯨꯁꯈꯕꯔꯤ, ꯍꯔꯥꯎ ꯄꯥꯎꯖꯦꯜ ꯑꯜꯂꯥꯍꯅ ꯀꯨꯔꯥꯟꯗ ꯄꯤꯔꯤ꯫ إن الذين قالوا ربنا الله ثم استقاموا. ꯁꯤꯒꯤ ꯑꯥꯌꯥꯠ ꯁꯔꯤꯐꯥꯁꯤꯗ ꯑꯜꯂꯥꯍ ꯔꯕꯨꯜ ꯑꯥꯂꯃꯤꯟꯅ ꯏꯃꯥꯟ ꯋꯥꯂꯥ ꯑꯩꯈꯣꯏ ꯄꯨꯝꯅꯃꯛꯀꯤ ꯑꯣꯔ ꯀꯌꯥꯃꯠ ꯐꯥꯎ ꯂꯥꯛꯀꯗꯧꯔꯤꯕ ꯏꯃꯥꯟ ꯋꯥꯂꯥꯁꯤꯡꯒꯤꯗꯃꯛꯇ ꯍꯔꯥꯎ ꯄꯥꯎꯖꯦꯜ ꯄꯤꯔꯤꯁꯤ꯫ ꯀꯔꯤ ꯍꯥꯏꯅ? ꯊꯥꯡꯒꯩꯃꯛ ꯁꯦꯡꯅ ꯑꯗꯨ ꯃꯤꯑꯣꯏꯁꯤꯡ, قالوا ربنا الله, ꯃꯈꯣꯏꯅ ꯍꯥꯏꯔꯦ, ꯃꯆꯤꯟꯅ ꯏꯀꯔꯥꯔ ꯇꯧꯔꯦ, ꯑꯩꯈꯣꯏꯒꯤ ꯃꯄꯨꯗꯤ ꯑꯜꯂꯥꯍꯅꯤ ꯍꯥꯏꯅ꯫ ꯍꯥꯏꯗꯤ ꯏꯃꯥꯟ ꯄꯨꯔꯛꯑꯦ ꯑꯜꯂꯥꯍꯗ꯫ ꯕꯦ ꯏꯃꯥꯟ ꯑꯣꯏꯅ ꯄꯨꯟꯁꯤ ꯂꯦꯟꯗ꯭ꯔꯦ, ꯑꯜꯂꯥꯍꯗ ꯏꯃꯥꯟ ꯄꯨꯔꯛꯑꯦ꯫ ثم استقاموا, ꯑꯗꯨꯒꯤ ꯃꯇꯨꯡꯗ ꯃꯥꯅ ꯄꯨꯔꯛꯏꯕ ꯏꯃꯥꯟꯁꯦ, ꯏꯁꯂꯥꯝꯁꯦ, ꯃꯁꯤꯗ ꯈꯣꯡꯐꯝ ꯆꯦꯠꯅ ꯃꯥꯁꯤ ꯂꯩꯔꯦ, ꯏꯃꯥꯟ ꯁꯨꯞꯊꯥ ꯊꯥꯗꯣꯛꯇ꯭ꯔꯦ꯫ ꯑꯣꯔ ꯏꯃꯥꯟꯗ ꯈꯣꯡꯐꯝ ꯆꯦꯠꯅ ꯂꯩꯕꯒꯤ ꯑꯔꯊ ꯑꯃꯅ ꯗꯣꯁꯇꯣ, ꯀꯜꯃꯥ ꯁꯣꯜꯂꯤ, ꯍꯥꯟꯅꯁꯨ ꯀꯜꯃꯥ ꯋꯥꯂꯥ, ꯍꯧꯖꯤꯛꯁꯨ ꯀꯜꯃꯥ ꯋꯥꯂꯥ ꯑꯣꯏꯕ ꯁꯤꯇ ꯅꯠꯇꯦ ꯗꯣꯁꯇꯣ꯫ ꯈꯣꯡꯐꯝ ꯆꯦꯠꯅ ꯂꯩꯕ ꯍꯥꯏꯕꯁꯤ ꯃꯨꯁꯜꯃꯥꯟ ꯑꯃꯗ ꯑꯜꯂꯥꯍ ꯄꯥꯛꯅ ꯃꯐꯝ ꯃꯐꯝꯒꯤ ꯃꯇꯝ ꯃꯇꯝꯒꯤ ꯑꯣꯏꯅ ꯇꯧ ꯍꯥꯏꯕ ꯊꯕꯛꯇꯨ ꯑꯗꯨꯃꯛ ꯆꯞ ꯆꯥꯅ ꯆꯥꯅ ꯇꯧꯕ ꯑꯗꯨꯅ ꯏꯁꯂꯥꯝꯗ ꯈꯣꯡꯐꯝ ꯆꯦꯠꯅ ꯂꯩꯕ ꯍꯥꯏꯔꯁꯤ꯫ ꯀꯔꯞꯁꯟ ꯂꯧꯕ ꯌꯥꯗꯦ ꯁꯤ ꯑꯩꯈꯣꯏ ꯂꯣꯏꯅ ꯈꯪꯉꯦ ꯅꯠꯇ꯭ꯔꯣ? ꯁꯦꯟꯗꯣꯏ ꯂꯧꯕ ꯌꯥꯗꯦ, ꯀꯔꯞꯁꯟ ꯂꯧꯕ ꯌꯥꯗꯦ, ꯚꯣꯠꯀꯤ ꯃꯃꯜ ꯂꯧꯕ ꯌꯥꯗꯦ, ꯑꯩꯈꯣꯏ ꯂꯣꯏꯅ ꯈꯪꯉꯦ꯫ ꯍꯧꯖꯤꯛ ꯚꯣꯠ ꯃꯇꯝꯗ ꯄꯤꯒꯦꯅ ꯊꯦꯝꯕ ꯂꯩ꯫ ꯑꯣꯔ ꯀꯔꯞꯁꯟ ꯋꯥꯂꯥꯁꯤꯅ ꯀꯔꯞꯁꯟ ꯄꯤꯒꯦꯅ ꯂꯩ, ꯁꯦꯟꯗꯣꯏ ꯋꯥꯂꯥꯁꯤꯅ ꯁꯦꯟꯗꯣꯏ ꯄꯤꯒꯦ ꯂꯩ꯫ ꯃꯗꯨꯗ ꯑꯩꯒꯤ ꯏꯃꯥꯟꯗ ꯈꯣꯡꯐꯝ ꯆꯦꯠꯄꯒꯤ ꯑꯔꯊ ꯀꯔꯤ ꯑꯣꯏꯅꯤ? ꯑꯩ ꯂꯧꯔꯣꯏ꯫ ꯚꯥꯏ, ꯅꯪꯅ ꯄꯤꯒꯦ ꯂꯧꯔꯣꯏ꯫ ꯂꯧꯍꯧꯔꯣ, ꯂꯧꯍꯧꯔꯣ ꯊꯦꯝꯒꯗꯧꯔꯤꯃꯦ꯫ ꯖꯦꯕꯇ ꯐꯥꯎ ꯅꯝꯒꯦ ꯍꯣꯠꯅꯗꯧꯔꯤꯃꯦ꯫ ꯁꯨꯛꯂꯧ ꯍꯦꯛ ꯂꯧꯔꯣꯏ꯫ ꯁꯤ ꯀꯔꯤ ꯀꯧꯏ? ꯏꯃꯥꯟꯗ ꯈꯣꯡ ꯆꯦꯠꯄ ꯀꯧꯋꯦ꯫ ꯆꯦꯠꯇꯕꯅ ꯀꯔꯤ? ꯏꯁ, ꯀꯥꯟꯅꯅꯤ ꯈꯔꯒ ꯆꯤꯟꯕꯒ 1000 ꯄꯤꯒꯦ ꯍꯥꯏꯅ ꯂꯧꯁꯤꯜꯍꯧꯒꯦ꯫ ꯂꯧꯁꯤꯜꯂꯕ ꯇꯥꯔꯗꯤ ꯃꯥꯏ ꯈꯣꯡꯐꯝ ꯆꯦꯠꯇ꯭ꯔꯦꯕ ꯏꯃꯥꯟꯗ꯫ 1000ꯗ ꯃꯥꯏ ꯈꯣꯡꯐꯝꯁꯤ ꯏꯗꯔ ꯎꯗꯔ ꯇꯧꯈ꯭ꯔꯦ, ꯅꯥꯟꯊꯣꯛꯈ꯭ꯔꯦ꯫ ꯁꯨꯃꯥꯏꯅ ꯗꯣꯁꯇꯣ, ꯆꯤꯟ ꯊꯤꯔꯒ ꯈꯤꯇꯪ ꯑꯣꯏꯖ ꯑꯣꯏꯊꯛ ꯐꯪꯒꯗꯕ ꯃꯐꯝ ꯑꯃ ꯂꯩ꯫ ꯈꯤꯇꯪ ꯆꯤꯟ ꯅꯝꯊꯤꯕ ꯇꯥꯔꯗꯤ꯫ ꯑꯗꯨꯕꯨ ꯑꯩ ꯊꯤꯗ꯭ꯔꯦ꯫ ꯀꯔꯤꯒꯤ? ꯑꯜꯂꯥꯍꯕꯨ ꯀꯤꯕꯗꯒꯤ ꯊꯤꯔꯨꯕ ꯌꯥꯗꯦ꯫ ꯏꯁ, ꯒꯨꯅꯥ ꯀꯕꯤꯔꯥꯅꯤ꯫ ꯏꯃꯥꯟꯒꯤ ꯈꯤꯂꯥꯐ ꯑꯣꯏꯕ ꯋꯥꯐꯝꯅꯤ ꯁꯤꯗꯤ꯫ ꯑꯩ ꯆꯤꯟ ꯊꯤꯔꯣꯏ꯫ ꯑꯆꯨꯝꯕ ꯉꯥꯡꯉ ꯂꯩꯍꯧꯔꯦ, ꯑꯣꯏꯖ ꯑꯣꯏꯊꯛ ꯐꯪꯒꯗꯕ ꯐꯪꯗ꯭ꯔꯦ꯫ ꯁꯤ ꯏꯃꯥꯟꯗ ꯈꯣꯡꯐꯝ ꯆꯦꯠꯄ ꯀꯧꯋꯦ꯫ ꯅꯃꯥꯖ ꯃꯇꯝ ꯑꯣꯏꯔꯦ, ꯑꯖꯥꯟ ꯂꯥꯎꯔꯦ, ꯑꯣꯔ ꯑꯩ ꯃꯁꯖꯤꯗ ꯆꯠꯄ ꯉꯝꯃꯤꯃꯦ, ꯇꯦꯛꯄ ꯇꯥꯕ ꯃꯤ ꯅꯠꯇꯦ꯫ ꯑꯗꯨꯗ ꯃꯁꯖꯤꯗꯇ ꯆꯠꯂꯦ, ꯏꯃꯥꯟꯗ ꯈꯣꯡꯐꯝ ꯆꯦꯠꯂꯦ, ꯃꯥꯁꯥ ꯑꯜꯂꯥꯍ꯫ ꯃꯁꯖꯤꯗꯇ ꯆꯠꯇ꯭ꯔꯦ, ꯅꯃꯥꯖ ꯁꯣꯟꯗ꯭ꯔꯦ, ꯏꯃꯥꯟꯗ ꯒꯔꯕꯔ ꯂꯩꯔꯦ, ꯃꯥꯏ ꯈꯣꯡꯐꯝ ꯆꯦꯠꯇ꯭ꯔꯦ꯫ ꯅꯐꯁꯀꯤ ꯑꯄꯥꯝꯕ ꯆꯠꯂꯦ, ꯁꯩꯇꯥꯟꯒꯤ ꯑꯄꯥꯝꯕ ꯆꯠꯂꯦ꯫ ꯇꯣ ꯁꯨꯃꯥꯏꯅ ꯄꯨꯟꯁꯤꯒꯤ ꯊꯕꯛ ꯈꯨꯗꯤꯡꯃꯛꯇ ꯑꯩꯈꯣꯏ ꯑꯜꯂꯥꯍꯅ ꯌꯥꯕ ꯊꯕꯛꯇꯨꯗ ꯈꯣꯡꯐꯝ ꯆꯦꯠꯅ ꯆꯦꯠꯅ ꯂꯩꯕꯁꯤ, ꯈꯥꯡꯕ ꯀꯟꯕꯁꯤ, ꯃꯁꯤꯅꯦꯕ ثم استقاموا ꯍꯥꯏꯁꯤ꯫ ꯃꯁꯥꯒꯤ ꯏꯃꯥꯟꯗ ꯈꯣꯡꯐꯝ ꯆꯦꯠꯅ ꯂꯩꯕ, ꯑꯜꯂꯥꯍꯅ ꯌꯥꯔꯣꯏ ꯊꯕꯛ ꯇꯧꯗꯕ, ꯌꯥꯒꯗꯕ ꯇꯧꯁꯦ ꯁꯤꯅꯦ꯫ ꯇꯣ ꯁꯨꯃꯥꯏꯅ ꯀꯜꯃꯥ ꯁꯣꯜꯂꯦ, ꯍꯧꯖꯤꯛꯁꯨ ꯀꯜꯃꯥ ꯁꯣꯜꯂꯤ, ꯁꯤꯕꯗꯁꯨ ꯀꯜꯃꯥ ꯁꯣꯜꯂꯒ ꯆꯠꯈ꯭ꯔꯦ, ꯂꯦꯀꯤꯟ ꯃꯔꯛꯇꯗꯤ ꯕꯦꯅꯃꯥꯖꯤ ꯑꯣꯏꯗꯅ ꯆꯠꯈ꯭ꯔꯦ, ꯔꯤꯁ꯭ꯋꯠ ꯀꯔꯞꯁꯟ ꯂꯣꯏ ꯆꯥꯗꯅ ꯆꯠꯈ꯭ꯔꯦ꯫ ꯇꯣ ꯃꯥ ꯁꯤꯕꯗꯤ ꯁꯤꯔꯦ, ꯏꯃꯥꯟꯗ ꯌꯥꯝ ꯐꯔꯦꯕ꯫ ꯇꯧꯏꯒꯨꯝꯕꯁꯨꯡ ꯇꯧꯈ꯭ꯔꯤꯕ ꯒꯔꯕꯔ ꯃꯌꯥꯝꯁꯦ, ꯒꯨꯅꯥ ꯃꯌꯥꯝꯁꯤꯒꯤ ꯁꯖꯥꯗꯤ ꯑꯩ ꯀꯕꯔꯗꯩ ꯍꯧꯕꯁꯤꯅ ꯃꯊꯪ ꯃꯊꯪ ꯌꯩꯕꯁꯤꯅ ꯍꯁꯔꯒꯤ ꯃꯩꯗꯥꯟꯗ ꯐꯥꯎ ꯀꯣꯛꯇ꯭ꯔꯒꯗꯤ ꯗꯣꯖꯛꯇꯁꯨ ꯈꯔ ꯑꯃꯨꯛꯀ ꯊꯥꯊꯗꯣꯔꯤꯃꯦ꯫ ꯀꯌꯥ ꯀꯨꯏꯅ ꯊꯥꯊꯗꯣꯏꯅꯣ ꯈꯪꯗꯦ, ꯃꯥꯏ ꯃꯥꯒꯤ ꯒꯨꯅꯥꯗꯨꯒꯤ ꯆꯥꯡꯗꯨꯒꯤ ꯃꯇꯨꯡ ꯏꯟꯅ꯫ ꯑꯜꯂꯥꯍꯅ ꯍꯤꯐꯥꯖꯠ ꯇꯧꯕꯤꯁꯅꯨ꯫ ꯇꯣ ꯒꯔꯕꯔ ꯑꯣꯏꯍꯟꯗ꯭ꯔꯕ ꯃꯁꯥꯒꯤ ꯏꯃꯥꯟꯒꯤ ꯆꯦꯛꯁꯤꯟꯅ ꯁꯦꯟꯅꯔꯒ ꯑꯃꯜ ꯏꯕꯥꯗꯠꯀ ꯂꯣꯏꯅꯅ ꯀꯜꯃꯥꯒ ꯂꯣꯏꯅ ꯗꯨꯅꯤꯌꯥꯗ ꯍꯟꯈ꯭ꯔꯕꯗꯨ, ꯑꯗꯨꯒꯤꯗꯃꯛꯇꯗꯤ ꯑꯦꯛꯗꯝ ꯆꯨꯝꯗ꯭ꯔꯤꯡ ꯆꯨꯝꯅ ꯑꯦꯛꯗꯝ VIPꯁꯤꯡ ꯃꯥꯒꯤ ꯑꯦꯁꯀꯣꯔꯠ ꯃꯌꯥꯝ ꯑꯃꯅ ꯌꯣꯝꯃꯒ ꯄꯨꯕꯗꯨ, ꯑꯗꯨꯃꯥꯏꯅ ꯇꯧꯔꯒꯤ ꯂꯥꯈꯣꯡ ꯍꯦꯟꯅ VIP ꯃꯌꯥꯝ ꯐꯔꯤꯁꯇ ꯊꯥꯗꯅ ꯄꯨꯒꯗꯧꯔꯤ꯫ ꯁꯨꯕ꯭ꯍꯥꯅ, ꯑꯗꯨꯒꯤ ꯈꯨꯁ ꯈꯕꯔꯤꯅꯦꯕ ꯑꯩꯅ ꯍꯥꯏꯖꯔꯤꯁꯦ꯫ ꯄꯛꯀꯥ ꯃꯣꯃꯤꯟ, ꯏꯁꯄꯤꯁꯦꯜ ꯑꯣꯏꯅ ꯐꯔꯤꯁꯇ 70,000ꯅ ꯀꯣꯏꯔ ꯄꯨꯒꯗꯧꯔꯤꯃꯦ꯫ ꯑꯩꯈꯣꯏꯒꯤ ꯆꯤꯐ ꯃꯤꯅꯤꯁꯇꯔ ꯑꯃ ꯆꯠꯄꯗ ꯃꯈꯣꯏ ꯑꯦꯁꯀꯣꯔꯠꯁꯤ ꯃꯤ 30, 40, 50 ꯑꯣꯏꯔꯝꯕ ꯌꯥꯏ꯫ MLA ꯑꯃ ꯆꯠꯄꯗꯗꯤ ꯇꯨꯡꯗ ꯇꯔꯨꯛ, ꯃꯥꯡꯗ ꯇꯔꯨꯛ, 12 ꯈꯛꯇꯅꯤ꯫ ꯇꯣ ꯁꯨꯃꯥꯏꯅ ꯄ꯭ꯔꯁꯤꯗꯦꯟ ꯑꯃ ꯆꯠꯄꯗꯁꯨ ꯌꯥꯝꯃꯕꯗ ꯃꯥꯒꯤ ꯑꯦꯁꯀꯣꯔꯠꯇꯨ ꯃꯤ 20,000, 30,000 ꯑꯣꯏꯔꯝꯕ ꯌꯥꯏ꯫ ꯂꯦꯀꯤꯟ ꯏꯃꯥꯟ ꯋꯥꯂꯥ, ꯈꯣꯡꯐꯝ ꯆꯦꯠꯅ ꯏꯃꯥꯟꯗ ꯂꯩꯔꯕ ꯃꯤ ꯑꯗꯨꯅ ꯁꯤ ꯃꯇꯝꯗꯗꯤ ꯑꯜꯂꯥꯍꯒꯤ ꯁꯦꯡꯂꯕ ꯐꯔꯤꯁꯇꯥ 70,000 ꯂꯥꯛꯑꯒ ꯃꯥꯒꯤ ꯁꯦꯀꯨꯔꯤꯇꯤ ꯇꯧꯔꯒ, welcome ꯇꯧꯔꯒ ꯄꯨꯗꯅ ꯆꯠꯀꯗꯧꯔꯤ꯫ ꯀꯗꯥꯏꯗ? ꯖꯟꯅꯠꯀꯤ ꯃꯥꯏꯀꯩꯗ꯫ ꯁꯨꯕ꯭ꯍꯥꯅꯜꯂꯥꯍ, ꯖꯟꯅꯠꯀꯤ ꯃꯥꯏꯀꯩꯗ꯫ ꯑꯗꯨꯒꯤ ꯋꯥꯐꯝꯗꯨꯅꯤ ꯑꯜꯂꯥꯍ ꯄꯥꯛꯅ ꯍꯥꯏꯕꯤꯔꯤꯁꯤ, "إن الذين قالوا ربنا الله ثم استقاموا"꯫ ꯈꯣꯡꯐꯝ ꯆꯦꯠꯅ ꯂꯩꯔꯦ ꯃꯁꯥꯒꯤ ꯗꯤꯟꯗ, ꯏꯃꯥꯟꯗ, ꯃꯤꯅ ꯊꯧꯗꯣꯛ ꯊꯧꯖꯤꯟ ꯌꯥꯗ꯭ꯔꯦ꯫ ꯑꯣꯔ ꯔꯤꯁ꯭ꯋꯠ, ꯀꯔꯞꯁꯟꯅ ꯃꯥꯕꯨ ꯊꯩꯗꯣꯛꯄ ꯉꯝꯗ꯭ꯔꯦ꯫ ꯃꯈꯜ ꯃꯈꯜꯒꯤ ꯑꯖꯃꯥꯏꯁ ꯃꯌꯥꯝ ꯂꯥꯛꯄ ꯌꯥꯏ, ꯃꯗꯨꯗ ꯃꯥ ꯄꯥꯁ ꯑꯣꯏꯔꯦ꯫ تتنزل, ꯑꯗꯨ ꯑꯣꯏꯕ ꯇꯥꯔꯗꯤ ꯑꯗꯨꯒꯨꯝꯕ ꯃꯤꯑꯣꯏꯁꯤꯡ ꯑꯗꯨꯒꯤꯗꯃꯛꯇ تتنزل عليهم الملائكة, ꯐꯔꯤꯁꯇꯥ ꯃꯌꯥꯝ ꯑꯃ, ꯃꯂꯥꯏꯀꯥ ꯑꯁꯤ ꯖꯃꯥꯒꯤ ꯁꯤꯒꯥ, ꯐꯔꯤꯁꯇꯥ ꯃꯌꯥꯝ ꯑꯜꯂꯥꯍꯅ ꯊꯥꯔꯛꯀꯅꯤ꯫ ꯇꯣ ꯃꯌꯥꯝ ꯑꯁꯤ ꯀꯌꯥꯅꯣ? ꯑꯜꯂꯥꯍꯒꯤ ꯅꯕꯤꯅ ꯍꯗꯤꯁ ꯇꯥꯔꯝꯃꯤ, 70,000ꯅꯤ꯫ ꯑꯗꯨꯒꯨꯝꯕ ꯐꯔꯤꯁꯇꯥ 70,000 ꯑꯁꯃꯥꯟꯗꯒꯤ ꯂꯥꯛꯑꯒ ꯁꯤꯔꯝꯗꯥꯏ ꯑꯣꯏꯔꯕ ꯏꯃꯥꯟ ꯋꯥꯂꯥ ꯅꯤꯄꯥ ꯅꯨꯄꯤ ꯑꯁꯤꯒꯤ ꯑꯀꯣꯏꯕꯗ ꯂꯣꯏꯅꯃꯛꯅ ꯐꯝꯒꯅꯤ꯫ ꯑꯗꯨꯒꯤ ꯃꯇꯨꯡꯗꯨꯗ ꯍꯥꯏꯔꯤꯕ ꯁꯤꯒꯗꯧꯔꯕ ꯃꯣꯃꯤꯟ ꯚꯥꯏꯁꯤ ꯅꯠꯇ꯭ꯔꯒ ꯕꯍꯦꯟꯁꯤ, ꯃꯁꯤꯗ ꯐꯔꯤꯁꯇꯥ ꯃꯌꯥꯝꯗꯨꯅ ꯍꯥꯏꯒꯅꯤ, ꯁꯤꯔꯝꯗꯥꯏ ꯑꯣꯏꯔꯕ ꯃꯤꯁꯤꯅ ꯁꯤꯔꯝꯗꯥꯏꯒꯤ ꯇꯥꯟꯖꯥꯁꯤꯗ ꯊꯦꯡꯅꯔꯤꯕꯁꯤ ꯑꯋꯥꯕ ꯑꯅꯤꯅꯦ꯫ ꯗꯣꯁꯇꯣ, ꯒ꯭ꯌꯥꯟ ꯇꯥꯔꯤ ꯐꯥꯎꯗꯤ ꯃꯉꯣꯟꯗ ꯑꯋꯥꯕ ꯑꯅꯤ ꯂꯩꯌꯦꯕ꯫ ꯑꯃꯅ ꯑꯩ ꯁꯤꯔꯒ ꯑꯩꯒꯤ ꯂꯩꯍꯧꯒꯗꯧꯔꯤꯕ ꯏꯆꯥ ꯏꯁꯨ, ꯅꯨꯄꯤ ꯅꯍꯥ ꯄꯨꯝꯅꯃꯛꯁꯤ ꯀꯔꯤ ꯑꯣꯏꯍꯧꯒꯗꯒꯦ ꯍꯥꯏꯕꯁꯤꯒꯤ ꯑꯋꯥꯕ ꯃꯥꯏ ꯊꯃꯣꯏꯗ ꯐꯥꯎꯋꯦꯕ꯫ ꯑꯩ ꯅꯨꯄꯤ ꯌꯇꯤꯝ ꯑꯣꯏꯍꯧꯔꯅꯤ, ꯏꯆꯥ ꯂꯨꯈ꯭ꯔꯥ ꯑꯣꯏꯍꯧꯔꯅꯤ, ꯀꯔꯤ ꯑꯣꯏꯔꯛꯀꯗꯒꯦ, ꯏꯆꯥꯃꯛꯁꯤ ꯃꯩꯆꯥꯛ ꯐꯥꯎꯔꯤꯃꯦ꯫ ꯑꯅꯤꯁꯨꯕ ꯑꯀꯤꯕ ꯑꯃꯅ ꯑꯩ ꯁꯤꯔꯒ ꯑꯩꯒꯤ ꯀꯕꯔꯗ ꯀꯔꯤ ꯑꯣꯏꯔꯒꯅꯤ? ꯑꯩꯕꯨ ꯗꯣꯖꯛꯇ ꯄꯨꯒꯗꯧꯔꯤꯕ꯭ꯔꯥ? ꯀꯕꯔꯗ ꯁꯖꯥꯏ ꯇꯧꯒꯗꯧꯔꯤꯕ꯭ꯔꯥ? ꯁꯤꯒꯤ ꯑꯀꯤꯕ ꯃꯌꯥꯝ ꯑꯃꯅꯦ꯫ ꯄꯨꯟꯁꯤꯗ ꯃꯈꯣꯏ ꯆꯠꯇ꯭ꯔꯤꯕ ꯂꯝꯗ ꯄꯨꯒꯗꯧꯔꯤꯕꯅꯤ, ꯑꯗꯨꯁꯨ ꯈꯪꯗꯕ ꯐꯔꯤꯁꯇꯥꯁꯤꯅ ꯄꯨꯒꯗꯧꯔꯤꯕꯅꯤ꯫ ꯉꯁꯤ ꯄꯨꯂꯤꯁ ꯁꯤꯐꯥꯏ ꯂꯥꯛꯑꯒ ꯑꯩꯈꯣꯏ ꯃꯅꯨꯡ ꯀꯅꯥꯒꯨꯝꯕ ꯀꯣꯊꯣꯛꯑꯦ ꯄꯨꯈꯤꯕ ꯀꯥꯟꯗ ꯀꯔꯤ ꯑꯣꯏꯍꯧꯒꯅꯤ? ꯂꯩꯍꯧꯔꯤ ꯃꯈꯩ ꯆꯠꯂꯤ ꯃꯥꯒꯤ ꯊꯕꯛꯅ ꯀꯔꯤ ꯑꯣꯏꯒꯅꯤ? ꯀꯌꯥꯝ ꯃꯈꯜ ꯃꯈꯜꯒꯤ ꯑꯋꯥꯕ ꯂꯩꯔꯝꯒꯅꯤ꯫ ꯍꯥꯏꯔꯤꯕ ꯄꯨꯂꯤꯁ ꯁꯤꯐꯥꯏꯗꯨꯗꯤ ꯄꯨꯈ꯭ꯔꯁꯨ ꯃꯌꯥꯡ ꯏꯝꯐꯥꯜ ꯄꯨꯂꯤꯁꯅ ꯑꯣꯏꯔꯣ, ꯃꯌꯥꯡ ꯏꯝꯐꯥꯜ ꯄꯨꯂꯤꯁꯇ ꯑꯩꯈꯣꯏ ꯆꯦꯟꯁꯤꯜꯂꯒ ꯋꯥꯔꯤ ꯁꯥꯟꯅꯍꯧꯕ ꯌꯥꯏ, ꯍꯪꯉꯨꯕ ꯌꯥꯏ, ꯂꯧꯊꯣꯛꯎꯕ ꯌꯥꯏ꯫ ꯖꯦꯜ ꯊꯥꯖꯤꯟꯈ꯭ꯔꯁꯨ ꯏꯝꯐꯥꯜꯗꯅꯤ, ꯁꯖꯤꯋꯥꯗꯅꯤ, ꯅꯠꯇ꯭ꯔꯒ ꯁꯦꯟꯇ꯭ꯔꯦꯜꯗꯅꯤ, ꯃꯅꯤꯄꯨꯔ ꯃꯅꯨꯡꯁꯤꯗꯅꯤ꯫ ꯖꯦꯜꯒꯤ ꯃꯤꯗꯨꯁꯨ ꯑꯩꯈꯣꯏ ꯏꯟꯁꯥꯟꯅꯤ, ꯋꯥꯔꯤ ꯁꯥꯟꯅꯕ ꯌꯥꯏ꯫ ꯂꯦꯀꯤꯟ ꯐꯔꯤꯁꯇꯥꯅ ꯄꯨꯈ꯭ꯔꯗꯕ ꯃꯤꯁꯤꯗꯤ ꯑꯩꯈꯣꯏꯅ ꯁꯨꯛꯎ ꯎꯔꯣꯏꯗꯕ, ꯃꯔꯤ ꯃꯇꯥꯒꯤ ꯈꯨꯜ ꯑꯃꯇ ꯆꯪꯕ ꯌꯥꯔꯣꯏꯗꯕ꯫ ꯑꯣꯔ ꯄꯨꯔꯒ ꯆꯠꯈ꯭ꯔꯒꯗꯕ ꯃꯤꯗꯨꯅꯁꯨ ꯀꯔꯤꯒꯨꯝꯕ ꯑꯝꯇ ꯍꯥꯏꯖ ꯅꯣꯟꯖꯕ ꯁꯨꯛꯇꯥ ꯇꯥꯕꯤꯔꯣꯏꯗꯕ ꯑꯗꯨꯒꯨꯝꯕ ꯐꯔꯤꯁꯇꯥꯁꯤꯡꯅ ꯂꯥꯛꯀꯗꯧꯔꯤꯁꯦ ꯗꯣꯁꯇꯣ꯫ ꯑꯗꯨꯒꯤ ꯇꯥꯟꯖꯥꯗꯨ ꯅꯛꯁꯜꯂꯛꯑꯦ ꯈꯟꯕꯗ ꯁꯤꯔꯝꯗꯥꯏ ꯑꯣꯏꯔꯕ ꯃꯤꯁꯤꯅ ꯈꯜꯂꯤꯁꯤ ꯋꯥꯈꯜ ꯑꯅꯤ, ꯉꯁꯥꯏꯒꯤ ꯗꯨꯅꯤꯌꯥꯒꯤ ꯃꯆꯥ ꯃꯁꯨ ꯂꯩꯍꯧꯒꯗꯕ, ꯃꯥꯒꯤ ꯃꯥꯜ ꯆꯥꯡ ꯂꯩꯍꯧꯒꯗꯕ ꯁꯤꯒꯤ ꯃꯩꯆꯥꯛ ꯑꯃ, ꯑꯣꯔ ꯄꯨꯔꯒ ꯁꯤꯔꯒ ꯑꯩ ꯀꯔꯤ ꯑꯣꯏꯔꯒꯗꯒꯦ ꯍꯥꯏꯕꯒꯤ ꯑꯀꯤꯕ ꯑꯃ꯫ ꯃꯔꯝꯗꯤ ꯃꯥ ꯖꯟꯅꯇꯤ ꯑꯣꯏꯔꯅꯤ ꯍꯥꯏꯕꯒꯤ ꯃꯉꯣꯟꯗ ꯄꯥꯎ ꯄꯤꯔꯛꯄ ꯂꯩꯇ꯭ꯔꯤ, ꯐꯣꯟ ꯇꯧꯔꯛꯄ ꯂꯩꯇ꯭ꯔꯤ, ꯗꯣꯖꯛꯇ ꯊꯥꯊꯔꯣꯏ ꯍꯥꯏꯕꯒꯤ ꯀꯔꯤꯝꯇ ꯃꯉꯣꯟꯗ ꯒꯥꯔꯟꯇꯤ ꯄꯤꯔꯛꯄꯁꯨ ꯂꯩꯇ꯭ꯔꯤ꯫ ꯑꯗꯨꯅ ꯑꯀꯤꯕ ꯐꯥꯎꯋꯦ꯫ ꯑꯅꯤꯃꯛꯁꯤ ꯑꯜꯂꯥꯍ ꯇꯥꯂꯥꯅ ꯖꯤꯝꯃꯥ ꯂꯧꯈ꯭ꯔꯕ, ꯁꯨꯕꯍꯥꯅꯜꯂꯥꯍ, ꯄꯛꯀꯥ ꯏꯃꯥꯟ ꯋꯥꯂꯥ, ꯈꯣꯡꯐꯝ ꯆꯦꯠꯅ ꯏꯃꯥꯟꯗ ꯂꯩꯔꯤꯕ ꯅꯤꯄꯥ ꯅꯨꯄꯤꯁꯤꯡ ꯑꯗꯨꯒꯤꯗꯃꯛꯇ, ألا تخافوا, ꯅꯈꯣꯏ ꯀꯔꯤꯝꯇ ꯀꯤꯒꯅꯨ, ولا تحزنوا, ꯀꯔꯤꯝꯇ ꯑꯐꯁꯣꯁꯁꯨ ꯇꯧꯒꯅꯨ, ꯗꯨꯅꯤꯌꯥ ꯂꯩꯍꯧꯔꯅꯤ ꯍꯥꯏꯕꯒꯤ ꯑꯐꯁꯣꯁ ꯇꯧꯒꯅꯨ, ꯅꯪꯒꯤ ꯅꯆꯥ ꯅꯁꯨ ꯄꯨꯝꯅꯃꯛꯇꯨꯒꯤ ꯗꯦꯈꯚꯥꯜ ꯑꯩꯒꯤ ꯖꯤꯝꯃꯥ ꯑꯜꯂꯥꯍꯅ ꯂꯧꯈ꯭ꯔꯅꯤ꯫ ꯅꯪꯒꯤ ꯂꯨꯈ꯭ꯔꯥ ꯑꯣꯏꯔꯕ ꯅꯨꯄꯤꯗꯨꯕꯨꯁꯨ, ꯌꯇꯤꯝ ꯑꯣꯏꯔꯕ ꯅꯨꯄꯤꯗꯨꯕꯨꯁꯨ ꯌꯣꯛꯄꯤ ꯊꯥꯛꯄꯤ ꯉꯝꯕ ꯃꯄꯨ ꯑꯩ꯫ ꯅꯪ ꯂꯩꯔꯤꯉꯩꯗꯁꯨ ꯑꯩꯅ ꯌꯣꯛꯑꯝꯕꯅꯤ, ꯍꯧꯖꯤꯛꯁꯨ ꯑꯩꯅ ꯌꯣꯛꯀꯅꯤ, ꯑꯜꯂꯥꯍꯅ ꯖꯤꯝꯃꯥ ꯂꯧꯈ꯭ꯔꯅꯤ꯫ ꯑꯣꯔ ꯑꯩꯅ ꯀꯤꯔꯤꯕ ꯀꯕꯔꯒꯤ, ꯍꯁꯔꯒꯤ, ꯖꯍꯟꯅꯝꯒꯤ ꯑꯀꯤ ꯃꯌꯥꯝꯗꯨꯁꯨ ꯑꯜꯂꯥꯍꯅ ꯖꯤꯝꯃꯥ ꯂꯧꯈ꯭ꯔꯦ꯫ ولا تخافوا، ألا تخافوا ولا تحزنوا ꯍꯥꯏꯕꯀꯣ, ꯀꯤꯒꯅꯨ, ꯑꯣꯔ ꯒꯝꯁꯨ ꯇꯧꯒꯅꯨ꯫ وأبشروا, ꯑꯗꯨꯒꯤ ꯃꯍꯨꯠꯇ ꯅꯪꯗꯤ ꯍꯔꯥꯎꯖꯔꯣ꯫ بالجنة التي كنتم توعدون, ꯑꯗꯨꯒꯨꯝꯕ ꯖꯟꯅꯠ ꯅꯈꯣꯏꯗ, ꯍꯥꯏꯗꯤ ꯏꯃꯥꯟ ꯋꯥꯂꯥꯗ ꯄꯤꯒꯅꯦꯅ ꯋꯥꯗꯥ ꯇꯧꯈ꯭ꯔꯕ ꯖꯟꯅꯠꯇꯨ, ꯑꯗꯨꯒꯤ ꯍꯔꯥꯎ ꯄꯥꯎ ꯄꯨꯔꯒ ꯂꯥꯛꯂꯕꯅꯤ꯫ ꯅꯪꯗꯤ ꯖꯟꯅꯠꯀꯤ ꯃꯥꯏꯀꯩꯗ ꯆꯠꯂꯒꯗꯕꯅꯤ꯫ ꯖꯟꯅꯠꯇ ꯄꯨꯅꯕꯒꯤꯗꯃꯛꯇ ꯑꯩꯈꯣꯏ ꯃꯌꯥꯝꯁꯤ ꯂꯥꯛꯂꯕꯅꯤ ꯍꯥꯏꯅ ꯐꯔꯤꯁꯇꯥ ꯃꯌꯥꯝꯁꯦ ꯃꯥꯏ ꯃꯥꯡꯗ ꯁꯣ ꯇꯧꯒꯅꯤ꯫ ꯑꯗꯨꯒꯤ ꯃꯇꯨꯡꯗ ꯑꯜꯂꯥꯍꯒꯤ ꯅꯕꯤꯅ ꯍꯥꯏꯕꯤꯔꯝꯃꯤ, ꯐꯔꯤꯁꯇꯥ 70,000ꯗꯨꯅ ꯃꯥꯒꯤ ꯊꯋꯥꯏꯁꯤ ꯂꯧꯔꯕꯒꯤ ꯃꯇꯨꯡꯁꯤꯗ ꯃꯥꯒꯤ ꯊꯋꯥꯏꯗꯨ ꯖꯟꯅꯠꯇꯒꯤ ꯄꯨꯔꯛꯄ ꯁꯅꯥꯒꯤ ꯇ꯭ꯔꯦ ꯑꯃꯗ ꯍꯥꯞꯄꯒ, ꯑꯣꯔ ꯖꯟꯅꯠꯇꯒꯤ ꯄꯨꯔꯛꯄ ꯔꯦꯁꯝꯒꯤ ꯔꯨꯃꯥꯜ, ꯃꯗꯨꯅ ꯃꯥꯒꯤ ꯊꯋꯥꯏꯗꯨ ꯌꯣꯝꯃꯒ ꯑꯁꯃꯥꯟꯗ ꯄꯨꯒꯅꯤ꯫ ꯑꯍꯥꯟꯕ ꯑꯁꯃꯥꯟꯒꯤ ꯊꯣꯡ ꯍꯦꯛ ꯌꯧꯕ ꯃꯇꯝꯗ ꯐꯔꯤꯁꯇꯥꯁꯤꯡꯅ ꯍꯔꯥꯎ ꯍꯔꯥꯎ ꯊꯣꯡ ꯍꯥꯡꯗꯣꯛꯀꯅꯤ꯫ ꯃꯔꯍꯕꯥ, ꯃꯔꯍꯕꯥ ꯍꯥꯏꯒꯅꯤ, ꯈꯨꯁ ꯑꯥꯃꯗꯦꯗ, welcome ꯇꯧꯒꯅꯤ꯫ ꯑꯜꯂꯥꯍꯒꯤ ꯃꯔꯨꯞ ꯑꯃ ꯂꯥꯛꯂꯦ, ꯌꯥꯝꯅ ꯐꯔꯦ, ꯅꯪꯅ ꯂꯥꯛꯄꯁꯤ ꯌꯥꯝꯅ ꯐꯔꯦ, ꯐꯔꯤꯁꯇꯥꯒꯤ ꯄꯨꯝꯅꯃꯛꯅ ꯒꯦꯠꯇ ꯑꯣꯛꯀꯅꯤ꯫ ꯑꯗꯒꯤ ꯃꯊꯪꯒꯤ ꯑꯁꯃꯥꯟ ꯀꯥꯒꯅꯤ, ꯃꯊꯪ ꯃꯊꯪ ꯑꯁꯃꯥꯟ, ꯑꯁꯃꯥꯟ ꯃꯔꯣꯟ ꯇꯔꯦꯠꯃꯛꯇ ꯐꯔꯤꯁꯇꯥ ꯈꯨꯗꯤꯡꯃꯛꯅ ꯃꯥꯕꯨ welcome ꯇꯧꯒꯅꯤ꯫ ꯁꯨꯕꯍꯥꯅꯜꯂꯥꯍ꯫ ꯑꯁꯨꯃꯥꯏꯅ ꯗꯣꯁꯇꯣ, ꯃꯥꯅ ꯁꯤꯕ ꯅꯨꯃꯤꯠꯁꯤꯗ ꯑꯁꯃꯥꯟꯒꯤ ꯃꯆꯦꯠ ꯑꯅꯤ ꯀꯞꯀꯅꯤ ꯍꯥꯏꯔꯤ, ꯑꯐꯁꯣꯁ ꯇꯧꯒꯅꯤ ꯍꯥꯏꯔꯤ꯫ ꯑꯃꯅꯕꯨ ꯃꯥꯅ ꯍꯤꯡꯉꯤ ꯐꯥꯎꯗ ꯃꯥꯅ ꯑꯐꯕ ꯏꯕꯥꯗꯠ ꯇꯧꯕ ꯕꯟꯗꯥꯅꯤꯅ, ꯅꯨꯃꯤꯠ ꯈꯨꯗꯤꯡꯒꯤ ꯃꯥꯅ ꯇꯧꯕ ꯇꯤꯂꯥꯋꯥꯠ, ꯇꯁꯕꯤ, ꯖꯤꯀꯔ, ꯅꯃꯥꯖ, ꯈꯩꯔꯥꯠ, ꯗꯤꯟꯒꯤ ꯋꯥꯐꯝ, ꯗꯥꯋꯥꯠꯀꯤ, ꯖꯣ ꯚꯤ ꯑꯜꯂꯥꯍꯅ ꯌꯥꯕꯤꯅꯕꯅ ꯇꯧꯔꯤꯕ ꯊꯕꯛ ꯃꯌꯥꯝꯁꯤ, ꯅꯦꯀꯤ ꯃꯌꯥꯝꯁꯤ, ꯁꯤꯒꯤ ꯅꯨꯃꯤꯠꯀꯤ ꯀꯥꯐꯝ ꯑꯣꯏꯔꯝꯃꯤꯕ ꯑꯁꯃꯥꯟꯒꯤ ꯊꯣꯡꯗꯨ, ꯑꯗꯨꯒꯤ ꯊꯣꯡꯁꯤꯡꯗꯨ ꯀꯞꯀꯅꯤ꯫ ꯑꯣ, ꯉꯁꯤꯗꯤ ꯃꯥ ꯁꯤꯈ꯭ꯔꯃꯤꯅ ꯃꯥꯒꯤ ꯅꯦꯀꯤ ꯃꯌꯥꯝ ꯑꯩꯈꯣꯏꯗ ꯂꯥꯛꯑꯝꯕꯁꯤ, ꯃꯥꯒꯤ ꯑꯦꯀꯥꯎꯟ ꯕꯟ ꯑꯣꯏꯔꯕꯅꯤꯅ ꯉꯁꯤꯗꯒꯤꯗꯤ ꯃꯥꯒꯤ ꯅꯦꯀꯤ ꯂꯥꯛꯄ ꯂꯦꯞꯈ꯭ꯔꯅꯦꯅ ꯐꯔꯤꯁꯇꯥꯁꯤꯡ ꯀꯞꯄꯤ, ꯑꯁꯃꯥꯟ ꯀꯞꯄꯤ ꯍꯥꯏ꯫ ꯑꯅꯤꯁꯨꯕꯅ, ꯑꯗꯨꯒꯤ ꯑꯐꯕ ꯕꯟꯗꯥ ꯕꯟꯗꯤꯗꯨꯅ ꯖꯃꯤꯟꯗ ꯍꯤꯡꯗ ꯂꯩꯔꯤꯉꯩꯗ ꯑꯜꯂꯥꯍꯒꯤ ꯃꯥꯏꯀꯩꯗꯒꯤ ꯅꯨꯃꯤꯠꯀꯤ ꯃꯥꯏ ꯃꯊꯛꯇ ꯃꯥꯒꯤ ꯅꯨꯡꯁꯤꯕꯒꯤ ꯔꯍꯃꯠꯀꯤ ꯈꯨꯗꯣꯜ ꯃꯌꯥꯝ ꯊꯥꯊꯔꯤ ꯊꯣꯡ ꯑꯃꯗ, ꯑꯁꯃꯥꯟꯒꯤ ꯊꯣꯡ ꯑꯃꯗꯅ ꯔꯍꯃꯠꯀꯤ, ꯕꯔꯀꯠꯀꯤ, ꯑꯜꯂꯥꯍꯒꯤ ꯃꯥꯏꯀꯩꯗꯒꯤ ꯈꯨꯗꯣꯜ ꯃꯌꯥꯝ ꯑꯃ ꯊꯥꯊꯔꯛꯑꯦ꯫ ꯑꯗꯨꯒꯤ ꯈꯨꯗꯣꯜ ꯃꯌꯥꯝ ꯑꯃ ꯂꯥꯛꯐꯝꯗꯨꯒꯤ ꯊꯣꯡꯁꯤꯡꯗꯨ ꯑꯁꯃꯥꯟꯒꯤ, ꯃꯗꯨꯁꯨ ꯀꯞꯄꯤ, ꯃꯗꯨꯁꯨ ꯑꯐꯁꯣꯁ ꯇꯧꯏ꯫ ꯑꯣ, ꯉꯁꯤꯗꯒꯤꯗꯤ ꯃꯉꯣꯟꯗ ꯄꯤꯔꯝꯕ ꯑꯜꯂꯥꯍꯒꯤ ꯔꯍꯃꯠꯁꯨ ꯂꯦꯞꯈ꯭ꯔꯦꯀꯣ, ꯂꯥꯛꯑꯔꯣꯏꯀꯣ꯫ ꯗꯣꯁꯇꯣ, ꯃꯣꯃꯤꯟ ꯑꯃꯁꯦ ꯑꯗꯨꯝ ꯍꯥꯏꯅ ꯖꯃꯤꯟ ꯑꯁꯃꯥꯟ ꯄꯨꯝꯅꯃꯛ ꯅꯨꯡꯁꯤꯔꯤꯃꯦ꯫ ꯑꯗꯨꯅ ꯑꯩꯈꯣꯏꯁꯦ ꯑꯜꯂꯥꯍꯅ ꯃꯣꯃꯤꯟ ꯑꯣꯏꯍꯟꯕꯤꯔꯦ꯫ ꯇꯧꯕꯇꯕꯨ ꯑꯩꯈꯣꯏꯒꯤ ꯏꯃꯥꯟꯁꯤ ꯃꯔꯛ ꯃꯔꯛꯇ ꯁꯣꯟꯊꯔꯛꯄꯁꯦ, ꯁꯣꯟꯊꯍꯟꯗꯅꯕ ꯑꯩꯈꯣꯏ ꯃꯦꯍꯅꯠ ꯇꯧꯁꯤ꯫ ꯑꯃꯜ ꯋꯥꯠꯄꯁꯦ ꯋꯥꯠꯍꯟꯗꯅꯕ ꯍꯣꯠꯅꯁꯤ꯫ ꯗꯣꯁꯇꯣ, ꯑꯩꯈꯣꯏ ꯀꯞꯁꯤ, ꯅꯤꯁꯤ, ꯌꯥꯝꯅ ꯄꯤꯕ ꯉꯝꯕ ꯃꯄꯨꯅꯤ, ꯈꯖꯤꯛꯇꯪ ꯇꯧꯕꯗꯤ ꯌꯥꯝꯅ ꯄꯤꯕ꯫ وأبشروا بالجنة التي كنتم توعدون, ꯖꯟꯅꯠ ꯌꯧꯈ꯭ꯔꯦ, ꯁꯤꯇꯅ ꯂꯣꯏꯕ ꯅꯠꯇ꯭ꯔꯤ꯫ ꯑꯣꯔ ꯃꯈꯥ ꯇꯥꯅ ꯀꯔꯤ ꯍꯥꯏꯔꯤ ꯑꯜꯂꯥꯍ ꯔꯕꯨꯜ ꯑꯥꯂꯃꯤꯟꯅ? ولكم فيها ما تشتهي أنفسكم꯫ ꯖꯟꯅꯠꯇ ꯆꯠꯈ꯭ꯔꯅꯤ, ꯌꯧꯈ꯭ꯔꯅꯤ꯫ ꯑꯗꯨꯒꯤ ꯃꯇꯨꯡꯗ ꯐꯔꯤꯁꯇꯥ ꯃꯌꯥꯝꯗꯨꯅ ꯀꯔꯤ ꯍꯥꯏꯔꯤ? ꯅꯍꯥꯛꯀꯤꯗꯃꯛꯇ ꯍꯥꯏꯔꯤꯕ ꯖꯟꯅꯠꯇꯨꯒꯤ ꯃꯅꯨꯡ ꯅꯪꯒꯤ ꯊꯃꯣꯏꯅ ꯍꯦꯛ ꯄꯥꯝꯕ ꯈꯨꯗꯤꯡꯃꯛ ꯂꯣꯏꯅ ꯄꯤꯔꯅꯤ꯫ ꯅꯨꯄꯤ ꯄꯥꯝꯃꯣ ꯄꯤꯔꯅꯤ, ꯑꯆꯥ ꯑꯊꯛ ꯄꯥꯝꯃꯣ ꯄꯤꯔꯅꯤ, ꯑꯣꯔ ꯎꯆꯦꯛ ꯁꯥ ꯄꯥꯝꯕ꯭ꯔꯥ ꯄꯤꯔꯅꯤ, ꯀꯤꯃꯥ ꯆꯥꯒꯦꯔꯥ, ꯑꯇꯥꯎꯕ ꯆꯥꯒꯦꯔꯥ, ꯑꯉꯧꯕ ꯆꯥꯒꯦꯔꯥ, ꯀꯥꯐꯣꯏ ꯆꯥꯒꯦꯔꯥ, ꯂꯐꯣꯏ ꯆꯥꯒꯦꯔꯥ, ꯍꯦꯛ ꯑꯄꯥꯝꯕ ꯈꯨꯗꯤꯡ ꯄꯤꯔꯅꯤ꯫ تشتهي أنفسكم, ꯅꯈꯣꯏꯒꯤ ꯅꯊꯃꯣꯏꯅ ꯍꯦꯛ ꯄꯥꯝꯕꯒꯨꯝ꯫ ولكم فيها ما تدعون, ꯑꯗꯨꯒ ꯅꯈꯣꯏꯅ ꯑꯣꯔꯗꯔ ꯄꯤꯔꯒ ꯖꯟꯅꯠꯀꯤ ꯁꯦꯕꯥꯔꯣꯏꯁꯤꯡꯗ, ꯒꯤꯜꯃꯥꯟꯁꯤꯡꯗ, ꯅꯨꯄꯥ ꯃꯆꯥ ꯃꯁꯛ ꯐꯖ ꯐꯖꯔꯕ, ꯑꯗꯨꯝ ꯖꯋꯥꯟꯇ ꯑꯣꯏꯗꯨꯅ ꯂꯩꯈ꯭ꯔꯗꯕ, ꯂꯨꯈ꯭ꯔꯕ ꯅꯥꯟꯈ꯭ꯔꯕ ꯁꯦꯕꯥꯔꯣꯏꯁꯤꯡ ꯖꯟꯅꯠꯇ ꯑꯜꯂꯥꯍꯅ ꯊꯝꯃꯤ꯫ ꯅꯨꯄꯥ ꯃꯆꯥ ꯑꯣꯏꯗ ꯑꯗꯨꯝ ꯂꯩꯈ꯭ꯔꯗꯕ, ꯍꯅꯨꯔꯣꯏꯗꯕ꯫ ꯑꯣꯔ ꯂꯝꯆꯠ ꯑꯈ꯭ꯂꯥꯛ ꯐꯖꯕꯁꯨ ꯃꯄꯥ ꯂꯩꯔꯣꯏꯗꯕ, ꯑꯗꯨꯝ ꯑꯉꯥꯡ ꯃꯆꯥ, ꯄꯥꯈꯪ ꯃꯆꯥ ꯐꯖ ꯐꯖꯕꯁꯤꯡ ꯂꯥꯛꯑ ꯂꯥꯛꯑꯒ ꯖꯟꯅꯇꯤꯁꯤꯡꯗ ꯁꯂꯥꯝ ꯇꯧꯒꯅꯤ꯫ ꯑꯣꯔ ꯉꯁꯤ ꯑꯩꯈꯣꯏꯅ ꯗꯨꯅꯤꯌꯥꯗ 5 ꯁ꯭ꯇꯥꯔ ꯍꯣꯇꯦꯜꯗ ꯈꯔ ꯆꯪꯉꯨꯕ ꯃꯇꯝꯗ, ꯁꯦꯕꯥꯁꯤꯅ ꯐꯈ꯭ꯔꯤꯕ, ꯃꯥꯅ ꯄꯩꯁꯥꯗꯨ ꯆꯥꯎꯅ ꯂꯧꯈ꯭ꯔꯃꯤꯅ꯫ ꯂꯥꯛꯑ ꯂꯥꯛꯑꯒ ꯃꯣꯏ ꯁꯦꯕꯥꯔꯣꯏ ꯃꯁꯛ ꯃꯇꯧ ꯐꯖꯕ ꯄꯥꯈꯪ ꯃꯆꯥ ꯑꯃꯒꯁꯤ ꯐꯤꯠ ꯐꯥꯠ ꯁꯤꯠ ꯇꯧꯗꯅ ꯅꯣꯡꯃꯗ ꯑꯅꯤꯔꯛ ꯈꯔ ꯃꯥꯏ ꯃꯐꯤ ꯍꯣꯡꯉꯤꯃꯦ꯫ ꯀꯔꯤꯝꯇ ꯃꯣꯠꯇ꯭ꯔ ꯐꯤ ꯍꯣꯡꯉꯤꯃꯦ ꯑꯅꯤꯔꯛ ꯈꯔ꯫ ꯑꯗꯨꯃꯥꯏꯅ ꯇꯧꯔꯒ, "ꯁꯥꯔ, ꯀꯔꯤ ꯄꯨꯔꯛꯀꯦ? ꯁꯥꯔ, ꯀꯔꯤ ꯄꯨꯔꯛꯀꯦ?" ꯃꯥꯁꯤꯗ ꯑꯩꯈꯣꯏꯁꯤ ꯆꯥꯎꯈ꯭ꯔꯦ, 5 ꯁ꯭ꯇꯥꯔ ꯆꯪꯈ꯭ꯔꯗꯤ ꯃꯥꯒꯤ ꯃꯅꯤꯄꯨꯔ CMꯅꯒ ꯍꯦꯜꯂꯤ ꯄꯣꯠ, CMꯗꯒꯤ ꯍꯨꯟ ꯍꯦꯜꯂꯝꯒꯅꯤ ꯈꯜꯂꯦ꯫ ꯁꯥꯔ ꯑꯁꯤ ꯑꯩꯈꯣꯏꯗ ꯇꯧꯈ꯭ꯔꯤ ꯃꯌꯥꯝꯁꯦ꯫ ꯑꯗꯨꯃꯥꯏꯅ ꯁꯦꯕꯥ ꯇꯧꯏ ꯗꯨꯅꯤꯌꯥꯗ꯫ ꯑꯩꯈꯣꯏ ꯀꯌꯥꯝ ꯍꯔꯥꯎꯏ꯫ ꯏꯁ, ꯐꯩꯍꯦ ꯃꯣꯏ ꯗꯤꯁꯤꯄ꯭ꯂꯤꯟꯁꯤ꯫ ꯑꯄꯥꯝꯕ ꯈꯨꯗꯤꯡꯃꯛ꯫ ꯑꯗꯩ ꯑꯆꯥ ꯑꯊꯛꯁꯨ ꯂꯣꯏꯅ ꯃꯁꯤꯗ ꯄꯔꯦꯡ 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 ꯊꯝꯈ꯭ꯔꯦ ꯃꯌꯥꯝ ꯑꯃ꯫ ꯑꯀꯨꯝꯁꯦ ꯑꯩꯈꯣꯏꯅ ꯎꯝꯔꯥ ꯆꯠꯂ ꯍꯜꯂꯛꯄ ꯀꯥꯟꯁꯤꯗ 5 ꯁ꯭ꯇꯥꯔꯁꯦ ꯑꯩꯈꯣꯏꯅ ꯄꯩꯁꯥ ꯄꯤꯗꯕꯅꯤ, ꯄꯨꯟꯁꯤꯗꯁꯨ ꯆꯪꯕ ꯐꯪꯗꯦ, ꯆꯪꯁꯨ ꯆꯪꯉꯣꯏꯕ꯫ ꯑꯗꯨ ꯑꯜꯂꯥꯍꯅ ꯐ꯭ꯔꯤꯗ ꯄꯨꯁꯤꯜꯂꯒ ꯆꯪꯉꯦꯕ꯫ ꯑꯅꯤꯔꯛ ꯆꯪꯉꯨꯔꯦ꯫ ꯑꯃꯅ ꯀꯜꯀꯇꯥꯗꯒꯤ ꯏꯝꯐꯥꯜꯗ ꯂꯥꯛꯀꯦ ꯇꯧꯕꯗ ꯔꯟꯋꯦꯗ ꯄꯥꯏꯕ ꯍꯧꯔꯀꯥꯟꯗ ꯑꯦꯌꯥꯔ ꯏꯟꯗꯤꯌꯥꯅꯦꯕ꯫ ꯈꯔ ꯄꯥꯏꯔ ꯈꯨꯗꯥꯅ ꯀꯟꯕꯤꯕꯅꯤ ꯅꯨꯄꯥꯁꯥ꯫ ꯍꯦꯛꯇ ꯈꯔ ꯂꯥꯎꯗꯅ ꯃꯈꯣꯜ ꯑꯃ ꯊꯣꯛꯑꯒ, ꯃꯗꯩꯗꯤ ꯐ꯭ꯂꯥꯏꯠꯁꯤ ꯕ꯭ꯔꯦꯛꯁꯤ ꯈꯪꯐꯥ ꯐꯥꯗ ꯃꯤ ꯀꯩꯁꯤ ꯁꯨꯖꯟꯅꯗꯅ ꯇꯧꯔꯦ꯫ ꯑꯩꯈꯣꯏꯅ ꯀꯔꯤꯅꯣ ꯀꯥꯏꯔꯕ ꯇꯣꯏꯔꯕ ꯈꯜꯂꯤ, ꯅꯤꯡꯁꯥ ꯊꯤꯔꯝꯃꯦ꯫ ꯏꯃꯥꯟ ꯋꯥꯂꯥ ꯑꯩꯈꯣꯏꯅ ꯑꯜꯂꯥꯍꯨ ꯑꯛꯕꯔ ꯂꯥꯎꯔꯦ, ꯀꯥꯐꯤꯔ ꯃꯈꯩ ꯍꯔꯦ ꯔꯥꯝ ꯍꯔꯦ ꯀ꯭ꯔꯤꯁꯅ ꯇꯧꯅꯈ꯭ꯔꯦ꯫ ꯑꯗꯩꯗꯤ ꯕ꯭ꯔꯦꯛꯁꯤ ꯐꯥꯔꯒ ꯑꯩꯈꯣꯏꯁꯤ ꯀꯤꯅꯔꯦ, ꯀꯔꯤꯅꯣ ꯇꯧꯈ꯭ꯔꯤꯁꯦ, ꯃꯩ ꯍꯧꯔꯛꯀꯗꯕ ꯀꯔꯤ ꯇꯧꯗꯣꯏꯅꯣ? ꯑꯗꯨ ꯉꯥꯏꯍꯥꯛ ꯇꯧꯔꯒꯗꯤ ꯃꯥꯏꯀꯩ ꯃꯥꯏꯀꯩꯗꯒꯤ ꯄꯨꯂꯤꯁ ꯁꯤꯄꯥꯏ ꯐꯥꯌꯔ ꯕ꯭ꯔꯤꯒꯦꯗ ꯄꯪꯄꯥꯏꯗ ꯄꯥꯏꯁꯤꯟꯅꯔꯦ꯫ ꯑꯗꯒꯤꯗꯤ ꯑꯩꯈꯣꯏꯁꯤ ꯀꯨꯝꯁꯨ ꯀꯨꯝꯍꯟꯗ ꯊꯣꯡꯁꯨ ꯍꯥꯡꯗꯣꯛꯇ ꯀꯨꯏꯅ ꯂꯩꯔꯝꯃꯩ ꯃꯦꯀꯥꯅꯤꯛ ꯃꯌꯥꯝ ꯀꯥꯍꯜꯂꯒ ꯌꯦꯡꯕꯀꯥꯟꯗꯩꯗꯤ ꯐ꯭ꯂꯥꯏꯠꯇ ꯑꯁꯣꯏꯕ ꯌꯥꯝ ꯌꯥꯎꯔꯦ, ꯄꯥꯏꯈꯠꯍꯧꯗꯕꯁꯤ ꯃꯌꯥꯝꯒꯤ ꯂꯥꯏꯕꯛ ꯐꯕꯅꯤ꯫ ꯑꯗꯨ ꯍꯧꯖꯤꯛ ꯐ꯭ꯂꯥꯏꯠ ꯄꯥꯏꯕ ꯌꯥꯔꯔꯣꯏ, ꯂꯣꯏ ꯀꯨꯝꯊꯕꯤꯔꯣ ꯍꯥꯏꯗꯅ ꯑꯩꯈꯣꯏꯁꯤ ꯀꯨꯝꯊꯔꯒ ꯃꯈꯣꯏꯅ 5 ꯁ꯭ꯇꯥꯔ ꯍꯣꯇꯦꯜꯗ ꯄꯨꯁꯤꯜꯂꯦꯕ ꯑꯩꯈꯣꯏ ꯃꯌꯥꯝꯁꯦ꯫ ꯑꯗꯨꯗ ꯑꯃꯨꯛ ꯂꯩꯈ꯭ꯔꯦ꯫ ꯑꯗꯨ ꯍꯥꯏꯒꯨꯝꯅ ꯎꯝꯔꯥꯗꯒꯤ ꯂꯥꯛꯄꯗ ꯑꯩꯈꯣꯏꯒꯤ ꯐ꯭ꯂꯥꯏꯠ ꯀꯦꯟꯁꯦꯜ ꯑꯣꯏꯗꯅ ꯗꯤꯜꯂꯤꯗꯒꯤ ꯄꯨꯡ 2-3 ꯇꯣꯡꯗ ꯑꯗꯨꯝ ꯂꯩꯔꯒ ꯍꯦꯛ ꯊꯧꯗꯕꯁꯤꯅ ꯊꯧꯗꯕꯁꯤꯅ ꯑꯌꯤꯡꯕ ꯇꯥꯟꯖꯥꯗꯨꯗ ꯗꯤꯁꯦꯝꯕꯔꯅꯤ꯫ ꯃꯃꯩ ꯊꯪꯗꯗꯤ ꯐ꯭ꯂꯥꯏꯠ ꯌꯥꯗ꯭ꯔꯦ, ꯑꯇꯣꯞꯄ ꯐ꯭ꯂꯥꯏꯠ ꯑꯝꯇ ꯆꯦꯟꯖ ꯇꯧꯕ ꯇꯥꯔꯦ ꯍꯥꯏꯔ ꯄꯨꯡ 2-3 ꯂꯦꯠ ꯑꯣꯏꯔꯒ ꯀꯜꯀꯇꯥ ꯐꯥꯎꯗꯤ ꯂꯥꯛꯑꯦ꯫ ꯑꯗꯣ ꯀꯜꯀꯇꯥꯗꯒꯤ ꯏꯝꯐꯥꯜ ꯂꯥꯛꯀꯗꯕꯗꯨ ꯆꯠꯈꯤꯔꯝꯗꯅ ꯑꯩꯈꯣꯏꯗꯤ ꯑꯥꯗ ꯐ꯭ꯔꯤꯗ ꯂꯩꯕ ꯇꯥꯔꯦ꯫ ꯑꯗꯨꯁꯨ ꯑꯃꯨꯛ ꯑꯦꯂꯥꯟ ꯇꯧꯔꯛꯇꯅ ꯅꯈꯣꯏ ꯂꯣꯏꯅ ꯉꯁꯤ ꯆꯠꯄ ꯌꯥꯔꯣꯏ, ꯏꯝꯐꯥꯜꯒꯤ ꯐ꯭ꯂꯥꯏꯠ ꯂꯣꯏꯈ꯭ꯔꯦ, ꯍꯌꯦꯡ ꯆꯠꯄꯤꯔꯣ, ꯑꯗꯣ ꯉꯁꯤ 5 ꯁ꯭ꯇꯥꯔ ꯍꯣꯇꯦꯜꯗ ꯂꯩꯕꯤꯔꯣꯅ ꯄꯨꯔꯦꯕ꯫ ꯑꯗꯣ ꯁꯨꯃꯥꯏꯅ ꯑꯅꯤꯔꯛ ꯁꯤꯜꯂꯦ꯫ ꯑꯗꯨꯅ ꯎꯔꯛꯄꯩ ꯋꯥꯔꯤꯅꯤ꯫ ꯑꯆꯥ ꯑꯊꯛꯁꯤ ꯃꯈꯜ ꯃꯊꯥ, ꯑꯆꯝꯕ, ꯑꯇꯥꯎꯕ, ꯑꯐꯨꯠꯄ, ꯗꯨꯅꯤꯌꯥ ꯚꯔ ꯉꯥ, ꯁꯥ, ꯃꯁꯤꯡ ꯌꯥꯝꯈ꯭ꯔ ꯄꯔꯦꯡꯁꯤ ꯊꯝꯈ꯭ꯔꯦ꯫ ꯑꯗꯣ ꯏꯁꯥ ꯏꯁꯥꯅ ꯑꯄꯥꯝꯕꯁꯤ ꯈꯜꯂ ꯈꯜꯂꯒ ꯂꯣꯏꯅ ꯂꯧꯔꯒ ꯆꯥꯅꯤꯡꯕ ꯆꯥꯕ ꯌꯥꯏ, ꯑꯩꯈꯣꯏ ꯄꯩꯁꯥ ꯅꯠꯇꯦ꯫ ꯑꯗꯣ ꯁꯤꯗꯤ ꯗꯨꯅꯤꯌꯥꯒꯤ ꯀꯩꯁꯨ ꯂꯩꯇꯕ ꯅꯃꯨꯅꯥ ꯑꯃꯅꯦꯅ ꯍꯥꯏꯖꯔꯤꯁꯤ꯫ ꯑꯗꯣ ꯖꯟꯅꯠꯀꯤ ꯅꯤꯌꯥꯃꯠ ꯕꯦꯁꯨꯃꯥꯔ, ꯄꯨꯔꯛꯇꯟꯇꯁꯨ ꯂꯩꯔꯛꯇꯕ, ꯑꯗꯨꯒꯤ ꯃꯊꯛꯇꯁꯨ ꯑꯃꯨꯛꯀ ꯑꯩꯈꯣꯏꯅ ꯑꯣꯔꯗꯔ ꯄꯤꯔꯒ ꯑꯉꯥꯡꯁꯤꯡ ꯂꯥꯛꯀꯗꯧꯔꯤꯗꯨ, ꯒꯤꯜꯃꯥꯟꯁꯤꯡꯗꯨ ꯃꯗꯨꯗ ꯁꯤ ꯄꯨꯔꯛꯎ, ꯁꯤ ꯄꯨꯔꯛꯎ ꯍꯥꯏꯈꯤꯕꯁꯦ, ꯍꯥꯏꯕꯒꯤ ꯌꯧꯔꯛꯄꯒ ꯍꯥꯏꯕ ꯌꯧꯔꯛꯄ ꯑꯗꯨꯅꯦ꯫ ولكم فيها ما تدعون, ꯅꯈꯣꯏꯅ ꯀꯧꯕ ꯔꯣꯖꯤ, ꯔꯤꯖꯛ, ꯅꯤꯌꯥꯃꯠ ꯄꯨꯝꯅꯃꯛꯁꯨ ꯂꯥꯛꯀꯅꯤ, ꯄꯨꯔꯛꯀꯅꯤ, ꯆꯥꯍꯟꯒꯅꯤ, ꯄꯦꯜꯍꯟꯒꯅꯤ꯫ ꯑꯗꯨꯝꯕ ꯖꯟꯅꯠꯇꯨ ꯑꯩꯈꯣꯏ ꯅꯈꯣꯏꯒꯤꯗꯃꯛꯇ ꯑꯜꯂꯥꯍꯅ ꯇꯌꯥꯔ ꯇꯧꯈ꯭ꯔꯝꯃꯤ꯫ ꯑꯗꯨꯅ ꯃꯗꯨꯗꯒꯤ ꯊꯩꯗꯣꯛꯑꯒ ꯏꯗꯔ ꯎꯗꯔ ꯆꯠꯈꯤꯗꯅꯕꯁꯦ ꯀꯟꯅ ꯍꯣꯠꯅꯔꯁꯤ, ꯏꯟꯁꯥ ꯑꯜꯂꯥꯍ꯫ ꯑꯗꯨꯅ ꯗꯣꯁꯇꯣ, ꯑꯩꯈꯣꯏ ꯑꯜꯂꯥꯍꯒꯤ ꯃꯔꯨꯞꯅꯤ꯫ ꯑꯃꯨꯛ ꯍꯟꯖꯤꯜꯂꯦ, ꯑꯜꯂꯥꯍꯒꯤ ꯃꯔꯨꯞꯅꯤ ꯑꯩꯈꯣꯏꯁꯤ꯫ ꯑꯜꯂꯥꯍꯅ ꯑꯩꯈꯣꯏꯕꯨ ꯃꯥꯒꯤ ꯃꯔꯨꯞ ꯑꯣꯏꯍꯜꯂꯕꯁꯤꯗ ꯑꯩꯈꯣꯏꯅ ꯑꯜꯂꯥꯍꯗꯒꯤ ꯃꯥꯏ ꯂꯩꯊꯣꯛꯑꯒ ꯁꯩꯇꯥꯟꯕꯨ ꯑꯃꯨꯛ ꯃꯔꯨꯞ ꯁꯥꯕ ꯍꯥꯏꯕꯁꯤ ꯑꯃꯗꯤ ꯑꯩꯈꯣꯏ ꯇꯧꯔꯣꯏꯁꯦ, ꯏꯟꯁꯥ ꯑꯜꯂꯥꯍ꯫ ꯁꯩꯇꯥꯟꯁꯦ ꯑꯩꯈꯣꯏꯒꯤ ꯗꯨꯁꯃꯟꯅꯤ, ꯑꯜꯂꯥꯍꯅ ꯍꯥꯏꯔꯦ, "فاتخذوه عدوا"꯫ ꯁꯩꯇꯥꯟꯁꯦ ꯅꯈꯣꯏꯒꯤ ꯗꯨꯁꯃꯟꯅꯤ, ꯑꯗꯨꯅ ꯃꯗꯨ ꯅꯈꯣꯏꯅꯁꯨ ꯗꯨꯁꯃꯟꯅꯤ ꯍꯥꯏꯅ ꯈꯜꯂꯒ ꯃꯥꯃꯂꯥ ꯇꯧꯔꯣꯁꯤꯅꯦ꯫ ꯗꯨꯁꯃꯟꯕꯨ ꯗꯣꯁꯅꯤ ꯃꯔꯨꯞꯅꯤ ꯈꯜꯂꯨꯔꯅꯣꯕ꯫ ꯑꯗꯨꯅ ꯚꯥꯏ ꯗꯣꯁꯇꯣ, ꯁꯩꯇꯥꯟꯅ ꯄꯦꯟꯒꯗꯕ ꯑꯣꯔ ꯑꯜꯂꯥꯍꯅ ꯁꯥꯎꯒꯗꯕ ꯊꯕꯛ ꯄꯨꯝꯅꯃꯛ ꯑꯩꯈꯣꯏ ꯊꯥꯗꯣꯛꯁꯤꯀꯣ꯫ ꯑꯜꯂꯥꯍꯅ ꯄꯥꯡꯒꯜ ꯍꯥꯞꯄꯤꯁꯅꯨ꯫ ꯗꯣꯁꯇꯣ, ꯑꯩꯈꯣꯏ ꯗꯥꯏꯁꯤꯡꯅꯤ, ꯑꯣꯔ ꯗꯥꯏ ꯍꯥꯏꯕꯁꯤ ꯂꯣꯏꯅꯃꯛꯅꯦ ꯍꯥꯏꯔꯤꯁꯤ, ꯃꯣꯃꯤꯟ ꯈꯨꯗꯤꯡꯃꯛ ꯉꯁꯥꯏ ꯍꯥꯏꯖꯈ꯭ꯔꯦ, ꯃꯣꯃꯤꯟ ꯈꯨꯗꯤꯡꯃꯛ ꯗꯥꯏꯅꯤ, ꯆꯤꯜꯂꯥ ꯇꯤꯟ ꯆꯤꯜꯂꯥ ꯆꯠꯄ ꯑꯗꯨꯇ ꯅꯠꯇꯦ꯫ ꯑꯔꯊꯁꯤ ꯄꯥꯛ ꯆꯥꯎꯕꯁꯤ ꯑꯩꯈꯣꯏꯅ ꯈꯨꯖꯤꯜꯍꯜꯂꯣꯏꯁꯦꯕ꯫ ꯃꯣꯃꯤꯟ ꯈꯨꯗꯤꯡꯃꯛ ꯗꯥꯏꯅꯤ꯫ ꯑꯗꯨꯅ ꯑꯩꯈꯣꯏ ꯗꯥꯏ ꯑꯃ ꯑꯣꯏꯅ ꯂꯩꯒꯗꯕ ꯏꯁꯥꯒꯤ ꯏꯒꯨꯟꯁꯦ ꯀꯔꯤꯅꯣ? ꯃꯣꯃꯤꯟ ꯈꯨꯗꯤꯡꯃꯛꯇ ꯂꯩꯒꯗꯕ ꯒꯨꯟꯗꯨꯅꯤ ꯑꯩꯅ ꯍꯥꯏꯔꯤꯁꯤ꯫ ꯃꯣꯃꯤꯟ ꯈꯨꯗꯤꯡꯃꯛ ꯗꯥꯏ ꯑꯣꯏꯕꯅꯤꯅ ꯑꯃꯔ ꯕꯤꯜ ꯃꯥꯔꯨꯐ ꯇꯧꯒꯗꯕꯅꯤ, ꯅꯍꯤ ꯑꯅꯤꯜ ꯃꯨꯟꯀꯔ ꯇꯧꯒꯗꯕꯅꯤ, ꯑꯐꯕꯒꯤ ꯊꯕꯛ ꯇꯧꯅꯕ ꯍꯣꯠꯅꯕ, ꯐꯠꯇꯕꯗꯒꯤ ꯊꯤꯡꯕꯁꯦ ꯑꯩꯈꯣꯏꯒꯤ ꯏꯊꯧꯅꯤ꯫ ꯑꯗꯨꯅ ꯁꯤꯒꯤ ꯗꯥꯏ ꯑꯣꯏꯔꯤꯕ ꯑꯩꯈꯣꯏ ꯃꯣꯃꯤꯟ ꯈꯨꯗꯤꯡꯃꯛꯀꯤ ꯒꯨꯟꯁꯦ ꯀꯔꯤ ꯑꯣꯏꯒꯗꯒꯦ ꯗꯣꯁꯇꯣ? ꯑꯜꯂꯥꯍ ꯔꯕꯨꯜ ꯑꯥꯂꯃꯤꯟꯅ ꯃꯗꯨꯒꯤ ꯒꯨꯟꯗꯨꯒꯤ ꯁꯝꯂꯞꯄ ꯈꯔꯗꯤ ꯁꯨꯔꯦ ꯐꯨꯔꯀꯥꯟꯒꯤ ꯑꯔꯣꯏꯕ ꯔꯨꯀꯨꯗ ꯄꯟꯕꯤꯔꯤ꯫ وعباد الرحمن الذين يمشون على الأرض هونا وإذا خاطبهم الجاهلون قالوا سلاما. ꯃꯊꯪ ꯃꯊꯪ ꯁꯨꯃꯥꯏꯅ ꯇꯧꯗꯅ والذين يبيتون لربهم سجدا وقياما. ꯑꯁꯨꯃꯥꯏꯅ ꯗꯨꯋꯥ ꯀꯔꯝ ꯇꯧꯒꯅꯤ ꯍꯥꯏꯕꯗꯨꯁꯨ، والذين يقولون ربنا اصرف عنا عذاب جهنم إن عذابها كان غراما. ꯁꯨꯃꯥꯏꯅ ꯗꯥꯏ ꯑꯃꯗ, ꯃꯣꯃꯤꯟ ꯑꯃꯗ ꯂꯩꯒꯗꯕ ꯁꯤꯐꯥꯠ ꯈ꯭ꯋꯥꯏꯗꯒꯤ ꯑꯍꯥꯟꯕꯗ ꯄꯤꯛꯆ ꯅꯣꯟꯖꯕꯁꯤꯅꯤ ꯗꯣꯁꯇꯣ꯫ ꯔꯍꯃꯥꯟꯒꯤ ꯕꯟꯗꯥ, ꯑꯜꯂꯥꯍꯅ ꯅꯨꯡꯁꯤꯔꯕ, ꯑꯜꯂꯥꯍ ꯃꯥꯅ ꯆꯥꯟꯕꯤꯕ ꯕꯟꯗꯥ ꯍꯥꯏꯁꯤ ꯃꯣꯃꯤꯟ꯫ ꯇꯣ ꯃꯣꯃꯤꯟ ꯑꯃꯗ ꯂꯩꯒꯗꯕ ꯒꯨꯟꯁꯤ ꯀꯔꯤ? ꯄꯤꯛꯆ ꯅꯣꯟꯖꯕ꯫ ꯂꯩꯃꯥꯏ ꯊꯛꯇ ꯆꯠꯄꯗ ꯐꯨꯇꯥꯅꯤ ꯇꯧꯗꯕ, ꯊꯦꯛꯀꯠꯇꯅ ꯆꯠꯇꯕ, ꯂꯣꯡꯗꯅ ꯆꯠꯇꯕ, ꯊꯦꯛꯇꯅ ꯆꯠꯇꯕ꯫ ꯇꯣ ꯍꯧꯖꯤꯛ ꯂꯩꯃꯥꯏ ꯊꯛꯁꯤꯗ ꯄꯤꯛꯆ ꯅꯣꯟꯖꯔꯤ ꯃꯤꯁꯤ ꯑꯜꯂꯥꯍ ꯔꯕꯨꯜ ꯑꯥꯂꯃꯤꯟꯒꯤ ꯃꯅꯥꯛꯇꯗꯤ ꯌꯥꯝ ꯊꯥꯛ ꯋꯥꯡꯉꯦ꯫ ꯇꯣ ꯂꯩꯃꯥꯏ ꯊꯛꯇ ꯐꯨꯇꯥꯅꯤ ꯇꯧꯔ ꯆꯠꯂꯤꯁꯤꯅ ꯑꯜꯂꯥꯍꯒꯤ ꯃꯅꯥꯛꯇ ꯀꯛꯆꯦꯡꯒꯨꯝꯕꯅꯤ, ꯀꯩꯁꯨ ꯂꯩꯇꯦ꯫ ꯇꯣ ꯑꯜꯂꯥꯍꯅ ꯍꯥꯏꯔꯤ ꯃꯍꯥꯛꯀꯤ ꯅꯨꯡꯁꯤꯕ ꯕꯟꯗꯥ ꯑꯣꯔ ꯒꯨꯟ ꯆꯦꯟꯕ ꯕꯟꯗꯥꯗꯤ ꯂꯩꯃꯥꯏ ꯊꯛꯇ ꯆꯠꯄ ꯀꯥꯟꯗ يمشون على الأرض هونا, ꯂꯩꯃꯥꯏ ꯊꯛꯇ ꯆꯠꯄꯗ ꯄꯤꯛꯆ ꯅꯣꯟꯖꯅ ꯇꯞꯅ ꯏꯪꯅ ꯆꯠꯂꯤ ꯃꯤꯗꯣ ꯃꯗꯨꯅꯤ꯫ ꯑꯐꯥꯎ ꯑꯔꯤꯡ ꯁꯥꯗꯕ, ꯑꯩ ꯑꯟ ꯆꯠꯇꯕ꯫ ꯖꯦꯁꯦ ꯀꯥꯔꯨꯟꯅ ꯑꯩ ꯑꯟ ꯆꯠꯂꯦ, ꯑꯜꯂꯥꯍꯅ ꯂꯩꯅꯨꯡꯗ ꯅꯝꯈ꯭ꯔꯦ, ꯅꯠꯇ꯭ꯔꯥ? ꯐꯦꯔꯥꯎꯟꯅ ꯑꯩ ꯑꯟ ꯇꯧꯏ, ꯑꯜꯂꯥꯍꯅ ꯅꯝꯈ꯭ꯔꯦ, ꯏꯁꯤꯡꯗ ꯅꯝꯈ꯭ꯔꯦ, ꯍꯥꯠꯈ꯭ꯔꯦ꯫ ꯅꯝꯔꯨꯠꯅ ꯑꯩ ꯑꯟ ꯇꯧꯏ, ꯀꯥꯡ ꯑꯃꯈꯛꯅ ꯃꯥꯕꯨ ꯈꯇꯝ ꯇꯧꯈ꯭ꯔꯦ꯫ ꯑꯆꯧ ꯑꯆꯧꯕꯗꯨꯅꯤ, ꯀꯩꯁꯨ ꯂꯩꯇꯕ ꯂꯩꯇꯕ ꯑꯖꯥꯕ ꯃꯆꯥ ꯑꯃ ꯄꯤꯔ ꯈꯇꯝ ꯇꯧꯔꯁꯤ ꯑꯜꯂꯥꯍ ꯄꯥꯛ꯫ ꯅꯝꯔꯨꯠ ꯑꯩ ꯈꯨꯗꯥꯅꯤ ꯍꯥꯏꯕꯗꯣ, ꯐꯦꯔꯥꯎꯟ ꯑꯩ ꯈꯨꯗꯥꯅꯤ ꯍꯥꯏꯕꯗꯣ, ꯌꯥꯝꯅ ꯂꯥꯏꯅ ꯂꯥꯏꯅ ꯑꯜꯂꯥꯍꯅ ꯃꯈꯣꯏ ꯈꯇꯝ ꯇꯧꯈꯤ꯫ ꯑꯩꯅ ꯍꯥꯏꯕ ꯃꯈꯣꯏꯁꯤ꯫ ꯑꯣꯔ ꯅꯕꯤ ꯄꯨꯝꯅꯃꯛꯁꯤꯅ ꯑꯩ ꯀꯨꯁ ꯅꯠꯇꯦ, ꯑꯩ ꯀꯩꯁꯨ ꯅꯠꯇꯦ, ꯄꯤꯛꯆ ꯅꯣꯟꯖꯈ꯭ꯔꯕꯖꯥꯠꯅꯤ ꯅꯕꯤꯁꯤꯡꯒꯤ꯫ ꯑꯗꯨꯅ ꯑꯜꯂꯥꯍꯅ ꯌꯧꯍꯜꯂꯦ, ꯑꯔꯁ ꯌꯧꯍꯜꯂꯦ, ꯈ꯭ꯋꯥꯏꯗꯒꯤ ꯋꯥꯡꯍꯜꯂꯦ꯫ ꯑꯗꯨꯅ ꯗꯣꯁꯇꯣ, ꯑꯍꯥꯟꯕ ꯒꯨꯟꯁꯤ ꯗꯥꯏꯁꯤꯡꯗ ꯂꯩꯒꯗꯕ, ꯎꯂꯃꯥꯁꯤꯡꯗ, ꯍꯥꯐꯤꯖꯁꯤꯡꯗ, ꯑꯋꯥꯝꯁꯤꯡꯗ ꯂꯣꯏꯅꯃꯛꯇ ꯂꯩꯒꯗꯕ ꯒꯨꯟꯁꯤ ꯄꯤꯛꯆ ꯅꯣꯟꯖꯕ ꯍꯥꯏꯁꯤꯅꯤ꯫ ꯑꯩꯈꯣꯏ ꯀꯅꯥꯗꯁꯨ ꯐꯨꯅꯔꯨꯕ, ꯆꯩꯅꯔꯨꯕ, ꯌꯦꯠꯅꯔꯨꯕ ꯌꯥꯗꯦ꯫ ꯌꯦꯠꯅꯕꯒꯤ ꯃꯁꯂꯥ ꯍꯪꯉꯛꯑꯦ, ꯗꯥꯋꯠ ꯆꯠꯂꯤꯉꯩꯗ ꯑꯩꯈꯣꯏ ꯖꯋꯥꯕ ꯄꯤꯔꯣꯏ꯫ ꯀꯔꯤ ꯍꯥꯏꯒꯅꯤ? ꯎꯂꯃꯥꯁꯤꯡꯗ ꯍꯪꯕꯤꯌꯨ, ꯃꯨꯐꯇꯤꯁꯤꯡꯗ ꯍꯪꯕꯤꯌꯨ꯫ ꯑꯩꯈꯣꯏꯗꯤ ꯍꯧꯖꯤꯛ ꯍꯧꯖꯤꯛ ꯗꯥꯋꯠ ꯈꯛꯇꯪ ꯂꯥꯛꯆꯕꯅꯤ ꯍꯥꯏꯔꯝꯃꯒ ꯌꯦꯠꯂꯨꯔꯅꯨ꯫ ꯑꯃꯨꯛꯇꯪ ꯌꯦꯠꯅꯈ꯭ꯔ ꯃꯤꯁꯦ ꯄꯨꯟꯁꯤꯒꯤ ꯑꯩꯒꯤ ꯃꯔꯨꯞ ꯑꯣꯏꯔꯣꯏ ꯑꯌꯥꯝꯕ ꯃꯇꯝꯗ, ꯗꯨꯁꯃꯟ ꯑꯣꯏꯈ꯭ꯔꯗꯕꯅꯤ꯫ ꯃꯥꯁꯨ ꯃꯥꯏ ꯉꯝꯅꯕ ꯑꯋꯥꯏ ꯑꯈꯨꯝ ꯇꯧꯔꯛꯀꯅꯤ, ꯑꯩꯁꯨ ꯇꯧꯔꯝꯒꯅꯤ꯫ ꯑꯗꯨ ꯈꯨꯠꯃꯛ ꯊꯥꯅꯔꯝꯗ꯭ꯔꯁꯨ ꯌꯦꯠꯅꯈ꯭ꯔ ꯃꯤꯁꯦ ꯅꯨꯡꯁꯤꯅꯕ ꯐꯪꯗ꯭ꯔꯦ꯫ ꯑꯗꯨꯅ ꯌꯦꯠꯅꯕ ꯂꯧꯅꯕꯒꯤ ꯃꯍꯨꯠꯇ ꯃꯗꯨꯒꯤ ꯃꯁꯂꯥ ꯈꯪꯅꯤꯡꯕ ꯂꯩꯔꯒꯗꯤ ꯎꯂꯃꯥꯁꯤꯡꯗ ꯍꯪꯕꯤꯌꯨ, ꯃꯨꯐꯇꯤꯁꯤꯡ ꯍꯪꯕꯤꯌꯨ, ꯍꯋꯥꯂꯥ ꯇꯧꯔꯝꯃꯨ꯫ ꯑꯩꯗꯤ ꯗꯤꯟꯒꯤ ꯋꯥꯐꯝ ꯑꯃ ꯄꯨꯔꯒ ꯂꯥꯛꯆꯕꯅꯤ, ꯃꯁꯤ ꯈꯛꯇꯪ ꯇꯥꯕꯤꯌꯨ ꯌꯥꯕꯤꯌꯨ ꯍꯥꯏꯕ꯫ ꯌꯦꯠꯅꯔꯨꯅꯨ꯫ ꯑꯩꯅ ꯐꯨꯔꯝꯕ ꯉꯝꯒꯗꯣ ꯇꯥꯔꯁꯨ ꯐꯨꯅꯔꯨꯅꯨ꯫ ꯅꯕꯤꯁꯤꯡꯅ ꯐꯨꯒꯦꯗꯤ ꯑꯣꯟꯈꯠꯇꯅ ꯐꯨꯕ ꯉꯝꯕ ꯃꯌꯥꯝ ꯌꯥꯎꯔꯤꯃꯦ꯫ ꯃꯔꯝꯗꯤ ꯅꯕꯤꯒꯤꯗꯤ ꯐꯔꯤꯁꯇꯥ ꯂꯣꯏꯅꯔꯤꯃꯦ, ꯃꯣꯏ ꯁꯦꯀꯨꯔꯤꯇꯤꯁꯦ꯫ ꯑꯣ, ꯅꯕꯤ ꯑꯃꯅ ꯀꯜꯂꯤꯁꯤ ꯌꯥꯝ ꯀꯟꯈ꯭ꯔ ꯄꯣꯠ꯫ ꯑꯩꯈꯣꯏꯒꯤ ꯅꯨꯡꯁꯤꯕ ꯔꯁꯨꯜ ꯁꯜꯂꯜꯂꯥꯍꯨ ꯑꯂꯩꯍꯤ ꯋꯁꯜꯂꯝꯒꯤ ꯃꯇꯥꯡꯗ ꯂꯥꯛꯏ ꯍꯗꯤꯁ ꯁꯔꯤꯐꯇ, ꯑꯣꯔ ꯁꯦꯈꯨꯜ ꯍꯤꯟꯗꯒꯤ ꯇꯔꯖꯃꯥꯗꯁꯨ ꯌꯥꯎꯔꯤꯃꯦ꯫ ꯑꯜꯂꯥꯍꯒꯤ ꯅꯕꯤ ꯑꯂꯩꯍꯤ ꯁꯂꯥꯝꯅ ꯗꯨꯅꯤꯌꯥꯗ ꯀꯟꯕꯁꯤ ꯖꯟꯅꯠꯀꯤ ꯅꯧꯖꯋꯥꯟ 100ꯒꯤ ꯍꯥꯏꯕ꯭ꯔꯥ ꯀꯩꯅꯣ, ꯄꯥꯡꯒꯜ ꯀꯜꯂꯦꯕ ꯑꯜꯂꯥꯍꯒꯤ ꯅꯕꯤꯁꯤ꯫ ꯇꯣ ꯖꯟꯅꯠꯀꯤ ꯖꯋꯥꯟ ꯑꯃꯅ ꯀꯟꯕꯁꯤ ꯗꯨꯅꯤꯌꯥꯒꯤ ꯑꯀꯟꯕ ꯄꯥꯈꯪ 40 40ꯒꯤ ꯄꯥꯡꯒꯜ ꯀꯜꯂꯦ꯫ ꯑꯗꯨ ꯑꯣꯏꯕ ꯑꯜꯂꯥꯍꯒꯤ ꯅꯕꯤꯁꯤ ꯀꯌꯥꯝ ꯀꯟꯈ꯭ꯔꯦ ꯗꯨꯅꯤꯌꯥꯁꯤꯗ ꯌꯦꯡꯉꯣ꯫ ꯑꯗꯨꯛ ꯌꯥꯝꯅ ꯀꯜꯂꯤꯕ ꯑꯜꯂꯥꯍꯒꯤ ꯅꯕꯤꯗꯨꯅ ꯀꯅꯥꯒꯨꯝꯕ ꯑꯃꯗ ꯈꯨꯄꯥꯛꯅ ꯈꯨꯠ ꯊꯥꯔꯝꯗꯦ꯫ ꯑꯜꯂꯥꯍꯒꯤ ꯅꯕꯤꯗ ꯈꯨꯄꯥꯛ ꯊꯥꯔꯛꯄ, ꯇꯤꯟ ꯁꯤꯠꯆꯜꯂꯛꯄ, ꯅꯨꯡꯅ ꯊꯥꯔꯛꯄ ꯃꯌꯥꯝ ꯌꯥꯎꯈꯤꯕ ꯑꯩꯈꯣꯏ ꯇꯥꯔꯤꯗꯨꯅꯦ꯫ ꯂꯦꯀꯤꯟ ꯑꯜꯂꯥꯍꯒꯤ ꯅꯕꯤꯗꯤ ꯗꯥꯋꯠ ꯄꯤꯕ ꯃꯤꯅꯤꯅ ꯗꯥꯏ ꯃꯥꯗꯤ ꯐꯨꯅꯕ ꯌꯥꯗꯦ꯫ ꯁꯕꯔꯗ ꯍꯜꯂꯛꯑꯦꯕ ꯂꯣꯏꯅ꯫ ꯐꯔꯤꯁꯇꯥꯅ ꯂꯃꯟ ꯈꯨꯝꯃꯒꯦ ꯐꯨꯔꯒꯦ ꯐꯨꯍꯟꯗꯦ꯫ ꯃꯈꯣꯏꯅ ꯈꯪꯗꯅ ꯇꯧꯖꯔꯤꯃꯤ꯫ ꯃꯈꯣꯏꯅ ꯏꯃꯥꯟ ꯄꯨꯔꯛꯇ꯭ꯔꯒꯁꯨ ꯇꯨꯡꯒꯤ ꯃꯤꯁꯤꯡꯅ, ꯃꯆꯥ ꯃꯁꯨꯁꯤꯡꯅ ꯏꯃꯥꯟ ꯄꯨꯖꯔꯛꯀꯅꯤ ꯍꯥꯏꯗꯅ ꯑꯜꯂꯥꯍꯗ ꯑꯩ ꯑꯁꯥ ꯇꯧꯏ ꯍꯥꯏꯔꯒ ꯂꯃꯟ ꯐꯥꯎ ꯈꯨꯝꯍꯟꯗꯦ꯫ ꯇꯣ ꯁꯤ ꯁꯤꯐꯠ ꯑꯃꯅꯤ ꯑꯍꯥꯟꯕꯗ ꯏꯃꯥꯟ ꯋꯥꯂꯥ ꯑꯩꯈꯣꯏꯒꯤ, ꯑꯣꯔ ꯈꯥꯁ ꯀꯔ ꯗꯤꯟꯒꯤ ꯊꯕꯛ ꯇꯧꯔꯤꯕ ꯑꯩꯈꯣꯏ ꯂꯣꯏꯅꯃꯛꯀꯤ꯫ ꯄꯤꯛꯆꯕ ꯅꯣꯟꯖꯕ, ꯑꯩꯅ ꯍꯦꯜꯂꯦ ꯈꯟꯗꯕ, ꯑꯣꯔ ꯑꯩꯅ ꯋꯥꯔꯤ ꯁꯥꯟꯅꯔꯤꯕ ꯃꯗꯎꯗꯣ, ꯑꯗꯨꯏꯗꯣ ꯑꯩꯅ ꯗꯥꯏꯅꯤ, ꯑꯩꯅ ꯋꯥꯔꯤ ꯁꯥꯟꯅꯔꯤ ꯃꯗꯎ ꯀꯧꯏ, ꯃꯥꯕꯨ ꯑꯩꯅ ꯍꯟꯊꯅ ꯈꯟꯗꯕ, ꯃꯥꯕꯨ ꯑꯩꯒꯤ ꯈꯤꯂꯥꯞꯅꯦꯅ ꯈꯟꯗꯕ, ꯁꯤ ꯑꯍꯥꯟꯕ ꯒꯨꯟ ꯑꯣꯏꯒꯗꯕꯅꯦ꯫ ꯑꯁꯨꯃꯥꯏꯅ ꯇꯧꯗꯅ ꯂꯩꯃꯥꯏꯗ ꯆꯠꯄꯒꯤꯅ ꯁꯤ ꯍꯥꯏꯔꯦ, ꯌꯨꯝꯗꯒꯤ ꯃꯄꯥꯟ ꯊꯣꯛꯑꯒ ꯆꯠꯄꯗ ꯄꯤꯛꯆ ꯅꯣꯟꯖꯔꯒ ꯆꯠꯄ ꯍꯥꯏꯁꯤ ꯑꯍꯥꯟꯕ ꯒꯨꯟ꯫ ꯑꯅꯤꯁꯨꯕꯅ ꯌꯨꯝꯗ ꯍꯟꯖꯤꯜꯂꯒ ꯑꯍꯤꯡ ꯀꯔꯝꯍꯥꯏꯅ ꯂꯦꯟꯒꯅꯤ? والذين يبيتون لربهم سجدا وقياما. ꯀꯤ ꯑꯗꯨꯒꯨꯝꯕ ꯑꯜꯂꯥꯍꯒꯤ ꯃꯈꯁꯨꯁ ꯕꯟꯗꯥꯁꯤꯡ ꯑꯗꯨꯗꯤ ꯃꯈꯣꯏ ꯒꯨꯟꯁꯤ ꯀꯩꯅꯣ? ꯑꯍꯤꯡ ꯂꯦꯜꯂꯦ ꯃꯣꯏꯁꯤ ꯑꯜꯂꯥꯍꯒꯤ ꯃꯃꯥꯡꯗ ꯂꯦꯞꯅ ꯑꯃꯨꯛ, ꯐꯝꯅ ꯑꯃꯨꯛ, ꯍꯥꯏꯗꯤ ꯔꯨꯀꯨꯗ ꯑꯃꯨꯛ, ꯁꯖꯗꯥꯗ ꯑꯃꯨꯛ, ꯀꯌꯥꯝꯗ ꯑꯃꯨꯛ, ꯁꯨꯃꯥꯏꯅ ꯑꯍꯤꯡꯒꯤ ꯃꯇꯝ ꯈꯔ ꯑꯣꯏꯔꯕꯁꯨ ꯀꯞꯄꯒ ꯂꯥꯎꯔꯒ ꯄꯨꯟꯁꯤ ꯂꯦꯜꯂꯦ꯫ ꯑꯜꯂꯥꯍꯗ ꯍꯥꯏꯖꯕ ꯅꯤꯖꯕ ꯀꯞꯄꯒꯤ ꯊꯕꯛ ꯇꯧꯋꯦ꯫ ꯑꯩꯈꯣꯏ ꯗꯤꯟꯒꯤ ꯊꯕꯛ ꯇꯧꯔ ꯈꯨꯗꯤꯡꯃꯛꯀꯤꯁꯨ ꯁꯤ ꯒꯨꯟꯁꯤ ꯑꯣꯏꯒꯗꯕꯅꯤ꯫ ꯅꯣꯡꯊꯤꯟꯗꯅ ꯉꯁꯥꯏꯒꯤ ꯄꯤꯛꯆꯥ ꯅꯣꯟꯖꯅ ꯎꯝꯃꯠꯄꯨ ꯊꯦꯝꯕ ꯍꯥꯏꯖꯕ, ꯅꯃꯥꯖ ꯁꯣꯟꯗꯕꯁꯨ ꯏꯆꯥ ꯅꯃꯥꯖ ꯁꯣꯟꯁꯤ, ꯏꯅꯥꯎꯁꯥ ꯅꯃꯥꯖ ꯁꯣꯟꯁꯤ, ꯍꯖ ꯆꯠꯇꯕꯁꯨ ꯍꯖ ꯆꯠꯄꯤꯌꯨ, ꯍꯖꯒꯤ ꯐꯖꯤꯂꯠꯁꯤꯅꯤ, ꯖꯀꯥꯠ ꯄꯤꯗꯨ ꯖꯀꯥꯠ ꯄꯤꯕꯤꯌꯨ, ꯁꯨꯃꯥꯏꯅ ꯗꯤꯟꯒꯤ ꯁꯣꯕꯥ ꯈꯨꯗꯤꯡꯃꯛꯀꯤ, ꯗꯤꯟꯒꯤ ꯗꯤꯄꯥꯔꯠꯃꯦꯟ ꯈꯨꯗꯤꯡꯃꯛꯀꯤ ꯗꯥꯋꯠꯁꯦ ꯖꯔꯨꯔꯤꯅꯦ꯫ ꯑꯗꯨꯃꯥꯏꯅ ꯗꯥꯋꯠ ꯄꯤꯕ꯫ ꯑꯍꯤꯡꯗꯅ ꯑꯜꯂꯥꯍꯗ ꯀꯞꯄ, ꯇꯍꯖꯨꯗ ꯁꯣꯜꯂꯒ ꯀꯞꯄ, ꯅꯤꯔꯒ ꯀꯞꯄ꯫ ꯑꯅꯤꯁꯨꯕ ꯒꯨꯟ ꯂꯩꯔꯦꯀꯣ꯫ ꯚꯥꯏ, ꯏꯁꯤꯡꯒ ꯂꯩꯇ꯭ꯔꯣ? ꯇꯣ ꯑꯅꯤꯁꯨꯕ ꯒꯨꯟ ꯚꯥꯏ ꯀꯔꯤ ꯇꯥꯔꯦ? ꯃꯌꯥꯝ ꯆꯤꯟꯐꯥ ꯂꯩꯍꯧꯁꯤ꯫ ꯑꯩꯈꯣꯏꯗ ꯂꯩꯒꯗꯕ ꯒꯨꯟꯁꯤ ꯀꯩꯅꯣ ꯑꯅꯤꯁꯨꯕ? ꯑꯅꯤꯁꯨꯕ ꯀꯥꯎꯔꯝꯃꯦ꯫ ꯑꯍꯥꯟꯕ ꯍꯥꯏꯔꯣ꯫ ꯑꯍꯥꯟꯕꯗꯤ ꯄꯤꯛꯆ ꯅꯣꯟꯖꯕ꯫ ꯑꯅꯤꯁꯨꯕ ꯀꯔꯤ? ꯀꯞꯄ, ꯏꯕꯥꯗꯠ ꯇꯧꯕ꯫ قياما وقعودا، ꯍꯥ? وعلى جنوبهم يتفكرون꯫ ꯀꯨꯔꯥꯟꯗ ꯑꯇꯣꯞꯄ ꯖꯒꯥꯁꯨ ꯌꯥꯎꯔꯤꯗꯨꯅꯦ꯫ ꯇꯣ ꯑꯜꯂꯥꯍꯒꯤ ꯑꯐꯕ ꯕꯟꯗꯥ, ꯑꯩꯈꯣꯏ ꯗꯤꯟꯒꯤ ꯊꯕꯛ ꯇꯧꯔꯤꯕꯁꯤ, ꯃꯁꯤꯒꯤ ꯏꯊꯧ ꯀꯔꯤ ꯑꯣꯏꯅꯤ? ꯅꯨꯡꯊꯤꯟꯗ ꯉꯁꯥꯏ ꯄꯤꯛꯆ ꯅꯣꯟꯖꯕ, ꯑꯍꯤꯡꯗ ꯏꯕꯥꯗꯠ ꯇꯧꯕ, ꯑꯗꯨꯒ ꯀꯞꯄ꯫ ꯑꯣꯔ ꯗꯨꯋꯥ ꯀꯔꯤ ꯇꯧꯕ? والذين يقولون ربنا اصرف عنا عذاب جهنم꯫ ꯌꯦꯡꯉꯨ, ꯏꯕꯥꯗꯠꯁꯨ ꯇꯧꯔꯤꯕ, ꯗꯥꯋꯠꯁꯨ ꯇꯧꯔꯤꯕ, ꯄꯤꯛꯁꯨ ꯄꯤꯛꯆꯔꯤꯕ, ꯅꯣꯟꯖꯔꯤꯕ, ꯑꯗꯨꯒ ꯀꯞꯄꯒ ꯑꯃꯒ ꯗꯨꯋꯥ ꯇꯧꯔꯤꯁꯤꯅ ꯀꯔꯤ? والذين يدعون, ꯃꯈꯣꯏ ꯗꯨꯋꯥ ꯇꯧꯔꯤ, ربنا اصرف عنا عذاب جهنم꯫ ꯑꯣ ꯄꯔꯋꯔꯗꯤꯒꯥꯔ, ꯑꯩꯈꯣꯏꯕꯨ ꯌꯣꯛꯄꯤꯔꯤꯕ ꯍꯦ ꯃꯄꯨ, ꯑꯩꯈꯣꯏꯗꯒꯤ ꯖꯍꯟꯅꯝꯒꯤ ꯑꯖꯥꯕꯇꯨ ꯊꯥꯞꯇꯣꯛꯍꯟꯕꯤꯌꯨ꯫ إن عذابها كان غراما, ꯃꯔꯝꯗꯤ ꯍꯥꯏꯔꯤꯕ ꯖꯍꯟꯅꯝꯒꯤ ꯑꯖꯥꯕꯇꯨ ꯑꯜꯂꯥꯍ ꯌꯥꯝꯅ ꯁꯥꯊꯤꯕ ꯄꯣꯠꯁꯛ ꯑꯃꯅꯤ꯫ ꯃꯗꯨꯗ ꯑꯩꯕꯨ ꯀꯟꯕꯤꯌꯨ, ꯑꯩꯈꯣꯏꯕꯨ ꯀꯟꯕꯤꯌꯨꯅ꯫ ꯑꯗꯨ ꯅꯤꯌꯦꯕ, ꯀꯞꯄꯦ꯫ ꯑꯩꯈꯣꯏꯁꯨ ꯀꯞꯄꯁꯤꯅꯦ, ꯏꯟꯁꯥꯜꯂꯥꯍ꯫ ꯈꯨꯠ ꯊꯥꯡꯒꯠꯁꯤ, ꯇꯁꯀꯤꯜꯁꯤ ꯍꯥꯟꯅꯗꯤ ꯆꯤꯜꯂꯥ ꯇꯤꯟ ꯆꯤꯜꯂꯥ ꯇꯧꯅꯤ꯫ ꯉꯁꯤꯗꯤ ꯀꯞꯄ ꯍꯦꯛꯇ ꯈꯨꯠ ꯊꯥꯡꯒꯠꯁꯤ꯫ ꯀꯞꯄꯁꯤ, ꯏꯟꯁꯥꯜꯂꯥꯍ꯫ ꯑꯜꯍꯝꯗꯨꯂꯤꯜꯂꯥꯍ, ꯑꯜꯂꯥꯍꯅ ꯑꯩꯕꯨꯁꯨ ꯅꯈꯣꯏꯁꯨ ꯂꯣꯏ ꯀꯞꯄ ꯉꯝꯍꯟꯕꯤꯁꯅꯨ꯫ ꯗꯣꯁꯇꯣ, ꯀꯞꯄꯒꯤ ꯌꯥꯝꯅ ꯐꯖꯤꯂꯠ ꯆꯥꯎꯏ꯫ ꯉꯁꯤ ꯗꯨꯅꯤꯌꯥꯗ ꯑꯜꯂꯥꯍꯕꯨ ꯅꯤꯡꯁꯤꯡꯉꯒ, ꯑꯜꯂꯥꯍꯒꯤ ꯖꯤꯀꯔ ꯇꯧꯔꯒ, ꯑꯜꯂꯥꯍꯕꯨ ꯀꯤꯔ ꯀꯞꯄꯤ ꯃꯤꯁꯦ, ꯃꯥꯅ ꯀꯞꯄ ꯃꯇꯝꯗꯨꯗ ꯃꯤꯠꯀꯤ ꯄꯤꯁꯦ ꯀꯔꯤ ꯑꯃꯈꯛ, ꯄꯤꯔꯥꯡ ꯆꯗꯨꯝ ꯑꯃꯈꯛꯇ ꯇꯥꯈꯤꯕ꯫ ꯍꯗꯤꯁ ꯁꯔꯤꯐꯇ ꯍꯌꯤꯡꯒꯤ ꯃꯀꯣꯛꯃꯨꯛꯇ ꯆꯥꯎꯕ ꯍꯥꯏꯔꯤ꯫ ꯍꯌꯤꯡꯒꯤ ꯃꯀꯣꯛ ꯀꯌꯥꯝ ꯆꯥꯎ? ꯈꯖꯤꯛꯇꯅꯦ꯫ ꯇꯍꯤꯡ ꯑꯃꯒꯤ ꯃꯀꯣꯛꯃꯛꯇ ꯆꯥꯎꯕ ꯄꯤꯔꯥꯡ ꯈꯖꯤꯛꯇ ꯁꯤꯟꯊꯈꯤꯕ ꯇꯥꯔꯗꯤ, ꯑꯗꯨꯒꯤ ꯕꯟꯗꯥ ꯕꯟꯗꯤꯗꯨꯒꯤ ꯃꯊꯛꯇ ꯑꯜꯂꯥꯍꯅ ꯖꯍꯟꯅꯝꯁꯦ ꯍꯔꯥꯝ ꯇꯧꯈ꯭ꯔꯅꯤ꯫ ꯁꯨꯕ꯭ꯍꯥꯅ ꯑꯜꯂꯥꯍ꯫ ꯀꯞꯍꯧꯁꯦꯕ꯫ ꯀꯞꯄꯒꯤ ꯐꯖꯤꯂꯠ ꯑꯜꯂꯥꯍꯅ ꯀꯔꯤ ꯍꯥꯏꯔꯤ? "فليضحكوا قليلا وليبكوا كثيرا"꯫ ꯌꯥꯝꯅ ꯅꯣꯛꯀꯅꯨ꯫ ꯑꯩꯈꯣꯏꯅ ꯇꯧꯔꯤꯁꯤꯅ ꯌꯥꯝ ꯅꯣꯛꯄꯅꯦ꯫ ꯑꯗꯨ ꯍꯥꯟꯅꯗꯩꯁꯨ ꯌꯥꯝꯅ ꯅꯣꯛꯄ ꯃꯤ ꯈꯔ ꯂꯩꯔꯝꯒꯅꯤ꯫ ꯑꯗꯨꯅ ꯑꯜꯂꯥꯍꯅ ꯀꯔꯤ ꯍꯥꯏꯔꯤ? "وليضحكوا قليلا"꯫ ꯌꯥꯝꯅ ꯅꯣꯛꯀꯅꯨ꯫ बहुत कम, बहुत कम, ꯇꯉꯥꯏ ꯐꯗꯕꯗ ꯈꯖꯤꯛ ꯈꯔ ꯅꯣꯛꯐꯦꯠ ꯇꯧꯕꯁꯦ ꯑꯜꯂꯥꯍꯒꯤ ꯅꯕꯤ ꯇꯧꯔꯝꯃꯤ꯫ कभी कभार ꯅꯣꯛꯐꯦꯠ꯫ ꯌꯥꯝꯅ ꯐꯥꯛ ꯐꯥꯛ ꯅꯣꯛꯄꯁꯦ ꯑꯜꯂꯥꯍꯒꯤ ꯅꯕꯤꯁꯨ ꯇꯧꯕ ꯇꯧꯔꯝꯗꯦ ꯍꯥꯏꯔꯤꯃꯦ꯫ ꯑꯗꯨ ꯕꯍꯔꯍꯥꯜ ꯑꯩꯈꯣꯏ ꯒꯨꯅꯥꯍꯒꯥꯔꯅꯤ꯫ ꯌꯥꯝꯅ ꯑꯩꯈꯣꯏ ꯐꯥꯒꯤ ꯖꯨꯒꯥꯏ ꯇꯧꯏ, ꯌꯥꯝꯅ ꯅꯣꯛꯏ꯫ ꯇꯣ ꯑꯜꯂꯥꯍꯅ ꯄꯥꯝꯕꯗꯤ ꯁꯤ ꯅꯠꯇꯦ꯫ ꯇꯣ ꯌꯥꯝꯅ ꯅꯣꯛꯀꯅꯨ ꯍꯥꯏꯕꯁꯦ ꯑꯜꯂꯥꯍꯒꯤ ꯍꯨꯀꯨꯝ, "فليضحكوا قليلا وليبكوا كثيرا"꯫ ꯌꯥꯝꯅ ꯀꯞꯎ ꯍꯥꯏꯁꯤꯅ ꯑꯜꯂꯥꯍꯅ ꯍꯨꯀꯨꯝ ꯄꯤꯔꯤ꯫ ꯌꯥꯝꯅ ꯀꯞꯄꯨ꯫ ꯉꯁꯤ ꯌꯥꯝꯅ ꯀꯞꯍꯧꯔꯒ ꯍꯌꯦꯡ ꯍꯁꯔꯗ ꯌꯥꯝ ꯅꯣꯛꯀꯅꯤ, ꯌꯥꯝ ꯍꯔꯥꯎꯒꯅꯤ, ꯌꯥꯝ ꯄꯦꯟꯒꯅꯤ꯫ और ꯉꯁꯤ ꯅꯣꯛꯇꯅ ꯂꯩꯔꯒꯅ ꯍꯌꯦꯡ ꯑꯥꯗ ꯀꯞꯄꯨꯅꯦ꯫ ꯀꯕꯔꯗ ꯀꯞꯀꯅꯤ, ꯍꯁꯔꯗ ꯀꯞꯀꯅꯤ꯫ जैसे ꯃꯣꯃꯤꯟ, ꯀꯥꯐꯤꯔ ꯃꯈꯩ ꯑꯥꯗ ꯀꯞꯀꯅꯤ꯫ ꯀꯞꯄꯁꯤ, ꯀꯞꯄꯁꯤ ꯗꯨꯅꯤꯌꯥꯗ ꯃꯣꯏꯅ ꯏꯕꯥꯗꯠꯇꯨ ꯇꯧꯍꯧꯗ꯭ꯔꯦ, ꯑꯜꯂꯥꯍꯕꯨ ꯁꯥꯎꯍꯜꯂꯦ, ꯅꯣꯛꯇꯅ ꯗꯨꯅꯤꯌꯥ ꯂꯦꯟꯈ꯭ꯔꯦ, ꯃꯈꯜ ꯃꯈꯜꯒꯤ ꯍꯔꯥꯎ ꯀꯨꯝꯍꯩ ꯇꯧꯗꯅ ꯅꯣꯛꯄꯒ ꯈꯦꯕꯒ ꯇꯧꯔꯃꯤꯅ ꯍꯁꯔꯗꯗꯤ ꯀꯞꯄꯁꯤꯇ ꯃꯊꯧ ꯑꯣꯏꯈ꯭ꯔꯅꯦ꯫ ꯑꯗꯣ ꯉꯁꯤ ꯀꯞꯍꯧꯕꯁꯦ ꯑꯥꯈꯤꯔꯠꯀꯤ ꯑꯩꯈꯣꯏꯒꯤ ꯀꯥꯟꯅꯕ ꯄꯣꯠꯁꯛ ꯑꯃ ꯑꯣꯏꯒꯗꯧꯔꯤ꯫ ꯑꯗꯨꯅ ꯑꯜꯂꯥꯍꯅ ꯀꯔꯤ ꯍꯥꯏ? "وليبكوا كثيرا", ꯌꯥꯝꯅ ꯀꯞꯍꯧꯔꯣ ꯁꯤꯅꯦ꯫ ꯀꯞꯄꯒꯤꯁꯨ ꯃꯈꯜ ꯃꯌꯥꯝ ꯑꯃꯅꯤ ꯗꯣꯁꯇꯣ꯫ ꯄꯣꯠ ꯆꯩ ꯑꯃ ꯃꯥꯡꯈꯤꯕꯒꯤꯗꯃꯛꯇ ꯀꯞꯄ, और ꯏꯄꯥ ꯏꯃꯥ ꯁꯤꯕꯒꯤꯗꯃꯛꯇ ꯀꯞꯄ, ꯚꯣꯠ ꯀꯥꯍꯧꯗꯕꯒꯤꯗꯃꯛꯇ ꯀꯞꯄ, ꯏꯃꯥ ꯏꯃꯥ MLA ꯀꯥꯁꯤꯡ ꯀꯞꯄꯁꯤ ꯏꯃꯥ ꯏꯃꯥ ꯃꯤꯠ ꯄꯣꯝꯅꯔꯤ ꯀꯥꯍꯧꯗꯕ ꯅꯨꯃꯤꯠꯁꯤꯗ꯫ ꯑꯗꯨꯒꯤ ꯀꯞꯄꯗꯤ कोई काम नहीं आएगा, कोई नेकी ꯅꯠꯇ꯭ꯔꯦꯕ ꯑꯗꯨꯒꯤ ꯀꯞꯄꯗꯨ꯫ ꯀꯞꯄꯗ ꯀꯥꯟꯅꯔꯤꯁꯤ ꯑꯜꯂꯥꯍꯕꯨ ꯀꯤꯕꯩ ꯀꯞꯄ, ꯑꯜꯂꯥꯍꯕꯨ ꯅꯨꯡꯁꯤꯕꯩ ꯀꯞꯄ, ꯏꯁꯥꯒꯤ ꯒꯨꯅꯥꯍ ꯃꯌꯥꯝꯁꯤ ꯈꯜꯂ ꯀꯞꯄ, ꯀꯔꯝ ꯑꯣꯏꯔꯨꯒꯗꯒꯦ ꯍꯥꯏꯕꯁꯤꯒꯤ, ꯀꯕꯔꯒꯤ ꯍꯁꯔꯒꯤ ꯈꯜꯂ ꯀꯞꯄ, ꯁꯤ ꯄꯨꯝꯅꯃꯛꯁꯤꯗꯤ ꯀꯥꯟꯅꯕꯒꯤ ꯀꯞꯄꯗꯨꯅꯦ꯫ ꯇꯣ ꯀꯥꯟꯅꯕꯒꯤ ꯂꯥꯏꯟꯒꯤ ꯀꯞꯄꯁꯦ ꯑꯩꯈꯣꯏꯗꯤ ꯌꯥꯝ ꯋꯥꯠꯂꯦ꯫ कभी कभार ꯏꯄꯥ ꯏꯃꯥ ꯑꯃ ꯁꯤꯔꯦ ꯉꯥꯏꯍꯥꯛꯇꯪ ꯀꯞ, ꯃꯔꯤ ꯃꯇꯥ ꯅꯨꯡꯁꯤꯕ ꯑꯃ ꯁꯤꯔꯦ ꯉꯥꯏꯍꯥꯛꯇꯪ ꯀꯞ꯫ ꯑꯇꯩ ꯃꯇꯝꯗ ꯑꯍꯤꯡꯗ ꯀꯞꯄ ꯈꯣꯠꯄꯁꯤ ꯊꯣꯏꯗꯣꯛ ꯌꯥꯎꯗ꯭ꯔꯦ, ꯅꯃꯥꯖꯗꯁꯨ ꯀꯞꯇ꯭ꯔꯦ꯫ ꯍꯖꯔꯥꯇꯦ ꯁꯍꯥꯕꯥꯁꯤꯡꯒꯤ ꯅꯃꯥꯖꯗ ꯀꯌꯥꯝ ꯀꯞꯄꯤ, ꯑꯜꯂꯥꯍꯒꯤ ꯅꯕꯤ ꯀꯌꯥꯝ ꯀꯞꯄꯤ ꯗꯣꯁꯇꯣ꯫ ꯑꯕꯨ ꯕꯀꯔ ꯔꯖꯤꯌꯜꯂꯥꯍꯨ ꯇꯥꯂꯥ ꯑꯟꯍꯨꯅ ꯈꯔ ꯏꯃꯥꯝ ꯑꯣꯏꯕꯁꯤꯗ ꯀꯞꯄꯁꯤ ꯇꯨꯡꯒꯤ ꯃꯤꯁꯤꯡ ꯐꯥꯎ ꯂꯣꯏꯅ ꯇꯥꯏ꯫ ꯁꯞꯁꯤꯗ ꯄꯔꯦꯡ ꯄꯔꯦꯡ ꯂꯦꯞꯅꯈ꯭ꯔꯁꯤ꯫ ꯑꯗꯣ ꯀꯔꯤꯒꯨꯝꯕ ꯃꯇꯝꯗ ꯅꯤꯡꯁꯥ ꯐꯨꯡꯒꯠꯇꯅ ꯀꯞꯄꯛꯄꯁꯤꯗ ꯍꯦꯛꯇ ꯑꯕꯨꯕꯀꯔꯁꯤ ꯀꯤꯔꯥꯠ ꯁꯣꯟꯕ ꯉꯝꯗ ꯀꯨꯏꯅ ꯀꯨꯏꯅ ꯂꯦꯞꯇꯅ ꯁꯣꯟ ꯂꯩ꯫ ꯑꯗꯨꯛ ꯌꯥꯝ ꯀꯞꯄꯦ꯫ ꯑꯗꯨꯛ ꯌꯥꯝ ꯐꯈ꯭ꯔꯕ ꯃꯤ, ꯎꯝꯃꯠꯀꯤ ꯈ꯭ꯋꯥꯏꯗꯒꯤ ꯑꯐꯕ ꯃꯤꯗꯨ ꯑꯕꯨꯕꯀꯔ, ꯅꯕꯤꯒꯤ ꯃꯊꯪꯗ꯫ ꯑꯗꯨ ꯀꯌꯥꯝ ꯀꯞꯄꯤ? ꯑꯍꯤꯡꯗ ꯀꯞꯄꯤ, ꯅꯨꯡꯊꯤꯟꯗ ꯀꯞꯄꯤ꯫ ꯍꯖꯔꯠ ꯎꯃꯔ ꯀꯌꯥꯝ ꯀꯞꯄꯤ? ꯑꯜꯂꯥꯍꯨ ꯑꯛꯕꯔ꯫ ꯍꯖꯔꯠ ꯁꯍꯥꯕ ꯀꯌꯥꯝ ꯀꯞꯄꯤ? ꯍꯖꯔꯠ ꯑꯥꯏꯁꯥ ꯀꯌꯥꯝ ꯀꯞꯄꯤ? ꯐꯥꯇꯤꯃꯥ ꯀꯌꯥꯝ ꯀꯞꯄꯤ? ꯂꯣꯏꯅ ꯂꯥꯛꯏꯗꯨꯅꯤ, ꯑꯩꯈꯣꯏꯅ ꯊꯦꯡꯅꯗ꯭ꯔꯤꯕ ꯈꯛꯇꯅꯦ ꯃꯈꯣꯏꯒꯤ ꯄꯨꯟꯁꯤ ꯋꯥꯔꯤꯁꯤꯡꯗꯨ꯫ ꯑꯣꯔ ꯑꯩꯈꯣꯏꯒꯤ ꯑꯆꯧꯕꯁꯤꯡꯁꯨ ꯀꯌꯥꯝ ꯀꯞꯄꯝꯃꯤ ꯗꯣꯁꯇꯣ꯫ ꯑꯩꯈꯣꯏ ꯏꯄꯥ ꯏꯄꯨꯁꯤꯡ ꯀꯌꯥꯝ ꯀꯞꯄꯝꯃꯤ, ꯀꯥꯡꯊꯣꯟ ꯐꯥꯟꯁꯤꯗ ꯐꯝꯃ ꯐꯝꯃ ꯀꯨꯔꯥꯟ ꯁꯣꯟ ꯀꯩꯁꯨ ꯑꯔꯊꯁꯨ ꯈꯪ ꯆꯝ ꯅꯠꯇꯦ꯫ ꯆꯤꯡꯉꯣꯏꯗꯕꯁꯨ ꯆꯤꯡꯉꯤ ꯃꯤ, ꯆꯤꯡꯒꯗꯕꯁꯨ ꯆꯤꯡꯕꯗ ꯑꯗꯨꯝꯕꯕꯨ ꯄꯨꯛꯅꯤꯡ ꯅꯨꯡꯁꯤꯅ ꯑꯜꯂꯥꯍꯒꯤ ꯀꯨꯔꯥꯟꯅꯦꯅ ꯁꯣꯜꯂꯒ, ꯃꯗꯨꯅ ꯖꯟꯅꯠ ꯑꯃ ꯍꯥꯏꯕꯗꯨ, ꯖꯟꯅꯠ ꯍꯥꯏꯕ ꯋꯥꯍꯩꯗꯨꯝꯗꯤ ꯈꯪꯉꯦꯕ꯫ ꯗꯣꯖꯛ ꯍꯥꯏꯕ ꯖꯍꯟꯅꯝ ꯍꯥꯏꯁꯨ ꯂꯩ꯫ ꯁꯨꯝꯕ ꯑꯁꯤꯇ ꯈꯪꯕꯗ ꯑꯣꯟꯈꯛ ꯀꯞꯆꯔꯤꯃꯦ꯫ ꯀꯌꯥꯝ ꯀꯞꯄꯝꯃꯤ? ꯑꯩꯈꯣꯏ ꯀꯞꯂꯤꯕ꯭ꯔꯥ ꯉꯁꯤ? ꯑꯩꯈꯣꯏ ꯊꯃꯣꯏꯁꯤ ꯀꯟꯈ꯭ꯔꯦ꯫ ꯀꯞꯇ꯭ꯔꯤꯁꯤ ꯈꯨꯗꯝ ꯀꯩꯅꯣ? ꯊꯃꯣꯏ ꯀꯟꯈꯤꯕ ꯈꯨꯗꯝꯅꯦ꯫ ꯇꯣ ꯀꯟꯈ꯭ꯔꯕ ꯊꯃꯣꯏꯁꯤ ꯀꯔꯝ ꯍꯥꯏꯅ ꯊꯣꯠꯍꯟꯒꯗꯒꯦ ꯍꯥꯏꯔꯗꯤ, ꯑꯥꯏꯁꯥꯗ ꯅꯨꯄꯤ ꯑꯃ ꯂꯥꯛꯑꯒ ꯍꯥꯏ, "ꯌꯥ ꯑꯥꯏꯁꯥ, ꯎꯝꯃꯨꯜ ꯃꯨꯑꯃꯤꯅꯤꯟ ꯑꯥꯏꯁꯥ, ꯑꯩꯒꯤ ꯊꯃꯣꯏꯁꯤ ꯀꯟꯈ꯭ꯔꯦ꯫ ꯑꯩ ꯃꯤꯅꯨꯡꯁꯤ ꯈꯪꯕ ꯂꯩꯇꯦ, ꯀꯞꯄ ꯂꯩꯇꯦ, ꯀꯔꯤꯒꯤꯅꯣ ꯈꯪꯗꯦ, ꯅꯪ ꯑꯩꯒꯤ ꯁꯤ ꯍꯤꯗꯥꯛ ꯑꯝꯇ ꯇꯥꯛꯄꯤꯌꯨꯁꯤꯅꯦ, ꯑꯩꯒꯤ ꯊꯃꯣꯏ ꯊꯣꯠꯇꯅꯕ꯫" ꯑꯗꯨꯗꯤ ꯑꯥꯏꯁꯥꯅ ꯍꯥꯏ ꯅꯨꯄꯤꯗꯨꯗ, "ꯅꯪ ꯁꯤꯕꯒꯤ ꯃꯇꯝꯗꯣ ꯌꯥꯝꯅ ꯅꯤꯡꯁꯤꯡꯉꯣꯕ, ꯁꯤꯕꯕꯨ ꯅꯤꯡꯁꯤꯡꯉꯣ꯫ ꯁꯤꯕꯕꯨ ꯌꯥꯝ ꯇꯣꯏꯅ ꯅꯤꯡꯁꯤꯡꯉꯨ, ꯀꯕꯔ ꯅꯤꯡꯁꯤꯡꯉꯨ, ꯑꯗꯨ ꯑꯣꯏꯇꯥꯔꯗꯤ ꯅꯪ ꯊꯃꯣꯏ ꯊꯣꯠꯊꯔꯛꯀꯅꯤ꯫" ꯁꯤ ꯈꯛꯇ ꯍꯥꯏ ꯆꯠꯈ꯭ꯔꯦ꯫ ꯒꯣꯂꯤ ꯑꯐꯕ ꯑꯃ ꯄꯤꯈ꯭ꯔꯦ꯫ ꯍꯥꯏꯔꯤꯕ ꯅꯨꯄꯤꯁꯤ ꯈꯔ ꯂꯩꯔ ꯂꯥꯛꯑꯦ, "ꯑꯥꯏꯁꯥ, ꯆꯨꯝꯈ꯭ꯔꯦꯗ ꯅꯪꯅ ꯍꯥꯏꯕꯁꯦ꯫ ꯁꯤꯕꯒꯤ, ꯀꯕꯔꯒꯤ, ꯍꯁꯔꯒꯤ ꯍꯤꯁꯥꯕ ꯀꯤꯇꯥꯕ ꯅꯤꯡꯁꯤꯡꯉꯨꯕꯗꯅꯦ ꯑꯥꯏꯁꯥ, ꯑꯩꯁꯦ ꯍꯧꯖꯤꯛ ꯑꯁꯦꯡꯕꯃꯛ ꯑꯣꯏꯅ ꯑꯩ ꯀꯞꯇꯅ ꯂꯩꯔꯁꯤꯅꯦ꯫" ꯇꯣ ꯑꯩꯈꯣꯏꯅ ꯊꯃꯣꯏ, ꯑꯩꯈꯣꯏꯒꯤ ꯊꯃꯣꯏꯁꯤ ꯀꯟꯈꯠꯈ꯭ꯔꯦ, ꯀꯞꯇ꯭ꯔꯦ꯫ ꯑꯩꯈꯣꯏꯁꯨ ꯑꯗꯨ ꯑꯃꯜꯗꯨ ꯇꯧ ꯇꯥꯏ꯫ ꯑꯜꯂꯥꯍꯒꯤ ꯅꯕꯤꯅ ꯍꯥꯏꯕꯤꯔꯝꯃꯤ, "أكثروا ذكر هاذم اللذات الموت"꯫ ꯀꯤ ꯅꯨꯡꯉꯥꯏꯕ ꯄꯨꯝꯅꯃꯛꯄꯨ ꯊꯥꯗꯠꯂꯒ ꯄꯨꯈꯤꯕ ꯉꯝꯕ, ꯅꯨꯡꯁꯤꯅ ꯄꯨꯝꯅꯃꯛꯄꯨ ꯈꯥꯏꯗꯣꯛꯍꯟꯕ ꯉꯝꯕ, ꯑꯄꯥꯝꯕ ꯈꯨꯗꯤꯡꯃꯛ ꯊꯨꯡꯍꯟꯗꯕ ꯉꯝꯕ, ꯑꯗꯨꯒꯨꯝꯕ ꯄꯣꯠꯁꯛ ꯑꯗꯨ ꯅꯈꯣꯏ ꯌꯥꯝꯅ ꯇꯣꯏꯅ ꯅꯤꯡꯁꯤꯡꯉꯨ꯫ ꯃꯗꯨꯗꯤ ꯀꯩꯅꯣ? ꯑꯜ-ꯃꯧꯠ, ꯁꯤꯕꯅꯦ꯫ ꯇꯣ ꯁꯤꯕꯒꯤ ꯋꯥꯈꯜꯁꯤꯅ ꯏꯟꯁꯥ ꯑꯜꯂꯥꯍ ꯑꯩꯈꯣꯏ ꯑꯃꯜ ꯏꯕꯥꯗꯠ ꯇꯧꯍꯟꯅꯤꯡꯒꯅꯤ, ꯇꯧꯕꯥ ꯇꯧꯍꯟꯅꯤꯡꯒꯅꯤ, ꯅꯨꯡꯉꯥꯏꯅꯗꯕ ꯃꯔꯨꯞ ꯑꯃ, ꯚꯥꯏ ꯑꯃ, ꯏꯃꯥ ꯑꯃ ꯂꯩꯈ꯭ꯔꯦ, ꯏꯁ, ꯃꯁꯤ ꯌꯥꯗ꯭ꯔꯦ, ꯑꯩ ꯀꯧꯅꯍꯧ ꯇꯥꯏ, ꯆꯥꯝꯊꯣꯛꯅꯍꯧꯕ ꯇꯥꯏ ꯍꯥꯏꯕ ꯋꯥꯈꯜ ꯂꯥꯛꯀꯅꯤ꯫ ꯃꯤꯔꯜ ꯇꯣꯜꯂꯦ, ꯁꯤꯟꯗꯣꯛꯄꯒꯤ ꯋꯥꯈꯜ ꯂꯥꯛꯀꯅꯤ꯫ ꯅꯃꯥꯖ ꯀꯖꯥ ꯂꯩꯔꯣ, ꯁꯤꯡꯕꯒꯤ ꯋꯥꯈꯜ ꯂꯥꯛꯀꯅꯤ꯫ ꯂꯣꯏꯅꯃꯛꯀꯤ ꯑꯐꯕ ꯋꯥꯈꯜ ꯂꯥꯛꯑꯅꯤ, ꯐꯠꯇꯕ ꯊꯥꯗꯣꯛꯅꯤꯡꯉꯛꯀꯅꯤ꯫ ꯀꯗꯥꯏꯗꯒꯤ? ꯁꯤꯕꯒꯤ ꯋꯥꯈꯜꯁꯤꯅ꯫ ꯇꯣ ꯑꯩꯈꯣꯏ ꯁꯤꯕ ꯋꯥꯈꯜ ꯈꯟꯗ꯭ꯔꯦ꯫ ꯌꯥꯝꯇꯒꯤ ꯖꯃꯥꯠꯇ ꯆꯠꯂꯤꯕ ꯂꯥꯛꯏꯕ ꯏꯆꯤꯜ ꯏꯅꯥꯎꯁꯤꯡ ꯐꯥꯎꯕꯗ ꯃꯣꯕꯥꯏꯜ ꯑꯄꯥꯛ ꯑꯄꯥꯛꯄ ꯄꯨꯔꯦ, ꯁꯥꯎꯒꯅꯨ ꯏꯆꯤꯜ ꯏꯅꯥꯎꯁꯤꯡ꯫ ꯑꯩꯈꯣꯏꯁꯨ ꯅꯈꯣꯏꯁꯨ ꯂꯥꯏ ꯅꯝꯒꯤ ꯃꯤ ꯉꯥꯛꯇꯅꯤ, ꯖꯃꯥꯠ ꯋꯥꯂꯥ ꯉꯥꯛꯇꯅꯤ꯫ ꯇꯣ ꯖꯃꯥꯠ ꯋꯥꯂꯥꯅ ꯍꯥꯟꯅ ꯀꯞꯄꯝꯕꯗꯨ ꯂꯩꯔꯤꯕ꯭ꯔꯥ? ꯃꯁꯖꯤꯗꯇ ꯅꯣꯛꯈ꯭ꯔꯤꯕ ꯆꯪꯉꯛꯄꯅꯤ, ꯃꯣꯕꯥꯏꯜꯁꯤ ꯇꯧꯈ꯭ꯔꯤꯕꯁꯤ꯫ ꯅꯤꯄꯥ ꯑꯃꯅ ꯅꯍꯥꯟ ꯍꯥꯏ, ꯃꯇꯝ ꯑꯃꯗ ꯖꯃꯥꯠ ꯆꯠꯄ ꯃꯤꯁꯤ ꯈ꯭ꯋꯥꯏꯗꯒꯤ ꯑꯐꯕ ꯃꯤ ꯑꯣꯏꯔꯝꯕꯅꯦ ꯑꯩꯗꯤ ꯂꯧꯏ꯫ ꯍꯧꯖꯤꯛꯅ ꯖꯃꯥꯠ ꯆꯠꯄ ꯃꯤꯁꯦ ꯑꯆꯧꯕ ꯒꯨꯅꯥꯒꯥꯔ ꯑꯣꯏꯔꯦꯅ ꯂꯧꯔꯦ ꯁꯤꯅꯦꯕ꯫ ꯀꯔꯝ ꯍꯥꯏꯅ? ꯃꯥ ꯏꯃꯥꯝꯅꯤ ꯃꯁꯖꯤꯗ ꯃꯥꯅ ꯍꯥꯏꯔꯤꯁꯦ꯫ ꯑꯩꯒꯤ ꯃꯁꯖꯤꯗꯇ ꯖꯃꯥꯠꯁꯤ ꯂꯥꯛꯄ ꯁꯨꯡꯂꯦꯞ ꯂꯦꯞꯇꯦ꯫ ꯑꯄꯥꯛ ꯑꯄꯥꯛ ꯃꯣꯕꯥꯏꯜꯁꯤ ꯄꯥꯔꯒ ꯖꯥ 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 ꯅꯣꯛꯇꯅ ꯃꯣꯕꯥꯏꯜꯁꯤꯅ ꯌꯦꯡꯅꯈ꯭ꯔꯤꯕ, ꯋꯥꯔꯤꯅ ꯁꯥꯟꯅꯈꯤꯕ, ꯗꯤꯟꯒꯤ ꯋꯥ ꯊꯣꯏꯅ ꯌꯥꯎꯗꯦ꯫ ꯃꯥ ꯅꯃꯥꯖꯤ ꯂꯩꯔꯤꯉꯩꯗ ꯋꯥꯍꯩ ꯑꯃꯅꯤ ꯗꯤꯟꯒꯤ ꯍꯥꯏꯔꯝꯃꯦ, ꯂꯣꯏꯈ꯭ꯔꯦ꯫ ꯃꯈꯣꯏ ꯃꯁꯦꯟ ꯂꯩꯍꯧ ꯀꯥꯟꯗ ꯅꯣꯛꯄꯒ ꯈꯦꯕꯒ ꯃꯣꯕꯥꯏꯜ ꯁꯤꯠꯇꯅ꯫ ꯑꯗꯨ ꯃꯁꯖꯤꯗꯇ ꯗꯨꯅꯤꯌꯥꯒꯤ ꯋꯥꯔꯤ ꯁꯥꯕ ꯌꯥꯝꯗꯦ, ꯐꯣꯟ ꯇꯧꯅꯕ ꯌꯥꯝꯗꯦ꯫ ꯑꯗꯨ ꯁꯨꯃꯥꯏꯅ ꯇꯧꯔꯤ ꯃꯌꯥꯝꯁꯤꯅ ꯃꯈꯣꯏꯁꯤ ꯑꯆꯧꯕ ꯒꯨꯅꯥꯒꯥꯔ ꯑꯣꯏꯔꯦꯅ ꯑꯩꯗꯤ ꯀꯤꯔꯦ ꯁꯤꯅꯦ꯫ ꯑꯜꯂꯥꯍꯅ ꯁꯤꯗꯒꯤ ꯑꯩꯈꯣꯏ ꯍꯤꯐꯥꯖꯠ ꯇꯧꯕꯤꯁꯅꯨ꯫ ꯀꯞꯄ ꯉꯝꯕꯒꯤ ꯄꯥꯡꯒꯜ ꯍꯥꯞꯄꯤꯁꯅꯨ꯫ ꯀꯕꯔꯗ ꯆꯠꯂꯨ ꯗꯣꯁꯇꯣ, ꯑꯁꯤꯕꯒꯤ ꯃꯅꯥꯛꯇ ꯆꯠꯂꯨ, ꯑꯅꯥꯕꯒꯤ ꯃꯅꯥꯛꯇ ꯆꯠꯂꯨ, ꯏꯁꯥꯒꯤ ꯃꯣꯠ ꯅꯤꯡꯁꯤꯡꯉꯨ, ꯑꯣꯔ ꯁꯤꯔ ꯃꯇꯨꯡꯗ ꯀꯔꯤ ꯑꯣꯏꯒꯅꯤ ꯍꯥꯏꯕ ꯂꯥꯏꯔꯤꯛꯇꯨ ꯄꯥꯎ꯫ ꯏꯟꯁꯥꯜꯂꯥꯍ ꯑꯩꯈꯣꯏ ꯊꯃꯣꯏ ꯊꯣꯠꯊꯔꯛꯀꯅꯤ, ꯑꯃꯜ ꯏꯕꯥꯗꯠ ꯌꯥꯝ ꯇꯧꯅꯤꯡꯒꯅꯤ꯫ ꯑꯜꯂꯥꯍꯅ ꯄꯥꯡꯒꯜ ꯍꯥꯞꯄꯤꯁꯅꯨ꯫ ꯑꯗꯨ ꯀꯞꯄꯒꯤ ꯃꯦꯍꯅꯠ ꯗꯔꯀꯥꯔ ꯑꯣꯏ꯫ ꯍꯤꯗꯥꯛ ꯑꯩꯅ ꯍꯥꯏꯖꯈ꯭ꯔꯦ, ꯇꯥ ꯏꯁꯥꯅ ꯍꯥꯏꯕꯤꯔꯝꯕ, ꯀꯞꯅꯤꯡꯕ ꯄꯣꯛꯅꯕ, ꯊꯃꯣꯏ ꯀꯜꯂꯤꯁꯦ ꯅꯧꯊꯅꯕꯒꯤ ꯍꯤꯗꯥꯛ, ꯃꯣꯠꯄꯨ ꯅꯤꯡꯁꯤꯡꯕ, ꯀꯕꯔꯕꯨ ꯅꯤꯡꯁꯤꯡꯕ, ꯇꯥꯗ ꯂꯩꯔꯤꯕ ꯁꯔꯨ ꯁꯌꯥꯡ, ꯄꯠꯂꯕ ꯄꯨꯝꯃꯕ ꯍꯛꯆꯥꯡ, ꯀꯕꯔ ꯑꯍꯣꯕꯗ ꯎꯔꯤꯕ ꯑꯗꯨꯝꯕꯗꯨ ꯅꯤꯡꯁꯤꯡꯉꯒ, ꯑꯣ, ꯑꯩꯁꯨ ꯁꯨꯃꯥꯏꯅ ꯑꯣꯏꯔꯛꯀꯗꯕꯅꯤ ꯈꯟꯕꯤꯌꯨ꯫ ꯏꯟꯁꯥꯜꯂꯥꯍ ꯊꯃꯣꯏ ꯅꯧꯊꯅꯤ꯫ ꯑꯁꯨꯃꯥꯏꯅ ꯗꯣꯁꯇꯣ, ꯑꯩꯈꯣꯏ ꯃꯨꯁꯥꯐꯤꯔꯅꯤ, ꯍꯧꯖꯤꯛ ꯍꯧꯖꯤꯛ ꯂꯩꯔꯤꯕꯁꯤ ꯑꯩꯈꯣꯏ ꯌꯨꯝ ꯅꯠꯇꯦ, ꯗꯨꯅꯤꯌꯥꯁꯤ ꯑꯩꯈꯣꯏ ꯌꯨꯝ ꯅꯠꯇꯦ, ꯑꯩꯈꯣꯏ ꯌꯨꯝ ꯖꯟꯅꯠꯅꯤ꯫ ꯖꯟꯅꯠꯇꯩ ꯂꯥꯛꯈꯤꯃꯤ ꯑꯩꯈꯣꯏ ꯏꯄꯥ ꯏꯃꯥ ꯑꯅꯤꯗꯨ꯫ ꯀꯅꯥꯅꯣ ꯏꯄꯥ ꯏꯃꯥꯁꯦ ꯍꯥꯏꯔꯣ? ꯑꯥꯗꯝꯒ ꯍꯧꯋꯥꯒꯅꯦ꯫ ꯇꯣ ꯃꯈꯣꯏ ꯖꯟꯅꯠꯇ ꯂꯩꯔꯝꯃꯤ꯫ ꯗꯨꯅꯤꯌꯥꯗ ꯂꯥꯛꯍꯜꯂꯤꯁꯤ ꯃꯇꯝ ꯆꯨꯞꯄ ꯗꯨꯅꯤꯌꯥꯗ ꯂꯩꯔꯣ ꯊꯥꯔꯛꯄ ꯅꯠꯇꯦ꯫ ꯖꯟꯅꯠꯁꯤꯗ ꯑꯃꯨꯛ ꯍꯟꯗꯨꯅ ꯂꯥꯛꯅꯕꯒꯤꯗꯃꯛꯇ ꯃꯦꯍꯅꯠ ꯇꯧꯔꯨꯔꯣ ꯗꯨꯅꯤꯌꯥꯗ꯫ ꯑꯣꯔ ꯅꯈꯣꯏꯒꯤ ꯅꯆꯥ ꯅꯁꯨ ꯆꯥꯗꯥ ꯅꯧꯗꯥ ꯁꯟꯗꯣꯛꯐꯝꯁꯨ ꯗꯨꯅꯤꯌꯥꯗꯅꯤ, ꯑꯗꯨꯅ ꯂꯩꯔꯨꯔꯣ꯫ ꯑꯗꯨꯒ ꯅꯆꯥ ꯅꯁꯨ ꯄꯨꯝꯅꯃꯛꯁꯨ ꯖꯟꯅꯠꯁꯤꯗ ꯂꯥꯛꯍꯟꯅꯕꯒꯤ ꯗꯥꯋꯠ ꯄꯤꯔꯝꯃꯣ ꯊꯥꯔꯛꯈꯤꯕꯅꯤ ꯏꯄꯥ ꯏꯃꯥ ꯑꯅꯤꯗꯨꯀꯣ꯫ ꯂꯩꯔꯝꯃꯦ ꯃꯈꯣꯏ ꯑꯅꯤ ꯆꯍꯤ ꯑꯜꯂꯥꯍꯅ ꯊꯝꯕꯤꯔꯕ ꯆꯍꯤ 1000 ꯍꯦꯟꯅ ꯄꯨꯟꯁꯤꯗ ꯂꯩꯔꯝꯃꯦ꯫ ꯑꯗꯨꯗꯩ ꯃꯣꯏ ꯍꯟꯈ꯭ꯔꯦ, ꯇꯝꯕꯤꯔꯝꯃꯦ ꯃꯈꯣꯏꯅ ꯃꯈꯣꯏꯒꯤ ꯃꯇꯝꯗꯨꯒꯤ ꯃꯆꯥ ꯃꯁꯨ ꯂꯩꯔꯕꯁꯤꯡꯗꯨ꯫ ꯃꯊꯪ ꯃꯊꯪ ꯑꯜꯂꯥꯍꯅ ꯅꯕꯤ ꯊꯥꯔꯒ ꯇꯝꯕꯤꯗꯅ ꯖꯟꯅꯠ ꯆꯠꯅꯕꯤ ꯂꯝꯕꯤ ꯑꯩꯈꯣꯏ ꯐꯥꯎ ꯌꯧꯔꯛꯇꯅ ꯍꯧꯖꯤꯛ ꯂꯩꯔꯦ꯫ ꯇꯣ ꯑꯩꯈꯣꯏꯒꯤ ꯌꯨꯝ, ꯑꯩꯈꯣꯏ ꯏꯄꯥ ꯏꯃꯥꯒꯤ ꯌꯨꯝ ꯖꯟꯅꯠꯇꯨꯗꯅꯦ꯫ ꯑꯩꯈꯣꯏ ꯍꯟꯒꯗꯕ ꯃꯐꯝꯗꯨꯗ꯫ ꯑꯗꯨꯅ ꯖꯟꯅꯠ ꯍꯟꯖꯤꯟꯕꯗ ꯃꯔꯛꯇ ꯑꯄꯟꯕ ꯂꯩꯇꯅꯕꯁꯦ, ꯃꯁꯤꯅꯤ ꯑꯩꯈꯣꯏꯅ ꯍꯣꯠꯅꯒꯗꯕꯁꯦ꯫ ꯖꯟꯅꯠꯀꯤ ꯃꯇꯤꯛ ꯆꯥꯕ ꯃꯤ ꯑꯃ ꯑꯣꯏꯗ꯭ꯔꯒꯗꯤ ꯊꯩꯗ ꯆꯠꯈꯤꯅꯦ, ꯄꯨꯊꯣꯛꯈꯤꯅꯦ꯫ ꯍꯧꯖꯤꯛ ꯀꯧꯁꯔꯗ ꯅꯕꯤꯒꯤ ꯁꯤꯒꯤ ꯏꯕꯨꯡꯉꯣ ꯔꯁꯨꯜꯒꯤ ꯎꯝꯃꯠꯀꯤ ꯃꯤꯁꯤꯡꯁꯤ ꯈꯧꯔꯥꯡꯕꯅ ꯂꯣꯏꯔꯕ ꯍꯁꯔꯒꯤ ꯃꯩꯗꯥꯟꯗꯨꯗ ꯀꯔꯤꯒꯨꯝꯕ ꯑꯝꯇ ꯏꯁꯤꯡ ꯗ꯭ꯔꯣꯞ ꯑꯝꯇ ꯐꯪꯉꯔꯣꯏꯗꯕ ꯔꯁꯨꯜꯂꯥꯍꯒꯤ ꯍꯧꯖꯦ ꯀꯧꯁꯔꯗꯨ ꯈꯛ ꯅꯠꯇꯅ ꯃꯗꯨꯗ ꯃꯤ ꯄꯨꯝꯅꯃꯛꯁꯤ ꯏꯁꯤꯡ ꯐꯪꯉꯤ ꯍꯥꯏꯕꯁꯤꯗ ꯍꯨꯞꯇꯅ ꯆꯪꯁꯤꯟꯅꯔꯛꯀꯗꯧꯔꯤꯃꯦ꯫ ꯑꯗꯣ ꯀꯥꯐꯤꯔ ꯃꯈꯩꯗꯤ ꯊꯥꯞꯄꯤꯉꯩꯗ ꯂꯣꯏ ꯇꯥꯟꯊꯣꯛꯀꯅꯤ, ꯔꯣ ꯔꯣ ꯇꯥꯟꯊꯣꯛ ꯆꯪ ꯌꯥꯔꯣꯏ꯫ ꯑꯗꯨꯝ ꯏꯃꯥꯟ ꯋꯥꯂꯥꯁꯤꯡꯇꯅ ꯆꯪꯒꯗꯧꯔꯤꯁꯤ꯫ ꯑꯣꯔ ꯏꯃꯥꯟ ꯋꯥꯂꯥꯁꯤ ꯏꯕꯨꯡꯉꯣ ꯔꯁꯨꯜꯂꯥꯍꯅ ꯃꯥꯒꯤ ꯎꯝꯃꯠꯅꯦꯅ ꯈꯪꯒꯗꯕꯁꯤ ꯀꯔꯤꯗꯩꯅꯣꯕ? ꯋꯖꯨ ꯇꯧꯕꯁꯤꯗ ꯑꯩꯈꯣꯏꯅ ꯆꯥꯝꯃꯤꯕ ꯍꯛꯆꯥꯡ, ꯃꯥꯏ, ꯑꯗꯒꯤ ꯈꯨꯠ, ꯈꯣꯡ, ꯁꯤ ꯃꯌꯥꯝꯁꯦ ꯄꯨꯝꯂꯪ ꯄꯨꯝꯂꯪ ꯂꯪꯗꯅ ꯂꯥꯛꯀꯅꯤ꯫ ꯑꯗꯨꯒꯤ ꯃꯉꯥꯜꯗꯨ ꯎꯕ ꯀꯥꯟꯗꯨꯗ, ꯂꯪꯉꯤ ꯃꯌꯥꯝꯗꯨ ꯎꯕ ꯀꯥꯟꯗ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ ꯑꯩꯒꯤ ꯎꯝꯃꯠꯅꯦꯅ ꯈꯪꯒꯅꯤ, ꯀꯧꯖꯒꯅꯤ, "ꯂꯥꯛꯑꯣ, ꯂꯥꯛꯑꯣ, ꯂꯥꯛꯑꯣ"꯫ ꯉꯥꯏꯗꯅ ꯂꯩꯔꯝꯒꯅꯤ, ꯄꯤꯊꯛꯀꯅꯤ, ꯄꯤꯊꯛꯀꯅꯤ, ꯄꯤꯊꯛꯀꯅꯤ꯫ ꯑꯣꯔ ꯃꯤꯑꯣꯏ ꯃꯌꯥꯝ ꯑꯃꯁꯨ ꯂꯥꯛꯀꯅꯤ, ꯊꯛꯀꯗ ꯈꯧꯔꯥꯡꯗꯅ ꯋꯥꯅ ꯂꯥꯛꯀꯅꯤ꯫ ꯑꯆꯧꯕ ꯑꯁꯥ ꯇꯧꯔ ꯂꯥꯛꯀꯅꯤ, ꯁꯤꯗꯤ ꯊꯛꯄ ꯐꯪꯒꯅꯤ꯫ ꯂꯦꯀꯤꯟ ꯐꯔꯤꯁꯇꯥꯁꯤꯅ ꯐꯨꯗ ꯐꯨꯗ ꯇꯥꯟꯅꯅꯤ꯫ ꯑꯜꯂꯥꯍꯒꯤ ꯅꯕꯤꯅ ꯍꯥꯏꯒꯅꯤ, "ꯑꯁ, ꯂꯥꯛꯁꯅꯨ, ꯀꯔꯤꯅꯣ, ꯀꯔꯤꯅꯣ ꯇꯧꯕꯤꯔꯤꯗꯣ? ꯑꯩꯒꯤ ꯎꯝꯃꯠꯅꯤ, ꯂꯥꯛꯁꯅꯨ" ꯍꯥꯏꯒꯅꯤ꯫ ꯐꯔꯤꯁꯇꯥꯁꯤꯅ ꯍꯥꯏꯒꯅꯤ, "ꯅꯩ, ꯅꯩ, ꯌꯥ ꯔꯁꯨꯂꯜꯂꯥꯍ, ꯁꯤ ꯅꯍꯥꯛꯅ ꯗꯨꯅꯤꯌꯥꯗꯤ ꯍꯟꯈ꯭ꯔ ꯃꯇꯨꯡꯗ ꯅꯪꯒꯤ ꯗꯤꯟꯗꯒꯤ ꯃꯃꯥꯏ ꯂꯩꯊꯣꯛꯈ꯭ꯔꯕ ꯀꯥꯡꯕꯨꯅꯤ, ꯅꯪꯒꯤ ꯇꯔꯤꯀꯥꯗ ꯄꯨꯟꯁꯤ ꯂꯩꯔꯛꯇ꯭ꯔꯕ ꯀꯥꯡꯕꯨꯅꯤ, ꯊꯛꯄ ꯐꯪꯉꯔꯣꯏ, ꯇꯥꯟꯊꯣꯛꯈ꯭ꯔꯅꯤ, ꯐꯨꯈ꯭ꯔꯅꯤ"꯫ ꯑꯗꯨꯅ ꯅꯨꯡꯁꯤꯕ ꯏꯆꯤꯜ ꯏꯅꯥꯎ ꯍꯖꯔꯥꯠꯁꯤꯡ, ꯑꯆꯨꯝꯕ ꯂꯝꯕꯤꯗꯒꯤ ꯉꯁꯤ ꯗꯨꯅꯤꯌꯥꯗ ꯑꯩꯈꯣꯏ ꯈꯣꯡꯐꯝꯁꯤ ꯐꯩꯈ꯭ꯔꯒꯗꯤ, ꯍꯧꯖꯤꯛ ꯀꯧꯁꯔꯗꯒꯤꯁꯨ ꯇꯥꯟꯊꯣꯔꯛꯑꯅꯤ, ꯄꯨꯜ ꯁꯤꯔꯥꯠ ꯂꯥꯟꯕꯁꯨ ꯉꯝꯃꯔꯣꯏ, ꯑꯃꯜ ꯅꯥꯃꯥꯗꯁꯨ ꯒꯔꯕꯔ ꯑꯣꯏꯔꯅꯤ, ꯃꯇꯥꯡ ꯃꯇꯥꯡ ꯈꯨꯗꯤꯡ ꯂꯣꯏꯅ ꯐꯦꯜ ꯑꯣꯏꯔꯒ ꯕꯣꯟꯗꯤꯁꯤꯡꯒꯤ ꯂꯩꯐꯝ ꯖꯍꯟꯅꯝꯗ ꯆꯠꯈ꯭ꯔꯅꯤ꯫ ꯑꯜꯂꯥꯍꯅ ꯍꯤꯐꯥꯖꯠ ꯇꯧꯕꯤꯁꯅꯨ꯫ ꯑꯗꯣ ꯍꯖꯔꯠ ꯀꯥꯔꯤ ꯇꯩꯌꯕ ꯁꯥꯍꯕ ꯔꯍꯃতুꯜꯂꯥꯍꯅ ꯍꯥꯏꯕꯤꯔꯝꯃꯤ ꯃꯥꯏ ꯕꯌꯥꯟꯗ, ꯄꯨꯜ ꯁꯤꯔꯥꯠꯁꯤ ꯃꯌꯥꯝꯅ ꯍꯥꯏꯅ ꯑꯩꯈꯣꯏ ꯁꯝꯅꯥꯡ ꯑꯃꯗꯤ ꯍꯦꯟꯅ ꯀꯨꯞꯄꯤ, ꯑꯗꯒꯤ ꯇꯜꯋꯥꯔꯗꯤ ꯍꯦꯟꯅ ꯊꯧꯏꯅ ꯍꯥꯏꯔꯤꯗꯨ, ꯑꯗꯨ ꯀꯥꯔꯤ ꯇꯩꯌꯕ ꯁꯥꯍꯕ ꯔꯍꯃতুꯜꯂꯥꯍꯅ ꯍꯥꯏꯔꯤ, ꯚꯥꯏ, ꯃꯗꯨ ꯆꯞ ꯆꯥꯅ ꯑꯗꯨꯒꯤ ꯑꯔꯊ ꯑꯗꯨ ꯃꯨꯔꯥꯠ ꯅꯠꯇꯦ꯫ ꯑꯗꯨꯛ ꯌꯥꯝ ꯀꯨꯞꯄꯗꯗꯤ ꯀꯔꯝ ꯍꯥꯏꯅ ꯄꯥꯏꯒꯗꯧꯔꯤꯕ? ꯃꯨꯔꯥꯠ ꯀꯩꯅꯣ, ꯄꯨꯜ ꯁꯤꯔꯥꯠ ꯍꯥꯏꯕꯁꯤ ꯗꯨꯅꯤꯌꯥꯗ ꯉꯁꯤ ꯏꯃꯥꯟ ꯋꯥꯂꯥ ꯑꯃꯅ ꯏꯃꯥꯟꯗ ꯆꯠꯅꯕ ꯍꯣꯠꯅꯕꯁꯤ ꯁꯝꯅꯥꯡꯒꯨꯝꯅ ꯀꯨꯞꯄꯤ ꯍꯥꯏꯕꯅꯦꯕ꯫ ꯈꯤꯇꯪ ꯂꯩꯊꯣꯛꯈꯤꯕꯗ ꯍꯔꯥꯝ, ꯈꯤꯇꯪ ꯂꯩꯊꯣꯛꯈꯤꯕꯗ ꯃꯀ꯭ꯔꯨ, ꯈꯤꯇꯪ ꯂꯩꯊꯣꯛꯈꯤꯕꯗ ꯀꯨꯐꯔ, ꯏꯃꯥꯟꯗ ꯈꯤꯇꯪ ꯂꯩꯊꯣꯛꯈꯤꯕꯗ, ꯁꯨꯟꯅꯠꯇ ꯈꯤꯇꯪ ꯂꯩꯊꯣꯛꯈꯤꯕꯗ ꯍꯦꯛꯇ ꯕꯤꯗꯥꯠ꯫ ꯁꯨꯃꯥꯏꯅ ꯌꯥꯝꯅ ꯂꯥꯏꯅ ꯂꯥꯏꯅ ꯁꯝꯅꯥꯡ ꯑꯃꯒꯨꯝꯅ ꯈꯤꯇꯪ ꯁꯣꯝꯗ ꯂꯩꯊꯣꯛꯈ꯭ꯔ ꯁꯨꯟꯅꯠꯇ, ꯁꯣꯝꯗ ꯂꯩꯊꯣꯛꯈ꯭ꯔ ꯕꯤꯗꯥꯠꯇ, ꯁꯤꯗ ꯈꯤꯇꯪ ꯂꯩꯁꯤꯜꯍꯧꯔꯒꯅ ꯐꯔꯖꯇ, ꯋꯥꯖꯤꯕꯇ, ꯑꯣꯔ ꯑꯐꯕ ꯅꯦꯀꯤꯗ, ꯈꯤꯇꯪ ꯂꯩꯊꯣꯛꯈ꯭ꯔ ꯒꯨꯅꯥꯗ, ꯄꯥꯞꯇ, ꯁꯥꯞꯇ, ꯁꯨꯃꯥꯏꯅ ꯑꯗꯨꯛꯇꯪ ꯀꯨꯞꯄꯤ ꯍꯥꯏꯕꯅꯤ꯫ ꯀꯦ ꯖꯟꯅꯠ ꯄꯨꯜꯁꯤꯔꯥꯠꯇꯨꯗꯤ ꯑꯗꯨꯛ ꯌꯥꯝꯅ ꯀꯨꯞꯀꯗꯕ ꯄꯣꯠ ꯅꯠꯇꯦ꯫ ꯑꯗꯨꯒꯤ ꯍꯗꯤꯁ ꯑꯃꯁꯨ ꯄꯦꯁ ꯇꯧꯔꯤ꯫ ꯍꯗꯤꯁ ꯑꯃꯗ ꯂꯩ, ꯀꯨꯔꯥꯟ ꯀꯔꯤꯝꯒꯤ ꯑꯥꯌꯥꯠ, "يوم تبدل الأرض غير الأرض والسماوات مطويات بيمينه", ꯀꯨꯔꯥꯟ ꯀꯔꯤꯝꯗꯀꯣ꯫ ꯂꯥꯟꯕ꯭ꯔꯥ ꯈꯪꯗꯦ ꯚꯥꯏ, ꯑꯩ ꯍꯥꯐꯤꯖ ꯅꯠꯇꯕꯅꯤꯅ ꯍꯥꯐꯤꯖ ꯍꯥꯏꯔꯣ꯫ ꯇꯣ ꯑꯜꯂꯥꯍꯅ ꯍꯥꯏꯔꯤ, ꯀꯌꯥꯃꯠꯀꯤ ꯅꯨꯃꯤꯠꯇ ꯖꯃꯤꯟꯁꯤ ꯁꯤꯟꯗꯣꯛꯈ꯭ꯔꯅꯤ, ꯁꯤ ꯖꯃꯤꯟꯁꯤ ꯊꯝꯃꯔꯣꯏ꯫ ꯑꯣꯔ ꯑꯁꯃꯥꯟꯁꯨ ꯁꯤꯟꯗꯣꯛꯈ꯭ꯔꯅꯤ, ꯁꯤ ꯑꯁꯃꯥꯟꯁꯤ ꯂꯩꯍꯜꯂꯔꯣꯏ꯫ ꯇꯣ ꯍꯖꯔꯠ ꯑꯥꯏꯁꯥꯗꯤ ꯌꯥꯝ ꯁꯤꯡꯕ ꯅꯨꯄꯤꯅꯤꯗꯣ, ꯌꯥꯝꯅ ꯀꯣꯏꯁꯟ ꯇꯧꯕ ꯅꯨꯄꯤꯅꯦꯕ꯫ ꯍꯦꯛꯇ ꯁꯠ ꯀꯣꯏꯁꯟ ꯇꯧꯔꯦ ꯃꯥ, "ꯌꯥ ꯔꯁꯨꯂꯨꯜꯂꯥꯍ, ꯖꯃꯤꯟꯁꯤ ꯁꯤꯟꯗꯣꯛꯈ꯭ꯔꯅꯤ ꯍꯥꯏꯔꯦ꯫ ꯑꯗꯨ ꯑꯣꯏꯕ ꯇꯥꯔꯗꯤ ꯁꯤꯒꯤ ꯖꯃꯤꯟꯁꯤꯗ ꯂꯩꯔꯤꯕ ꯅꯨꯃꯤꯠꯇꯨꯗ ꯂꯩꯒꯗꯧꯔꯤꯕ ꯑꯗꯨꯛ ꯌꯥꯝꯕ ꯀꯔꯣꯔ ꯀꯔꯣꯔ ꯏꯟꯁꯥꯟ ꯃꯌꯥꯝꯗꯨ ꯀꯔꯥꯏ ꯊꯝꯒꯗꯧꯔꯤꯕ ꯁꯤꯟꯗꯣꯛꯏꯉꯩꯗ?" ꯑꯁꯤ ꯑꯩꯈꯣꯏ ꯐꯃꯨꯡ ꯁꯤꯜꯂꯤꯗꯅ, ꯐꯃꯨꯡꯒꯤ ꯐꯤ ꯁꯤꯜꯂꯦ꯫ ꯑꯗꯣ ꯐꯃꯨꯡ ꯃꯊꯛꯇ ꯂꯩꯕ ꯑꯉꯥꯡ ꯅꯨꯄꯤ ꯐꯤꯔꯣꯜ ꯂꯣꯏ ꯂꯧꯊꯔꯒ ꯅꯠꯇ꯭ꯔ ꯐꯤ ꯁꯤꯜꯂꯤꯗꯣ? ꯂꯧꯊꯔꯗꯤ ꯀꯔꯝꯅ ꯁꯤꯟꯗꯣꯔꯤꯃꯣ? ꯑꯥꯏꯁꯥꯒꯤ ꯀꯣꯛꯇ ꯁꯨꯃꯥꯏꯅ ꯂꯥꯛꯏꯅꯦ꯫ ꯖꯃꯤꯟ ꯁꯤꯟꯗꯣꯛꯀꯅꯤ ꯍꯥꯏꯕ ꯇꯥꯔꯗꯤ ꯖꯃꯤꯟ ꯃꯊꯛꯇ ꯂꯩꯔꯤꯕ ꯑꯁꯨꯛ ꯌꯥꯝꯕ ꯃꯈꯂꯨꯛ ꯀꯥꯏꯅꯥꯠ, ꯃꯤꯑꯣꯏꯕ, ꯁꯥ ꯁꯟ ꯂꯣꯏꯅ ꯍꯧꯒꯠꯂꯛꯀꯗꯧꯔꯤꯕ ꯍꯁꯔꯒꯤ ꯃꯇꯝ ꯑꯗꯨ ꯀꯗꯥꯏ ꯊꯝꯒꯗꯒꯦ ꯁꯤꯅꯦ? ꯑꯜꯂꯥꯍꯒꯤ ꯅꯕꯤꯅ ꯑꯥꯏꯁꯥ ꯄꯨꯜ ꯁꯤꯔꯥꯠ ꯃꯊꯛꯇ ꯊꯝꯒꯅꯦ꯫ ꯑꯗꯨꯗꯤ ꯄꯨꯜ ꯁꯤꯔꯥꯠꯁꯤ ꯀꯌꯥꯝ ꯆꯥꯎꯈ꯭ꯔꯦ, ꯀꯌꯥꯝ ꯄꯥꯛꯈ꯭ꯔꯦ? ꯄꯨꯔꯦ ꯀꯥꯏꯅꯥꯠꯀꯤ ꯏꯟꯁꯥꯟ ꯄꯨꯝꯅꯃꯛ, ꯖꯤꯕ ꯄꯨꯝꯅꯃꯛ ꯂꯣꯏ ꯆꯜꯍꯟꯒꯗꯣꯏꯅꯤ꯫ ꯖꯃꯤꯟ ꯁꯤꯟꯗꯣꯛꯄ ꯃꯇꯝꯗ ꯑꯃꯨꯛꯇꯪ ꯑꯜꯂꯥꯍꯅ ꯄꯨꯜ ꯁꯤꯔꯥꯠ ꯆꯥꯎꯍꯟꯒꯅꯤ, ꯄꯥꯛꯍꯟꯒꯅꯤ꯫ ꯇꯣ ꯑꯗꯨꯛ ꯌꯥꯝꯅ ꯄꯥꯛꯑꯒꯁꯨ ꯆꯥꯎꯔꯒꯁꯨ ꯆꯠꯄ ꯉꯝꯃꯔꯣꯏꯕ, ꯑꯃꯥꯜꯗꯨ ꯌꯥꯎꯍꯧꯗꯕ ꯇꯥꯔꯦ ꯗꯣꯁꯇꯣ꯫ ꯑꯣꯔ ꯑꯑꯣꯏꯕ ꯑꯃꯨꯛ ꯑꯣꯏꯅ ꯁꯝꯂꯥꯡꯃꯨꯛꯇ ꯀꯨꯞꯄꯤ ꯍꯥꯏꯕ ꯇꯥꯔꯗꯤ ꯑꯃꯨꯛ ꯍꯦꯟꯅꯁꯨ ꯗꯦꯟꯖꯔꯅꯦ꯫ ꯃꯁꯥ ꯃꯁꯥꯒꯤ ꯑꯃꯜꯗꯨꯅ ꯑꯜꯂꯥꯍꯅ ꯄꯥꯏꯍꯟꯒꯗꯕ, ꯆꯦꯜꯍꯟꯒꯗꯕ ꯅꯨꯡꯉꯥꯏꯔꯦ꯫ ꯃꯤꯑꯣꯏꯕꯒꯤ ꯄꯥꯡꯒꯜꯅꯒ ꯉꯝꯒꯗꯕ ꯅꯠꯇ꯭ꯔꯦ꯫ ꯇꯣ ꯗꯣꯁꯇꯣ, ꯄꯨꯜ ꯁꯤꯔꯥꯠꯇꯩ ꯊꯩꯈ꯭ꯔꯅꯤ, ꯑꯗꯩ ꯍꯧꯖꯦ ꯀꯧꯁꯔꯗꯩ ꯊꯩꯈ꯭ꯔꯅꯤ, ꯑꯃꯜ ꯅꯃꯥ ꯑꯣꯟꯕꯗ ꯌꯥꯔꯔꯣꯏ꯫ ꯃꯇꯥꯡ ꯃꯇꯥꯡꯗ ꯀꯕꯔꯗꯁꯨ ꯄꯥꯎꯈꯨꯝ ꯂꯥꯟꯅ ꯈꯨꯝꯃꯛꯑꯅꯤ꯫ "من ربك، ما دينك، ما هذا الرجل?" ꯂꯣꯏꯅ ꯄꯥꯎꯈꯨꯝ ꯂꯥꯟ ꯂꯥꯟ ꯈꯨꯝꯃꯛꯑꯅꯤ, ꯃꯁꯤ ꯆꯨꯝꯅ ꯆꯠꯍꯧꯗꯕ ꯇꯥꯔꯗꯤ꯫ ꯑꯗꯨꯅ ꯑꯜꯂꯥꯍ ꯇꯥꯂꯥꯅ ꯀꯕꯔꯒꯤ, ꯍꯁꯔꯒꯤ ꯂꯥꯛꯀꯗꯧꯔꯤꯕ ꯃꯟꯖꯤꯜ ꯈꯨꯗꯤꯡꯃꯛꯇ ꯑꯩꯈꯣꯏꯕꯨ ꯃꯥꯏ ꯄꯥꯛꯍꯟꯕꯤꯁꯅꯨ꯫ ꯑꯗꯨꯅ ꯃꯔꯝ ꯑꯣꯏꯔꯒ ꯗꯣꯁꯇꯣ, ꯑꯩꯈꯣꯏ ꯆꯨꯝꯅ ꯆꯠꯍꯧꯁꯤ꯫ ꯑꯩꯈꯣꯏꯗ ꯂꯩꯒꯗꯕ ꯒꯨꯟ ꯑꯅꯤꯁꯨꯕ ꯑꯩꯅ ꯍꯥꯏꯖꯈ꯭ꯔꯦ꯫ ꯑꯍꯥꯟꯕꯗ ꯄꯤꯛꯆ ꯅꯣꯟꯖꯕ, ꯑꯅꯤꯁꯨꯕꯗ ꯑꯍꯤꯡꯗ ꯀꯞꯄ ꯂꯥꯎꯖꯕ, ꯑꯗꯒꯤ ꯑꯍꯨꯝꯁꯨꯕꯗ ꯀꯔꯝꯕ ꯗꯨꯋꯥ ꯇꯧꯕ? ꯖꯍꯟꯅꯝꯒꯤ ꯃꯩꯗꯩ ꯀꯟꯕꯤꯌꯨ ꯑꯅ ꯀꯞꯇꯅ ꯅꯤꯗꯅ ꯉꯁꯤ ꯇꯧꯍꯧꯕ, ꯀꯞꯍꯧꯕ ꯅꯤꯍꯧꯕ꯫ ꯑꯍꯨꯝꯁꯨꯕꯗ꯫ ꯃꯔꯤꯁꯨꯕꯗ ꯃꯤ ꯍꯥꯠꯇꯕ, ꯃꯉꯥꯁꯨꯕꯗ ꯖꯤꯅꯥ ꯇꯧꯗꯕ, ꯇꯔꯨꯛꯁꯨꯕꯗ ꯍꯨꯔꯥꯟꯗꯕ, ꯆꯤꯟ ꯊꯤꯗꯕ, ꯁꯤꯅꯆꯤꯡꯕ ꯑꯥꯌꯥꯠꯁꯤ ꯂꯣꯏꯐꯥꯎꯗ ꯊꯤꯊꯈ꯭ꯔꯦ꯫ ꯑꯗꯨꯅ ꯁꯤ ꯄꯨꯝꯅꯃꯛꯁꯤ ꯑꯩꯈꯣꯏ ꯂꯣꯏꯅꯃꯛꯇ ꯆꯦꯟꯒꯗꯕ ꯒꯨꯟ ꯉꯥꯛꯇꯅꯤ꯫ ꯃꯣꯃꯤꯟ ꯈꯨꯗꯤꯡꯃꯛꯇ, ꯑꯣꯔ ꯈꯥꯁ ꯀꯔ ꯗꯤꯟꯒꯤ ꯊꯕꯛ ꯇꯧꯔꯤꯕ ꯃꯗꯔꯁꯥ ꯑꯣꯏꯔꯣ, ꯃꯛꯇꯕ ꯑꯣꯏꯔꯣ, ꯗꯥꯋꯠ ꯑꯣꯏꯔꯣ, ꯗꯤꯟꯒꯤ ꯊꯕꯛ ꯇꯧꯔꯤꯕ ꯑꯩꯈꯣꯏꯁꯤꯅ ꯃꯥꯔꯛ ꯂꯩꯈꯤꯕ ꯇꯥꯔꯗꯤ ꯑꯩꯈꯣꯏ ꯋꯥꯁꯤ ꯀꯅꯥ ꯇꯥꯕꯤꯗꯣꯔꯤꯕꯅꯣ? ꯑꯩꯈꯣꯏ ꯃꯥꯔꯛ ꯂꯩꯍꯟꯕ ꯌꯥꯗꯦ꯫ ꯑꯁ, ꯃꯥ ꯃꯁꯥꯒꯤ ꯄꯨꯟꯁꯤꯁꯨ ꯄꯥꯛ ꯁꯥꯐꯅꯤ, ꯍꯥꯏꯔꯤꯕꯁꯤꯁꯨ ꯑꯆꯨꯝꯕ ꯉꯥꯛꯇꯅꯤ, ꯃꯔꯝꯆꯠꯁꯨ ꯐꯩ, ꯑꯣꯔ ꯃꯥꯃꯂꯥꯁꯨ ꯐꯩ, ꯀꯨꯔꯥꯟ ꯆꯤꯟꯊꯤꯁꯨ ꯇꯧꯗꯦ, ꯑꯣꯔ ꯂꯨꯄꯥ ꯄꯩꯁꯥꯁꯨ ꯍꯠꯇꯦ, ꯋꯥꯔꯦꯞ ꯋꯥꯗꯥꯁꯨ ꯈꯤꯂꯥꯐ ꯇꯧꯗꯦ, ꯑꯁꯤ ꯃꯁꯥꯕ ꯑꯁꯤ, ꯑꯁꯤꯒꯤ ꯗꯥꯏ ꯑꯁꯤ, ꯑꯁꯤ ꯆꯤꯜꯂꯥ ꯃꯂꯥ ꯑꯁꯤ꯫ ꯑꯗꯨꯅ ꯃꯥꯏ ꯋꯥꯁꯤ ꯑꯩꯈꯣꯏ ꯇꯥꯐꯝ ꯊꯣꯛꯏ, ꯂꯣꯏꯅꯃꯛ ꯈꯟꯊꯔꯛꯀꯅꯤ꯫ ꯑꯜꯂꯥꯍꯅ ꯃꯥꯏ ꯋꯥꯗ ꯑꯁꯔ ꯂꯩꯍꯟꯒꯅꯤ꯫ ꯏꯆꯝ ꯆꯝꯕ ꯋꯥꯍꯩ ꯑꯃ ꯍꯥꯏꯔꯁꯨ ꯑꯁꯔ ꯂꯩꯍꯟꯒꯅꯤ꯫ ꯑꯩꯈꯣꯏ ꯑꯃꯤꯔ ꯁꯥꯍꯕ ꯁꯤꯈ꯭ꯔꯤ, ꯃꯧꯂꯥꯅꯥ ꯑꯕꯗꯨꯜ ꯑꯖꯤꯖ ꯁꯥꯍꯕ ꯅꯧꯔꯜꯂꯥꯍꯨ ꯃꯔꯀꯗꯍꯨ ꯕꯌꯥꯟ ꯇꯧꯗꯦ ꯅꯠꯇ꯭ꯔꯣ? ꯂꯦꯀꯤꯟ ꯑꯃꯤꯔ ꯁꯥꯍꯕꯅ ꯍꯥꯏꯗꯣꯔꯛꯄ ꯋꯥꯍꯩ ꯑꯃꯅꯤ ꯏꯆꯝ ꯆꯝꯕꯗꯨ ꯕꯌꯥꯟꯁꯨ ꯇꯧꯗꯕ ꯑꯗꯨ ꯑꯁꯔꯗꯤ ꯍꯦꯛꯇ ꯑꯣꯏꯕ ꯃꯤꯁꯤꯡꯗ꯫ ꯑꯃꯟꯁꯤ ꯇꯧꯅꯤꯡꯉꯦ꯫ ꯃꯧꯂꯥꯅꯥ ꯎꯃꯔꯅ ꯍꯥꯏ ꯀꯥꯏꯔꯪꯒꯤꯁꯤꯅ, ꯃꯣꯔꯦꯗ ꯃꯃꯣꯏ ꯍꯨꯝꯅꯤ ꯑꯃꯤꯔ ꯁꯥꯍꯕꯀ ꯆꯠꯃꯤꯟꯅꯕ, ꯁꯤꯗ꯭ꯔꯤꯉꯩ ꯊꯥ ꯈꯔꯒꯤ ꯃꯃꯥꯡꯒꯤ ꯋꯥꯔꯤꯅꯤ꯫ ꯑꯗꯨꯗ ꯇꯁꯀꯤꯜꯁꯤ ꯇꯧꯕ ꯃꯣꯔꯦ ꯋꯥꯂꯥꯁꯤ ꯑꯃꯐꯥꯎ ꯃꯤꯡꯁꯤ ꯄꯤꯔꯛꯇ꯭ꯔꯕ꯫ ꯃꯌꯥꯝ ꯃꯧꯂꯥꯅꯥ ꯎꯃꯔꯁꯤꯅ ꯍꯥꯏꯕ, ꯑꯩꯅ ꯄꯨꯡꯈꯥꯏ ꯑꯃ ꯍꯦꯛ ꯑꯌꯥꯠ ꯀꯔꯤꯁꯤ ꯁꯣꯟꯗꯅ ꯇꯧꯈꯤꯕ ꯇꯁꯀꯤꯜ ꯃꯌꯥꯝꯁꯤ ꯀꯔꯤꯝꯇ ꯑꯁꯔ ꯑꯣꯏꯗꯦ, ꯅꯨꯡꯗ ꯏꯁꯤꯡ ꯍꯩꯒꯨ ꯑꯣꯏ, ꯃꯤ ꯑꯝꯇ ꯂꯦꯞꯇꯦ, ꯑꯝꯇ ꯃꯤꯡꯁꯤ ꯄꯤꯔꯛꯇꯦ꯫ ꯑꯗꯩ ꯑꯃꯤꯔ ꯁꯥꯍꯕꯅ ꯂꯦꯞꯈꯠꯂꯦ, ꯃꯌꯥꯝꯁꯤ ꯆꯨꯞ ꯆꯥꯞꯇ ꯃꯤꯡ ꯑꯃ ꯄꯤꯔꯛꯇ ꯂꯩꯔꯤꯉꯩꯁꯤꯗ ꯀꯔꯤ ꯍꯥꯏꯔꯦ? "ꯅꯈꯣꯏꯅ ꯑꯃꯐꯥꯎ ꯊꯣꯛꯀꯦ ꯍꯥꯏꯗ꯭ꯔꯕꯅꯤꯅ ꯑꯩ ꯉꯁꯤ ꯆꯥꯛ ꯆꯥꯔꯔꯣꯏ, ꯑꯩ ꯇꯨꯝꯃꯅꯤ" ꯍꯥꯏꯅ ꯍꯥꯏꯔꯦ꯫ ꯃꯥꯗꯨ ꯍꯦꯛꯇ ꯂꯣꯏꯅ ꯍꯧꯒꯠꯂꯒ, "ꯑꯃꯤꯔ ꯁꯥꯍꯕ, ꯑꯩꯁꯨ ꯇꯌꯥꯔ, ꯑꯩꯁꯨ ꯇꯌꯥꯔ꯫" ꯌꯦꯡꯉꯨ, ꯋꯥꯍꯩꯗꯨ ꯇꯦꯟꯈ꯭ꯔꯕ ꯑꯃ꯫ ꯃꯤ ꯂꯣꯏ ꯇꯌꯥꯔ, ꯃꯥ ꯊꯣꯛꯈ꯭ꯔꯦ꯫ ꯌꯦꯡꯉꯨ, "ꯅꯈꯣꯏꯅ ꯃꯤꯡ ꯏꯗ꯭ꯔꯗꯤ ꯑꯩ ꯆꯥꯛ ꯆꯥꯔꯣꯏ꯫" ꯑꯗ ꯑꯩꯈꯣꯏꯒꯨꯝꯅ ꯍꯥꯏꯗ꯭ꯔꯦ, "ꯆꯥꯗ꯭ꯔꯦ ꯇꯣ" ꯍꯥꯏꯔꯣꯏꯗ꯭ꯔꯣ? ꯍꯥꯏꯒꯅꯤ, "ꯆꯥꯗ꯭ꯔꯦ ꯇꯣ꯫" ꯃꯣꯔꯦ ꯃꯤꯅ ꯁꯣꯝꯗꯁꯨ꯫ ꯇꯣ ꯑꯃꯤꯔ ꯁꯥꯍꯕꯀꯤ ꯏꯈꯂꯥꯁꯇꯨꯅꯅꯦ, ꯃꯥꯒꯤ ꯑꯃꯜꯗꯨꯅꯅꯦꯕ ꯇꯥꯔꯒ ꯃꯈꯣꯏꯗ ꯀꯞꯍꯜꯂꯤꯁꯦ꯫ ꯁꯨꯃꯥꯏꯅ ꯅꯣꯡꯃ ꯐꯨꯟꯗ꯭ꯔꯩ ꯑꯃ ꯖꯒꯥꯁꯤ ꯑꯩꯁꯨ ꯍꯥꯟꯅ ꯄꯨꯟꯁꯤꯒꯤ ꯑꯃꯨꯛꯐꯥꯎ ꯃꯁꯛ ꯈꯪꯗ꯭ꯔꯤꯉꯩꯗꯅꯦ, ꯁꯣꯛ 90ꯒꯤ ꯑꯗꯨꯋꯥꯏ ꯋꯥꯔꯤꯅꯦ꯫ ꯑꯃꯨꯛꯐꯥꯎ ꯑꯗꯨꯐꯥꯎ ꯐꯨꯟꯗ꯭ꯔꯩꯁꯤ ꯇꯥꯕꯗꯤ ꯆꯠꯇ꯭ꯔꯤꯕ ꯑꯩꯁꯨ, ꯑꯃꯤꯔ ꯁꯥꯍꯕꯁꯨ ꯆꯠꯇ꯭ꯔꯤꯕ ꯑꯗꯨꯐꯥꯎꯕ꯫ ꯑꯗꯣ ꯐꯨꯟꯗ꯭ꯔꯩꯁꯤꯗ ꯖꯃꯥꯠꯀꯤ ꯃꯤꯁꯤ ꯈꯔ ꯂꯩꯔꯛꯄ ꯇꯥꯟꯖꯥꯁꯤꯗ ꯑꯃꯨꯛꯇꯪ ꯑꯃꯤꯔ ꯁꯥꯍꯕ ꯂꯥꯛꯄꯤꯌꯨ ꯍꯥꯏꯗꯅ ꯀꯟꯅ ꯍꯦꯛ ꯍꯥꯏꯔꯛꯇꯅ ꯃꯈꯣꯏ ꯈꯨꯟꯒꯤ ꯃꯤ ꯄꯨꯟꯅ ꯄꯨꯜꯂꯝꯒꯦ, ꯇꯁꯀꯤꯜ ꯐꯁꯀꯤꯜ ꯇꯧꯅꯕꯅ ꯆꯠꯂꯦ꯫ ꯆꯠꯄꯁꯤꯗ ꯑꯇꯣꯞꯄꯒꯤ ꯃꯧꯂꯥꯅꯥ ꯖꯤꯌꯥꯎꯗꯤꯟ ꯁꯐꯤꯔ ꯑꯣꯏꯔꯝꯕ ꯗꯥꯔꯨꯜ ꯍꯧꯖꯤꯛꯀꯤ ꯁꯣꯟꯗꯅ ꯄꯦꯔꯥꯂꯥꯏꯁ ꯇꯧ ꯂꯩꯔꯦ꯫ ꯃꯥꯒ ꯑꯃꯤꯔ ꯁꯥꯍꯕꯀ ꯑꯩꯒ ꯀꯅꯥꯅꯣ ꯑꯃꯅꯤ ꯑꯩꯈꯣꯏ ꯆꯠꯂꯦ꯫ ꯑꯗꯣ ꯐꯨꯟꯗ꯭ꯔꯩꯁꯤ ꯌꯧꯔꯦ꯫ ꯃꯈꯣꯏ ꯃꯌꯥꯝꯁꯤꯅ ꯍꯦꯛꯇ ꯀꯔꯤ ꯀꯔꯤ ꯏꯟꯅꯗꯅ ꯃꯤꯁꯦ ꯐꯝꯗ ꯂꯩꯔꯝꯃꯦ, ꯃꯣꯏꯒꯤ ꯑꯔꯤꯕ ꯃꯁꯖꯤꯗꯇꯨ꯫ ꯑꯗꯨꯗ ꯃꯒꯔꯤꯕ ꯃꯇꯨꯡꯗ ꯋꯥꯐꯝ ꯊꯝꯅꯕꯁꯤ ꯃꯁꯋꯥꯔꯥ ꯇꯧꯕ ꯀꯥꯟꯗꯨꯗ ꯃꯧꯂꯥꯅꯥ ꯖꯤꯌꯥꯎꯗꯤꯟꯒꯤ ꯇꯥꯔꯦ꯫ ꯃꯥꯅ ꯐꯖꯅ ꯇꯧꯗꯅ ꯄꯨꯡ ꯑꯃꯔꯣꯝꯁꯤ ꯇꯧꯔꯒ ꯇꯁꯀꯤꯜꯗ ꯑꯦꯛ ꯕꯤ ꯃꯤ ꯑꯃꯐꯥꯎ ꯃꯤꯡꯁꯤ ꯏꯈꯠꯂꯛꯇ꯭ꯔꯦ꯫ ꯀꯔꯤ ꯍꯥꯏꯔꯤ ꯃꯈꯣꯏꯅ? "ꯌꯥꯔꯦ ꯃꯧꯂꯥꯅꯥ, ꯕꯌꯥꯟꯁꯨ ꯇꯥꯔꯦ, ꯍꯧꯖꯤꯛ ꯑꯃꯤꯔ ꯁꯥꯍꯕꯀꯤ ꯇꯥꯔꯁꯤ꯫ ꯑꯩꯈꯣꯏꯗꯤ ꯑꯃꯤꯔ ꯁꯥꯍꯕꯀꯤ ꯉꯥꯏꯅꯔꯤꯃꯤꯁꯤꯅꯦ꯫" ꯑꯗꯨꯅ ꯃꯁꯖꯤꯗ ꯃꯅꯨꯡ ꯃꯄꯥꯟ ꯁꯨꯃꯥꯡꯁꯤꯅ ꯅꯤꯄꯥꯅ ꯊꯟꯕ, ꯅꯥꯀꯟ ꯌꯦꯠ ꯑꯣꯏꯒꯤ ꯋꯥꯄꯜ ꯎꯔꯛ ꯃꯌꯥꯝꯁꯤꯅ ꯅꯨꯄꯤꯁꯤ ꯀꯔꯤ ꯏꯟꯅꯈ꯭ꯔꯤ꯫ ꯑꯃꯤꯔ ꯁꯥꯍꯕ ꯕꯌꯥꯟꯁꯤ ꯇꯥꯅꯕꯤ ꯉꯥꯏꯅꯈ꯭ꯔꯤꯁꯤ꯫ ꯑꯗꯩꯗꯤ ꯑꯃꯤꯔ ꯁꯥꯍꯕꯅ, "ꯚꯥꯏ, ꯑꯩꯗꯤ ꯕꯌꯥꯟ ꯇꯧꯗꯦ, ꯍꯩꯁꯨ ꯍꯩꯇꯦ, ꯑꯦꯂꯥꯟ ꯇꯧꯈ꯭ꯔꯁꯤꯅ ꯌꯥꯔꯦ" ꯍꯥꯏꯕ ꯃꯌꯥꯝꯁꯤꯅ ꯌꯥꯗ꯭ꯔꯦꯅ ꯍꯧꯒꯠꯇ꯭ꯔꯦ, ꯑꯝꯇ ꯂꯦꯡꯗ꯭ꯔꯦ꯫ "ꯅꯩ, ꯅꯩ, ꯑꯃꯤꯔ ꯁꯥꯍꯕꯀꯤ ꯇꯥꯈꯤꯗꯕ, ꯑꯃꯤꯔ ꯁꯥꯍꯕ ꯇꯥꯈꯤꯗꯕ꯫" ꯑꯃꯤꯔ ꯁꯥꯍꯕꯅ ꯑꯃꯨꯛꯀ ꯑꯩꯉꯣꯟꯗ ꯌꯦꯡꯉꯦ꯫ ꯑꯗꯩꯗꯤ ꯃꯨꯐꯇꯤ ꯁꯥꯍꯕ ꯈꯔ ꯊꯝꯃꯣ, ꯑꯩꯗꯤ ꯍꯥꯟꯅꯗꯩꯁꯨ ꯇꯧꯗꯦ, ꯅꯈꯣꯏ ꯈꯪꯉꯤꯗꯨꯁꯤꯅꯦ꯫ ꯑꯩꯅ ꯍꯥꯏꯔꯦ, "ꯑꯃꯤꯔ ꯁꯥꯍꯕ, ꯑꯩꯒꯤ ꯇꯥꯅꯤꯡꯕ ꯅꯠꯇꯦ, ꯑꯃꯤꯔ ꯁꯥꯍꯕꯀꯤ ꯃꯈꯣꯏꯅ ꯉꯥꯏꯔꯤꯁꯤ, ꯋꯥꯍꯩ ꯑꯝꯇꯁꯨ ꯍꯥꯏꯕꯤꯔꯣ ꯁꯤꯅꯦ꯫" ꯑꯃꯤꯔ ꯁꯥꯍꯕꯁꯨ ꯌꯥꯗꯦ, "ꯅꯪ ꯋꯥꯍꯩ ꯃꯉꯥ ꯇꯔꯨꯛ ꯃꯨꯐꯇꯤ ꯁꯥꯍꯕ ꯍꯥꯏꯕ꯫" ꯑꯩꯅ ꯃꯤꯅꯤꯠ 5-10 ꯑꯩꯁꯨ ꯈꯪꯉꯦ, ꯑꯩ ꯇꯥꯅꯤꯡꯕ ꯅꯠꯇꯦ꯫ ꯃꯤꯅꯤꯠ 5-10 ꯑꯃꯤꯔ ꯁꯥꯍꯕ ꯍꯨꯀꯨꯝ ꯏꯜꯂꯦ ꯍꯥꯏꯔꯦ꯫ ꯑꯗꯨꯗꯩ ꯑꯃꯨꯛ ꯀꯔꯤ, ꯃꯨꯐꯇꯤ ꯁꯥꯍꯕꯀꯤꯁꯨ ꯇꯥꯔꯦ, ꯌꯥꯔꯦ, ꯑꯃꯤꯔ ꯁꯥꯍꯕꯀꯤ ꯑꯃ ꯇꯧꯔꯁꯤ ꯁꯤꯅꯦ꯫ ꯎꯄꯥꯏ ꯂꯩꯔꯛꯇ꯭ꯔꯥ ꯑꯃꯤꯔ ꯁꯥꯍꯕꯁꯤ ꯉꯥꯏꯍꯥꯛꯇꯪꯗꯤ ꯁꯨꯛꯇ ꯂꯩꯔꯝꯃꯦ, ꯁꯥꯎꯅꯤꯡꯗ ꯂꯩꯔꯝꯃꯦ, ꯅꯝꯁꯤꯜꯂꯛꯄꯒꯤ꯫ ꯑꯗꯩꯗꯤ ꯍꯧꯖꯤꯛꯀꯤ ꯑꯗꯨꯃꯥꯏꯅ ꯀꯔꯤ ꯍꯥꯏꯔꯦ? ꯌꯦꯡꯉꯣ, ꯑꯩ ꯋꯥ ꯑꯃ ꯍꯥꯏꯒꯦ꯫ ꯑꯩꯁꯦ ꯑꯜꯂꯥꯍ ꯇꯥꯂꯥꯒꯤ ꯊꯧꯖꯥꯜꯅꯤ꯫ ꯑꯩꯅ ꯄꯤꯁꯛ ꯄꯤꯛꯏꯉꯩ ꯆꯍꯤ 7ꯃꯨꯛ ꯁꯨꯕ ꯑꯗꯨꯋꯥꯏꯗꯒꯤ ꯕꯕꯥꯅ ꯀꯟꯅ ꯁꯛꯇꯤ ꯇꯧꯗꯨꯅ ꯅꯃꯥꯖ ꯁꯣꯟꯕ ꯇꯝꯕꯤꯗꯨꯅ ꯅꯃꯥꯖ ꯁꯣꯜꯂꯛꯏ꯫ ꯑꯗꯨꯗꯩ ꯍꯧꯅ ꯑꯩꯁꯦ ꯅꯃꯥꯖ ꯁꯣꯟꯕ ꯃꯁꯖꯤꯗꯇꯁꯨ ꯊꯣꯛꯏ꯫ ꯃꯇꯝꯗꯨꯗ ꯃꯁꯖꯤꯗ ꯊꯣꯛꯄꯁꯦ ꯌꯥꯝ ꯀꯤꯅꯔꯝꯃꯤ꯫ ꯑꯗꯨ ꯅꯨꯡꯊꯤꯟ ꯅꯨꯡꯊꯤꯟꯁꯤꯗꯤ ꯑꯩ ꯕꯔꯥꯕꯔ ꯊꯣꯛꯏ꯫ ꯑꯗꯨꯃꯥꯏꯅ ꯇꯧꯔꯒ ꯑꯩ ꯕꯥꯂꯤꯛ ꯐꯥꯗ꯭ꯔꯤꯉꯩ ꯅꯃꯥꯖ ꯁꯣꯜꯂꯛꯄꯅꯤ꯫ ꯑꯩ ꯕꯥꯂꯤꯛ ꯐꯥꯗ꯭ꯔꯤꯉꯩ ꯇꯥꯟꯖꯥꯗꯨꯗ ꯃꯔꯥꯏ ꯇꯥꯗꯅ ꯃꯅꯤꯄꯨꯔꯗ ꯑꯃꯨꯛ ꯃꯤꯁꯤ ꯌꯥꯝ ꯁꯤꯌꯦ꯫ ꯑꯗꯨ ꯄꯥꯡꯒꯟꯁꯨ ꯁꯤ, ꯃꯩꯇꯩꯁꯨ ꯁꯤ, ꯃꯩꯇꯩ ꯃꯈꯣꯏꯅ ꯁꯤꯕꯁꯤ ꯃꯩ ꯊꯥꯕ ꯊꯣꯛꯑꯗꯤ ꯃꯥꯁꯨ ꯁꯤꯔꯛꯀꯅꯤ, ꯃꯩꯒ ꯊꯥꯅꯗꯦ꯫ ꯑꯁꯤ ꯃꯤꯁꯦ ꯂꯥꯛꯇ ꯂꯥꯛꯇ ꯇꯨꯔꯦꯟ ꯍꯨꯟꯗꯣꯛꯅꯩꯌꯦ꯫ ꯄꯥꯡꯒꯟꯁꯨ ꯖꯅꯥꯖꯥꯁꯤ ꯁꯣꯟꯕꯗ ꯑꯁ꯭ꯋꯥꯏꯗ ꯑꯃ ꯁꯣꯟ, ꯑꯁ꯭ꯋꯥꯏꯗ ꯑꯃ ꯁꯣꯟ, ꯑꯃ ꯖꯅꯥꯖꯥ ꯁꯣꯜꯂꯤꯉꯩꯗ ꯑꯃꯃꯨꯛ ꯄꯥꯎ ꯂꯧꯔꯛ, ꯑꯉꯛꯄꯅꯦ ꯃꯗꯨ ꯁꯤꯕ ꯈꯨꯁꯤꯁꯦ꯫ ꯑꯗꯨꯃꯥꯏꯅ ꯇꯧꯏ꯫ ꯑꯗꯨꯅ ꯃꯤꯁꯤꯡꯁꯦ ꯃꯁꯖꯤꯗꯇ ꯊꯣꯛꯄꯁꯨ ꯀꯤꯗꯅ ꯊꯣꯛꯅꯗꯦ ꯑꯃꯤꯔ ꯁꯥꯍꯕ꯫ ꯑꯗꯨꯔꯁꯨ ꯑꯜꯂꯥꯍꯅ ꯊꯧꯖꯥꯟꯕ ꯑꯩꯗꯤ ꯃꯁꯖꯤꯗꯇ ꯊꯣꯛꯏ, ꯅꯃꯥꯖꯁꯨ ꯁꯣꯜꯂꯦ꯫ ꯑꯗꯩ ꯈꯔ ꯆꯥꯎꯔ ꯑꯃꯨꯛꯀ ꯂꯥꯏꯔꯤꯛ ꯇꯝꯃꯨꯔꯦ, ꯇꯝꯕ ꯂꯣꯏꯔ ꯑꯃꯨꯛꯀꯁꯨ ꯊꯣꯔꯛꯑꯒ ꯉꯁꯤ ꯐꯥꯎꯁꯨ ꯃꯗꯔꯁꯥꯒꯤ ꯎꯁꯇꯥꯗ ꯑꯣꯏꯔꯤ꯫ ꯃꯗꯔꯁꯥ ꯑꯥꯂꯤꯌꯥꯁꯨ ꯑꯣꯏꯔꯝꯃꯦ, ꯗꯥꯔꯨꯜ ꯑꯃꯨꯛꯁꯨ ꯑꯣꯏꯔꯤ꯫ ꯑꯗꯨꯕꯨꯅꯦ ꯏꯆꯥꯁꯥ ꯏꯅꯥꯎꯁꯥ, ꯑꯩ ꯍꯧꯖꯤꯛꯐꯥꯎ ꯅꯃꯥꯖꯁꯤ ꯃꯄꯨꯡ ꯐꯥꯅ ꯍꯩꯇ꯭ꯔꯤꯑꯕ꯫ ꯑꯗꯣ ꯅꯃꯥꯖ ꯇꯝꯁꯤ ꯍꯥꯏꯗꯅ ꯅꯈꯣꯏꯕꯨ ꯑꯩ ꯍꯧꯅꯕ ꯂꯥꯛꯏꯅꯦꯕ꯫ ꯑꯩꯁꯨ ꯍꯩꯇ꯭ꯔꯤ, ꯅꯈꯣꯏꯁꯨ ꯇꯝꯃꯨꯁꯤ, ꯄꯨꯟꯅ ꯊꯣꯛꯃꯤꯟꯅꯁꯤ, ꯅꯃꯥꯖ ꯇꯝꯁꯤ ꯂꯥꯛꯑꯣ, ꯁꯤ ꯈꯛꯇꯒꯤꯅꯤ ꯑꯩꯅ ꯍꯥꯏꯖꯤꯅ ꯍꯥꯏꯕ ꯀꯥꯟꯗ ꯂꯣꯏꯅ ꯃꯤꯡꯁꯤ ꯄꯤꯈꯠꯂꯤꯅꯦ꯫ ꯌꯦꯡꯉꯣ, ꯑꯁꯔꯁꯦ ꯌꯦꯡꯉꯣ꯫ ꯁꯤ ꯑꯩꯈꯣꯏ ꯕꯌꯥꯟ ꯅꯠꯇꯦ꯫ ꯂꯦꯀꯤꯟ ꯁꯤꯒꯤ ꯋꯥꯍꯩꯁꯤꯗ ꯑꯜꯂꯥꯍꯅ ꯃꯤꯗꯨꯒꯤ ꯃꯒꯨꯟ, ꯃꯥꯒꯤ ꯃꯅꯨꯡꯗ ꯂꯩꯔꯤꯕ ꯃꯩꯆꯥꯛ ꯑꯣꯔ ꯏꯈ꯭ꯂꯥꯁ, ꯑꯗꯨꯗꯒꯤꯅꯦ ꯃꯥꯏ ꯋꯥꯍꯩꯗꯣ ꯑꯁꯔ ꯂꯩꯔꯒ ꯃꯤꯁꯤ ꯇꯌꯥꯔ ꯑꯣꯏꯈ꯭ꯔꯦ ꯖꯃꯥꯠ ꯁꯦꯝ꯫ ꯑꯗꯨꯅ ꯗꯣꯁꯇꯣ, ꯍꯖꯔꯠ, ꯑꯜꯂꯥꯍꯨ ꯑꯛꯕꯔ꯫ ꯃꯤꯑꯣꯏꯕ ꯑꯩꯈꯣꯏꯗ ꯂꯩꯔꯤꯕ ꯒꯨꯟꯁꯤ ꯑꯃꯅ ꯃꯤꯠꯅ ꯎꯕ ꯑꯐꯣꯡꯕꯅꯤ꯫ ꯃꯥꯁꯤ ꯃꯨꯁꯜꯃꯥꯟꯅꯤ, ꯃꯥ ꯀꯣꯏ ꯈꯥꯏ, ꯃꯥ ꯇꯣꯄꯤ ꯎꯞꯄꯤ, ꯃꯥ ꯍꯖꯤꯅꯤ ꯍꯥꯏꯕꯁꯤ ꯃꯤꯠꯅ ꯎꯕ ꯑꯐꯣꯡꯕ ꯒꯨꯟꯅꯤ꯫ ꯑꯣꯔ ꯑꯃꯅ ꯄꯨꯛꯅꯤꯡ ꯃꯅꯨꯡꯗ ꯂꯩꯕ ꯑꯔꯣꯟꯕ ꯒꯨꯟꯅꯤ꯫ ꯑꯜꯂꯥꯍ ꯔꯕꯨꯜ ꯑꯥꯂꯃꯤꯟꯒꯤ ꯃꯅꯥꯛꯇ ꯑꯐꯣꯡꯕ ꯒꯨꯟꯁꯤꯡꯁꯤꯅ ꯑꯩꯈꯣꯏ ꯃꯥꯏ ꯄꯥꯛꯄ ꯌꯥꯔꯣꯏ꯫ ꯃꯅꯨꯡꯒꯤ ꯄꯣꯠꯁꯦ ꯃꯁꯤ ꯁꯦꯡꯉꯕ ꯀꯥꯟꯗꯅꯦ꯫ ꯇꯣ ꯃꯅꯨꯡꯒꯤ ꯎꯗꯕ ꯄꯨꯛꯅꯤꯡꯒꯤ ꯅꯤꯌꯠ, ꯃꯁꯤꯒꯤ ꯏꯈ꯭ꯂꯥꯁ, ꯃꯁꯤꯗ ꯂꯩꯔꯤꯕ ꯑꯜꯂꯥꯍꯒꯤ ꯀꯤꯕ ꯃꯩꯆꯥꯛ ꯄꯨꯝꯅꯃꯛꯁꯦ ꯃꯁꯤꯅꯦꯕ ꯑꯜꯂꯥꯍꯅ ꯄꯥꯝꯃꯤ ꯎꯔꯤꯁꯤ꯫ ꯇꯣ ꯃꯅꯨꯡꯒꯤ ꯃꯩꯆꯥꯛ, ꯃꯅꯨꯡꯒꯤ ꯏꯈ꯭ꯂꯥꯁ ꯑꯗꯨꯗꯩꯅꯦꯕ ꯑꯩꯈꯣꯏꯒꯤ ꯊꯥꯛ ꯑꯜꯂꯥꯍꯒꯤ ꯃꯅꯥꯛꯇ ꯋꯥꯡꯒꯗꯧꯔꯤꯁꯤ꯫ ꯃꯄꯥꯟꯗ ꯀꯨꯔꯇꯥ ꯖꯨꯕꯥ ꯃꯌꯥꯝ ꯑꯃ ꯆꯥꯎꯅ ꯆꯥꯎꯅ ꯁꯦꯠꯂꯕꯁꯨ ꯃꯅꯨꯡꯒꯤ ꯄꯣꯠꯇꯨ ꯌꯥꯎꯗ꯭ꯔꯒꯗꯤ ꯑꯜꯂꯥꯍꯒꯤ ꯃꯅꯥꯛꯇꯗꯤ ꯀꯩꯁꯨ ꯂꯩꯔꯣꯏ꯫ ꯃꯌꯥꯝꯅꯕꯨꯗꯤ ꯎꯕꯗ ꯃꯥꯁꯤ ꯍꯥꯖꯤ ꯁꯥꯕꯅꯤ, ꯑꯥꯂꯤꯝ ꯁꯥꯕꯅꯤ, ꯁꯂꯥꯝꯁꯨ ꯇꯧꯅꯤ, ꯃꯨꯁꯥꯐꯥꯁꯨ ꯇꯧꯅꯤ, ꯂꯣꯏꯅ ꯇꯧꯅꯤ꯫ ꯍꯖꯔꯠ ꯃꯧꯂꯥꯅꯥ ꯖꯂꯥꯂꯨꯗꯗꯤꯟ ꯔꯨꯃꯤ ꯔꯍꯃꯇꯨꯜꯂꯥꯍꯤ ꯑꯂꯩꯍꯤ ꯋꯥꯔꯤꯅꯤ꯫ ꯃꯥꯅ ꯅꯣꯡꯃ ꯄꯔꯈꯥ ꯇꯧꯒꯦꯅ ꯃꯥ ꯎꯕ ꯀꯥꯟꯗ ꯃꯤ ꯃꯌꯥꯝꯁꯤꯅ ꯁꯂꯥꯝ, ꯃꯨꯁꯥꯐꯥ, ꯂꯦꯞꯈꯠꯄ ꯈꯣꯠꯀꯠꯄ ꯃꯌꯥꯝ ꯏꯀ꯭ꯔꯥꯝ ꯋꯦꯜꯀꯝꯁꯤ ꯇꯧꯕ꯫ ꯑꯗꯨ ꯃꯥꯅ ꯈꯜꯂꯤ, ꯃꯌꯥꯝꯅ ꯇꯧꯔꯤꯕ ꯋꯦꯜꯀꯝꯁꯤ ꯑꯩꯒꯤꯔꯥ ꯅꯠꯇ꯭ꯔꯒ ꯑꯩꯒꯤ ꯗ꯭ꯔꯦꯁꯁꯤꯒꯤꯔꯥ ꯃꯥꯅ ꯆꯥꯡ ꯇꯧꯒꯦꯅ ꯇꯧꯔꯤꯕ꯫ ꯑꯗꯩ ꯅꯣꯡꯃ ꯃꯥꯅ ꯃꯥꯕꯨ ꯌꯥꯝꯅ ꯏꯖꯠ ꯇꯧꯔꯤꯕ, ꯃꯥꯒꯤꯗꯃꯛꯇ ꯂꯦꯞꯈꯠꯂꯤꯕ, ꯁꯂꯥꯝ ꯃꯨꯁꯥꯐꯥ ꯇꯧꯔꯤꯕ, ꯃꯈꯨꯠ ꯆꯨꯞꯄꯤ ꯃꯌꯥꯝꯗꯣ, ꯑꯗꯨꯒꯤ ꯃꯔꯛꯇꯨꯗ ꯃꯥꯅ ꯅꯣꯡꯃꯗꯤ ꯀꯨꯔꯇꯥꯁꯨ ꯂꯧꯊꯣꯛꯑꯦ, ꯖꯨꯕꯥꯁꯨ, ꯀꯔꯤ, ꯀꯣꯌꯦꯠꯁꯨ ꯂꯧꯊꯣꯛꯑꯦ, ꯏꯆꯝ ꯆꯝꯕ ꯐꯤ ꯑꯃꯈꯛ ꯂꯨꯡꯒꯤ ꯑꯃ ꯁꯦꯠꯂꯦ꯫ ꯑꯣꯔ ꯑꯥꯝ ꯃꯣꯃꯤꯁꯤꯡꯅ ꯁꯦꯠꯄ ꯐꯨꯔꯤꯠ ꯑꯃ ꯂꯤꯠꯂꯦ ꯑꯗꯨꯝ ꯆꯠꯂꯦ꯫ ꯀꯅꯥꯝꯇ ꯁꯂꯥꯝꯁꯨ ꯇꯧꯗ꯭ꯔꯦ, ꯋꯦꯜꯀꯝꯁꯨ ꯇꯧꯗ꯭ꯔꯦ, ꯈꯨꯠꯁꯨ ꯆꯨꯞꯇ꯭ꯔꯦ꯫ ꯑꯗꯩꯗꯤ ꯃꯌꯥꯝꯁꯤꯅ ꯇꯧꯔꯤꯁꯤ ꯀꯔꯤ ꯃꯥ ꯈꯜꯂꯦ꯫ ꯃꯃꯩꯊꯪꯗ ꯃꯤ ꯈꯔꯈꯛ ꯃꯨꯟꯅ ꯌꯦꯡꯉ ꯈꯪꯉꯛꯑꯕꯖꯥꯠꯅꯤ꯫ ꯉꯁꯥꯏꯗꯤ ꯀꯨꯔꯇꯥ ꯖꯨꯕꯥꯗꯨꯅ ꯈꯪꯉꯝꯕꯅꯦ, ꯁꯤ ꯃꯧꯂꯥꯅꯥ ꯖꯂꯥꯂꯨꯗꯗꯤꯟ ꯔꯨꯃꯤꯅꯤ, ꯀꯣꯌꯦꯠꯁꯤ, ꯇꯣꯄꯤꯁꯤ, ꯑꯗꯨ ꯑꯗꯥꯅ꯫ ꯑꯗꯩꯗꯤ ꯀꯣꯟꯅꯊꯪ ꯆꯦꯟ, ꯍꯖꯔꯠ ꯑꯣꯏꯔꯝꯃꯕ ꯑꯣꯏꯔꯦ꯫ ꯀꯨꯔꯇꯥ ꯄꯥꯏꯖꯃꯥ ꯌꯥꯎꯗ, ꯀꯨꯔꯇꯥ ꯑꯗꯒꯤ ꯀꯣꯌꯦꯠ ꯌꯥꯎꯗ ꯑꯩꯈꯣꯏꯗꯤ ꯀꯅꯥꯅꯣꯝ ꯈꯟꯗꯅ ꯇꯧꯕꯅꯦ꯫ ꯑꯗꯨ ꯃꯧꯂꯥꯅꯥꯗ ꯉꯁꯥꯏ ꯌꯣꯝꯅ ꯄꯨꯔꯛꯏꯕꯅꯤ, ꯀꯨꯔꯇꯥ, ꯖꯨꯕꯥ, ꯑꯗꯒꯤ ꯃꯥꯏ ꯀꯣꯌꯦꯠ ꯁꯂꯥꯏ ꯂꯣꯏꯅ ꯌꯣꯝꯃ ꯄꯤꯔꯦ, ꯁꯤ ꯂꯩꯔꯦ, ꯁꯤ ꯂꯩꯔꯦ, ꯅꯣꯏ ꯁꯤꯗ ꯃꯨꯁꯥꯐꯥ ꯇꯧꯔꯣ, ꯁꯤꯗ ꯄꯥꯏꯔꯣ, ꯁꯤꯗ ꯆꯨꯞꯄꯣ꯫ ꯁꯤꯒꯤꯅꯦ ꯅꯣꯏ ꯇꯧꯔꯝꯃꯤ ꯏꯖꯠ ꯄꯨꯝꯅꯃꯛꯁꯤ꯫ ꯑꯩꯒꯤ ꯅꯠꯇꯦ꯫ ꯑꯩ ꯑꯣꯏꯇꯥꯔꯗꯤ ꯑꯩ ꯍꯥꯟꯅꯩ ꯖꯂꯥꯂꯨꯗꯗꯤꯟꯗꯣ ꯍꯧꯖꯤꯛꯁꯨ ꯖꯂꯥꯂꯨꯗꯗꯤꯟꯅꯦ꯫ ꯑꯩ ꯀꯨꯔꯇꯥ ꯑꯣꯜꯂꯁꯨ, ꯀꯣꯌꯦꯠ ꯌꯥꯎꯔꯁꯨ, ꯌꯥꯎꯗ꯭ꯔꯁꯨ, ꯑꯩꯗꯤ ꯃꯤ ꯍꯥꯟꯅꯩꯗꯨꯅꯦ꯫ ꯑꯗꯨ ꯅꯈꯣꯏꯅ ꯇꯧꯔꯝꯃꯤ ꯏꯀ꯭ꯔꯥꯝ ꯏꯖꯠ ꯄꯨꯝꯅꯃꯛꯁꯦ ꯃꯥꯒꯤꯅꯦ, ꯐꯤꯗꯨꯒꯤꯅꯦ꯫ ꯇꯣ ꯁꯨꯃꯥꯏꯅ ꯑꯐꯣꯡꯕꯗ ꯑꯩꯈꯣꯏ ꯀꯨꯔꯇꯥ ꯄꯥꯏꯖꯃꯥ, ꯑꯩꯈꯣꯏ ꯀꯣꯏꯁꯤꯗ ꯃꯤꯅ ꯈꯔ ꯏꯖꯠ ꯇꯧꯕꯤꯕꯁꯤꯗ ꯑꯩꯈꯣꯏꯁꯤ ꯏꯁꯥꯅ ꯏꯁꯥꯁꯤ ꯌꯥꯝꯅ ꯐꯔꯦꯅꯁꯨ ꯈꯟꯕ ꯙꯣꯀꯥ ꯑꯃ ꯑꯣꯏꯒꯅꯤ꯫ ꯃꯔꯝꯗꯤ ꯐꯔꯦꯅ ꯑꯜꯂꯥꯍꯅ ꯍꯥꯏꯕꯤꯔꯒꯅ ꯑꯩꯈꯣꯏꯅ ꯐꯪꯒꯗꯕꯁꯤꯗꯤ꯫ ꯑꯗꯣ ꯑꯜꯂꯥꯍꯅ ꯅꯪ ꯐꯔꯦꯅ ꯍꯥꯏꯔꯛꯀꯗꯕ ꯀꯔꯝ ꯀꯥꯟꯗ? ꯑꯩ ꯏꯈ꯭ꯂꯥꯁ ꯌꯥꯎꯔꯀꯥꯟꯗꯨꯗꯅꯦ꯫ ꯑꯗꯨꯅ ꯚꯥꯏ, ꯑꯩꯅ ꯍꯧꯖꯤꯛ ꯁꯣꯟꯈꯤꯕ ꯍꯗꯤꯁ ꯑꯃꯈꯛꯇꯨ ꯃꯗꯨ ꯑꯔꯣꯏꯕꯗ ꯂꯥꯛꯑꯒ ꯑꯩ ꯋꯥꯐꯝ ꯂꯣꯏꯁꯤꯟꯖꯒꯦ꯫ ꯑꯗꯨ ꯀꯔꯤꯅꯣ? "الناس كلهم هالكون"꯫ ꯑꯜꯂꯥꯍꯒꯤ ꯅꯕꯤ ꯑꯂꯩꯍꯤ ꯁꯂꯥꯝꯒꯤ ꯁꯅꯥ ꯌꯥꯊꯪꯅꯤ, ꯃꯤꯑꯣꯏꯕ ꯈꯨꯗꯤꯡꯃꯛꯁꯦ ꯍꯂꯥꯛ ꯑꯣꯏꯒꯅꯤ, ꯕꯔꯕꯥꯗ ꯑꯣꯏꯒꯅꯤ, ꯃꯥꯡ ꯇꯥꯛꯀꯅꯤ, ꯀꯔꯤꯝꯇ ꯀꯥꯟꯅꯕ ꯐꯪꯉꯣꯏ ꯁꯤꯅꯦ꯫ ꯀꯔꯤꯝ ꯀꯥꯟꯅꯕ ꯐꯪꯉꯣꯏ꯫ ꯃꯥꯡꯗꯅ ꯄꯨꯟꯁꯤ ꯕꯔꯕꯥꯗ ꯑꯣꯏ ꯃꯥꯡꯈ꯭ꯔꯅꯤ ꯃꯤꯑꯣꯏꯕ ꯈꯨꯗꯤꯡꯃꯛ꯫ "إلا العالمون"꯫ ꯇꯧꯏꯒꯨꯝꯕꯁꯨꯡ ꯑꯥꯂꯤꯝꯁꯤꯡ, ꯑꯥꯂꯤꯝ ꯍꯥꯏꯁꯤ ꯃꯨꯔꯥꯗ ꯃꯁꯂꯥ ꯃꯁꯥꯏꯜ ꯈꯪꯕ ꯑꯗꯨ ꯈꯛꯇ ꯅꯠꯇꯦ ꯗꯣꯁꯇꯣ, ꯑꯜꯂꯥꯍ ꯃꯁꯛ ꯈꯪꯕ ꯍꯥꯏꯕꯅꯤ꯫ ꯑꯜꯂꯥꯍꯕꯨ ꯈꯪꯉꯤꯕ ꯑꯣꯔ ꯑꯜꯂꯥꯍꯗ ꯏꯃꯥꯟ ꯄꯨꯔꯛꯏ ꯃꯤꯁꯤꯡꯗꯣ, ꯑꯗꯨ ꯑꯥꯂꯤꯝ ꯕꯤꯜꯂꯥꯍꯅꯦꯕ꯫ ꯑꯗꯨꯒꯤꯁꯤꯡꯗꯨꯃ ꯍꯤꯡꯒꯅꯤ꯫ ꯇꯥꯛꯄ ꯇꯨꯝꯕ, ꯃꯥꯡꯕ ꯃꯨꯠꯄ, ꯑꯥꯐꯠ ꯃꯨꯁꯤꯕꯠ ꯐꯪꯕ ꯇꯨꯔꯤ ꯀꯟꯕꯤꯔꯅꯤ ꯁꯤꯅꯦ꯫ ꯑꯜꯂꯥꯍꯕꯨ ꯈꯪꯉꯕ, ꯑꯜꯂꯥꯍꯗ ꯏꯃꯥꯟ ꯄꯨꯔꯛꯑꯕ, ꯑꯜꯂꯥꯍꯒꯤ ꯆꯥꯎꯕ ꯉꯟꯕ ꯃꯇꯤꯛ ꯃꯒꯨꯟ ꯈꯪꯉꯒ, ꯑꯗꯨꯗ ꯌꯀꯤꯟ ꯊꯝꯃꯒ ꯑꯗꯨꯃꯥꯏꯅ ꯂꯩꯔꯝꯃꯤꯗꯣ, ꯃꯗꯨꯗꯤ ꯃꯥꯏ ꯄꯥꯛꯑꯅꯤ, ꯐꯔꯅꯤ ꯍꯥꯏꯕꯅꯦ꯫ ꯑꯗꯨ ꯃꯈꯥ ꯇꯥꯅ ꯑꯃꯨꯛꯀ ꯁꯤꯅ ꯑꯔꯣꯏꯕ ꯑꯣꯏꯗꯦ꯫ "والعالمون كلهم هالكون"꯫ ꯑꯥꯂꯤꯝ ꯄꯨꯝꯅꯃꯛꯁꯨ ꯂꯣꯏꯅ ꯍꯂꯥꯛ ꯕꯔꯕꯥꯗ ꯇꯥꯒꯅꯤ꯫ ꯈꯪꯕꯗꯨ ꯈꯛꯅ ꯌꯥꯔꯣꯏ꯫ ꯑꯜꯂꯥꯍ ꯈꯪꯉꯦ, ꯁꯔꯤꯌꯠ ꯈꯪꯉꯦ, ꯍꯗꯤꯁ ꯀꯨꯔꯥꯟ ꯈꯪꯉꯦ, ꯑꯗꯨꯅꯁꯨ ꯌꯥꯔꯣꯏ꯫ ꯃꯥꯏ ꯄꯥꯛꯅꯕꯒꯤꯗꯃꯛꯇ ꯑꯗꯨꯅ ꯑꯣꯛꯄ ꯑꯔꯣꯏꯕ ꯅꯠꯇꯦ꯫ ꯑꯥꯂꯤꯝ ꯍꯥꯐꯤꯖ ꯌꯥꯝ ꯕꯦꯀꯥꯔ ꯇꯥꯒꯅꯤ, ꯑꯜꯂꯥꯍꯅ ꯍꯤꯐꯥꯖꯠ ꯇꯧꯕꯤꯁꯅꯨ, ꯖꯍꯟꯅꯝ ꯆꯠꯄꯁꯨ ꯌꯥꯎꯗꯣꯔꯤꯃꯦ꯫ ꯖꯩꯁꯥ ꯀꯤ ꯍꯗꯤꯁ ꯑꯃꯗ ꯗꯨꯅꯤꯌꯥꯅꯗꯤ ꯁꯍꯤꯗ ꯑꯣꯏꯈ꯭ꯔꯦꯅ ꯈꯟꯕ, ꯖꯍꯟꯅꯝ ꯆꯠꯄ꯫ ꯗꯨꯅꯤꯌꯥꯅꯗꯤ ꯏꯅꯥꯛ ꯈꯨꯟ ꯁꯗꯀꯥ ꯂꯤꯂꯥ ꯌꯥꯝꯅ ꯄꯤꯔꯦꯅ ꯈꯟꯕ, ꯖꯍꯟꯅꯝ ꯆꯠꯄ꯫ ꯑꯥꯂꯤꯝꯅꯤ ꯕꯌꯥꯟ ꯁꯥꯟ ꯌꯥꯝꯅ ꯇꯧꯏ, ꯋꯥꯖ ꯅꯁꯤꯍꯠ ꯇꯧꯏꯅ ꯈꯜꯂꯝꯕ, ꯖꯍꯟꯅꯝ ꯆꯠꯄ ꯃꯤ ꯑꯍꯨꯝꯒꯤ ꯋꯥꯔꯤ ꯌꯥꯎꯔꯗꯨꯅꯦ ꯐꯖꯥꯏꯜꯗ ꯈꯔ꯫ ꯀꯗꯥꯏꯗꯩꯅꯣ? ꯃꯅꯨꯡ ꯁꯣꯏꯔꯝꯕꯗꯩꯅꯦ꯫ ꯏꯈ꯭ꯂꯥꯁ ꯌꯥꯎꯔꯝꯗꯕꯗꯒꯤ ꯑꯍꯨꯝꯃꯛꯇꯨ ꯗꯨꯅꯤꯌꯥꯒꯤ ꯃꯤꯁꯤꯡꯅꯗꯤ ꯑꯗꯨ ꯑꯗꯨ ꯑꯣꯏꯈ꯭ꯔꯦꯅ ꯍꯥꯏꯕ, ꯑꯆꯧꯕ ꯊꯥꯛꯇ ꯁꯤꯈ꯭ꯔꯦꯅ ꯈꯟꯕ, ꯑꯜꯂꯥꯍꯒꯤ ꯃꯅꯥꯛꯇꯅ ꯃꯈꯣꯏꯗꯨ ꯕꯤꯆꯥꯔꯥ ꯅꯤꯌꯠꯇꯨ ꯆꯨꯝꯃꯝꯗꯕꯗꯒꯤ ꯖꯍꯟꯅꯝ ꯑꯣꯏꯈꯤ, ꯖꯍꯟꯅꯝꯃꯤ ꯑꯣꯏꯈꯤ꯫ ꯑꯗꯨꯝ ꯍꯥꯏꯅ ꯑꯥꯂꯤꯝ ꯑꯣꯏꯔꯕꯁꯨ, ꯑꯥꯃꯤꯜ ꯑꯥꯂꯤꯝ ꯑꯣꯏꯕ ꯑꯗꯨ ꯈꯛꯇꯅ ꯌꯥꯗ꯭ꯔꯦ꯫ "والعالمون كلهم هالكون"، ꯑꯥꯂꯤꯝ ꯄꯨꯝꯅꯃꯛꯁꯨ ꯍꯂꯥꯛ ꯑꯣꯏꯒꯅꯤ, ꯕꯔꯕꯥꯗ ꯇꯥꯒꯅꯤ, ꯀꯩꯁꯨ ꯀꯥꯟꯅꯕ ꯐꯪꯉꯣꯏ ꯃꯈꯣꯏ ꯏꯜꯝ ꯑꯗꯨꯅ, ꯃꯈꯣꯏ ꯈꯪꯕꯗꯨꯅ꯫ ꯑꯗꯨꯕꯨ ꯑꯥꯂꯤꯝꯁꯨ ꯑꯣꯏꯔꯦ, ꯑꯗꯨꯒ "والعاملون" ꯍꯥꯏꯕ ꯑꯃꯜ ꯇꯧꯕ ꯃꯤꯁꯤꯡ, ꯃꯗꯨꯅ ꯑꯃꯨꯛ ꯂꯥꯛꯑꯦ, ꯑꯍꯨꯝꯁꯨꯕ ꯅꯝꯕꯔꯁꯦ꯫ "والعاملون كلهم هالكون"، ꯑꯃꯜ ꯏꯕꯥꯗꯠ ꯇꯧꯕ ꯑꯋꯥꯝꯗꯩ ꯑꯣꯏꯔꯣ, ꯍꯥꯖꯤ ꯃꯨꯟꯁꯤ ꯑꯣꯏꯔꯣ, ꯂꯣꯏꯅꯃꯛꯁꯦ ꯕꯔꯕꯥꯗ ꯇꯥꯒꯅꯤ꯫ ꯃꯣꯏ ꯑꯃꯜ ꯏꯕꯥꯗꯠꯅ ꯀꯩꯁꯨ ꯇꯧꯕ ꯌꯥꯔꯣꯏ, ꯀꯩꯁꯨ ꯀꯥꯟꯅꯔꯣꯏ ꯈꯨꯗꯥꯏ ꯃꯅꯥꯛꯇ꯫ ꯑꯗꯨꯒ ꯂꯥꯁꯇ ꯄꯨꯔꯛꯏꯁꯤꯅ إلا المخلصون ꯍꯥꯏꯕ꯫ ꯃꯨꯈꯂꯤꯁ ꯑꯣꯏꯕ, ꯏꯈ꯭ꯂꯥꯁ ꯋꯥꯂꯥꯁꯤꯡꯗꯨ, ꯃꯗꯨ ꯈꯛꯇꯅꯦꯕ ꯃꯃꯩꯊꯪꯗ ꯃꯥꯏ ꯄꯥꯛꯀꯅꯤ ꯍꯥꯏꯔꯤꯁꯤ꯫ ꯑꯗꯨꯒ ꯑꯃꯨꯛꯀ ꯃꯥꯏ ꯃꯨꯈꯂꯤꯁ ꯑꯣꯏꯔꯦ, ꯏꯈ꯭ꯂꯥꯁ ꯋꯥꯂꯥ ꯑꯣꯏꯔꯦ ꯍꯥꯏꯗꯨꯅ ꯇꯨꯔꯁꯨ ꯑꯃꯨꯛꯀ ꯁꯥꯟꯇꯤꯗ ꯑꯩꯈꯣꯏ ꯅꯨꯡꯉꯥꯏꯅ ꯂꯩꯊꯣꯛꯄ ꯌꯥꯗꯕ ꯄꯣꯠ ꯑꯃ ꯑꯃꯨꯛꯀ ꯂꯩꯔꯦꯕ꯫ ꯑꯜꯂꯥꯍꯒꯤ ꯅꯕꯤ ꯍꯥꯏꯔꯤꯁꯤ ꯀꯔꯤꯅ? والمخلصون على خطر عظيم. ꯑꯜꯂꯥꯍꯨ ꯑꯛꯕꯔ꯫ ꯏꯈ꯭ꯂꯥꯁ ꯋꯥꯂꯥꯗꯨꯁꯨ ꯑꯆꯧꯕ ꯗꯦꯟꯖꯔ ꯑꯣꯏꯕ ꯐꯤꯕꯝꯗ ꯃꯥ ꯂꯩꯔꯤꯁꯤ ꯁꯤꯅꯦꯕ꯫ ꯌꯥꯝꯅ ꯈꯨꯗꯣꯡ ꯊꯤꯅꯤꯡꯉꯥꯏꯗ ꯂꯩꯌꯦꯕ ꯏꯈ꯭ꯂꯥꯁ ꯋꯥꯂꯥꯁꯦ꯫ ꯌꯦꯡꯉꯨ, ꯃꯊꯪ ꯃꯊꯪ ꯋꯥꯐꯝꯁꯤ ꯑꯃꯨꯛꯇ ꯃꯨꯟꯅ ꯈꯟꯅꯁꯦ꯫ ꯑꯍꯥꯟꯕꯗ ꯑꯩꯈꯣꯏ ꯃꯤ ꯈꯨꯗꯤꯡꯃꯛꯁꯦ ꯑꯜꯂꯥꯍꯅ ꯕꯔꯕꯥꯗꯅꯤ ꯍꯥꯏꯔꯦ꯫ ꯀꯔꯤꯝꯇ ꯀꯥꯟꯅꯔꯣꯏ, ꯀꯔꯤꯝ ꯌꯥꯔꯣꯏ, ꯏꯅꯥꯛ ꯈꯨꯟꯕ ꯌꯥꯔꯣꯏ, ꯁꯛ ꯐꯖꯕꯅ ꯌꯥꯔꯣꯏ, ꯗꯤꯒ꯭ꯔꯤꯅ ꯌꯥꯔꯣꯏ, ꯄꯩꯁꯥꯅ ꯀꯔꯤꯝ ꯌꯥꯔꯣꯏ꯫ ꯇꯧꯕꯁꯨ ꯑꯜꯂꯥꯍ ꯈꯪꯕ ꯃꯤꯁꯤꯡꯗꯨ, ꯗꯤꯟ ꯈꯪꯕ ꯃꯤꯁꯤꯡꯗꯨ ꯈꯛꯇ ꯃꯥꯏ ꯄꯥꯛꯀꯅꯤ ꯍꯥꯏꯔꯦ꯫ ꯑꯗꯩ ꯗꯤꯟ ꯈꯪꯕ ꯃꯤꯗꯨꯁꯨ ꯑꯃꯜ ꯇꯧꯗ꯭ꯔꯗꯤ ꯌꯥꯔꯣꯏ ꯍꯥꯏꯔꯦ꯫ ꯑꯃꯜ ꯇꯧꯕ ꯃꯤꯗꯨꯁꯨ ꯏꯈ꯭ꯂꯥꯁ ꯌꯥꯎꯗ꯭ꯔꯗꯤ ꯌꯥꯔꯣꯏ ꯍꯥꯏꯔꯦ꯫ ꯏꯈ꯭ꯂꯥꯁ ꯌꯥꯎꯕ ꯃꯤꯗꯨꯁꯨ ꯗꯦꯟꯖꯔꯗ ꯂꯩ ꯍꯥꯏꯔꯦ꯫ ꯁꯤ ꯀꯔꯤꯒꯤꯅꯣ? ꯏꯈ꯭ꯂꯥꯁꯁꯤ ꯑꯔꯣꯏꯕꯗ ꯂꯥꯛꯄ ꯄꯣꯠꯅꯤꯀꯣ꯫ ꯇꯣ ꯏꯈ꯭ꯂꯥꯁ ꯂꯩꯔ ꯃꯤꯁꯤꯡ ꯏꯈ꯭ꯂꯥꯁꯁꯤ ꯃꯥꯡꯍꯟꯅꯕꯒꯤꯗꯃꯛꯇ ꯃꯥꯡꯗ ꯑꯃꯨꯛꯀ ꯊꯕꯛ ꯃꯌꯥꯝ ꯂꯥꯛꯑꯦꯕ, ꯁꯩꯇꯥꯟꯒꯤ ꯃꯦꯍꯅꯠꯁꯤ ꯂꯥꯛꯑꯦ꯫ ꯏꯈ꯭ꯂꯥꯁꯀꯤ ꯁꯥꯠꯇ ꯑꯩꯅ ꯇꯍꯖꯨꯗ ꯁꯣꯟꯈ꯭ꯔꯦ꯫ ꯇꯨꯃꯤꯟꯅ ꯊꯝꯈ꯭ꯔꯣ, ꯀꯅꯥꯝꯇ ꯂꯤꯊꯣꯛꯎꯔꯅꯦꯕ꯫ ꯑꯗꯨ ꯑꯣꯏꯔꯗꯤ ꯏꯈ꯭ꯂꯥꯁꯁꯤ ꯑꯗꯨꯝ ꯃꯥꯡꯗꯕ ꯂꯩꯔꯅꯦ꯫ ꯍꯣꯔꯦꯟ ꯂꯤꯊꯣꯛꯑꯦ, ꯍꯌꯦꯡ ꯂꯤꯊꯣꯛꯑꯦ, ꯆꯍꯤ 100 ꯃꯇꯨꯡ ꯂꯤꯊꯣꯛꯇ꯭ꯔꯁꯨ ꯑꯩꯅ ꯇꯍꯖꯨꯗ ꯁꯣꯜꯂꯤ꯫ ꯂꯤꯊꯣꯛꯑꯕꯗꯤ ꯑꯩ ꯏꯈ꯭ꯂꯥꯁ ꯀꯩꯗꯧꯔꯦ? ꯃꯥꯡꯈ꯭ꯔꯦ, ꯖꯤꯔꯣ ꯆꯠꯈ꯭ꯔꯦ, ꯅꯦꯀꯤ ꯄꯨꯝꯅꯃꯛ ꯈꯇꯝ ꯑꯣꯏꯈ꯭ꯔꯦ꯫ ꯏꯗ ꯂꯩꯔꯝꯕ ꯅꯦꯀꯤ ꯃꯨꯊꯠꯈ꯭ꯔꯅꯦ꯫ ꯁꯗꯀꯥ ꯄꯤ ꯑꯩꯅ ꯂꯣꯠꯅ ꯊꯨꯞꯅ ꯃꯗꯔꯁꯥꯒꯤ ꯌꯇꯤꯝ ꯃꯤꯁꯀꯤꯟ ꯍꯥꯏꯗꯣꯛꯎꯔꯅꯨ ꯀꯅꯥꯗꯁꯨ꯫ ꯍꯥꯏꯗꯣꯔꯛꯑꯦ, ꯂꯤꯊꯣꯔꯛꯑꯦ, ꯏꯈ꯭ꯂꯥꯁꯇ ꯇꯧꯖꯈꯤ ꯄꯨꯝꯅꯃꯛꯇꯨ ꯂꯤꯊꯣꯔꯛꯑꯦ, ꯃꯤꯌꯥꯝ ꯃꯥꯡꯗ ꯂꯤꯔꯦ꯫ ꯑꯗꯨ ꯑꯣꯏꯔꯗꯤ ꯈꯇꯝ ꯑꯣꯏꯈ꯭ꯔꯦ꯫ ꯌꯦꯡꯉꯣ, ꯗꯦꯟꯖꯔ ꯀꯌꯥꯝ ꯑꯣꯏꯈ꯭ꯔꯃꯣ꯫ ꯏꯈ꯭ꯂꯥꯁꯇ ꯂꯩꯔ ꯄꯣꯠ, ꯀꯕꯨꯜ ꯑꯣꯏꯗꯅ ꯂꯩꯔꯕ, ꯔꯤꯖꯥꯕ ꯑꯣꯏꯗꯅ ꯂꯩꯔꯕ ꯃꯥꯏ ꯅꯦꯀꯤꯁꯤ ꯃꯥꯡꯍꯟꯅꯕꯁꯦ ꯑꯗꯨꯝ ꯁꯥꯊꯤ ꯁꯥꯊꯤꯕ ꯂꯥꯛꯑꯦ꯫ ꯗꯨꯅꯤꯌꯥꯗ ꯂꯤꯊꯣꯛꯑꯒ ꯃꯤꯡꯆꯠ ꯄꯥꯝꯃꯛꯄꯗꯒꯤ ꯑꯣꯔ ꯏꯖꯠ ꯄꯥꯝꯃꯛꯄꯗ ꯑꯩ ꯇꯨꯝꯕ ꯃꯤꯁꯛꯅꯤ ꯍꯥꯏꯅꯕꯒꯤꯗꯃꯛꯇ꯫ ꯁꯨꯃꯥꯏꯅ ꯖꯃꯥꯠꯇ ꯆꯤꯜꯂꯥ ꯇꯤꯟ ꯆꯤꯜꯂꯥ ꯆꯠꯂꯦ, ꯂꯤꯊꯣꯛꯄꯒꯤ ꯀꯔꯤ ꯗꯔꯀꯥꯔꯅꯣ? ꯑꯩ 25ꯔꯛ ꯁꯨꯔꯦ꯫ ꯅꯍꯥꯟ ꯃꯤ ꯑꯃꯅ ꯑꯩꯈꯣꯏ ꯁꯨꯝ ꯆꯠꯃꯤꯟꯅꯗ ꯀꯔꯤ ꯍꯥꯏꯅꯤ, ꯑꯩꯁꯤ ꯍꯖ 25ꯔꯛ ꯆꯠꯂꯝꯃꯤꯅꯤ, ꯎꯝꯔꯥꯗꯤ ꯃꯁꯤꯡ ꯅꯥꯏꯗ꯭ꯔꯃꯤ꯫ ꯁꯤ ꯍꯥꯏꯗꯣꯛꯄ ꯃꯊꯧ ꯇꯥꯕ꯭ꯔꯥ? ꯑꯜꯂꯥꯍꯨ ꯑꯛꯕꯔ꯫ ꯀꯤꯅꯤꯡꯉꯥꯏꯅꯦ꯫ ꯏꯈ꯭ꯂꯥꯁꯇ ꯇꯧꯈꯤꯕ ꯍꯖ ꯑꯣꯏꯔꯝꯃꯕꯁꯨ ꯍꯥꯏꯔꯤꯕ ꯋꯥꯍꯩꯁꯤꯅ ꯌꯦꯡꯉꯣ, ꯖꯤꯔꯣ ꯆꯠꯀꯗꯧꯔꯤ꯫ ꯇꯣ ꯁꯨꯃꯥꯏꯅ ꯗꯣꯁꯇꯣ, ꯑꯜꯂꯥꯍꯒꯤꯗꯃꯛꯇ ꯇꯧꯕ ꯊꯕꯛꯁꯦ ꯑꯜꯂꯥꯍꯅ ꯈꯪꯕꯤꯔꯒ ꯂꯣꯏꯔꯦ꯫ ꯃꯤꯅ ꯊꯥꯒꯠꯂꯁꯨ ꯍꯔꯥꯎꯔꯨꯅꯨ, ꯃꯤꯅ ꯊꯥꯊꯔꯁꯨ ꯁꯥꯎꯔꯨꯅꯨ꯫ ꯏꯈ꯭ꯂꯥꯁꯀꯤ ꯈꯨꯗꯝꯁꯨ ꯑꯃꯅꯤ ꯁꯤꯁꯤꯁꯨ꯫ ꯑꯜꯂꯥꯍꯒꯤ ꯅꯕꯤ ꯑꯂꯩꯍꯤ ꯁꯂꯥꯝꯗ ꯑꯣꯔ ꯍꯖꯔꯥꯇꯦ ꯁꯍꯥꯕꯥꯁꯤꯡꯗ ꯍꯪꯈꯤꯕꯗ ꯁꯤꯒꯨꯝꯕ ꯖꯋꯥꯕꯁꯤ ꯈꯖꯤꯛ ꯈꯖꯤꯛ ꯈꯦꯠꯅꯔꯒ ꯂꯥꯛꯏ꯫ ꯀꯤ ꯏꯈ꯭ꯂꯥꯁꯅꯤ ꯍꯥꯏꯕ ꯈꯪꯅꯕꯒꯤ ꯈꯨꯗꯝꯁꯤ ꯃꯤꯗꯨꯕꯨ ꯊꯥꯒꯠꯄꯗ, ꯃꯥꯒꯤ ꯊꯕꯛꯇꯨ ꯊꯥꯒꯠꯄꯗꯁꯨ ꯍꯔꯥꯎꯗꯕ, ꯃꯥꯕꯨ ꯍꯨꯟꯊꯕ ꯊꯥꯊꯕꯗꯁꯨ ꯁꯥꯎꯗꯕꯁꯤ ꯃꯥ ꯏꯈ꯭ꯂꯥꯁꯀꯤ ꯈꯨꯗꯝ ꯆꯞ ꯌꯨꯡꯅ ꯂꯩꯔꯤꯁꯦ꯫ ꯚꯥꯏ, ꯅꯈꯣꯏꯅ ꯊꯥꯒꯠꯂꯦ, ꯑꯩ ꯍꯔꯥꯎꯕ ꯂꯩꯇꯦ, ꯊꯥꯊꯔꯦ ꯀꯩꯁꯨ ꯑꯩ ꯁꯥꯎꯕ ꯂꯩꯇꯦ, ꯑꯩꯅ ꯇꯧꯔꯤꯁꯤ ꯑꯜꯂꯥꯍ ꯈꯪ ꯌꯥꯕꯤꯅꯕꯅꯤ, ꯑꯜꯂꯥꯍꯅ ꯌꯥꯕꯤꯔꯤꯕꯅꯤ, ꯌꯨꯡꯅ ꯂꯦꯞꯄꯤꯁꯦ ꯁꯤ ꯏꯈ꯭ꯂꯥꯁꯅꯦ꯫ ꯇꯁꯨ ꯃꯥꯅ ꯃꯤꯅ ꯊꯥꯒꯠꯂꯒ ꯊꯕꯛ ꯇꯧꯕ, ꯊꯥꯒꯠꯇ꯭ꯔꯒ ꯊꯕꯛ ꯊꯥꯗꯣꯛꯄ, ꯁꯤꯁꯨ ꯏꯈ꯭ꯂꯥꯁ ꯅꯠꯇꯦ꯫ ꯈꯨꯗꯝ ꯑꯣꯏꯅ ꯃꯌꯥꯝ ꯌꯥꯎꯋꯤ꯫ ꯃꯁꯖꯤꯗꯀꯤ ꯀꯃꯤꯇꯤ ꯑꯣꯏꯔꯝꯃꯦ, ꯃꯗꯔꯁꯥꯒꯤ ꯀꯩꯅꯣꯝ ꯑꯣꯏꯔꯝꯃꯦ, ꯖꯃꯥꯠꯀꯤ ꯀꯩꯅꯣꯝ ꯑꯣꯏꯔꯝꯃꯦ, ꯃꯤꯅ ꯃꯥꯕꯨ ꯐꯩ ꯐꯩ ꯊꯥꯒꯠꯂꯤ ꯐꯥꯎꯕ ꯍꯔꯥꯎ ꯍꯔꯥꯎ ꯂꯥꯛꯑꯝꯕ, ꯃꯥꯒꯤ ꯋꯥ ꯈꯤꯇꯪ ꯇꯥꯔꯛꯇꯕ, ꯃꯥꯒꯤ ꯔꯥꯏ ꯈꯤꯇꯪ ꯂꯧꯔꯛꯇꯕ, ꯑꯣꯔ ꯃꯥꯒꯤ ꯍꯤꯁꯥꯕ ꯀꯤꯇꯥꯕꯇ ꯒꯔꯕꯔ ꯇꯧꯕꯗꯨ ꯈꯤꯇꯪ ꯐꯥꯒꯠꯂꯛꯄꯗ ꯑꯩ ꯇꯣꯛꯑꯦ, ꯑꯩ ꯇꯣꯛꯊꯣꯛꯄꯁꯤ ꯁꯤꯁꯨ ꯏꯈ꯭ꯂꯥꯁ ꯅꯠꯇꯦ꯫ ꯑꯁꯣꯏꯕꯗꯨ ꯆꯨꯝꯊꯣꯛꯄꯤꯔꯣ, ꯑꯩ ꯆꯨꯝꯊꯣꯛꯆꯒꯦ ꯍꯥꯏꯔꯒ ꯆꯨꯝꯊꯣꯛꯀꯗꯝꯃꯦ꯫ ꯑꯗꯨꯗ ꯍꯔꯥꯎꯒꯗꯝꯃꯦ꯫ ꯑꯩꯒꯤ ꯑꯁꯣꯏꯕ ꯍꯥꯏꯕꯤꯔꯛꯄꯁꯤ ꯍꯔꯥꯎꯕꯁꯤ ꯏꯈ꯭ꯂꯥꯁ ꯋꯥꯂꯥꯒꯤ ꯈꯨꯗꯝꯅꯦ꯫ ꯑꯩꯒꯤ ꯑꯁꯣꯏꯕ ꯐꯥꯔꯛꯄꯗ ꯁꯥꯎꯅꯤꯡꯉꯤꯁꯤ ꯏꯈ꯭ꯂꯥꯁ ꯂꯩꯇꯕꯒꯤ ꯀꯤꯕꯔꯒꯤ ꯈꯨꯗꯝꯅꯦ, ꯗꯣꯁꯇꯣ꯫ ꯇꯣ ꯇꯀꯕꯨꯔ ꯋꯥꯂꯥꯁꯤ ꯅꯃꯥꯖꯗ ꯂꯨꯀꯃꯥ ꯄꯤꯕꯗ ꯁꯥꯎꯕ ꯌꯥꯎꯋꯦ꯫ ꯏꯃꯥꯝ ꯁꯥꯍꯕꯇ ꯂꯨꯀꯃꯥ ꯄꯤꯕ꯫ ꯑꯗꯨꯗ ꯏꯃꯥꯝꯁꯤꯅ ꯁꯥꯎꯅꯤꯡꯗꯅ, "ꯍꯩ, ꯅꯒꯨꯝꯕ ꯖꯥꯍꯤꯜꯅ ꯂꯨꯀꯃꯥ ꯄꯤꯔꯛꯄ ꯍꯧꯅꯕ꯭ꯔꯥ?" ꯃꯤꯗꯤ ꯅꯃꯥꯖ ꯑꯣꯏꯔꯣꯏꯗ꯭ꯔ ꯃꯤ ꯂꯥꯜꯂꯗꯤ ꯂꯨꯀꯃꯥ ꯄꯤꯔꯛꯀꯗꯕꯅꯤ, ꯖꯥꯍꯤꯜꯅ ꯄꯤꯔꯛꯑꯣ, ꯑꯃ ꯃꯥꯗꯤ ꯂꯧꯒꯗꯕꯗꯣ꯫ ꯑꯗꯨꯐꯥꯎꯗ ꯃꯤꯅ ꯃꯥꯏ ꯑꯁꯣꯏꯕ ꯍꯥꯏꯔꯛꯄꯁꯤ ꯂꯧꯗꯕ ꯌꯥꯎꯋꯦ꯫ ꯃꯃꯥꯡꯉꯩꯗ ꯑꯩꯈꯣꯏ ꯃꯧꯂꯥꯅꯥ ꯔꯖꯕ ꯏꯔꯣꯡꯒꯤ ꯔꯍꯃꯇꯨꯜꯂꯥꯍꯤ ꯑꯂꯩꯍꯤ ꯂꯩꯈꯤꯗ꯭ꯔꯦ꯫ ꯃꯥꯅ ꯃꯁꯖꯤꯗ ꯑꯃꯗ ꯏꯃꯥꯝ ꯑꯣꯏꯔꯝꯃꯦ, ꯔꯥꯝꯄꯨꯔꯗ꯫ ꯑꯗꯨ ꯃꯧꯂꯥꯅꯥ ꯔꯖꯕꯅ ꯑꯩꯈꯣꯏꯗ ꯂꯩꯔꯝꯕꯅꯦ꯫ ꯑꯥꯗ ꯔꯥꯝꯄꯨꯔ ꯂꯩꯃꯤꯟꯅꯔꯤꯉꯩ ꯇꯥꯟꯖꯥꯗꯨꯗ꯫ ꯔꯝꯖꯥꯟꯗ ꯇꯔꯥꯋꯤꯒꯤ ꯈꯇꯝꯗꯨ ꯉꯁꯥꯏꯒꯤ ꯍꯥꯐꯤꯖ ꯑꯃꯅ ꯇꯥꯍꯟꯕ꯫ ꯇꯨꯡꯗ ꯑꯃ ꯂꯦꯞꯄꯤꯕ, ꯑꯔꯥꯟ ꯄꯨꯈꯠꯂꯛꯅꯕꯗꯨ꯫ ꯍꯦꯛ ꯑꯃꯁꯦ ꯂꯥꯟꯕꯁꯤ ꯍꯟꯖꯤꯟ ꯍꯟꯖꯤꯟ ꯃꯊꯛꯇ ꯑꯃꯨꯛ ꯁꯣꯜꯂꯤ, ꯉꯁꯥꯏꯗꯨ ꯌꯧꯔꯛꯄꯗ ꯑꯃꯨꯛꯀ ꯂꯥꯜꯂꯦ꯫ ꯆꯠꯊꯕ ꯉꯝꯗ꯭ꯔꯦ꯫ ꯍꯟꯒꯠ ꯍꯟꯗ, ꯍꯟꯒꯠ ꯍꯟꯗ ꯑꯗꯨꯝ ꯁꯨꯞꯆꯠ ꯆꯠꯄ ꯉꯝꯗ꯭ꯔꯕꯁꯦ ꯑꯃꯁꯨ ꯈꯪꯗ꯭ꯔꯦ, ꯈꯨꯝꯃꯛꯇ꯭ꯔꯕꯖꯥꯠꯅꯦ꯫ ꯑꯗꯨꯅ ꯃꯥ ꯁꯣꯝ ꯁꯣꯟ ꯁꯣꯟ ꯑꯃꯗ ꯁꯥꯎꯔꯛꯇꯅ, "ꯑꯔꯦ, ꯎꯁꯤꯔ ꯀꯦ ꯀ꯭ꯌꯣꯡ ꯈꯔ?" ꯀꯥꯝꯄꯤꯟ ꯉꯥꯡꯊꯣꯔꯛꯑꯦ꯫ ꯇꯣ ꯁꯨꯃꯥꯏꯅ ꯚꯥꯏ, ꯈꯔ ꯑꯃꯅ ꯃꯥꯒꯤ ꯑꯔꯥꯟꯕꯗꯨ ꯐꯨꯀꯠꯄꯤꯔꯒ ꯍꯔꯥꯎꯕ, ꯐꯨꯀꯠꯂꯛꯇꯕꯤ ꯁꯥꯎꯔꯤ ꯍꯧꯖꯤꯛꯀꯤꯁꯤꯅ꯫ ꯀꯔꯤꯒꯤ ꯅꯪ ꯑꯩꯒꯤ ꯑꯔꯥꯟꯕ ꯍꯥꯏꯔꯛꯇꯕꯅꯣ? ꯑꯗꯩ ꯑꯃꯅ ꯑꯩ ꯉꯁꯥꯏ ꯍꯥꯏꯗꯨꯅꯦ, ꯅꯪꯒꯨꯝ ꯖꯥꯍꯤꯜꯅ ꯑꯩꯉꯣꯟꯗ ꯂꯨꯀꯃꯥ ꯄꯤꯔꯛꯄ ꯍꯧꯅꯕ꯭ꯔꯥ? ꯇꯣ ꯁꯤ ꯑꯔꯥꯟꯕ ꯐꯨꯀꯠꯂꯛꯄꯗ ꯍꯔꯥꯎꯕꯁꯤ, ꯃꯁꯤ ꯑꯐꯕ ꯃꯤ ꯑꯣꯏꯕꯒꯤ ꯈꯨꯗꯝ, ꯏꯈ꯭ꯂꯥꯁ ꯋꯥꯂꯥ ꯑꯣꯏꯕꯒꯤ ꯈꯨꯗꯝꯅꯦ꯫ ꯑꯣꯔ ꯃꯥꯒꯤ ꯑꯔꯥꯟꯕ ꯍꯥꯏꯕ ꯀꯥꯟꯗ, "ꯍꯦ, ꯅꯪ ꯀꯌꯥ ꯍꯦꯟꯗꯅꯣ?" ꯁꯤ ꯇꯀꯕꯨꯔꯅꯦ꯫ ꯇꯣ ꯕꯍꯔꯍꯥꯜ, ꯏꯈ꯭ꯂꯥꯁ ꯋꯥꯂꯥꯁꯤ, ꯃꯁꯤ ꯑꯩꯈꯣꯏ ꯑꯣꯏꯅꯕ ꯍꯣꯠꯅꯕ꯫ ꯑꯅꯤꯁꯨꯕ, ꯏꯈ꯭ꯂꯥꯁꯁꯤ ꯁꯤꯕ ꯐꯥꯎꯕ ꯑꯗꯨꯝ ꯂꯦꯡꯗ ꯂꯩꯍꯟꯕ, ꯁꯤꯅꯦꯕ ꯑꯜꯂꯥꯍꯅ ꯄꯥꯝꯃꯤꯁꯤ꯫ ꯃꯔꯛꯇ ꯗꯦꯟꯖꯔ ꯑꯣꯏꯕ ꯃꯌꯥꯝ ꯂꯩ, ꯍꯥꯏꯗꯣꯛꯅꯤꯡꯕ, ꯂꯤꯊꯣꯛꯅꯤꯡꯕ, ꯑꯩꯒꯤ ꯏꯖꯠ ꯑꯣꯏꯒꯗꯕ ꯃꯐꯝ, ꯇꯥꯟꯖꯥ, ꯁꯦꯝ ꯂꯤꯊꯣꯛꯑꯒꯗꯤ ꯃꯤꯅ ꯑꯩꯕꯨ ꯑꯗꯨ ꯈꯟꯒꯗꯕ꯫ ꯁꯨꯝꯕ ꯂꯥꯛꯄꯤꯁꯤ ꯕ꯭ꯔꯦꯛ ꯐꯥꯕ ꯁꯠ ꯁꯠ ꯂꯤꯊꯣꯛꯅꯔꯤꯃꯦ꯫ ꯑꯩꯅ ꯁꯗꯀꯥ ꯑꯗꯨꯛ ꯄꯤ, ꯂꯤꯂꯥ ꯑꯗꯨꯛ ꯇꯧꯏ, ꯆꯤꯜꯂꯥ ꯑꯗꯨꯛ ꯆꯠꯂꯦ, ꯇꯤꯟ ꯆꯤꯜꯂꯥ ꯑꯗꯨꯛ ꯆꯠꯂꯦ, ꯑꯍꯤꯡ ꯈꯔ ꯇꯨꯝꯕ ꯅꯠꯇꯦ ꯑꯩꯈꯣꯏꯗꯤ, ꯄꯨꯡ 2ꯗ ꯍꯧꯒꯠꯂꯤꯃꯤ꯫ ꯁꯤꯕꯨ ꯂꯤꯕ ꯍꯧꯅꯕ꯭ꯔꯥ ꯍꯥꯏꯕ? ꯂꯤꯔꯤꯕ ꯀꯥꯔꯒꯨꯖꯥꯔꯤꯁꯤ ꯀꯔꯤꯒꯤꯅꯣ? ꯃꯁꯥꯒꯤ ꯏꯟꯐꯤꯔꯥꯗꯤ ꯄ꯭ꯔꯥꯏꯚꯦꯠꯀꯤ ꯀꯥꯔꯒꯨꯖꯥꯔꯤ ꯁꯨꯛꯂꯤ ꯂꯤꯔꯨꯅꯨ꯫ ꯏꯈꯂꯥꯁꯀꯤꯗꯃꯛꯇ ꯁꯤꯗꯤ꯫ ꯅꯦꯀꯤꯒꯤ ꯄ꯭ꯔꯃꯥꯟꯁꯤꯗꯤ ꯎꯔꯗꯨꯗ ꯍꯥꯏꯔꯤꯕ, "नेकी करो, दरिया में डालो"꯫ ꯎꯔꯗꯨꯒꯤ ꯄꯥꯎꯔꯧ ꯍꯥꯏꯅꯩ, ꯅꯦꯀꯤꯁꯤꯗꯤ ꯇꯧꯔ ꯇꯧꯔꯒ ꯇꯨꯔꯦꯟ ꯊꯥꯗꯕ꯫ ꯍꯥꯏꯕꯗꯤ ꯊꯥꯗꯈ꯭ꯔꯕ ꯂꯩꯇꯨꯝꯗꯣ ꯑꯃꯨꯛ ꯍꯟꯅ ꯎꯕ꯭ꯔꯥ ꯑꯩꯈꯣꯏꯅ? ꯃꯤꯅꯁꯨ ꯎꯗ꯭ꯔꯦ, ꯑꯩꯅꯁꯨ ꯎꯗ꯭ꯔꯦ, ꯑꯗ ꯂꯨꯞꯇ ꯂꯩꯈ꯭ꯔꯦ꯫ ꯏꯁꯤꯠꯂꯒꯇ ꯐꯪꯒꯗꯕꯅꯤ꯫ ꯑꯗꯨꯃꯥꯏꯅ ꯅꯦꯀꯤ ꯇꯧꯔꯣ, ꯂꯣꯠꯁꯤꯟ ꯊꯝꯈ꯭ꯔꯣ꯫ ꯏꯁꯤꯠꯄ ꯅꯨꯃꯤꯠꯁꯤ ꯀꯌꯥꯃꯠ ꯅꯨꯃꯤꯠꯅꯤ꯫ ꯂꯣꯏ ꯂꯩꯖꯔꯝꯅꯦ ꯂꯩ ꯃꯅꯥꯛꯇ꯫ ꯐꯣꯡꯗꯣꯛꯀꯅꯨ ꯍꯥꯏꯕꯅꯦ꯫ ꯏꯟꯁꯥ ꯏꯁꯥ ꯏꯁꯥꯒꯤ ꯑꯃꯜ ꯏꯕꯥꯗꯠ ꯐꯣꯡꯗꯣꯛꯑꯔꯣꯏꯁꯦꯕ꯫ ꯆꯤꯜꯂꯥ ꯇꯤꯟꯖꯤꯜꯂꯥ ꯑꯗꯨꯛ ꯆꯠꯂꯦꯅ ꯐꯨꯇꯥꯅꯤ ꯇꯧꯁꯨ ꯇꯧꯔꯣꯏꯁꯦꯕ꯫ ꯑꯩ ꯍꯗꯤꯁ ꯑꯗꯨꯛ ꯆꯤꯟꯐꯥ ꯄꯨꯏ, ꯀꯨꯔꯥꯟ ꯑꯗꯨꯛ ꯆꯤꯟꯐꯥ ꯄꯨꯏ, ꯇꯍꯖꯨꯗ ꯁꯣꯜꯂꯦꯅ ꯍꯥꯏꯕꯁꯨ ꯍꯥꯏꯔꯣꯏꯁꯦꯕ꯫ ꯂꯣꯠꯂꯁꯦꯕ ꯏꯃꯥꯟ ꯄꯨꯝꯅꯃꯛ, ꯑꯩꯒꯤ ꯑꯃꯜ ꯄꯨꯝꯅꯃꯛꯁꯤ꯫ ꯑꯣꯔ ꯂꯣꯠꯂꯕꯁꯨ ꯎꯔꯤꯕꯗꯤ ꯑꯜꯂꯥꯍꯅꯤ, ꯑꯜꯂꯥꯍꯒꯤꯗꯃꯛ ꯇꯧꯕꯅꯤꯀꯣ꯫ ꯑꯜꯂꯥꯍꯒꯤ ꯃꯅꯥꯛꯇ ꯑꯔꯣꯠꯄꯗꯨꯅꯦ ꯑꯗꯨ ꯐꯣꯡꯖꯔꯝꯒꯗꯣꯏꯁꯤ꯫ ꯇꯣ ꯁꯤ ꯄꯨꯝꯅꯃꯛꯁꯤ ꯀꯔꯝꯕ ꯄꯣꯠꯀ? ꯊꯃꯣꯏꯁꯤꯒ ꯃꯔꯤ ꯂꯩꯅꯩ꯫ ꯑꯜꯂꯥꯍꯅ ꯌꯦꯡꯁꯤ ꯊꯃꯣꯏꯗꯨꯅꯦ꯫ ꯇꯣ ꯊꯃꯣꯏ ꯁꯦꯡꯕ ꯏꯈꯂꯥꯁ ꯋꯥꯂꯥ ꯍꯥꯏꯕꯁꯤꯅꯤ ꯑꯜꯂꯥꯍꯒꯤ ꯃꯅꯥꯛꯇ ꯑꯔꯣꯏꯕꯗ ꯃꯥꯏ ꯄꯥꯛꯀꯗꯧꯔꯤꯁꯤ꯫ ꯑꯣꯔ ꯏꯈꯂꯥꯁꯇꯨꯁꯨ ꯂꯣꯠꯇꯅ ꯍꯦꯛ ꯁꯤꯐꯥꯎ ꯊꯝꯕ ꯃꯤꯗꯨꯅꯦ꯫ ꯑꯗꯨꯅ ꯗꯣꯁꯇꯣ, ꯑꯜꯂꯥꯍ ꯔꯕꯨꯜ ꯑꯥꯂꯃꯤꯟꯅ ꯑꯩꯈꯣꯏ ꯈꯨꯗꯤꯡꯃꯛꯄꯨ ꯏꯈꯂꯥꯁꯀꯤ ꯁꯥꯠꯇ ꯁꯤꯗ꯭ꯔꯤ ꯐꯥꯎꯕ ꯊꯕꯛꯁꯤ ꯇꯧ ꯉꯝꯍꯟꯕꯤꯁꯅꯨ꯫ ꯗꯤꯟꯒꯤ ꯊꯕꯛ, ꯃꯗꯔꯁꯥ ꯋꯥꯂꯥ ꯑꯣꯏꯔꯣ, ꯃꯗꯔꯁꯥꯒꯤ ꯊꯕꯛ ꯑꯗꯨꯝ ꯇꯧꯕꯤꯌꯨ, ꯏꯃꯥꯝ ꯑꯣꯏꯔꯣ, ꯏꯃꯥꯝ ꯑꯗꯨꯝ ꯑꯣꯏꯕꯤꯌꯨ, ꯃꯛꯇꯕꯀꯤ ꯎꯁꯇꯥꯗ ꯑꯣꯏꯔꯣ ꯑꯗꯨꯝ ꯑꯣꯏꯕꯤꯌꯨ꯫ ꯑꯇꯩ ꯑꯇꯩ ꯗꯤꯟꯒꯤ ꯊꯕꯛ ꯃꯌꯥꯝ ꯑꯃ ꯂꯩ, ꯂꯣꯏꯅꯃꯛ ꯗꯤꯟꯅꯤ, ꯂꯣꯏꯅꯃꯛ ꯑꯜꯂꯥꯍꯅ ꯌꯥꯕꯤꯅꯕ ꯂꯝꯕꯤ ꯉꯥꯛꯇꯅꯤ꯫ ꯇꯧꯕꯇꯕꯨ ꯍꯥꯏꯔꯤꯕ ꯊꯕꯛ ꯃꯌꯥꯝꯗꯨꯒ ꯂꯣꯏꯅꯅ ꯁꯤꯒꯤ ꯎꯃꯨꯃꯤ ꯑꯣꯏꯕ ꯃꯦꯍꯅꯠ ꯑꯃ ꯎꯝꯃꯠꯀꯤꯗꯃꯛꯇ ꯄꯥꯛ ꯁꯟꯅ ꯇꯧꯔꯤꯕꯁꯤ, ꯃꯁꯤꯗꯁꯨ ꯀꯅꯥꯒꯨꯝꯕꯒꯤ ꯐꯠꯇꯕ ꯂꯤꯕ, ꯉꯥꯡꯕ, ꯍꯨꯟꯕ ꯄꯨꯝꯅꯃꯛ ꯇꯣꯛꯊꯣꯛꯑꯒ ꯁꯥꯊꯤ ꯃꯁꯦꯟꯒꯤ ꯒꯤꯕꯠ ꯆꯨꯒꯂꯤ, ꯃꯥ ꯑꯗꯨꯅꯤ, ꯃꯥ ꯑꯗꯥꯅꯤ ꯍꯥꯏꯅꯕꯒꯤ ꯃꯍꯨꯠꯇ, ꯕꯁ ꯑꯜꯂꯥꯍ ꯄꯥꯛꯅ ꯌꯥꯕꯤꯅꯕꯒꯤꯗꯃꯛꯇ ꯑꯩ ꯁꯥꯊꯤꯁꯦ ꯑꯇꯥꯡꯕꯅꯤ, ꯀꯤꯝꯇꯤꯅꯤ, ꯃꯃꯜ ꯂꯩꯕ ꯁꯥꯊꯤꯅꯤ ꯍꯥꯏꯅ ꯑꯩꯈꯣꯏꯅ ꯑꯃꯅ ꯑꯃꯨꯛ ꯈꯜꯂꯒ ꯃꯥꯒꯤ ꯏꯖꯠ ꯇꯧꯁꯤ, ꯑꯣꯔ ꯃꯥꯕꯨ ꯑꯩꯈꯣꯏꯒꯤ ꯃꯥꯡ ꯊꯥꯍꯟꯅꯕ ꯍꯣꯠꯅꯁꯤ꯫ ꯁꯥꯊꯤ ꯑꯃ ꯐꯥꯎꯕ ꯑꯩꯈꯣꯏꯅ ꯇꯨꯡꯗ ꯊꯝꯃꯣꯏꯁꯤ꯫ ꯀꯅꯥꯒꯨꯝꯕ ꯑꯃ ꯐꯥꯎꯕ ꯃꯁꯣꯔꯥꯗ, "ꯑꯦ, ꯃꯥꯗꯤ ꯆꯤꯟ ꯊꯤꯂꯥ ꯆꯠꯇ ꯃꯤ ꯇꯥꯟꯊꯣꯛꯄ ꯇꯧꯔꯣꯏꯁꯤ"꯫ ꯂꯣꯏꯅꯃꯛ ꯑꯩꯈꯣꯏꯒꯤ ꯁꯥꯊꯤ ꯑꯇꯥꯡꯕ ꯈꯛꯇꯅꯤ, ꯏꯃꯥꯟ ꯋꯥꯂꯥ ꯈꯛꯇꯅꯤ꯫ ꯑꯣꯔ ꯑꯜꯂꯥꯍꯒꯤ ꯃꯅꯥꯛꯇꯗꯤ ꯍꯌꯦꯡ ꯀꯌꯥꯃꯠꯇꯅꯤ, ꯄꯔꯈꯥ ꯍꯥꯏꯗꯣꯔꯛꯀꯗꯤ ꯀꯅꯥꯅ ꯍꯦꯟꯅ ꯐꯥꯁ ꯇꯥꯔꯝꯒꯅꯤ, ꯐꯦꯜ ꯇꯥꯔꯝ ꯈꯪꯄꯣꯟꯇꯦ꯫ ꯑꯗꯨꯅ ꯑꯜꯂꯥꯍ ꯇꯥꯂꯥꯗ ꯑꯩꯈꯣꯏ ꯍꯥꯏꯖꯁꯤꯅꯤ, ꯁꯤ ꯗꯣꯁꯇꯣ, ꯁꯤ ꯐꯥꯎꯕ ꯏꯃꯥꯟ ꯏꯈꯂꯥꯁꯀꯤ ꯁꯥꯊ ꯊꯕꯛ ꯇꯧꯕ ꯉꯝꯍꯟꯕꯤꯕ꯫ ꯂꯣꯏꯅꯅ ꯗꯣꯁꯇꯣ, ꯉꯁꯥꯏ ꯑꯍꯧꯕꯗ ꯈꯤꯇꯪ ꯄꯟꯖꯔꯝꯕ ꯑꯉꯥꯡꯁꯤꯡꯒꯤ ꯃꯇꯥꯡꯗ ꯁꯤꯒꯤ ꯐꯤꯀꯔ ꯌꯥꯝꯅ ꯇꯧꯕꯤꯌꯨ꯫ ꯑꯉꯥꯡ ꯑꯃ ꯐꯥꯎꯕ ꯑꯩꯈꯣꯏꯒꯤ ꯃꯛꯇꯕꯇ ꯀꯥꯗꯅ ꯂꯩꯕꯁꯦ ꯂꯩꯍꯟꯗꯅ ꯍꯣꯠꯅꯕꯤꯌꯨ꯫ ꯃꯛꯇꯕꯀꯤ ꯀꯥꯔꯒꯨꯖꯥꯔꯤ ꯉꯁꯥꯏ ꯇꯥꯍꯝꯗ ꯂꯣꯏ ꯌꯥꯎꯔꯅꯤ, ꯍꯜꯀꯥ ꯍꯜꯀꯥꯒꯤ꯫ ꯑꯩꯈꯣꯏ ꯃꯍꯜꯂꯥꯗ ꯃꯛꯇꯕ ꯑꯁꯨꯛ ꯂꯩ, ꯂꯩ, ꯂꯩ꯫ ꯇꯣ ꯃꯛꯇꯕꯀꯤ ꯇꯥꯂꯤꯝꯁꯤ ꯐꯔꯖ ꯑꯥꯏꯟꯅꯤ ꯗꯣꯁꯇꯣ꯫ ꯑꯗꯨꯅ ꯃꯛꯇꯕ ꯂꯩꯇꯕꯁꯨ ꯂꯩꯍꯟꯕꯤꯌꯨ, ꯑꯔꯩꯕꯁꯨ ꯆꯥꯡ ꯅꯥꯏꯅ ꯐꯖꯅ꯫ ꯑꯣꯔ ꯌꯨꯝꯊꯣꯡ ꯈꯨꯗꯤꯡꯒꯤ ꯑꯉꯥꯡꯁꯤ ꯆꯦꯛ ꯇꯧꯔꯒ ꯀꯅꯥꯒꯤ ꯌꯨꯝꯒꯤ ꯑꯉꯥꯡ ꯂꯥꯛꯇꯕ ꯌꯥꯎꯔꯤꯒꯦ ꯍꯥꯏꯁꯦ ꯆꯦꯛ ꯇꯧꯔꯒ ꯊꯦꯝꯃꯒ ꯃꯤꯡ ꯆꯟꯕ ꯉꯝꯗꯕ ꯌꯇꯤꯝ ꯂꯨꯈ꯭ꯔꯥ ꯑꯣꯏꯔꯣ, ꯑꯩꯈꯣꯏ ꯃꯍꯜꯂꯥꯒꯤ ꯃꯁꯣꯔꯥꯒꯤ ꯁꯥꯊꯤꯅ ꯄꯩꯁꯥ ꯅꯨꯡꯁꯥ ꯄꯨꯊꯣꯛꯄꯤꯔꯒ ꯃꯤꯡ ꯆꯜꯍꯜꯂꯒ, ꯃꯔꯝꯗꯤ ꯎꯁꯇꯥꯗꯤ ꯇꯣꯂꯣꯞꯇꯤ ꯄꯤꯗꯕ ꯌꯥꯗꯦ꯫ ꯑꯁꯨꯃꯥꯏꯅ ꯇꯧꯔꯒ ꯃꯛꯇꯕꯇ ꯑꯉꯥꯡ ꯈꯨꯗꯤꯡꯃꯛ 100ꯗ 100 ꯀꯥꯍꯟꯅꯕ ꯍꯣꯠꯅꯁꯤ꯫ ꯑꯣꯔ ꯃꯛꯇꯕ ꯐꯖꯅ ꯍꯤꯡꯕ ꯉꯝꯕꯅꯤ ꯑꯩꯈꯣꯏ ꯅꯤꯌꯣꯝ ꯆꯨꯝꯅ ꯇꯧꯔꯗꯤ꯫ ꯑꯩꯈꯣꯏ ꯁꯤꯗ ꯑꯜꯍꯝꯗꯨꯂꯤꯜꯂꯥꯍ ꯃꯛꯇꯕꯁꯤ ꯎꯁꯇꯥꯗ ꯑꯍꯨꯝꯅ ꯇꯥꯛꯏ, ꯑꯗꯨꯁꯨ ꯃꯇꯝ ꯑꯍꯨꯝ ꯑꯅꯤ ꯇꯥꯛꯏꯅꯤ꯫ ꯑꯗꯨ ꯑꯉꯥꯡ ꯑꯝꯇ ꯂꯦꯝꯍꯟꯗꯕ ꯑꯩꯈꯣꯏ ꯃꯍꯜꯂꯥꯁꯤꯒꯤ ꯅꯃꯥꯖꯤ ꯑꯩꯈꯣꯏ ꯃꯦꯍꯅꯠ ꯇꯧꯔꯤ꯫ ꯇꯣ ꯀꯥꯁꯨ ꯀꯥꯔꯤ, ꯑꯜꯍꯝꯗꯨꯂꯤꯜꯂꯥꯍ ꯁ꯭ꯀꯨꯜꯁꯨ ꯀꯥꯏ, ꯃꯛꯇꯕꯁꯨ ꯀꯥꯏ꯫ ꯇꯣ ꯃꯈꯣꯏꯒꯤ ꯁ꯭ꯀꯨꯜꯁꯨ ꯁꯣꯏꯗꯅꯕ, ꯃꯛꯇꯕꯁꯨ ꯁꯣꯏꯗꯅꯕ ꯑꯗꯨꯒꯤ ꯃꯇꯝꯗꯨ, ꯃꯇꯝ ꯃꯇꯝꯒꯤ ꯁ꯭ꯀꯨꯜꯅ ꯑꯣꯜꯂꯛꯄꯒꯤ ꯃꯇꯨꯡ ꯏꯟꯅ ꯐꯥꯎ ꯑꯩꯈꯣꯏ ꯆꯦꯟꯖ ꯇꯧꯔꯒ ꯑꯉꯥꯡꯒꯤ ꯃꯛꯇꯕꯁꯤ ꯃꯥꯡꯍꯟꯗꯅꯕ ꯍꯣꯠꯅꯔꯤ꯫ ꯏꯪꯂꯦꯟꯒꯤ ꯀꯥꯔꯒꯨꯖꯥꯔꯤ, ꯏꯪꯂꯦꯟꯗ ꯑꯉꯥꯡ ꯈꯨꯗꯤꯡꯃꯛꯁꯤ ꯂꯣꯏꯅ ꯁ꯭ꯀꯨꯜꯗ ꯀꯥꯗꯕ ꯌꯥꯗꯦ, ꯆꯍꯤ 18 ꯁꯨꯗ꯭ꯔꯤ ꯐꯥꯎ, ꯅꯤꯄꯥ ꯑꯣꯏꯔꯣ, ꯅꯨꯄꯤ ꯑꯣꯏꯔꯣ, ꯇꯝꯗꯕ ꯑꯝꯇ ꯌꯥꯗꯦ꯫ ꯑꯗꯨꯁꯨ ꯀꯣ ꯑꯦꯖꯨꯀꯦꯁꯟ ꯉꯥꯛꯇꯅꯦ, ꯅꯤꯄꯥ ꯅꯨꯄꯤ ꯄꯨꯟꯅ ꯄꯨꯟꯅ ꯇꯝꯕ ꯉꯥꯛꯇꯅꯦ꯫ ꯑꯗꯨ ꯐꯥꯎꯕꯗ ꯗꯣꯁꯇꯣ, ꯏꯪꯂꯦꯟꯒꯤ ꯃꯨꯁꯜꯃꯥꯟ ꯗꯤꯟꯗꯥꯔ ꯑꯣꯏꯕꯁꯤꯡꯅ ꯃꯈꯣꯏ ꯃꯆꯥ ꯃꯈꯩꯗꯨꯒꯤ ꯏꯁꯂꯥꯃꯤꯛ ꯇꯥꯂꯤꯝꯁꯤ ꯐꯪꯍꯟꯅꯕꯒꯤꯗꯃꯛꯇ ꯅꯣꯡꯃꯥꯏꯖꯤꯡ ꯅꯣꯡꯃꯥꯏꯖꯤꯡ ꯈꯛꯇꯒꯤ ꯃꯛꯇꯕ ꯍꯥꯡꯉꯦ꯫ ꯑꯇꯩ ꯃꯇꯝ ꯁꯨꯇꯤ ꯁꯨꯡꯐꯪ ꯐꯪꯗꯕ, ꯅꯣꯡꯉꯥꯟꯕꯒ ꯁ꯭ꯀꯨꯜ ꯆꯠꯈ꯭ꯔꯅꯤ, ꯑꯌꯨꯛꯀꯤ ꯆꯥꯛ ꯑꯥꯗ ꯆꯥꯔꯅꯤ, ꯃꯒꯔꯤꯕ ꯃꯇꯨꯡ ꯍꯜꯂꯛꯄ꯫ ꯑꯗꯨꯅ ꯍꯜꯂꯛꯑꯒꯅ ꯑꯃꯨꯛꯀ ꯍꯣꯝꯋꯥꯔꯛ ꯏꯗꯔ ꯎꯗꯔ ꯇꯧꯕꯗ ꯑꯉꯥꯡꯁꯤ ꯃꯇꯝ ꯁꯨꯡꯐꯪ ꯐꯪꯍꯟꯗꯕ, ꯃꯣꯏꯅ ꯇꯧꯒꯦꯅ ꯇꯧꯔꯤꯕ ꯖꯥꯂꯤꯝ ꯍꯨꯀꯨꯃꯠꯁꯤꯡꯗꯨꯅ꯫ ꯑꯗꯨ ꯃꯨꯁꯜꯃꯥꯟ ꯑꯉꯥꯡ ꯃꯈꯩꯁꯤ ꯃꯥꯡꯕ ꯇꯥꯔꯦ, ꯃꯄꯥ ꯃꯃꯥ ꯐꯤꯀꯔ ꯂꯩꯕ ꯃꯈꯩꯗꯨꯅ ꯁꯟꯗꯦꯒꯤ ꯃꯛꯇꯕ ꯇꯧꯋꯦ꯫ ꯅꯣꯡꯃꯥꯏꯖꯤꯡ ꯅꯨꯃꯤꯠꯁꯤ ꯈꯛꯇ ꯑꯉꯥꯡ ꯁꯥꯟꯅꯕꯒꯤ ꯁꯨꯇꯤ ꯊꯥꯔꯛꯄꯗꯣ, ꯑꯗꯨ ꯁꯟꯗꯦꯁꯤ ꯅꯨꯃꯤꯠ ꯆꯨꯞꯄ ꯃꯛꯇꯕ ꯀꯥꯍꯜꯂꯦ꯫ ꯑꯗꯨꯃꯥꯏꯅ ꯇꯧꯔ ꯗꯤꯟꯗꯥꯔ ꯑꯣꯏꯍꯟꯅꯕ ꯍꯣꯠꯅꯩ꯫ ꯑꯣꯔ ꯃꯆꯥꯅꯨꯄꯤ ꯂꯩꯁꯥꯕꯤꯁꯤꯡꯗꯣ ꯀꯣ ꯑꯦꯖꯨꯀꯦꯁꯟꯅꯤ, ꯑꯪꯒ꯭ꯔꯦꯖ ꯅꯤꯄꯥꯁꯤꯡ ꯐꯝꯃꯤꯟꯅꯗ꯭ꯔꯦ, ꯐꯥꯂꯝꯗ ꯅꯤꯄꯥ ꯑꯃꯒ ꯅꯨꯄꯤ ꯑꯃꯒ ꯁꯤ ꯃꯣꯏ ꯆꯠꯅꯕꯤ꯫ ꯑꯗꯨꯅ ꯍꯦꯟꯅ ꯂꯨ ꯅꯥꯟꯕ ꯄꯨꯔꯛꯀꯅꯤ, ꯏꯟꯇꯔꯦꯁ ꯂꯩꯒꯅꯤ ꯍꯥꯏꯗꯅ ꯏꯃꯥ ꯏꯄꯥ ꯁꯩꯇꯥꯟ ꯉꯥꯛꯇꯅꯤ꯫ ꯑꯗꯨꯗ ꯃꯨꯁꯜꯃꯥꯟꯁꯤꯡꯅ ꯏꯃꯥ ꯏꯃꯥ ꯑꯩꯈꯣꯏ ꯑꯉꯥꯡꯈꯣꯏ ꯃꯥꯡ ꯇꯥꯔꯦ, ꯑꯪꯒ꯭ꯔꯦꯖ ꯃꯈꯣꯏ ꯁꯨꯃꯥꯏꯅ ꯐꯝꯃꯤꯟꯅꯔꯕ, ꯆꯍꯤ 18 ꯁꯨꯕ ꯂꯩꯁꯥꯕꯤ ꯐꯝꯃꯤꯟꯅꯔꯕ ꯇꯥꯔꯗꯤ ꯑꯪꯒ꯭ꯔꯦꯖꯁꯤꯅ ꯂꯧꯁꯨ ꯂꯧꯈ꯭ꯔꯅꯤ, ꯑꯣꯟꯁꯨ ꯑꯣꯟꯈ꯭ꯔꯅꯤ, ꯀꯔꯤꯅꯣ ꯇꯧꯒꯗꯕꯁꯤ ꯄꯔꯗꯥ ꯄꯔꯗꯤ ꯂꯩꯔꯣꯏ ꯍꯥꯏꯗꯅ꯫ ꯑꯗꯨꯗ ꯃꯈꯣꯏꯅ ꯄ꯭ꯔꯥꯏꯚꯦꯠ ꯁ꯭ꯀꯨꯜ ꯍꯥꯡꯖꯔꯒ ꯑꯩꯈꯣꯏ ꯑꯉꯥꯡꯗꯤ ꯁꯨꯃꯥꯏꯅ ꯑꯩꯈꯣꯏꯁꯦ ꯇꯝꯍꯜꯂꯦ, ꯖꯦꯅꯔꯦꯜꯁꯨ ꯇꯝꯍꯜꯂꯦ, ꯑꯗꯨꯗ ꯍꯥꯏꯔꯒ ꯊꯩꯗꯣꯛꯅꯕ ꯍꯣꯠꯅꯕ꯫ ꯑꯗꯒꯤ ꯒꯨꯖꯔꯥꯠꯇ ꯅꯨꯄꯤ ꯃꯗꯔꯁꯥ ꯈꯔ ꯍꯥꯡꯈ꯭ꯔꯤꯁꯤ ꯑꯗꯨꯔꯩꯅꯤ꯫ ꯀꯦꯅꯥꯗꯥꯗ, ꯏꯪꯂꯦꯟꯗ, ꯑꯃꯦꯔꯤꯀꯥꯗ ꯂꯩꯕ ꯒꯨꯖꯔꯥꯠꯀꯤ ꯃꯨꯁꯜꯃꯥꯟ ꯃꯌꯥꯝꯒꯤ ꯃꯆꯥ ꯃꯈꯩꯗꯨ ꯑꯪꯒ꯭ꯔꯦꯖ ꯅꯤꯄꯥꯁꯤꯡ ꯐꯝꯃꯤꯟꯅꯔꯒ ꯕꯦꯗꯤꯟ ꯑꯣꯏꯅ ꯇꯝꯒꯗꯕ ꯅꯃꯥꯖ ꯔꯣꯖꯥ ꯂꯩꯔꯣꯏꯗꯕꯗꯨ ꯑꯗꯨ ꯀꯤꯔꯒ ꯃꯈꯣꯏꯅ ꯃꯈꯣꯏ ꯃꯆꯥ ꯆꯍꯤ 18 ꯐꯥꯎꯕꯁꯤ ꯁꯣꯝꯗ ꯒꯨꯖꯔꯥꯠꯇ ꯊꯤꯟꯗꯣꯔꯛꯑꯒ ꯂꯩꯁꯥꯕꯤꯅꯤꯅ ꯑꯃꯨꯛꯀ ꯀꯅꯥ ꯀꯅꯥꯗ ꯊꯝꯕꯁꯨ ꯌꯥꯝ ꯃꯔꯤ ꯃꯇꯥ ꯗꯦꯟꯖꯔ ꯑꯣꯏꯗꯅ꯫ ꯑꯗꯨꯒꯤꯗꯃꯛꯇ ꯏꯪꯂꯦꯟ, ꯑꯃꯦꯔꯤꯀꯥ, ꯑꯗꯒꯤ ꯀꯦꯅꯥꯗꯥ, ꯐ꯭ꯔꯥꯟꯁ, ꯃꯈꯣꯏꯒꯤ ꯒꯨꯖꯔꯥꯇꯤ ꯃꯈꯣꯏꯗ ꯑꯥꯗ ꯂꯩꯈꯤꯕꯗꯣ, ꯃꯈꯣꯏꯅ ꯄꯩꯁꯥ ꯊꯥꯔꯛꯑꯒ ꯃꯗꯔꯁꯥ ꯅꯨꯄꯤꯒꯤ ꯃꯌꯥꯝ ꯑꯃ ꯍꯥꯡꯗꯣꯛꯑꯒ ꯏꯟꯗꯤꯌꯥꯗ ꯑꯍꯥꯟꯕ ꯑꯣꯏꯅ ꯃꯈꯣꯏꯅꯅꯦ ꯅꯨꯄꯤ ꯃꯗꯔꯁꯥ ꯇꯧꯔꯛꯈ꯭ꯔꯤꯁꯦ꯫ ꯃꯛꯁꯠꯇꯤ ꯑꯗꯨꯒꯤꯅꯤ, ꯆꯍꯤ 18 ꯐꯥꯎꯁꯤ ꯑꯥꯗ ꯑꯪꯒ꯭ꯔꯦꯖꯒꯤ ꯃꯥꯍꯣꯜꯗꯒꯤ, ꯀꯜꯆꯔꯗꯒꯤ ꯊꯥꯞꯇꯣꯛꯑꯒ ꯄꯔꯗꯥꯗ ꯂꯩꯍꯟꯕ, ꯆꯍꯤ 18 ꯁꯨꯔꯗꯤ ꯃꯌꯨꯝ ꯄꯥꯜꯍꯟꯈꯤꯕ ꯌꯥꯔꯦ꯫ ꯑꯗꯨꯃꯥꯏꯅ ꯐꯥꯎ ꯍꯣꯠꯅꯔꯤ ꯗꯤꯟꯗꯥꯔ ꯑꯣꯏꯕꯁꯤꯡꯅ꯫ ꯑꯩꯈꯣꯏꯗꯗꯤ ꯀꯩꯁꯨ ꯋꯥꯕ ꯅꯠꯇꯦ, ꯁꯨꯝꯕ ꯑꯔꯨꯕꯁꯨ ꯂꯩꯇꯦ꯫ ꯑꯗꯨ ꯏꯟꯁꯥ ꯑꯜꯂꯥꯍ ꯑꯩꯈꯣꯏ ꯏꯆꯥ ꯃꯈꯩ ꯐꯤꯀꯔ ꯇꯧꯁꯤ, ꯗꯤꯟꯗꯥꯔ ꯑꯣꯏꯍꯟꯁꯤ꯫ ꯑꯩꯈꯣꯏ ꯁꯤꯈ꯭ꯔꯁꯨ ꯏꯆꯥ ꯗꯤꯟꯗꯥꯔ ꯑꯣꯏꯍꯧꯔꯕꯗꯤ ꯃꯈꯣꯏ ꯅꯃꯥꯖ ꯁꯣꯟꯕ ꯈꯨꯗꯤꯡꯃꯛꯇ ꯑꯩꯈꯣꯏ ꯑꯗꯨꯝ ꯁꯋꯥꯕ ꯐꯪꯒꯗꯣꯏꯅꯤ꯫ ꯃꯈꯣꯏꯅ ꯗꯨꯋꯥ ꯇꯧꯕ ꯈꯨꯗꯤꯡꯃꯛꯇ ꯑꯩꯈꯣꯏꯗ ꯃꯗꯨ ꯅꯦꯀꯤ ꯐꯪꯒꯗꯣꯔꯤꯕꯅꯤ꯫ ꯃꯔꯝꯗꯤ ꯑꯩꯈꯣꯏꯅ ꯊꯥꯔꯝꯕ ꯎꯄꯥꯝꯕꯤꯅꯦ ꯏꯆꯥ ꯃꯈꯣꯏꯁꯦ꯫ ꯑꯣꯔ ꯃꯉꯣꯟꯗꯒꯤ ꯄꯥꯜꯂꯛꯀꯗꯧꯔꯤꯕ ꯃꯍꯩ ꯃꯔꯣꯡ, ꯅꯃꯥꯖ, ꯔꯣꯖꯥ, ꯗꯨꯋꯥ, ꯏꯁꯇꯤꯒꯐꯥꯔ ꯂꯣꯏꯅꯃꯛꯇꯣ ꯑꯩꯈꯣꯏꯗ ꯀꯕꯔꯗ ꯑꯜꯂꯥꯍ ꯌꯧꯍꯜꯂꯛꯀꯗꯧꯔꯤꯕꯅꯤ꯫ ꯑꯩꯈꯣꯏꯅ ꯁꯦꯝꯃꯝꯗ꯭ꯔꯦ, ꯏꯆꯥ ꯕꯦꯅꯃꯥꯖꯤ ꯑꯣꯏꯅ ꯊꯝꯃꯦ, ꯃꯥꯅ ꯇꯧꯕ ꯒꯨꯅꯥ ꯈꯨꯗꯤꯡꯃꯛꯇ ꯑꯗꯨꯒꯤ ꯁꯋꯥꯕ ꯀꯔꯤꯁꯨ ꯁꯤꯌꯥꯔ ꯂꯥꯛꯀꯗꯧꯔꯤꯕꯅꯤ꯫ ꯒꯨꯅꯥ ꯂꯥꯛ, ꯅꯪ ꯇꯝꯕꯤꯔꯝꯗꯕꯩꯅꯤ, ꯅꯪ ꯅꯆꯥ ꯑꯣꯛꯇ꯭ꯔꯤꯁꯦ ꯅꯪꯅ ꯇꯝꯕꯤꯗꯕꯩꯅꯤ ꯍꯥꯏꯕꯁꯦ ꯑꯥꯗ ꯌꯩꯒꯗꯧꯔꯤꯕꯅꯤ꯫ ꯑꯗꯨꯅ ꯏꯆꯥ ꯃꯈꯩ ꯐꯤꯀꯔ ꯇꯧꯁꯤ, ꯅꯨꯄꯤ ꯃꯈꯩ ꯐꯤꯀꯔ ꯇꯧꯁꯤ꯫ ꯑꯜꯂꯥꯍꯅ ꯑꯩꯁꯨ ꯃꯌꯥꯝꯁꯨ ꯄꯥꯡꯒꯜ ꯍꯥꯞꯄꯤꯁꯅꯨ꯫ ꯃꯧꯂꯥꯅꯥ ꯖꯃꯤꯜ ꯁꯥꯍꯕ ꯂꯥꯛꯑꯣ ꯚꯥꯏ꯫